ꯀ꯭ꯔꯤꯁꯅꯥꯅ ꯍꯥꯏꯔꯦ, "ꯃꯥ ꯍꯧꯖꯤꯛꯇꯤ ꯌꯨꯝꯗ ꯂꯩꯇꯦ, ꯑꯗꯨꯅ ꯃꯥ ꯍꯜꯂꯛꯑꯀꯥꯟꯗ ꯑꯣꯏꯅ ꯐꯖꯅ ꯋꯥꯔꯤꯗꯨ ꯁꯥꯟꯅꯔꯁꯦ꯫" ꯌꯥꯏꯐꯕꯁꯨ, "ꯍꯣꯏ, ꯑꯗꯨꯅ ꯐꯔꯅꯤ꯫ ꯃꯥ ꯍꯜꯂꯛꯇ꯭ꯔꯁꯨ ꯄꯥꯎꯗꯤ ꯑꯗꯨꯝ ꯐꯥꯎꯅꯁꯤꯀꯣ꯫" ꯂꯩꯁꯅꯥꯁꯨ ꯈꯨꯝꯃꯦ, "ꯍꯣꯏ, ꯀꯩꯁꯨ ꯀꯥꯏꯗꯦ꯫ ꯑꯗꯣ ꯀꯔꯤ ꯂꯝꯗꯩꯅꯣ ꯅꯪꯒ ꯂꯨꯍꯣꯡꯗꯧꯔꯤꯕ ꯅꯨꯄꯤꯗꯨꯕꯣ?" ꯌꯥꯏꯐꯕꯅ ꯈꯨꯝꯃꯦ, "ꯑꯩꯈꯣꯏ ꯈꯨꯜꯒ ꯑꯗꯨꯝ ꯊꯪꯅꯔꯦꯗ꯫ ꯑꯗꯣ ꯅꯪꯗꯤ ꯄꯥꯎ ꯑꯃꯁꯨ ꯇꯥꯔꯝꯈꯤꯔꯣꯏꯅꯦ꯫ ꯔꯥꯖꯦꯁꯇꯣ ꯍꯟꯗꯛ ꯂꯨꯍꯣꯡꯈ꯭ꯔꯦ, ꯃꯣꯏꯔꯥꯡꯗꯒꯤ ꯅꯨꯄꯤꯅꯦ꯫" ꯂꯩꯁꯅꯥꯅ, "ꯑꯦ, ꯑꯣꯟꯊꯣꯛꯄꯅꯤꯗꯀꯣ, ꯄꯥꯎꯒ ꯑꯝꯇ ꯍꯥꯏꯔꯛꯇꯦꯅ꯫" ꯌꯥꯏꯐꯕꯅ, "ꯑꯗꯨꯗꯤ ꯄꯨꯁꯄꯥꯁꯨ ꯇꯥꯔꯝꯈꯤꯔꯣꯏꯅꯦ?" ꯂꯩꯁꯅꯥꯅ ꯈꯨꯝꯃꯛꯏ, "ꯇꯥꯔꯝꯈꯤꯔꯣꯏ꯫" ꯂꯩꯁꯅꯥꯅ ꯑꯃꯨꯛ ꯃꯈꯥ ꯇꯥꯔꯛꯑꯦ, "ꯑꯗꯣ ꯌꯥꯏꯐꯕ, ꯑꯩ ꯊꯕꯛ ꯈꯔ ꯂꯩꯔꯦ, ꯀꯣꯟꯅ ꯑꯃꯨꯛ ꯁꯥꯟꯅꯔꯁꯦ꯫" ꯌꯥꯏꯐꯕꯁꯨ ꯍꯣꯏ ꯍꯥꯏꯗꯨꯅ ꯐꯣꯟ ꯑꯗꯨ ꯊꯝꯈ꯭ꯔꯦ꯫ ꯂꯩꯁꯅꯥ ꯄꯨꯁꯄꯥꯗ ꯐꯣꯟ ꯇꯧꯏ꯫ "ꯄꯨꯁꯄꯥ, ꯑꯩ ꯍꯣꯔꯦꯟ ꯅꯣꯏꯗ ꯂꯥꯛꯀꯦ꯫" ꯄꯨꯁꯄꯥꯅ ꯈꯨꯝꯃꯦ, "ꯍꯣꯏ, ꯂꯥꯛꯑꯣ꯫ ꯑꯗꯣ ꯅꯪ ꯂꯥꯛꯄꯗ ꯁꯤꯡꯖꯨ ꯃꯌꯥꯟ ꯈꯔ ꯄꯨꯔꯛꯑꯣ, ꯑꯩꯈꯣꯏꯗ ꯁꯤꯡꯖꯨ ꯆꯥꯁꯦꯕ꯫" "ꯍꯣꯏ꯫" ꯅꯨꯡꯊꯤꯜꯒꯤ ꯃꯇꯝ ꯌꯧꯔꯦ꯫ ꯂꯩꯁꯅꯥ ꯁꯤꯡꯖꯨ ꯃꯌꯥꯟ ꯈꯔ ꯄꯨꯔꯒ ꯄꯨꯁꯄꯥ ꯈꯣꯏꯗ ꯂꯥꯛꯑꯦ꯫ ꯄꯨꯁꯄꯥ ꯂꯩꯁꯅꯥ ꯂꯥꯛꯄ ꯉꯥꯏꯔꯝꯃꯤ꯫ ꯄꯨꯁꯄꯥ ꯌꯥꯝ ꯍꯔꯥꯎꯅ ꯆꯦꯟꯊꯣꯔꯛꯑꯦ ꯂꯩꯁꯅꯥ ꯂꯥꯛꯄꯗꯨꯗ꯫ ꯃꯦꯝꯊꯣꯏꯁꯨ ꯊꯕꯛ ꯑꯃ ꯆꯠꯂꯨꯒꯦ ꯍꯥꯏꯗꯨꯅ ꯄꯨꯁꯄꯥꯒ ꯂꯩꯁꯅꯥꯒꯗ "ꯐꯖꯅ ꯂꯩꯔꯝꯃꯨꯀꯣ, ꯏꯃꯥ ꯀꯨꯏꯔꯣꯏ" ꯍꯥꯏꯔꯝꯂꯒ ꯊꯣꯛꯈ꯭ꯔꯦ꯫ ꯄꯨꯁꯄꯥꯅ, "ꯀꯩ ꯂꯩꯔꯒꯦ ꯅꯪꯅ ꯑꯩꯈꯣꯏꯗ ꯂꯥꯛꯀꯦꯅ ꯍꯥꯏꯔꯛꯏꯗꯨꯕꯣ?" ꯂꯩꯁꯅꯥꯅ, "ꯑꯦ, ꯂꯥꯛꯄ ꯌꯥꯗ꯭ꯔꯕꯣ ꯍꯥꯏꯁꯦ?" "ꯌꯥꯏꯗ, ꯌꯥꯗꯦ ꯀꯥꯏꯅ ꯍꯥꯏꯈ꯭ꯔꯕꯣ? ꯑꯩꯗꯤ ꯅꯨꯡꯇꯤꯒꯤꯕꯨ ꯂꯥꯛꯑꯣ ꯍꯥꯏꯅꯦ꯫ ꯅꯪꯅ ꯂꯥꯛꯄꯁꯦ ꯑꯩ ꯋꯥꯈꯜ ꯈꯔ ꯅꯨꯡꯉꯥꯏ꯫ ꯏꯊꯟꯇ ꯌꯨꯝꯗ ꯐꯤ ꯁꯥꯗꯨꯅ ꯂꯩꯕꯁꯦ ꯂꯩꯐꯝ ꯈꯪꯗꯦ꯫ ꯑꯩꯁꯨ ꯍꯥꯟꯅꯗꯧꯅ ꯅꯣꯏꯗꯒ ꯉꯥꯏꯍꯥꯛꯇ ꯉꯥꯏꯍꯥꯛꯇ ꯂꯥꯛꯄꯗꯨꯁꯨ ꯇꯜꯂꯦ ꯃꯤꯒꯤ ꯃꯃꯥꯡꯗ꯫" ꯂꯩꯁꯅꯥꯅ, "ꯄꯨꯁꯄꯥ, ꯅꯪ ꯑꯗꯨꯃꯥꯏꯅ ꯈꯟꯖꯤꯜꯂꯒ ꯂꯩꯒꯅꯨ꯫ ꯑꯩꯅ ꯂꯥꯛꯏꯁꯤꯁꯨ ꯅꯪꯒ ꯋꯥꯔꯤ ꯁꯥꯟꯅꯗꯕ ꯌꯥꯗ꯭ꯔꯦ ꯍꯥꯏꯗꯅ ꯂꯥꯛꯏꯅꯦ꯫" ꯄꯨꯁꯄꯥꯅ, "ꯀꯩ ꯋꯥꯅꯣ ꯍꯥꯏꯔꯛꯑꯣ꯫" ꯂꯩꯁꯅꯥꯅ ꯍꯥꯏꯔꯛꯑꯦ, "ꯄꯨꯁꯄꯥ, ꯑꯩ ꯃꯊꯥ ꯌꯥꯝ ꯁꯥꯔꯦ꯫ ꯌꯥꯏꯐꯕꯅ ꯗꯥ ꯀꯤꯁꯟꯒ ꯑꯩꯈꯣꯏ ꯄꯨꯟꯅ ꯋꯥꯔꯤ ꯁꯥꯟꯅꯁꯦꯅ ꯍꯥꯏꯔꯛꯑꯦ꯫ ꯃꯥꯁꯨ ꯂꯨꯍꯣꯡꯗꯣꯔꯦꯌꯦ꯫ ꯑꯗꯨꯅ ꯂꯨꯍꯣꯡꯗ꯭ꯔꯤꯉꯩꯗ ꯗꯥ ꯀꯤꯁꯟꯒꯁꯨ ꯈꯪꯅꯅꯤꯡꯉꯦꯅ ꯍꯥꯏꯔꯛꯑꯦ꯫" ꯄꯨꯁꯄꯥꯅ, "ꯑꯦ, ꯌꯥꯏꯐꯕ ꯂꯨꯍꯣꯡꯗꯣꯔꯦꯕ? ꯐꯔꯦꯗ, ꯑꯩꯁꯨ ꯃꯊꯥ ꯁꯥꯔꯝꯃꯤꯅꯦ꯫ ꯃꯥꯅ ꯅꯪꯒ ꯍꯦꯛ ꯊꯨꯡꯅꯗꯕꯗ ꯀꯌꯥ ꯅꯥꯇꯩ ꯆꯥꯔꯣꯏꯅ ꯍꯥꯏꯔꯝꯃꯤ꯫" ꯂꯩꯁꯅꯥꯅ ꯈꯨꯝꯃꯤ, "ꯑꯩꯉꯣꯟꯗꯁꯨ ꯍꯥꯏꯔꯛꯑꯦ꯫ ꯃꯥ ꯂꯨꯍꯣꯡꯗꯣꯔꯦꯅ꯫ ꯑꯗꯣ ꯑꯩꯗꯤ ꯀꯌꯥꯗꯤ ꯊꯥꯖꯗꯦ꯫ ꯑꯗꯨꯕꯨ ꯈꯪꯗꯦꯗ ꯇꯧꯔꯤꯁꯦ꯫" ꯄꯨꯁꯄꯥꯅ, "ꯑꯗꯨꯗꯤ ꯗꯥ ꯀꯤꯁꯟ ꯌꯨꯝꯗ ꯂꯥꯛꯑꯀꯥꯟꯗ ꯋꯥꯔꯤ ꯄꯨꯟꯅ ꯁꯥꯟꯅꯔꯣ ꯀꯩꯅꯣ?" ꯂꯩꯁꯅꯥꯁꯨ ꯈꯨꯝꯃꯛꯏ, "ꯑꯩꯁꯨ ꯈꯜꯂꯤꯅꯤ, ꯑꯗꯨꯅ ꯐꯔꯅꯤꯅ ꯗꯥ ꯀꯤꯁꯟꯗꯁꯨ ꯐꯖꯅ ꯍꯥꯏꯔꯒ ꯃꯈꯣꯏ ꯑꯅꯤꯁꯨ ꯈꯪꯅꯖꯅꯕ꯫" ꯄꯨꯁꯄꯥꯅ, "ꯑꯗꯣ ꯌꯥꯏꯐꯕꯁꯦ ꯌꯥꯝ ꯊꯨꯅ ꯑꯣꯜꯂꯦ꯫ ꯅꯪ ꯅꯠꯇ꯭ꯔꯗꯤ ꯅꯨꯄꯤ ꯑꯝꯇ ꯊꯤꯔꯣ ꯍꯥꯏꯔꯝꯂꯒ꯫" ꯂꯩꯁꯅꯥꯅ ꯈꯨꯝꯃꯦ, "ꯃꯤꯑꯣꯏꯕꯒꯤ ꯋꯥꯈꯜ ꯍꯥꯏꯗꯨꯅꯤ꯫ ꯑꯩꯁꯨ ꯃꯇꯝ ꯑꯃꯗ ꯃꯥꯕꯨ ꯌꯥꯝ ꯅꯨꯡꯁꯤꯔꯝꯃꯤ꯫ ꯑꯗꯨꯒ ꯍꯧꯖꯤꯛꯇꯤ ꯗꯥ ꯀꯤꯁꯟꯗ ꯂꯨꯞꯄꯤꯁꯤꯅꯤ꯫ ꯑꯁꯤꯅꯤ ꯃꯤꯑꯣꯏꯕ ꯑꯩꯈꯣꯏꯒꯤ ꯋꯥꯈꯜꯁꯦ꯫ ꯑꯀꯥꯎꯕ ꯍꯥꯏꯕꯗꯣ ꯂꯩꯔꯝꯕꯒꯤꯅꯤ꯫ ꯑꯀꯥꯎꯕ ꯃꯥ ꯂꯩꯔꯝꯗ꯭ꯔꯗꯤ ꯀꯅꯥꯁꯨ ꯍꯤꯡꯕ ꯉꯝꯒꯗꯕ ꯃꯥꯟꯗꯦ꯫" ꯂꯩꯁꯅꯥꯅ ꯃꯈꯥ ꯇꯥꯔꯦ, "ꯑꯗꯣ ꯅꯪ ꯄꯥꯎ ꯑꯃ ꯇꯥꯔꯕꯣ?" ꯄꯨꯁꯄꯥꯅ, "ꯀꯩꯅꯣ? ꯀꯩ ꯄꯥꯎꯅꯣ? ꯑꯩ ꯇꯥꯗꯤꯌꯦ꯫" ꯂꯩꯁꯅꯥꯅ ꯍꯥꯏꯔꯦ, "ꯔꯥꯖꯦꯁꯇꯣ ꯂꯨꯍꯣꯡꯈ꯭ꯔꯦ ꯍꯥꯏ꯫" ꯄꯨꯁꯄꯥꯅ, "ꯑꯦ, ꯀꯗꯥꯏꯗꯒꯤ ꯅꯨꯄꯤ?" "ꯑꯗꯨꯗꯤ ꯑꯩꯁꯨ ꯈꯪꯗꯦ, ꯌꯥꯏꯐꯕꯅ ꯍꯥꯏꯔꯛꯄꯅꯦ꯫" ꯄꯨꯁꯄꯥ, "ꯑꯣ, ꯌꯥꯝ ꯐꯩ꯫ ꯑꯩꯇꯅ ꯃꯥꯡꯍꯟꯖꯕꯅꯤ꯫ ꯏꯈꯨꯠꯇ ꯂꯩꯔꯝꯕ ꯃꯅꯤ ꯑꯃꯕꯨ ꯑꯩꯅ ꯆꯟꯅꯐꯝ ꯈꯪꯍꯟꯗꯅ ꯍꯨꯟꯇꯣꯛꯂꯨꯕꯗꯒꯤ ꯃꯤꯅ ꯈꯨꯟꯈ꯭ꯔꯦ ꯉꯁꯤꯗꯤ꯫ ꯃꯤꯑꯣꯏꯕꯅ ꯄꯩꯁꯥ ꯄꯥꯏꯕ, ꯃꯁꯛ ꯐꯖꯕ ꯑꯗꯨꯗ ꯌꯦꯡꯂꯒ ꯅꯨꯄꯥ ꯀꯣꯏꯕꯒꯤ ꯆꯠꯅꯕꯤꯁꯦ ꯑꯩꯉꯣꯟꯗ ꯊꯣꯛꯂꯤꯕ ꯊꯧꯗꯣꯛꯁꯤꯒ ꯈꯪꯍꯧꯕ ꯑꯣꯏꯁꯅꯨꯀꯣ꯫ ꯑꯩꯒꯨꯝꯅ ꯅꯈꯣꯏꯒꯤ ꯄꯨꯟꯁꯤꯁꯨ ꯃꯥꯡꯗ꯭ꯔꯤꯉꯩ꯫" ꯄꯨꯁꯄꯥ ꯃꯃꯤꯠꯇꯒꯤ ꯃꯄꯤ ꯂꯦꯞꯇꯅ ꯇꯥꯔꯦ, ꯋꯥꯁꯨ ꯍꯥꯏꯕ ꯉꯝꯗ꯭ꯔꯦ꯫ ꯂꯩꯁꯅꯥꯅ ꯄꯨꯁꯄꯥꯒꯤ ꯃꯄꯤꯗꯨꯕꯨ ꯇꯩꯊꯣꯛꯄꯤꯔꯤ꯫ ꯄꯨꯁꯄꯥꯗꯤ ꯅꯤꯡꯉꯝꯗꯕ ꯍꯦꯟꯃꯟꯕꯅ ꯀꯞꯄ ꯂꯦꯞꯄꯣ ꯍꯥꯏꯕꯗꯤ ꯌꯥꯗ꯭ꯔꯦ꯫ ꯄꯨꯁꯄꯥ ꯔꯥꯖꯦꯁꯀꯤ ꯋꯥꯈꯜ ꯀꯥꯎꯔꯨꯔꯕꯅꯤ꯫ ꯑꯗꯨꯕꯨ ꯂꯩꯁꯅꯥꯅ ꯉꯁꯤ ꯔꯥꯖꯦꯁ ꯂꯨꯍꯣꯡꯈ꯭ꯔꯦ ꯍꯥꯏꯕ ꯄꯥꯎ ꯇꯝꯕꯗꯨꯗ ꯄꯨꯁꯄꯥ ꯀꯜꯂꯛꯄꯣꯏ ꯈꯝꯕꯟꯕꯣꯏ ꯀꯞꯂꯦ꯫ ꯄꯨꯁꯄꯥ ꯔꯥꯖꯦꯁꯄꯨ ꯍꯧꯖꯤꯛꯇꯤ ꯌꯥꯝ ꯅꯨꯡꯁꯤꯕ ꯐꯥꯎꯔꯛꯂꯕꯅꯤ꯫ ꯃꯥ ꯂꯨꯍꯣꯡꯈ꯭ꯔꯦ ꯇꯥꯕꯗ ꯄꯨꯁꯄꯥꯒꯤ ꯊꯃꯣꯏꯗꯤ ꯇꯁꯦꯡꯅ ꯃꯆꯦꯠ ꯃꯆꯦꯠ ꯇꯥꯅ ꯀꯥꯏꯈ꯭ꯔꯦ꯫ ꯂꯩꯁꯅꯥꯁꯨ ꯀꯔꯤ ꯅꯨꯡꯒꯤ ꯍꯥꯏꯔꯨꯕꯅꯣ ꯍꯥꯏꯅ ꯈꯜꯂꯦ꯫ ꯂꯩꯁꯅꯥꯅ ꯄꯨꯁꯄꯥꯕꯨ ꯃꯊ꯭ꯋꯥꯏ ꯅꯨꯡꯉꯥꯏꯅꯕ ꯀꯌꯥ ꯑꯃ ꯇꯧꯗꯨꯅ ꯃꯈꯣꯏ ꯑꯅꯤ ꯁꯤꯡꯖꯨ ꯆꯥꯃꯤꯟꯅꯔꯦ꯫ ꯄꯨꯁꯄꯥ ꯃꯥꯏꯊꯣꯡꯗꯗꯤ ꯃꯣꯃꯣ ꯅꯣꯛꯆꯩ, ꯑꯗꯨꯕꯨ ꯊꯃꯣꯏꯗꯗꯤ ꯃꯩꯒꯤ ꯆꯤꯡ ꯐꯨꯝꯂꯦ꯫ ꯃꯦꯝꯊꯣꯏꯁꯨ ꯍꯜꯂꯛꯑꯦ꯫ ꯂꯩꯁꯅꯥꯅ, "ꯄꯨꯁꯄꯥ, ꯑꯗꯨꯗꯤ ꯑꯩ ꯑꯃꯨꯛ ꯆꯠꯂꯒꯦꯀꯣ꯫" ꯄꯨꯁꯄꯥꯅ ꯊꯣꯡꯒꯥꯜ ꯐꯥꯎꯕ ꯊꯤꯟꯗꯣꯛꯄꯤꯔꯦ꯫ ꯂꯩꯁꯅꯥꯁꯨ ꯆꯠꯈ꯭ꯔꯦ꯫ ꯁꯣꯝꯗꯅ ꯂꯝꯕꯤꯗ ꯌꯥꯏꯐꯕ ꯉꯁꯥꯏꯗꯒꯤ ꯒꯥꯔꯤ ꯍꯪꯒꯠ ꯍꯟꯗꯥ ꯊꯧꯗꯨꯅ ꯂꯩ꯫ ꯂꯩꯁꯅꯥꯅ ꯊꯣꯛꯂꯛꯄ ꯎꯕꯗꯨꯗ ꯆꯠꯂꯒꯦ ꯍꯥꯏꯗꯨꯅ ꯒꯥꯔꯤꯗꯣ ꯊꯧꯗꯣꯔꯛꯄꯗ ꯂꯩꯁꯅꯥ ꯂꯥꯛꯄꯗꯣ ꯎꯔꯦ꯫ ꯂꯩꯁꯅꯥꯁꯨ ꯎꯏ ꯌꯥꯏꯐꯕꯅ ꯂꯥꯛꯄꯗꯣ꯫ ꯂꯩꯁꯅꯥꯅ, "ꯑꯁ, ꯑꯣꯟꯊꯣꯛꯅ ꯇꯟꯈ꯭ꯔꯦꯗꯀꯣ꯫" ꯌꯥꯏꯐꯕꯅ ꯍꯥꯟꯅ ꯀꯧꯔꯛꯑꯦ, "ꯑꯦ, ꯂꯩꯁꯅꯥ, ꯀꯗꯥꯏ ꯆꯠꯂꯨꯏꯅꯣ?" ꯂꯩꯁꯅꯥꯅ ꯈꯨꯝꯃꯤ, "ꯄꯨꯁꯄꯥ ꯈꯣꯏꯗ ꯀꯣꯏꯔꯨꯕꯅꯦ꯫ ꯅꯪꯗꯤ?" ꯌꯥꯏꯐꯕꯅ, "ꯑꯩꯔꯣ? ꯏꯃꯥꯟꯅꯕ ꯑꯃ ꯎꯅꯔꯨꯕꯅꯦ, ꯂꯨꯍꯣꯡꯕꯒꯤ ꯊꯕꯛ ꯈꯔ ꯌꯥꯎꯃꯤꯟꯅꯁꯦ ꯍꯥꯏꯗꯨꯅ꯫" ꯂꯩꯁꯅꯥ ꯋꯥ ꯃꯈꯥ ꯇꯥꯔꯛꯇ꯭ꯔꯦ꯫ ꯂꯩꯁꯅꯥꯅ ꯑꯃꯨꯛ ꯍꯥꯏꯔꯛꯑꯦ, "ꯑꯗꯨꯗꯤ ꯑꯩ ꯌꯨꯝꯗ ꯆꯪꯉꯒꯦ, ꯅꯪꯁꯨ ꯍꯟꯈ꯭ꯔꯣ꯫" ꯌꯥꯏꯐꯕꯅ ꯍꯥꯏꯔꯛꯑꯦ, "ꯑꯗꯨ ꯍꯌꯦꯡꯁꯨ ꯑꯩ ꯅꯣꯏꯒꯤ ꯂꯝꯕꯤꯁꯤꯗ ꯂꯥꯛꯀꯅꯤ꯫ ꯑꯩꯈꯣꯏ ꯏꯃꯥꯟꯅꯕ ꯔꯥꯖꯦꯁꯅ ꯄꯨꯁꯄꯥꯗ ꯀꯩꯅꯣꯝ ꯄꯤꯌꯣꯅ ꯑꯩꯉꯣꯟꯗ ꯄꯤꯔꯛꯑꯦ꯫ ꯃꯥꯅ ꯄꯤꯕꯁꯨ ꯅꯨꯡꯉꯥꯏꯇ꯭ꯔꯦꯌꯦ, ꯑꯩꯅ ꯄꯤꯕꯁꯨ ꯅꯨꯡꯉꯥꯏꯇ꯭ꯔꯦ꯫ ꯅꯪꯗꯤ ꯅꯃꯥꯟꯅꯕꯤ ꯀꯧꯕꯅꯤꯅ ꯅꯪꯅ ꯑꯣꯏꯅ ꯄꯤꯔꯣ꯫ ꯍꯌꯦꯡꯗꯣ ꯑꯩ ꯁꯣꯏꯗꯅ ꯄꯨꯔꯛꯑꯒꯦ꯫" ꯂꯩꯁꯅꯥ ꯌꯥꯏꯐꯕꯒꯤ ꯀꯣꯛ ꯈꯪꯗꯕꯅ, "ꯍꯣꯏ, ꯍꯌꯦꯡ ꯂꯥꯛꯑꯒ ꯐꯣꯟ ꯇꯧꯔꯛꯑꯣ꯫" ꯋꯥꯁꯦ ꯍꯥꯏꯔꯝꯂꯒ ꯂꯩꯁꯅꯥ ꯆꯪꯈ꯭ꯔꯦ꯫ ꯌꯥꯏꯐꯕ ꯅꯣꯛꯐꯦꯠ ꯇꯧꯅ ꯂꯩꯁꯅꯥꯗ ꯌꯦꯡꯂꯝꯃꯒ ꯅꯨꯡꯉꯥꯏꯕ ꯑꯃꯒ ꯂꯣꯏꯅꯅ ꯍꯔꯥꯎ ꯍꯔꯥꯎ ꯆꯠꯈ꯭ꯔꯦ꯫ ꯁꯣꯝꯗꯅ ꯄꯨꯁꯄꯥꯒꯤ ꯃꯃꯥ ꯃꯦꯝꯊꯣꯏ ꯂꯣꯛ ꯂꯥꯏꯍꯧ ꯇꯧꯕ ꯍꯧꯔꯛꯑꯦ꯫ ꯄꯨꯁꯄꯥꯅ, "ꯏꯃꯥ, ꯀꯩꯗꯧꯔꯒꯦ?" ꯃꯦꯝꯊꯣꯏꯅ, "ꯀꯩꯁꯨ ꯇꯧꯗꯦꯗ, ꯉꯁꯥꯏ ꯂꯝꯕꯤꯗ ꯎꯐꯨꯜ ꯈꯔ ꯊꯣꯛꯑꯦ, ꯑꯗꯨꯗ ꯂꯣꯛ ꯇꯧꯔꯤꯕꯅꯤ, ꯀꯩꯁꯨ ꯇꯧꯔꯣꯏ, ꯆꯠꯂꯣ ꯇꯨꯝꯖꯔꯨꯔꯣ꯫" ꯄꯨꯁꯄꯥꯁꯨ ꯃꯃꯥꯅ ꯏꯪꯗꯅꯕꯅꯤ ꯍꯥꯏꯗꯅ ꯐꯩꯖꯨꯞ ꯁꯨꯞꯆꯤꯟꯕꯤꯔꯒ ꯃꯥꯒꯤ ꯀꯥꯗ ꯆꯪꯉꯛꯑꯦ꯫ ꯄꯨꯁꯄꯥ ꯇꯨꯝꯕ ꯌꯥꯗ꯭ꯔꯦ, ꯑꯃꯗ ꯑꯃꯨꯛ ꯑꯣꯟ, ꯑꯃꯗ ꯑꯃꯨꯛ ꯑꯣꯟ ꯇꯧꯗꯨꯅ ꯂꯩ꯫ "ꯔꯥꯖꯦꯁ, ꯅꯪ ꯑꯩꯕꯨ ꯋꯥꯔꯧꯅꯨꯀꯣ꯫ ꯑꯩꯅ ꯅꯨꯡꯁꯤꯕ ꯀꯔꯤꯅꯣ ꯈꯪꯂꯛꯂꯕꯁꯤꯗ ꯅꯪꯗꯤ ꯂꯝꯂꯥꯟꯕꯤ ꯀꯅꯥꯒꯤ ꯑꯣꯏꯈ꯭ꯔꯦ?" ꯄꯨꯁꯄꯥ ꯑꯃꯨꯛꯁꯨ, "ꯑꯩ ꯀꯞꯄ ꯌꯥꯗꯦ꯫ ꯑꯩꯅ ꯇꯧꯖꯕꯅꯤ, ꯑꯩꯅ ꯃꯥꯡꯍꯟꯕꯅꯤ꯫ ꯑꯩꯅ ꯃꯥꯕꯨ ꯅꯨꯡꯁꯤꯕꯗ ꯃꯇꯤꯛ ꯆꯥꯗꯦ꯫ ꯑꯩꯒꯤ ꯄꯨꯟꯁꯤꯁꯦ ꯑꯁꯨꯝꯅ ꯑꯗꯨꯝ ꯂꯦꯜꯂꯒꯦ ꯍꯟꯗꯛ ꯃꯄꯣꯛꯀꯤꯗꯤ꯫" ꯁꯣꯝꯗꯁꯨ ꯂꯩꯁꯅꯥꯒ ꯀꯤꯁꯟꯒ ꯐꯣꯟꯗ ꯋꯥꯔꯤ ꯁꯥꯟꯅꯔꯝꯃꯤ꯫ ꯀꯤꯁꯟꯅ, "ꯂꯩꯁꯅꯥ, ꯑꯩ ꯍꯌꯦꯡ ꯌꯨꯝꯗ ꯁꯣꯏꯗꯅ ꯂꯥꯛꯀꯅꯤ꯫ ꯅꯪ ꯀꯩꯝꯇ ꯋꯥꯔꯨꯅꯨꯀꯣ꯫ ꯑꯩ ꯂꯥꯛꯑꯒ ꯑꯩꯈꯣꯏ ꯑꯅꯤ ꯎꯅꯁꯤꯀꯣ꯫ ꯑꯩ ꯅꯪꯕꯨ ꯌꯥꯝ ꯎꯅꯤꯡꯉꯤ꯫" ꯂꯩꯁꯅꯥꯅꯁꯨ, "ꯍꯣꯏ, ꯗꯥ ꯀꯤꯁꯟ, ꯍꯌꯦꯡꯅ ꯅꯪꯒꯤ ꯑꯦꯛꯖꯥꯝ ꯂꯣꯏꯔꯦ ꯈꯟꯕꯗ ꯑꯩꯁꯨ ꯌꯥꯝ ꯍꯔꯥꯎꯋꯦ꯫ ꯅꯪ ꯂꯥꯛꯑꯒ ꯇꯝꯅꯤꯡꯕ ꯀꯌꯥ ꯑꯃꯁꯨ ꯂꯩ꯫" ꯀꯤꯁꯟꯅ, "ꯍꯣꯏ, ꯇꯝꯃꯣ ꯇꯝꯃꯣ꯫ ꯁꯤꯗꯒꯤꯗꯤ ꯑꯩ ꯀꯩꯝꯇ ꯆꯠꯂꯔꯣꯏꯗ, ꯋꯥꯔꯨꯔꯅꯨ꯫ ꯅꯪꯕꯨ ꯅꯨꯡꯉꯥꯏꯅ ꯊꯝꯕ ꯉꯝꯕ ꯑꯣꯏꯔꯒꯦ꯫ ꯑꯗꯣ ꯅꯪꯅ ꯄꯥꯝꯖꯕ ꯀꯂꯔ ꯃꯆꯨꯁꯦ ꯀꯔꯤꯅꯣ? ꯍꯥꯏꯔꯛꯑꯣꯕ꯫" ꯂꯩꯁꯅꯥꯅ, "ꯀꯩꯒꯤꯅꯣ ꯗꯥ ꯀꯤꯁꯟ?" ꯀꯤꯁꯟ ꯍꯥꯏꯔꯦ, "ꯅꯪꯒꯤ ꯐꯨꯔꯤꯠ ꯑꯃ ꯂꯩꯔꯛꯀꯦꯅ ꯇꯧꯕꯅꯤ꯫" ꯂꯩꯁꯅꯥꯅ ꯍꯥꯏꯔꯦ, "ꯑꯩꯅ ꯄꯥꯝꯕ ꯀꯂꯔꯗꯤ ꯔꯦꯗꯅꯦ꯫ ꯔꯦꯗ ꯑꯣꯏꯅ ꯄꯥꯝꯃꯦ꯫" ꯀꯤꯁꯟ ꯍꯥꯏꯔꯦ, "ꯑꯣ, ꯌꯥꯔꯦ ꯑꯗꯨꯗꯤ꯫ ꯑꯩꯗꯤꯅꯦ, ꯍꯌꯦꯡꯁꯦ ꯌꯧꯍꯟꯅꯤꯡꯕꯅ ꯌꯥꯗ꯭ꯔꯕꯅꯦ꯫" ꯂꯩꯁꯅꯥꯅꯁꯨ ꯈꯨꯝꯃꯦ, "ꯑꯩꯁꯨ ꯅꯪꯗ ꯅꯠꯇꯤꯌꯦ꯫" ꯑꯁꯨꯝꯅ ꯃꯈꯣꯏ ꯑꯅꯤ ꯋꯥꯔꯤ ꯅꯨꯡꯉꯥꯏꯅ ꯁꯥꯟꯅꯔꯝꯂꯒ ꯂꯩꯁꯅꯥꯁꯨ ꯇꯨꯝꯊꯈ꯭ꯔꯦ꯫ ꯂꯩꯁꯅꯥꯒꯤ ꯃꯪꯗ ꯌꯥꯏꯐꯕꯅ ꯃꯥꯕꯨ ꯀꯣꯏꯇꯥꯟ ꯇꯥꯟꯅꯔꯝꯃꯤ꯫ ꯂꯩꯁꯅꯥ ꯌꯥꯝ ꯋꯥꯅ ꯆꯦꯜꯂꯤ꯫ ꯃꯥꯒꯤ ꯃꯪꯁꯦ ꯃꯃꯥꯡꯗꯁꯨ ꯑꯃꯨꯛꯀꯁꯨ ꯃꯪꯈ꯭ꯔꯕꯅꯤ꯫ ꯂꯩꯁꯅꯥ ꯇꯥꯏꯕꯪꯗ ꯃꯪꯐꯥꯎꯅꯔꯦ꯫ ꯍꯨꯃꯥꯡꯅ ꯄꯨꯡꯂꯨꯞ ꯂꯨꯞꯄꯦ꯫ ꯇꯨꯝꯂꯝꯕꯗꯒꯤ ꯐꯨꯛ ꯂꯥꯎ ꯍꯧꯒꯠꯂꯦ꯫ ꯂꯩꯁꯅꯥ, "ꯑꯦ, ꯀꯔꯤ ꯃꯪꯅꯤꯒꯦ? ꯑꯣꯟꯊꯣꯛꯄꯅꯤꯗ, ꯃꯪ ꯑꯣꯏꯔꯦꯀꯣ" ꯍꯥꯏꯔꯒ ꯂꯩꯁꯅꯥ ꯑꯃꯨꯛ ꯇꯨꯝꯊꯈ꯭ꯔꯦ꯫ ꯁꯣꯝꯗꯗꯤ ꯌꯥꯏꯐꯕ ꯇꯨꯝꯕ ꯌꯥꯗ꯭ꯔꯦ꯫ ꯍꯌꯦꯡ ꯂꯩꯁꯅꯥ ꯁꯣꯏꯗꯅ ꯆꯦꯜꯂꯅꯤ ꯈꯟꯕꯗ ꯔꯥꯖꯦꯁꯇꯁꯨ ꯃꯦꯁꯦꯖ ꯀꯌꯥ ꯑꯃ ꯊꯥꯔꯛꯑꯦ ꯌꯥꯏꯐꯕꯅ, ꯐꯣꯟ ꯇꯧꯔꯗꯤ ꯅꯨꯡꯉꯥꯏꯇꯦ ꯍꯥꯏꯗꯨꯅ꯫ ꯑꯗꯨꯒ ꯔꯥꯖꯦꯁꯇꯤ ꯉꯟꯇꯥꯅ ꯇꯨꯝꯊꯈ꯭ꯔꯦ꯫ ꯊꯣꯏꯕꯤꯅ ꯔꯥꯖꯦꯁꯀꯤ ꯐꯣꯟꯗꯨ ꯄꯥꯏꯔꯒ ꯐꯤꯂꯝ ꯌꯦꯡꯂꯤ꯫ ꯇꯥꯟꯖꯥ ꯑꯗꯨꯗ ꯌꯥꯏꯐꯕꯒꯤ ꯃꯦꯁꯦꯖ ꯂꯥꯛꯄꯗꯨ ꯎꯔꯦ꯫ ꯊꯣꯏꯕꯤꯅ ꯀꯅꯥꯒꯤ ꯃꯦꯁꯦꯖꯅꯣ ꯍꯥꯏꯗꯨꯅ ꯌꯦꯡꯉꯤ꯫ ꯌꯥꯏꯐꯕꯒꯤ ꯑꯣꯏꯔꯝꯕꯗꯨꯗ ꯀꯔꯤ ꯍꯥꯏꯔꯤꯕꯅꯣ ꯍꯥꯏꯗꯨꯅ ꯃꯦꯁꯦꯖ ꯑꯗꯨ ꯄꯥꯏ꯫ ꯃꯦꯁꯦꯖꯀꯤ ꯃꯔꯣꯜ ꯑꯗꯨꯗꯤ, "ꯚꯥꯏ ꯔꯥꯖꯦꯁ, ꯍꯌꯦꯡꯁꯦ ꯂꯩꯁꯅꯥꯕꯨ ꯁꯣꯏꯗꯅ ꯐꯥꯔꯁꯤ꯫ ꯃꯥ ꯍꯌꯦꯡ ꯁꯣꯏꯗꯅ ꯊꯣꯛꯂꯛꯀꯅꯤ꯫ ꯍꯌꯦꯡ ꯈꯔ ꯉꯟꯅ ꯆꯠꯁꯦ꯫ ꯃꯥꯒ ꯑꯩꯒ ꯋꯥꯔꯤ ꯁꯥꯟꯅꯔꯤꯉꯩ ꯅꯈꯣꯏ ꯒꯥꯔꯤ ꯑꯃ ꯊꯧꯖꯤꯜꯂꯒ ꯃꯥꯕꯨ ꯐꯥꯒꯗꯕꯅꯤ꯫ ꯑꯗꯨꯒ ꯑꯩꯁꯨ ꯃꯇꯦꯡ ꯄꯥꯡꯂꯛꯀꯦ꯫ ꯃꯥ ꯊꯣꯛꯂꯛꯄꯗ ꯑꯩꯅ ꯒꯥꯔꯤ ꯑꯆꯧꯕꯗ ꯂꯥꯛꯑꯗꯤ ꯃꯥꯅ ꯆꯤꯡꯅꯈꯤꯕꯁꯨ ꯌꯥꯏ꯫ ꯚꯥꯏ, ꯑꯩꯗꯤ ꯍꯔꯥꯎꯕꯗ ꯂꯣꯏꯔꯦ꯫ ꯑꯩꯁꯨ ꯍꯟꯗꯛꯇꯤ ꯄꯥꯈꯪꯐꯝ ꯍꯥꯏꯗꯣꯛꯑꯅꯤ ꯈꯟꯕꯗ꯫" ꯑꯁꯨꯝꯅ ꯌꯥꯏꯐꯕꯅ ꯔꯥꯖꯦꯁꯇ ꯃꯦꯁꯦꯖ ꯑꯗꯨ ꯊꯥꯔꯛꯑꯦ꯫ ꯃꯦꯁꯦꯖꯇꯣ ꯊꯣꯏꯕꯤꯅ ꯄꯥꯈ꯭ꯔꯦ ꯍꯥꯏꯕꯗꯤ ꯌꯥꯏꯐꯕꯗꯤ ꯈꯪꯗꯦ꯫ ꯊꯣꯏꯕꯤꯅ, "ꯑꯦ ꯑꯦ, ꯅꯨꯄꯤꯒ ꯐꯥꯗꯣꯏꯔ ꯃꯥꯜꯂꯦꯅꯦ꯫ ꯅꯍꯥꯟꯈꯩ ꯃꯈꯣꯏ ꯑꯅꯤꯅ ꯑꯩ ꯇꯥꯍꯟꯗꯕꯤꯗ ꯂꯣꯟꯅ ꯋꯥꯔꯤ ꯁꯥꯟꯅꯔꯤꯁꯤꯗꯤ ꯁꯤꯒꯤ ꯑꯣꯏꯔꯦꯀꯣ꯫ ꯅꯨꯄꯤꯗꯨꯕꯨ ꯃꯥꯒ ꯈꯪꯅꯗꯕ ꯖꯥꯠꯂꯅꯦ? ꯃꯥꯒ ꯈꯪꯅꯗꯕ ꯅꯨꯄꯤꯗꯕꯨ ꯑꯁꯨꯝꯅ ꯇꯧꯔꯣꯏꯁꯦ꯫ ꯃꯈꯣꯏꯒꯤꯁꯤꯕꯨ ꯀꯃꯥꯏ ꯇꯧꯔꯤꯖꯥꯠꯅꯣꯅꯦ? ꯑꯣꯟꯊꯣꯛꯅ ꯈꯪꯅꯤꯡꯈ꯭ꯔꯦꯗ꯫ ꯐꯔꯦ, ꯍꯌꯦꯡ ꯗꯗꯥꯗ ꯍꯪꯉꯒꯦ꯫" ꯑꯁꯨꯝꯅ ꯈꯟꯗꯨꯅ ꯊꯣꯏꯕꯤꯁꯨ ꯇꯨꯝꯊꯈ꯭ꯔꯦ꯫ ꯅꯣꯡꯉꯥꯜꯂꯦ꯫ ꯊꯣꯏꯕꯤ ꯊꯕꯛ ꯏꯪꯈꯥꯡ ꯂꯣꯏꯁꯤꯜꯂꯦ꯫ ꯔꯥꯖꯦꯁ ꯄꯨꯡ 8 ꯇꯥꯗꯣꯔꯦ, ꯑꯗꯨꯕꯨ ꯍꯧꯒꯠꯇ꯭ꯔꯦ, ꯅꯤꯡꯊꯝꯊꯥ ꯑꯣꯏꯕꯅ꯫ ꯌꯥꯏꯐꯕ ꯐꯣꯟ ꯇꯧꯔꯛꯑꯦ꯫ ꯔꯥꯖꯦꯁꯅ, "ꯍꯜꯂꯣ, ꯚꯥꯏ, ꯀꯩꯗꯧꯔꯒꯦ? ꯑꯌꯨꯛ ꯉꯟꯅ ꯐꯣꯟ ꯇꯧꯔꯛꯏꯗꯤ?" ꯌꯥꯏꯐꯕꯅ, "ꯑꯦ, ꯉꯔꯥꯡ ꯑꯩꯅ ꯊꯥꯈꯤꯕ ꯃꯦꯁꯦꯖꯇꯣ ꯅꯪ ꯄꯥꯗ꯭ꯔꯣ?" ꯔꯥꯖꯦꯁꯅ ꯍꯥꯏꯔꯦ, "ꯊꯥꯔꯛꯇꯦꯍꯦ ꯅꯪꯁꯨ, ꯑꯩꯉꯣꯟꯗ ꯃꯦꯁꯦꯖ ꯑꯝꯇ ꯂꯩꯔꯝꯗꯦ꯫" ꯌꯥꯏꯐꯕꯅ ꯈꯨꯝꯃꯦ, "ꯇꯥꯅꯤꯡꯗꯦꯀꯣ, ꯅꯪ ꯌꯥꯝ ꯄꯛꯇ꯭ꯔꯦ ꯏꯕꯨꯡꯉꯣ꯫ ꯅꯪꯉꯣꯟꯗ ꯊꯥꯔꯤꯕ ꯃꯦꯁꯦꯖꯇꯨꯕꯨ ꯃꯦꯁꯦꯖ ꯂꯥꯛꯇꯦ ꯀꯥꯏꯅ꯫" ꯌꯥꯏꯐꯕ ꯋꯥꯁꯦ ꯍꯥꯏꯔꯒ ꯁꯥꯎꯔꯦ꯫ ꯔꯥꯖꯦꯁ ꯃꯦꯁꯦꯖ ꯊꯥꯔꯝꯕ꯭ꯔꯥ ꯍꯥꯏꯗꯨꯅ ꯌꯦꯡꯉꯤ꯫ ꯌꯥꯏꯐꯕꯅ ꯊꯥꯔꯛꯄ ꯃꯦꯁꯦꯖꯇꯣ ꯎꯔꯦ꯫ ꯔꯥꯖꯦꯁꯅ ꯈꯜꯂꯤ, "ꯑꯣ, ꯁꯣꯏꯗ꯭ꯔꯦ, ꯁꯣꯏꯗ꯭ꯔꯦ, ꯑꯩꯈꯣꯏ ꯊꯣꯏꯕꯤꯅ ꯁꯣꯏꯗꯅ ꯄꯥꯔꯝꯂꯅꯤ꯫" ꯑꯗꯨꯕꯨ ꯔꯥꯖꯦꯁ ꯌꯥꯏꯐꯕꯗꯗꯤ ꯍꯥꯏꯗꯣꯛꯇ꯭ꯔꯦ, ꯌꯥꯏꯐꯕ ꯏꯀꯥꯏꯔꯅꯤ ꯍꯥꯏꯗꯅ꯫ ꯔꯥꯖꯦꯁꯅ, "ꯑꯣ, ꯚꯥꯏ, ꯑꯩ ꯃꯨꯟꯅ ꯌꯦꯡꯂꯨꯗꯕꯅꯦꯍꯦ, ꯃꯦꯁꯦꯖꯇꯣ ꯂꯩꯔꯝꯃꯦ꯫ ꯑꯩ ꯉꯥꯏꯍꯥꯛ ꯂꯩꯔ ꯇꯧꯔꯛꯑꯒꯦꯀꯣ꯫" ꯋꯥꯁꯦ ꯍꯥꯏꯗꯨꯅ ꯐꯣꯟ ꯑꯗꯨ ꯐꯠ ꯀꯛꯊꯠꯈꯤ꯫ ꯔꯥꯖꯦꯁ ꯊꯣꯏꯕꯤ ꯆꯪꯉꯛꯄꯗꯨꯗ ꯐꯣꯟꯗꯨ ꯊꯝꯈꯤꯕꯅꯤ꯫ ꯊꯣꯏꯕꯤꯅꯗꯤ ꯂꯣꯏꯅ ꯇꯥꯍꯧꯔꯦ ꯃꯈꯣꯏ ꯑꯅꯤꯅ ꯋꯥꯔꯤ ꯁꯥꯟꯅꯈꯤꯕꯗꯣ꯫ ꯑꯗꯨꯒ ꯊꯣꯏꯕꯤꯅ ꯍꯥꯏꯔꯦ, "ꯍꯣ, ꯑꯩ ꯂꯣꯏꯅ ꯇꯥꯍꯧꯔꯦ꯫ ꯃꯦꯁꯦꯖꯁꯨ ꯑꯩ ꯄꯥꯖꯔꯦ꯫ ꯀꯩꯒꯤꯅꯣꯕ ꯗꯗꯥ ꯅꯪꯅ ꯑꯩꯉꯣꯟꯗ ꯍꯥꯏꯅꯤꯡꯗ꯭ꯔꯤꯗꯨꯕꯣ? ꯀꯩꯒꯤꯅꯣꯕ ꯋꯥ ꯂꯣꯠꯂꯤꯗꯣ ꯁꯨꯝ?" ꯔꯥꯖꯦꯁꯅ ꯍꯥꯏꯔꯦ, "ꯁꯦ, ꯁꯥꯎꯔꯅꯨꯁꯦ, ꯑꯩ ꯍꯥꯏꯒꯦꯗꯤ ꯈꯟꯕꯅꯦ ꯅꯪꯉꯣꯟꯗ꯫" ꯋꯥꯁꯦ ꯍꯥꯏꯔꯒ ꯔꯥꯖꯦꯁ ꯋꯥꯔꯤ ꯂꯣꯏꯅ ꯂꯤꯔꯝꯃꯤ ꯊꯣꯏꯕꯤꯗ꯫ ꯊꯣꯏꯕꯤꯅ ꯍꯥꯏꯔꯦ, "ꯑꯦ, ꯃꯤꯒꯤ ꯅꯨꯡꯁꯤꯅꯕ ꯂꯩꯕ ꯅꯨꯄꯤꯗꯣ ꯐꯥꯔꯒ ꯂꯧꯗꯣꯏꯕ? ꯅꯨꯄꯥꯗꯨꯗꯤ ꯀꯔꯤ ꯑꯣꯏꯗꯣꯏꯕ? ꯇꯥꯅꯤꯡꯗꯦꯀꯣ, ꯅꯣꯏ ꯃꯁꯥꯅ ꯌꯥꯔꯗꯤ ꯐꯩ, ꯅꯠꯇ꯭ꯔꯗꯤ ꯀꯣꯔꯠꯇ ꯅꯝꯗꯅ ꯐꯥꯕꯅꯤ ꯍꯥꯏꯗꯅ ꯍꯥꯏꯔꯛꯑꯗꯤ ꯀꯝꯗꯧ ꯇꯥꯕ? ꯗꯥ ꯌꯥꯏꯐꯕꯗ ꯅꯠꯇꯅ ꯅꯪꯁꯨ ꯅꯨꯄꯤ ꯐꯥꯕ ꯌꯥꯎꯋꯦ ꯍꯥꯏꯗꯨꯅ ꯖꯦꯜꯗ ꯊꯝꯖꯅꯤ꯫ ꯑꯗꯩꯗꯤ ꯑꯗꯨꯝ ꯐꯖꯔꯅꯤ꯫" ꯋꯥꯁꯦ ꯍꯥꯏꯔꯝꯂꯒ ꯊꯣꯏꯕꯤ ꯄꯩꯊꯣꯛꯑ ꯆꯠꯈ꯭ꯔꯦ꯫ ꯔꯥꯖꯦꯁ ꯊꯣꯏꯕꯤꯅ ꯍꯥꯏꯔꯤꯗꯣ ꯆꯨꯝꯃꯦ ꯍꯥꯏꯕꯗꯤ ꯈꯪꯈꯤ, ꯑꯗꯨꯕꯨ ꯃꯇꯝ ꯑꯃ ꯌꯥꯏꯐꯕꯅ ꯃꯥꯒꯤꯗꯃꯛ ꯃꯇꯦꯡ ꯃꯌꯥꯝ ꯑꯃ ꯄꯥꯡꯈꯤꯕꯅꯤꯅ ꯃꯥꯁꯨ ꯍꯦꯛ ꯂꯩꯊꯣꯛꯄ ꯉꯝꯗ꯭ꯔꯦ꯫ ꯂꯩꯊꯣꯛꯎꯔꯕꯗꯤ ꯌꯥꯏꯐꯕꯅ ꯀꯔꯤ ꯈꯟꯈꯤꯅꯤ ꯍꯥꯏꯗꯨꯅ ꯔꯥꯖꯦꯁ ꯐꯤꯔꯣꯜ ꯂꯣꯏꯁꯤꯟꯗꯨꯅ ꯌꯥꯏꯐꯕ ꯈꯣꯏꯗ ꯂꯥꯛꯑꯦ꯫ ꯌꯥꯏꯐꯕ ꯃꯄꯥꯜꯗ ꯐꯝꯗꯨꯅ ꯂꯩꯔꯝꯃꯦ꯫ ꯔꯥꯖꯦꯁ ꯂꯥꯛꯄ ꯎꯕꯗꯨꯗ, "ꯚꯥꯏ, ꯅꯪ ꯌꯧꯔꯕ?" ꯍꯥꯏꯗꯨꯅ ꯌꯥꯝ ꯍꯔꯥꯎꯖꯩ꯫ ꯌꯥꯏꯐꯕꯒ ꯔꯥꯖꯦꯁꯀ ꯋꯥ ꯇꯥꯟꯅꯔꯤ꯫ ꯇꯧꯒꯗꯕ ꯊꯕꯛ ꯄꯨꯝꯕ ꯂꯣꯏꯅ ꯍꯥꯏꯅꯔꯦ꯫ ꯃꯈꯣꯏ ꯑꯅꯤ ꯌꯥꯅꯔꯦ꯫ ꯅꯨꯡꯊꯤꯜꯒꯤ ꯃꯇꯝꯁꯨ ꯌꯧꯔꯛꯑꯝꯃꯤ꯫ ꯌꯥꯏꯐꯕ ꯂꯩꯁꯅꯥꯗ ꯐꯣꯟ ꯇꯧꯔꯛꯑꯦ꯫ ꯂꯩꯁꯅꯥ ꯐꯣꯟ ꯑꯗꯨ ꯄꯥꯏꯈꯠꯂꯦ꯫ ꯌꯥꯏꯐꯕꯅ, "ꯂꯩꯁꯅꯥ, ꯑꯩ ꯅꯈꯣꯏꯒꯤ ꯆꯤꯡꯌꯥꯗꯨꯗ ꯂꯩꯔꯦ, ꯂꯥꯛꯑꯣ꯫" ꯂꯩꯁꯅꯥꯅ, "ꯏꯁ, ꯑꯩꯗꯤ ꯀꯅꯥꯒ ꯊꯣꯛꯂꯛꯀꯅꯤ ꯇꯧꯗ꯭ꯔꯤꯁꯤꯗꯤ?" ꯌꯥꯏꯐꯕꯅ ꯍꯥꯏꯔꯦ, "ꯑꯦ, ꯁꯤꯕꯨꯇꯪ ꯊꯣꯛꯂꯛꯄꯗꯨꯗ ꯅꯃꯥꯟꯅꯕꯤ ꯑꯃꯨꯛ ꯍꯧꯗꯣꯏꯕ? ꯑꯩꯅ ꯅꯪꯁꯦ ꯐꯥꯗꯧꯁꯦ ꯉꯥꯏꯔꯦꯅꯦ꯫ ꯑꯃꯨꯛꯇꯣꯏꯕ ꯑꯩ ꯉꯥꯏꯔꯦ, ꯐꯣꯟ ꯊꯝꯃꯦꯀꯣ꯫" ꯋꯥꯁꯦ ꯍꯥꯏꯔꯒ ꯌꯥꯏꯐꯕ ꯐꯣꯟ ꯑꯗꯨ ꯊꯝꯈ꯭ꯔꯦ꯫ ꯂꯩꯁꯅꯥꯁꯨ, "ꯍꯣꯏꯗ, ꯁꯠ ꯍꯦꯛꯇ ꯊꯣꯛꯑꯒ ꯄ꯭ꯔꯞ ꯄ꯭ꯔꯞ ꯍꯟꯖꯜꯂꯛꯑꯒꯦ" ꯈꯜꯂꯦ꯫ "ꯉꯁꯤꯗꯤ ꯗꯥ ꯀꯤꯁꯟꯁꯨ ꯂꯥꯛꯇꯣꯏꯅꯤꯅ ꯁꯠ ꯊꯣꯛꯎꯔꯒꯦ, ꯑꯗꯨꯒ ꯗꯥ ꯀꯤꯁꯟ ꯉꯥꯏꯔꯒ ꯂꯩꯔꯒꯦ" ꯍꯥꯏꯗꯨꯅ ꯂꯩꯁꯅꯥ ꯃꯊꯟꯇ ꯊꯣꯛꯂꯛꯑꯦ꯫ ꯂꯩꯁꯅꯥꯅ ꯃꯊꯟꯇ ꯊꯣꯛꯂꯛꯄ ꯎꯕꯗꯨꯗ ꯌꯥꯏꯐꯕ ꯌꯥꯝ ꯍꯔꯥꯎꯏ꯫ ꯂꯩꯁꯅꯥꯁꯨ ꯌꯥꯏꯐꯕꯒꯤ ꯃꯅꯥꯛ ꯌꯧꯁꯤꯜꯂꯛꯑꯦ꯫ ꯂꯩꯁꯅꯥꯅ ꯈꯜꯂꯤ, "ꯑꯦ, ꯒꯥꯔꯤꯁꯨ ꯂꯩꯕ ꯎꯗꯦ, ꯃꯥꯗꯤ ꯀꯩꯗ ꯂꯥꯛꯏꯖꯥꯠꯅꯣ?" ꯑꯁꯨꯝꯅ ꯋꯥꯈꯜ ꯈꯜꯂꯤꯉꯩ ꯌꯥꯏꯐꯕꯅ ꯍꯥꯏꯔꯦ, "ꯂꯩꯁꯅꯥ, ꯅꯊꯟꯇ ꯊꯣꯛꯂꯛꯏꯗꯨꯕꯨ ꯀꯤꯖꯗ꯭ꯔꯣ ꯅꯪꯕꯣ?" ꯂꯩꯁꯅꯥꯅ ꯈꯨꯝꯃꯤ, "ꯑꯗꯣ ꯅꯪꯅ ꯍꯥꯏꯕꯗꯣ ꯄꯤꯔꯛꯑꯣ, ꯑꯩ ꯆꯠꯂꯒꯦ꯫" ꯌꯥꯏꯐꯕꯅ, "ꯍꯣꯏ꯫" ꯋꯥꯁꯦ ꯍꯥꯏꯔꯒ ꯔꯥꯖꯦꯁꯇ ꯂꯥꯛꯑꯣ ꯍꯥꯏꯗꯨꯅ ꯃꯦꯁꯦꯖ ꯊꯥꯖꯤꯜꯂꯦ꯫ ꯉꯥꯏꯍꯥꯛ ꯂꯩꯔꯒ ꯔꯥꯖꯦꯁ ꯍꯣꯏ ꯂꯥꯛꯑꯦ꯫ ꯑꯗꯨꯒ ꯒꯥꯔꯤꯗꯨꯁꯨ ꯁꯠ ꯊꯧꯖꯤꯜꯂꯛꯑꯦ꯫ ꯂꯩꯁꯅꯥꯕꯨ ꯃꯈꯣꯏ ꯃꯌꯥꯝ ꯆꯪꯗꯨꯅ ꯒꯥꯔꯤ ꯃꯅꯨꯡꯗ ꯏꯟꯁꯤꯟꯈ꯭ꯔꯦ꯫ ꯃꯤ ꯂꯩꯇꯕꯒꯤ ꯇꯥꯟꯖꯥ ꯂꯧꯔꯒ ꯂꯩꯁꯅꯥꯅ, "ꯍꯦ, ꯀꯩꯅꯣ ꯅꯣꯏ ꯇꯧꯔꯤꯁꯦ, ꯍꯥ? ꯌꯥꯏꯐꯕ, ꯅꯪꯃꯛꯅ ꯑꯁꯨꯝꯅ ꯇꯧꯅꯤ ꯍꯥꯏꯕꯗꯤ ꯑꯩ ꯊꯥꯖꯗꯕꯗꯤ꯫ ꯑꯗꯨꯒ ꯅꯪꯗꯤ ꯌꯥꯝ ꯐꯠꯇꯕ ꯃꯤ ꯑꯣꯏꯔꯝꯂꯦ꯫ ꯌꯥꯏꯐꯕ, ꯑꯩꯕꯨ ꯑꯝꯇ ꯊꯥꯗꯣꯛꯎ꯫ ꯀꯩꯅꯣ ꯅꯪꯅ ꯇꯧꯔꯤꯁꯤꯕꯣ?" ꯋꯥꯁꯦ ꯍꯥꯏꯔꯒ ꯂꯩꯁꯅꯥ ꯌꯥꯝ ꯀꯞꯄꯦ꯫ ꯌꯥꯏꯐꯕꯗꯤ ꯂꯩꯁꯅꯥꯅ ꯀꯞꯂꯤꯕꯗꯨ ꯀꯔꯤꯝꯇ ꯍꯥꯏꯗꯦ, ꯅꯣꯛꯐꯦꯠ ꯇꯧꯔꯒ ꯂꯩ꯫ ꯂꯩꯁꯅꯥ ꯑꯁꯥꯎꯕ ꯑꯃꯒ ꯂꯣꯏꯅꯅ, "ꯅꯪꯅ ꯇꯧꯔꯤꯁꯦ ꯀꯩꯅꯣ? ꯑꯩꯕꯨ ꯅꯨꯄꯤꯅꯤ ꯄꯥꯡꯒꯟ ꯁꯣꯜꯂꯤ ꯍꯥꯏꯗꯨꯅ ꯑꯩꯕꯨ ꯎꯁꯤꯠꯇ꯭ꯔꯤꯕ?" ꯍꯥꯏꯗꯨꯅ ꯆꯩꯔꯦ ꯌꯥꯏꯐꯕꯗ꯫ ꯌꯥꯏꯐꯕꯗꯤ ꯀꯔꯤꯝꯇ ꯈꯨꯝꯗꯦ, ꯇꯨꯃꯤꯟꯅ ꯑꯗꯨꯝ ꯂꯩ꯫ ꯂꯩꯁꯅꯥ ꯃꯥꯕꯨ ꯀꯟꯕꯤꯌꯨ ꯍꯥꯏꯗꯨꯅ ꯂꯥꯎꯕ ꯍꯧꯔꯛꯑꯦ꯫ ꯂꯩꯁꯅꯥꯅ ꯑꯗꯨꯝꯅ ꯂꯥꯎꯔꯛꯄꯗꯒꯤ ꯃꯤ ꯇꯥꯕ ꯇꯥꯔꯦ ꯍꯥꯏꯗꯨꯅ ꯃꯆꯤꯟ ꯑꯗꯨ ꯃꯦꯜꯂꯦ꯫ ꯂꯩꯁꯅꯥ ꯇꯨꯃꯤꯟꯅ ꯂꯩꯈ꯭ꯔꯦ, ꯑꯁꯤꯕ ꯑꯃꯒꯨꯝ꯫ ꯃꯈꯣꯏꯅ ꯃꯆꯤꯟ ꯃꯦꯜꯂꯤꯕꯗꯨ ꯄꯪꯊꯅꯕ ꯇꯧꯕꯅ ꯂꯩꯁꯅꯥ ꯒ꯭ꯌꯥꯟ ꯇꯥꯈꯤꯗꯕꯅꯤ꯫ ꯉꯥꯏꯍꯥꯛ ꯂꯩꯔꯒ ꯌꯥꯏꯐꯕꯒꯤ ꯃꯃꯥꯟꯅꯕ ꯑꯃꯒꯤ ꯃꯌꯨꯝꯗ ꯌꯧꯔꯦ꯫ ꯃꯈꯣꯏꯒꯤ ꯃꯌꯨꯝꯗ ꯒꯥꯔꯤꯗꯨ ꯈꯥꯝꯂꯦ꯫ ꯂꯩꯁꯅꯥ ꯀꯥ ꯑꯃꯗ ꯊꯣꯡ ꯂꯣꯟꯁꯤꯜꯂꯒ ꯊꯝꯂꯦ꯫ ꯃꯈꯣꯏ ꯑꯇꯩꯁꯨ ꯃꯊꯪ ꯃꯊꯪ ꯂꯣꯏꯅ ꯆꯠꯅꯈ꯭ꯔꯦ꯫ ꯌꯥꯏꯐꯕꯅ ꯃꯈꯣꯏꯗ ꯄꯩꯁꯥ ꯈꯔ ꯄꯤꯔꯒ ꯆꯠꯍꯟꯈ꯭ꯔꯦ꯫ ꯂꯩꯍꯧꯔꯤꯕ ꯍꯥꯏꯕꯕꯨ ꯔꯥꯖꯦꯁꯀ ꯌꯥꯏꯐꯕꯒ ꯃꯈꯣꯏꯒꯤ ꯃꯃꯥꯟꯅꯕ ꯑꯃꯈꯛꯇꯒ ꯉꯥꯏꯔꯦ꯫ ꯌꯥꯏꯐꯕꯒꯤ ꯃꯃꯥꯟꯅꯕ ꯑꯗꯨꯒꯤ ꯃꯌꯨꯝꯗꯨꯁꯨ ꯀꯅꯥꯁꯨ ꯂꯩꯔꯝꯗꯦ꯫ ꯃꯃꯥꯒ ꯃꯄꯥꯒ ꯊꯕꯛ ꯆꯠꯊꯣꯛꯀꯅꯤ, ꯈꯔ ꯊꯦꯡꯂꯛꯀꯅꯤꯅ ꯍꯥꯏꯔꯝꯃꯤ꯫ ꯔꯥꯖꯦꯁꯁꯨ ꯆꯠꯂꯒꯦ ꯍꯥꯏꯔꯦ ꯌꯥꯏꯐꯕꯗ꯫ ꯌꯥꯏꯐꯕꯅ ꯃꯃꯥꯟꯅꯕꯗꯨꯗ ꯔꯥꯖꯦꯁꯄꯨ ꯊꯤꯜꯍꯜꯂꯨꯔꯦ꯫ ꯌꯥꯏꯐꯕꯅ ꯆꯥꯛ ꯊꯣꯡꯂꯤ꯫ ꯁꯣꯝꯗꯅ ꯂꯩꯁꯅꯥ ꯒ꯭ꯌꯥꯟ ꯈꯔ ꯈꯔ ꯂꯥꯛꯑꯦ꯫ ꯂꯩꯁꯅꯥ ꯀꯥꯗꯨꯗ ꯀꯣꯏꯌꯦꯡ ꯌꯦꯡꯉꯤ꯫ ꯉꯁꯥꯏ ꯇꯧꯈꯤꯕꯁꯤꯡꯗꯣ ꯃꯍꯥꯛ ꯇꯞꯅ ꯇꯞꯅ ꯅꯤꯡꯁꯤꯡꯂꯛꯑꯦ꯫ ꯂꯩꯁꯅꯥ ꯃꯥꯒꯤ ꯐꯣꯟꯗꯣ ꯂꯩꯕ꯭ꯔꯥꯅ ꯌꯦꯡꯉꯤ꯫ ꯂꯩꯔꯝꯗ꯭ꯔꯦ꯫ ꯀꯥꯒꯤ ꯊꯣꯡꯗꯣ ꯑꯃꯨꯛ ꯂꯣꯟꯕ꯭ꯔꯥ ꯌꯦꯡꯉꯤ꯫ ꯑꯗꯨꯁꯨ ꯂꯣꯜꯂꯝꯃꯤ꯫ ꯂꯩꯁꯅꯥ ꯊꯣꯡ ꯍꯥꯡꯉꯣ ꯍꯥꯏꯗꯨꯅ ꯃꯈꯨꯠꯇꯨꯅ ꯊꯣꯡꯗꯨꯗ ꯊꯤꯜꯂꯤ꯫ ꯂꯩꯁꯅꯥꯅ ꯀꯧꯔꯤꯕꯗꯣ ꯀꯅꯥꯝꯇ ꯇꯥꯔꯝꯗꯦ꯫ ꯑꯁꯣꯝꯗꯁꯨ ꯄꯨꯔꯅꯤꯃꯥ ꯃꯆꯥ ꯂꯩꯁꯅꯥ ꯍꯜꯂꯛꯇꯕꯗꯨꯗ ꯃꯊꯥ ꯁꯥ, ꯆꯦꯟꯈꯤꯕ ꯑꯣꯏꯖꯥꯠꯂꯥ ꯍꯥꯏꯗꯅ ꯃꯊꯥ ꯌꯥꯝ ꯁꯥꯔꯦ ꯄꯨꯔꯅꯤꯃꯥꯗꯤ꯫ ꯄꯨꯔꯅꯤꯃꯥꯅ ꯂꯩꯁꯅꯥꯅ ꯅꯨꯄꯥ ꯀꯣꯏ ꯈꯪꯂꯤꯕꯁꯦ ꯀꯤꯁꯟ ꯈꯛꯇꯅꯤ꯫ ꯀꯤꯁꯟꯗꯤ ꯂꯩꯇꯕꯅꯤꯅ ꯀꯅꯥꯗ ꯆꯦꯜꯂꯝꯗꯣꯏꯅꯣ ꯍꯥꯏꯗꯨꯅ ꯈꯜꯂꯤ꯫ ꯃꯇꯝꯅꯒ ꯐꯠꯇꯕꯁꯤꯗ꯫ ꯄꯨꯁꯄꯥ ꯈꯣꯏꯗ ꯄꯨꯔꯅꯤꯃꯥ ꯂꯥꯛꯑꯦ꯫ ꯃꯦꯝꯊꯣꯏ ꯂꯩꯔꯝꯃꯦ꯫ ꯃꯦꯝꯊꯣꯏꯅ ꯍꯥꯏꯔꯦ, "ꯍꯩꯃꯥ, ꯀꯩ ꯂꯩꯔꯒꯦ ꯅꯨꯡꯗꯥꯡꯁꯤꯗꯕꯣ?" ꯄꯨꯔꯅꯤꯃꯥꯅ, "ꯏꯊꯟꯇ ꯂꯩꯕꯗꯨꯗ ꯇꯧꯐꯝ ꯈꯪꯗ꯭ꯔꯦꯅ ꯂꯥꯛꯏꯅꯦ꯫" ꯃꯦꯝꯊꯣꯏꯅ ꯍꯥꯏꯔꯦ, "ꯏꯆꯥ ꯂꯩꯁꯅꯥꯗꯤ?" ꯄꯨꯔꯅꯤꯃꯥꯅ, "ꯑꯗꯨꯒꯤꯅꯦ ꯑꯩꯅ ꯃꯊꯥ ꯁꯥꯔꯤꯁꯦ꯫" ꯄꯨꯁꯄꯥꯅ, "ꯀꯩꯗꯧꯔꯒꯦ ꯏꯟꯗꯣꯝꯆꯥ, ꯂꯩꯁꯅꯥꯕꯣ?" "ꯂꯩꯁꯅꯥꯗꯣ ꯉꯁꯥꯏ ꯅꯨꯡꯊꯤꯜ ꯊꯣꯛꯈꯤꯕꯗꯒꯤ ꯍꯟꯖꯤꯜꯂꯛꯇ꯭ꯔꯦꯅꯦ꯫ ꯀꯅꯥꯒ ꯀꯗꯥꯏꯗ ꯆꯠꯂꯤꯅꯣ ꯍꯥꯏꯕꯁꯨ ꯈꯪꯗꯦ꯫ ꯏꯕꯦꯝꯃ ꯄꯨꯁꯄꯥ, ꯑꯩꯈꯣꯏ ꯂꯩꯁꯅꯥꯕꯨ ꯀꯗꯥꯏꯗꯒꯤ ꯅꯨꯄꯥ ꯈꯪꯅꯒꯦ? ꯅꯟꯗꯣꯝꯆꯥꯗꯤ ꯃꯊꯥ ꯌꯥꯝ ꯁꯥꯔꯦ꯫ ꯀꯔꯤꯒꯨꯝꯕ ꯆꯦꯜꯂꯝꯃꯗꯤ ꯐꯩ, ꯆꯦꯜꯂꯝꯗ꯭ꯔꯕꯗꯤ ꯃꯇꯝꯒ ꯐꯠꯇꯕꯁꯤꯗ ꯌꯥꯝ ꯋꯥꯏ꯫" ꯄꯨꯁꯄꯥꯅ ꯈꯨꯝꯃꯦ, "ꯑꯩꯗꯤ ꯊꯣꯏꯗꯣꯛꯄ ꯈꯪꯗꯦ ꯏꯟꯗꯣꯝꯆꯥ, ꯑꯩꯉꯣꯟꯗꯗꯤ ꯅꯣꯡꯃꯇ ꯍꯥꯏꯗꯕꯅꯤꯅ꯫" ꯄꯨꯁꯄꯥꯅ ꯂꯩꯁꯅꯥꯒꯤ ꯐꯣꯟꯗꯣ ꯇꯧꯏ꯫ ꯂꯩꯁꯅꯥꯒꯤ ꯐꯣꯟꯗꯣ ꯑꯣꯞ ꯂꯩ꯫ ꯍꯟꯖꯤꯟ ꯍꯟꯖꯤꯟ ꯇꯧꯕꯗꯁꯨ ꯑꯣꯞ ꯑꯗꯨꯝ ꯂꯩꯔꯦ ꯃꯥꯒꯤ ꯐꯣꯟꯗꯣ꯫ ꯄꯨꯁꯄꯥꯅ, "ꯏꯟꯗꯣꯝꯆꯥ, ꯂꯩꯁꯅꯥꯒꯤ ꯐꯣꯟꯁꯨ ꯆꯠꯇꯦ꯫ ꯃꯥꯒꯤ ꯐꯣꯟꯗꯣ ꯑꯣꯞ ꯑꯗꯨꯝ ꯂꯩꯔꯦ꯫" ꯃꯦꯝꯊꯣꯏꯅ ꯑꯃꯨꯛ, "ꯍꯌꯦꯡ ꯅꯣꯡꯉꯥꯜꯂꯒ ꯈꯪꯕ ꯍꯥꯏꯗꯨꯅꯤ꯫ ꯍꯌꯦꯡ ꯐꯥꯎꯕꯗ ꯉꯥꯏꯔꯁꯤ꯫" ꯄꯨꯔꯅꯤꯃꯥꯁꯨ ꯍꯌꯦꯡ ꯐꯥꯎꯕ ꯉꯥꯏꯔꯒꯦ ꯍꯥꯏꯗꯨꯅ ꯈꯜꯂꯦ꯫ ꯃꯦꯝꯊꯣꯏꯒ ꯄꯨꯁꯄꯥꯒꯅ ꯄꯨꯔꯅꯤꯃꯥꯕꯨ ꯃꯌꯨꯝ ꯐꯥꯎꯕ ꯊꯤꯜꯂꯛꯑꯦ꯫ ꯄꯨꯔꯅꯤꯃꯥꯁꯨ ꯃꯌꯨꯝꯗ ꯆꯪꯍꯧꯔꯦ꯫ ꯄꯨꯁꯄꯥ ꯌꯥꯏꯐꯕꯗ ꯐꯣꯟ ꯇꯧꯒꯦꯅ ꯈꯜꯂꯦ꯫ ꯑꯗꯨꯕꯨ ꯀꯃꯥꯏꯅ ꯇꯧꯗꯣꯏꯅꯣ ꯈꯟꯕꯗ ꯑꯗꯨꯝ ꯇꯧꯗ꯭ꯔꯦ꯫ ꯃꯔꯝꯗꯤ ꯂꯩꯁꯅꯥꯅ ꯍꯥꯏꯔꯝꯕꯒꯤ ꯃꯇꯨꯡ ꯏꯟꯅ ꯌꯥꯏꯐꯕ ꯂꯨꯍꯣꯡꯗꯣꯔꯦ ꯍꯥꯏꯔꯝꯕꯅꯤ꯫ ꯀꯔꯤꯒꯨꯝꯕ ꯅꯨꯄꯥ ꯑꯇꯣꯞꯄ ꯑꯃꯗ ꯑꯃꯨꯛ ꯆꯦꯜꯂꯝꯕ ꯇꯥꯔꯕꯗꯤ ꯃꯥꯅ ꯁꯤꯟꯕ ꯑꯣꯏꯔꯝꯒꯅꯤ ꯍꯥꯏꯗꯨꯅ ꯁꯥꯎꯔꯛꯀꯅꯤ ꯈꯟꯕꯗꯒꯤ ꯐꯣꯟꯗꯣ ꯑꯗꯨꯝ ꯇꯧꯗ꯭ꯔꯦ꯫ ꯃꯃꯥꯡꯗꯁꯨ ꯃꯥꯅ ꯇꯧꯔꯨꯕꯁꯤꯡꯗꯨꯅ ꯃꯊꯟꯇ ꯃꯤꯅ ꯀꯔꯤ ꯍꯥꯏꯔꯛꯀꯅꯤ ꯈꯟꯕꯗ ꯄꯪꯀꯤꯗ ꯀꯤꯔꯦ ꯄꯨꯁꯄꯥ꯫ ꯄꯨꯁꯄꯥꯁꯨ ꯃꯊ꯭ꯋꯥꯏ ꯌꯥꯝꯅ ꯋꯥꯔꯦ꯫ ꯀꯤꯁꯟꯗ ꯆꯦꯟꯈ꯭ꯔꯕ ꯖꯥꯠꯂꯥ ꯍꯥꯏꯗꯨꯅ ꯄꯨꯁꯄꯥ ꯍꯌꯦꯡ ꯑꯌꯨꯛ ꯐꯥꯎꯕ ꯉꯥꯏꯔꯒꯦ ꯍꯥꯏꯗꯨꯅ ꯈꯜꯂꯦ꯫ ꯑꯗꯨꯒ ꯃꯥꯁꯨ ꯑꯗꯨꯝ ꯇꯨꯝꯊꯈ꯭ꯔꯦ꯫ ꯁꯣꯝꯗꯅ ꯂꯩꯁꯅꯥ ꯀꯤꯁꯟꯅ ꯃꯥꯒꯤ ꯐꯣꯟꯗꯨꯗ ꯀꯣꯜ ꯇꯧꯔꯛꯑꯝꯒꯅꯤ ꯈꯟꯕꯗ ꯂꯩꯐꯝ ꯈꯪꯗ꯭ꯔꯦ꯫ ꯇꯥꯟꯖꯥ ꯑꯗꯨꯗ ꯌꯥꯏꯐꯕꯅ ꯂꯩꯁꯅꯥꯅ ꯂꯩꯔꯤꯕ ꯀꯥꯗꯨꯒꯤ ꯊꯣꯡ ꯑꯗꯣ ꯁꯠ ꯍꯥꯡꯇꯣꯛꯑꯒ ꯆꯪꯉꯛꯑꯦ꯫ ꯂꯩꯁꯅꯥ ꯌꯥꯏꯐꯕ ꯎꯕꯗ ꯌꯥꯝ ꯁꯥꯎꯅꯤꯡꯉꯦ꯫ ꯌꯥꯏꯐꯕꯅ ꯍꯥꯏꯔꯦ, "ꯂꯩꯁꯅꯥ, ꯆꯥꯛ ꯆꯥꯅꯕ ꯇꯧꯔꯁꯤ꯫" ꯂꯩꯁꯅꯥꯅ ꯍꯥꯏꯔꯦ, "ꯑꯩꯕꯨ ꯍꯧꯖꯤꯛꯃꯛ ꯌꯨꯝꯗ ꯊꯤꯜꯂꯣ꯫ ꯀꯩꯅꯣ ꯅꯪꯅ ꯇꯧꯔꯤꯁꯦ, ꯍꯥ? ꯑꯩꯒꯤ ꯅꯨꯡꯁꯤꯅꯕ ꯂꯩ ꯍꯥꯏꯕꯁꯨ ꯅꯪ ꯈꯪꯂꯤꯕ ꯅꯠꯇ꯭ꯔꯣ? ꯅꯪꯒꯤꯁꯦ ꯑꯩꯕꯨ ꯎꯁꯤꯠꯇ꯭ꯔꯤꯕ ꯍꯥꯏꯕꯗꯨꯔꯣ?" ꯌꯥꯏꯐꯕꯗ ꯆꯩꯔꯤ ꯉꯥꯡꯂꯤ꯫ ꯌꯥꯏꯐꯕꯅ, "ꯍꯧꯖꯤꯛꯄꯨ ꯅꯪ ꯌꯨꯝꯗ ꯀꯃꯥꯏꯅ ꯊꯤꯟꯗꯣꯏꯅꯣ? ꯊꯦꯡꯂꯁꯤꯕꯨ꯫ ꯉꯁꯥꯏꯅ ꯅꯪ ꯆꯦꯟꯈ꯭ꯔꯦ ꯍꯥꯏꯗꯨꯅ ꯂꯣꯏꯅ ꯈꯟꯅꯔꯝꯂꯅꯤ꯫ ꯅꯨꯄꯤꯅꯕꯨ ꯅꯨꯡꯗꯥꯡꯗ ꯀꯃꯥꯏꯅ ꯌꯨꯝꯗ ꯆꯪꯗꯣꯏꯅꯣ?" ꯂꯩꯁꯅꯥꯅ, "ꯌꯥꯏꯐꯕ, ꯃꯁꯤ ꯄꯨꯝꯅꯃꯛꯁꯦ ꯅꯪꯅ ꯇꯧꯔꯤꯕ ꯉꯥꯛꯇ ꯅꯠꯇ꯭ꯔꯣ? ꯑꯩꯅ ꯅꯪꯕꯨ ꯆꯝꯅ ꯈꯜꯂꯒ, ꯑꯗꯨꯒ ꯅꯪꯗꯤ ꯂꯨꯍꯣꯡꯗꯧꯕꯁꯨ ꯀꯨꯏꯗ꯭ꯔꯕꯅꯤ꯫" ꯌꯥꯏꯐꯕꯅ ꯈꯨꯝꯃꯤ, "ꯂꯩꯁꯅꯥ, ꯑꯩ ꯂꯨꯍꯣꯡꯂꯅꯤ ꯍꯥꯏꯕꯗꯤ ꯍꯥꯏꯖꯤꯟꯕꯅꯤ꯫ ꯑꯩꯅ ꯅꯪꯕꯨ ꯅꯨꯡꯁꯤꯃꯟꯗꯅ ꯇꯧꯈꯤꯕꯅꯤ, ꯅꯪꯕꯨ ꯊꯦꯝꯒꯦ ꯈꯟꯗꯨꯅ꯫ ꯂꯩꯁꯅꯥ, ꯅꯪꯒꯤ ꯑꯁꯥꯎꯕꯗꯣ ꯐꯔꯣ꯫ ꯑꯩꯈꯣꯏ ꯑꯅꯤꯒꯤ ꯂꯥꯛꯀꯗꯕ ꯂꯝꯕꯤꯁꯤꯗ ꯑꯩꯈꯣꯏ ꯑꯅꯤ ꯄꯨꯟꯅ ꯍꯤꯡꯃꯤꯟꯅꯔꯁꯦ꯫" ꯂꯩꯁꯅꯥꯅ, "ꯇꯥꯅꯤꯡꯗꯦ, ꯑꯩ ꯀꯔꯤꯝꯇ ꯇꯥꯅꯤꯡꯗꯦ꯫ ꯅꯪꯅ ꯉꯁꯤ ꯑꯩꯕꯨ ꯅꯝꯗꯅ ꯃꯤꯒꯤ ꯃꯃꯥꯡꯗ ꯑꯩꯁꯦ ꯅꯪꯅ ꯆꯦꯜꯂꯦꯅ ꯈꯜꯍꯟꯈ꯭ꯔꯕꯁꯨ, ꯑꯩ ꯅꯪꯕꯨ ꯀꯩꯗꯧꯅꯨꯡꯗ ꯅꯨꯡꯁꯤꯔꯣꯏ ꯈꯪꯉꯣ꯫ ꯅꯪꯕꯨ ꯑꯩꯒꯤ ꯌꯦꯛꯅꯕ ꯑꯣꯏꯅ ꯈꯟꯒꯅꯤ꯫" ꯋꯥꯁꯦ ꯍꯥꯏꯗꯨꯅ ꯂꯩꯁꯅꯥ ꯌꯥꯝ ꯁꯥꯎꯔꯦ꯫ ꯌꯥꯏꯐꯕ ꯂꯩꯁꯅꯥ ꯁꯥꯎꯔꯦ ꯈꯪꯕꯗꯒꯤ ꯀꯔꯤꯝꯇ ꯍꯥꯏꯗ꯭ꯔꯦ꯫ ꯀꯣꯟꯅ ꯁꯥꯎꯕ ꯐꯖꯔꯛꯆꯅꯤ ꯍꯥꯏꯗꯨꯅ ꯈꯜꯂꯦ꯫ ꯃꯥꯁꯨ ꯇꯨꯃꯤꯟꯅ ꯂꯩꯔꯦ꯫ ꯅꯨꯃꯤꯠꯇꯣ ꯑꯁꯨꯝꯅ ꯍꯧꯈ꯭ꯔꯦ꯫ ꯌꯥꯏꯐꯕꯒꯤ ꯃꯃꯥ ꯃꯆꯥꯅꯨꯄꯥꯅ ꯅꯨꯄꯤ ꯆꯦꯜꯂꯦ ꯇꯥꯕꯗ ꯌꯥꯝ ꯍꯔꯥꯎꯖꯩ꯫ ꯑꯍꯟ ꯑꯍꯨꯝ ꯆꯠꯂꯒ ꯄꯥꯎꯁꯨ ꯍꯥꯏꯗꯣꯛꯍꯜꯂꯨꯔꯦ꯫ ꯂꯩꯁꯅꯥꯒꯤ ꯂꯩꯀꯥꯏꯗ ꯂꯩꯁꯅꯥ ꯆꯦꯟꯈ꯭ꯔꯦ ꯍꯥꯏꯗꯨꯅ ꯋꯥ ꯋꯥ ꯂꯥꯎꯅꯔꯦ꯫ ꯄꯥꯎ ꯑꯗꯨ ꯄꯨꯁꯄꯥꯁꯨ ꯇꯥꯔꯦ꯫ ꯄꯨꯁꯄꯥ ꯌꯥꯝ ꯉꯛꯏ ꯌꯥꯏꯐꯕꯗ ꯆꯦꯜꯂꯦ ꯇꯥꯕꯗ꯫ ꯀꯤꯁꯟꯒꯤ ꯃꯃꯥꯁꯨ ꯄꯥꯎ ꯑꯗꯨ ꯇꯥꯔꯦ꯫ ꯀꯤꯁꯟꯒꯤ ꯃꯃꯥꯅ ꯃꯆꯥꯅ ꯄꯥꯎꯁꯦ ꯇꯥꯔꯒ ꯀꯝꯗꯧꯅꯤ ꯍꯥꯏꯗꯨꯅ ꯈꯜꯂꯤ꯫ ꯌꯥꯏꯐꯕꯒꯤ ꯃꯃꯥꯅ ꯂꯩꯁꯅꯥꯕꯨ ꯂꯧꯕ ꯂꯥꯛꯑꯦ, ꯅꯨꯄꯤ ꯈꯔ ꯇꯧꯔꯒ꯫ ꯂꯩꯁꯅꯥ ꯋꯥ ꯑꯝꯇ ꯉꯥꯡꯗꯦ, ꯇꯨꯃꯤꯟꯅ ꯑꯗꯨꯝ ꯂꯩ꯫ ꯅꯨꯄꯤꯁꯤꯡꯗꯨꯅꯁꯨ ꯏꯀꯥꯏꯗꯅ ꯇꯧꯔꯤꯗꯨꯅꯤ ꯍꯥꯏꯅ ꯈꯜꯂꯦ꯫ ꯂꯩꯀꯥꯏꯒꯤ ꯅꯨꯄꯤ ꯈꯔꯅ ꯃꯧ ꯌꯦꯡꯕꯁꯨ ꯂꯥꯛꯑꯦ꯫ ꯂꯩꯁꯅꯥꯒꯤ ꯃꯁꯛ ꯃꯇꯧ ꯎꯕꯗ ꯂꯩꯀꯥꯏꯗꯨꯒꯤ ꯅꯨꯄꯤꯁꯤꯡꯗꯨꯅ ꯂꯩꯀꯥꯏꯁꯤꯗ ꯃꯁꯛ ꯃꯇꯧ ꯐꯖꯕ ꯑꯃ ꯂꯥꯛꯑꯦ ꯍꯥꯏꯗꯨꯅ ꯀꯣꯏꯂꯥꯡ ꯂꯥꯡꯏ꯫ ꯃꯇꯝꯗꯤ ꯑꯁꯨꯝ ꯍꯧꯈꯤꯕꯅ ꯈꯪꯍꯧꯗꯦ꯫ ꯂꯩꯁꯅꯥ ꯃꯌꯨꯝꯗ ꯊꯤꯟꯅꯕ ꯇꯧꯔꯤ꯫ ꯂꯩꯁꯅꯥ ꯂꯣꯏꯁꯤꯟꯕ ꯂꯣꯏꯔꯗꯨꯅ ꯌꯥꯏꯐꯕꯒꯤ ꯀꯥꯗ ꯊꯥꯖꯤꯜꯂꯛꯑꯦ, ꯆꯠꯂꯝꯗꯥꯏꯒꯤ ꯈꯨꯔꯨꯝꯃꯨ ꯍꯥꯏꯗꯨꯅ꯫ ꯌꯥꯏꯐꯕ ꯂꯩꯁꯅꯥ ꯆꯪꯂꯛꯄ ꯎꯕꯗ ꯌꯥꯝ ꯍꯔꯥꯎꯏ꯫ ꯑꯗꯨꯒ ꯂꯩꯁꯅꯥꯕꯨ ꯌꯦꯡꯉꯤ꯫ ꯉꯁꯤꯗꯤ ꯂꯩꯁꯅꯥ ꯌꯥꯝ ꯐꯖꯔꯦ꯫ ꯌꯥꯏꯐꯕꯗꯤ ꯂꯩꯁꯅꯥꯅ ꯀꯦꯕꯗꯣ ꯎꯗ꯭ꯔꯤꯕꯅꯤꯅ ꯌꯦꯡꯉꯤ꯫ ꯂꯩꯁꯅꯥꯅ ꯌꯥꯏꯐꯕꯗ ꯈꯨꯔꯨꯝꯗꯦ꯫ ꯂꯩꯁꯅꯥꯅ ꯍꯥꯏꯔꯦ, "ꯑꯩꯒꯤ ꯐꯣꯟꯗꯨ ꯄꯤꯔꯛꯑꯣ꯫" ꯌꯥꯏꯐꯕꯁꯨ ꯐꯣꯟ ꯑꯗꯨ ꯄꯤꯈ꯭ꯔꯦ꯫ ꯌꯥꯏꯐꯕꯅ ꯂꯩꯁꯅꯥꯗ ꯄꯩꯁꯥ ꯄꯤꯒꯦ ꯇꯧꯔꯤꯉꯩ, ꯂꯩꯁꯅꯥ ꯃꯥꯒꯤ ꯐꯣꯟꯗꯨ ꯄꯨꯔꯒ ꯀꯥꯗꯨꯗꯒꯤ ꯊꯨꯅ ꯊꯣꯛꯈ꯭ꯔꯦ꯫ ꯌꯥꯏꯐꯕ ꯂꯩꯁꯅꯥꯕꯨ ꯅꯨꯡꯉꯥꯏꯇꯅ ꯌꯦꯡꯍꯧꯔꯤ꯫ ꯂꯩꯁꯅꯥ ꯃꯌꯨꯝꯗ ꯊꯤꯜꯂꯛꯑꯦ꯫ ꯅꯨꯄꯥ ꯃꯌꯨꯝꯒꯤ ꯃꯤꯈꯩꯁꯨ ꯂꯣꯏꯅ ꯆꯠꯅꯈ꯭ꯔꯦ꯫ ꯂꯩꯁꯅꯥꯗꯤ ꯀꯞꯇꯨꯅ ꯑꯗꯨꯝ ꯂꯩꯔꯤ꯫ ꯅꯥꯀꯟꯗ ꯄꯨꯁꯄꯥꯁꯨ ꯐꯝꯗꯨꯅ ꯂꯩ꯫ ꯇꯟꯖꯥ ꯑꯗꯨꯗ ꯀꯤꯁꯟ ꯐꯣꯟ ꯇꯧꯔꯛꯑꯦ꯫ ꯂꯩꯁꯅꯥ ꯐꯣꯟꯗꯣ ꯁꯠ ꯂꯥꯎꯅ ꯄꯥꯏꯈꯠꯂꯦ꯫ ꯑꯗꯨꯒ ꯀꯤꯁꯟꯅ ꯍꯥꯏꯔꯛꯑꯦ, "ꯂꯩꯁꯅꯥ, ꯅꯪ ꯁꯥꯎꯅꯨꯀꯣ꯫ ꯉꯔꯥꯡꯗꯣ ꯑꯩ ꯐꯣꯟ ꯃꯩ ꯌꯥꯎꯗꯗꯅ ꯐꯣꯟ ꯇꯧꯔꯛꯇ꯭ꯔꯦ꯫ ꯉꯔꯥꯡꯗꯣ ꯑꯩ ꯌꯨꯝꯗꯁꯨ ꯍꯜꯂꯛꯇ꯭ꯔꯦ꯫ ꯏꯃꯥꯟꯅꯕꯍꯣꯏꯗ ꯂꯦꯛꯑꯦ, ꯊꯦꯡꯉꯦꯅ꯫ ꯉꯁꯤꯗꯤ ꯑꯩ ꯁꯣꯏꯗꯅ ꯍꯜꯂꯛꯑꯅꯤ꯫ ꯐꯖꯅ ꯂꯩꯔꯝꯃꯨꯀꯣ", ꯑꯁꯨꯝꯅ ꯍꯥꯏꯔꯛꯑꯦ꯫ ꯂꯩꯁꯅꯥꯗꯤ ꯀꯞꯄꯛꯏ꯫ ꯀꯤꯁꯟꯅ, "ꯍꯩꯃꯥ, ꯅꯪꯕꯨ ꯀꯞꯂꯤꯔꯣ? ꯁꯦ, ꯀꯞꯀꯅꯨꯁꯦ꯫ ꯅꯪ ꯑꯩꯕꯨ ꯁꯥꯎꯔꯤꯔꯣ? ꯁꯥꯎꯅꯣꯕ꯫ ꯉꯔꯥꯡꯗꯣ ꯑꯩ ꯃꯩ ꯌꯥꯎꯗꯕꯗꯨꯗ ꯇꯧꯕꯅꯦꯕ꯫ ꯑꯩꯁꯨ ꯈꯪꯉꯦ ꯅꯪꯅ ꯉꯥꯏꯔꯝꯒꯅꯤ ꯍꯥꯏꯕ꯫ ꯑꯗꯨꯕꯨ ꯑꯩ ꯎꯄꯥꯏ ꯂꯩꯈꯤꯗꯕꯅꯦ" ꯍꯥꯏꯗꯨꯅ ꯍꯥꯏꯔꯤ꯫ ꯂꯩꯁꯅꯥꯗꯤ ꯀꯞꯄ ꯂꯦꯞꯇꯦ꯫ ꯀꯤꯁꯟꯅ ꯍꯥꯏꯔꯦ, "ꯁꯦ, ꯇꯣꯛꯑꯣꯕꯁꯦ, ꯑꯩ ꯉꯁꯤ ꯂꯥꯛꯀꯅꯤ꯫ ꯂꯩꯁꯅꯥꯗꯤ ꯄꯥꯎ ꯑꯗꯣ ꯀꯔꯝꯅ ꯇꯝꯒꯅꯤꯅ ꯈꯜꯂꯤ꯫ ꯀꯤꯁꯟꯅꯗꯤ ꯃꯥꯅ ꯐꯣꯟ ꯇꯧꯔꯛꯇꯕꯩ, ꯐꯣꯟ ꯄꯥꯎ ꯍꯥꯏꯔꯛꯇꯕꯩ ꯁꯥꯎꯔꯤꯅꯤ ꯍꯥꯏꯗꯨꯅ ꯈꯜꯂꯦ꯫ ꯂꯩꯁꯅꯥꯅ, "ꯐꯔꯦ, ꯑꯗꯨꯗꯤ ꯌꯨꯝꯗ ꯌꯧꯔꯛꯅꯕ ꯇꯧꯔꯣ, ꯑꯩꯁꯨ ꯊꯝꯂꯒꯦ꯫" ꯀꯤꯁꯟꯅ, "ꯍꯣꯏ", ꯑꯁꯨꯝꯅ ꯍꯥꯏꯔꯒ ꯐꯣꯟ ꯑꯗꯨ ꯊꯝꯈ꯭ꯔꯦ꯫ ꯂꯩꯁꯅꯥꯗꯤ ꯀꯞꯂꯤ꯫ "ꯗꯥ ꯀꯤꯁꯟ, ꯅꯪꯅ ꯄꯥꯎꯁꯦ ꯇꯥꯔꯒ ꯅꯪ ꯀꯔꯤ ꯑꯣꯏꯅꯤ, ꯗꯥ ꯀꯤꯁꯟ?" ꯄꯨꯁꯄꯥꯅ ꯀꯞꯄ ꯇꯣꯛꯑꯣ ꯍꯥꯏꯗꯨꯅ ꯊꯦꯝꯃꯤ꯫ ꯑꯗꯨꯕꯨ ꯂꯩꯁꯅꯥꯗꯤ ꯋꯥꯈꯜ ꯅꯨꯡꯉꯥꯏꯇꯕꯗ ꯑꯗꯨꯝ ꯀꯞꯂꯤ, ꯀꯤꯁꯟ ꯂꯥꯛꯑꯒ ꯀꯔꯤꯕꯨ ꯈꯨꯝꯒꯗꯒꯦ ꯍꯥꯏꯗꯨꯅ꯫ ꯑꯁꯨꯝꯅ ꯄꯨꯁꯄꯥꯅ ꯂꯩꯁꯅꯥꯕꯨ ꯊꯦꯝꯗꯨꯅ ꯆꯥꯛ ꯆꯥꯃꯤꯟꯅꯔꯦ꯫ ꯄꯨꯁꯄꯥꯁꯨ ꯍꯟꯈ꯭ꯔꯦ ꯃꯌꯨꯝꯗ꯫ ꯂꯩꯁꯅꯥꯁꯨ ꯑꯗꯨꯝ ꯇꯨꯝꯊꯈ꯭ꯔꯦ꯫ ꯀꯤꯁꯟ ꯃꯌꯨꯝꯗ ꯍꯜꯂꯛꯑꯦ꯫ ꯂꯩꯁꯅꯥꯗ ꯀꯣꯜ ꯑꯅꯤꯔꯛ ꯇꯧꯔꯛꯑꯝꯃꯤ꯫ ꯑꯗꯨꯒ ꯃꯥꯁꯨ ꯋꯥꯕꯗꯒꯤ ꯑꯗꯨꯝ ꯇꯨꯝꯊꯈ꯭ꯔꯦ꯫ ꯅꯨꯃꯤꯠ ꯑꯁꯤꯁꯨ ꯑꯁꯨꯝꯅ ꯍꯧꯈ꯭ꯔꯦ꯫ ꯅꯣꯡꯉꯥꯜꯂꯦ꯫ ꯑꯌꯨꯛ ꯉꯟꯅ ꯍꯧꯒꯠꯇꯨꯅ ꯂꯩꯁꯅꯥ ꯌꯨꯝꯒꯤ ꯊꯕꯛ ꯏꯪꯈꯥꯡ ꯇꯧꯗꯨꯅ ꯆꯥꯛ ꯏꯁꯤꯡꯁꯨ ꯊꯣꯡꯂꯦ꯫ ꯀꯤꯁꯟꯁꯨ ꯍꯧꯒꯠꯂꯒ ꯊꯕꯛ ꯈꯔ ꯇꯧꯔꯝꯂꯒ ꯃꯃꯥꯗ, "ꯏꯃꯥ, ꯑꯩ ꯂꯩꯁꯅꯥꯈꯣꯏꯗ ꯆꯠꯂꯨꯒꯦ ꯏꯃꯥ꯫ ꯑꯩ ꯍꯜꯂꯦꯅ ꯃꯥ ꯈꯪꯂꯝꯈꯤꯔꯣꯏ ꯏꯃꯥ꯫" ꯀꯤꯁꯟꯒꯤ ꯃꯃꯥꯅ, "ꯉꯥꯏꯈꯣ, ꯏꯕꯨꯡꯉꯣ, ꯅꯪ ꯆꯠꯂꯨꯔꯅꯨ꯫" ꯀꯤꯁꯟꯅ ꯃꯃꯥꯗ ꯍꯪꯉꯤ, "ꯑꯦ, ꯀꯩꯗꯧꯔꯒꯦ ꯏꯃꯥ? ꯃꯣꯏꯗ ꯆꯠꯂꯨꯔꯅꯨ ꯍꯥꯏꯔꯤꯗꯨꯕꯣ?" ꯀꯤꯁꯟꯒꯤ ꯃꯃꯥꯅ ꯃꯆꯥ ꯅꯨꯡꯉꯥꯏꯔꯣꯏ ꯍꯥꯏꯕꯗꯤ ꯈꯪꯉꯤ, ꯑꯗꯨꯕꯨ ꯇꯞꯅ ꯍꯥꯏꯔꯛꯏ, "ꯏꯕꯨꯡꯉꯣ, ꯅꯪ ꯆꯠꯂꯨꯔꯅꯨ꯫ ꯂꯩꯁꯅꯥꯗꯣ ꯆꯦꯜꯂꯦ, ꯉꯔꯥꯡ ꯊꯤꯜꯂꯛꯄꯗ ꯉꯥꯏꯔꯤꯕꯅꯤ꯫" ꯀꯤꯁꯟ ꯂꯩꯁꯅꯥ ꯆꯦꯜꯂꯦ ꯍꯥꯏꯕ ꯄꯥꯎꯗꯨ ꯇꯥꯕꯗ ꯏꯉꯛ ꯉꯛꯅ, "ꯑꯦ, ꯑꯗꯨꯕꯨ ꯆꯨꯝꯕ꯭ꯔꯅꯤ ꯏꯃꯥ? ꯀꯩꯅꯣ ꯏꯃꯥ, ꯅꯪꯅ ꯍꯥꯏꯔꯤꯗꯨꯕꯣ?" ꯃꯃꯥꯅ, "ꯑꯁꯦꯡꯕꯅꯤ ꯏꯕꯨꯡꯉꯣ꯫" ꯀꯤꯁꯟꯅ, "ꯑꯣ, ꯑꯗꯨꯅꯔ ꯃꯥꯅ ꯉꯔꯥꯡ ꯐꯣꯟ ꯇꯧꯕꯗ ꯄꯥꯏꯔꯛꯇꯕꯗꯣ? ꯑꯗꯨꯒ ꯑꯩꯅ ꯐꯣꯟ ꯇꯧꯔꯛꯄꯗ ꯃꯥꯅ ꯐꯣꯟꯗ ꯀꯞꯂꯛꯄꯗꯣ?" ꯍꯥꯏꯗꯨꯅ ꯀꯤꯁꯟ ꯅꯤꯡꯁꯤꯡꯉꯛꯑꯦ꯫ ꯑꯗꯨꯕꯨ ꯀꯤꯁꯟꯒꯤ ꯃꯐꯝꯗꯗꯤ ꯌꯥꯝ ꯑꯉꯛꯄ ꯍꯥꯏꯕꯗꯨ ꯑꯣꯏꯔꯦ꯫ ꯂꯩꯁꯅꯥꯕꯨ ꯍꯥꯏꯗꯨꯅ ꯏꯃꯨꯡꯗ ꯐꯠ ꯆꯪꯈ꯭ꯔꯦ꯫ ꯑꯗꯨꯒ ꯂꯩꯁꯅꯥꯗ ꯐꯣꯟ ꯇꯧꯔꯛꯑꯦ꯫ ꯂꯩꯁꯅꯥ ꯐꯣꯟꯗꯨ ꯄꯥꯏꯔꯛꯇꯦ꯫ ꯂꯩꯁꯅꯥꯅ ꯀꯤꯁꯟꯒꯤ ꯐꯣꯟ ꯂꯥꯛꯑꯦ ꯍꯥꯏꯕꯗꯤ ꯈꯪꯉꯤ꯫ ꯀꯤꯁꯟꯗ ꯃꯥꯒꯤ ꯋꯥꯁꯦ ꯀꯔꯝꯅ ꯍꯥꯏꯒꯅꯤ ꯈꯟꯗꯨꯅ ꯐꯣꯟ ꯑꯗꯨꯗꯤ ꯄꯥꯏꯈꯤꯗ꯭ꯔꯦ꯫ ꯀꯤꯁꯟꯁꯨ ꯊꯋꯥꯏ ꯅꯨꯡꯉꯥꯏꯇꯕ ꯑꯃ ꯌꯥꯎꯅ, "ꯂꯩꯁꯅꯥ, ꯅꯪꯃꯛꯅ ꯑꯁꯨꯝꯅ ꯇꯧꯔꯝꯒꯅꯤ ꯍꯥꯏꯕꯗꯤ ꯑꯩꯗꯤ ꯊꯥꯖꯔꯣꯏ꯫ ꯑꯗꯨꯒ ꯅꯪꯗꯤ ꯌꯥꯝ ꯉꯝꯕ ꯅꯨꯄꯤꯅꯤ꯫ ꯑꯩꯒꯤ ꯊꯥꯖꯕ ꯃꯥꯡꯍꯟꯕꯁꯤꯅ ꯅꯪꯒꯤ ꯅꯔꯥꯟ ꯑꯣꯏꯔꯕꯅꯤꯅ ꯑꯩꯒꯤ ꯐꯣꯟꯗꯣ ꯅꯪ ꯄꯥꯏꯕ ꯉꯝꯗꯕꯅꯦ꯫" ꯀꯤꯁꯟꯗꯤ ꯑꯁꯨꯝꯅ ꯂꯩꯁꯅꯥꯕꯨ ꯂꯥꯟꯅ ꯂꯧꯈ꯭ꯔꯦ꯫ ꯁꯣꯝꯗꯅ ꯂꯩꯁꯅꯥ ꯀꯤꯁꯟꯅ ꯐꯣꯟ ꯇꯧꯔꯛꯄꯗꯤ ꯌꯥꯝ ꯄꯥꯏꯅꯤꯡꯉꯤ, ꯋꯥꯔꯤ ꯁꯥꯟꯅꯅꯤꯡꯉꯤ꯫ ꯂꯩꯁꯅꯥꯅ ꯈꯧꯔꯥꯡꯅ ꯉꯥꯏꯔꯛꯄꯗꯨꯁꯨ ꯃꯥꯇꯅꯤ꯫ ꯑꯗꯨꯕꯨ ꯂꯩꯁꯅꯥ ꯐꯣꯟꯗꯨꯗ ꯑꯗꯨꯝ ꯌꯦꯡꯗꯨꯅ ꯂꯩ꯫ ꯂꯩꯁꯅꯥꯅ ꯀꯤꯁꯟꯗ ꯐꯣꯟ ꯇꯧꯔꯒꯦ, ꯊꯣꯛꯄ ꯑꯃ ꯂꯥꯛꯆꯅꯤ ꯍꯥꯏꯗꯨꯅ ꯈꯜꯂꯤ꯫ ꯐꯣꯟ ꯇꯧꯏ ꯀꯤꯁꯟꯗ꯫ ꯐꯣꯟ ꯑꯗꯨ ꯄꯥꯏꯔꯛꯑꯦ꯫ ꯑꯗꯨꯒ ꯂꯩꯁꯅꯥꯗ ꯑꯁꯨꯝꯅ ꯍꯥꯏꯔꯛꯑꯦ, "ꯂꯩꯁꯅꯥ, ꯑꯩꯅ ꯇꯥꯔꯤꯕ ꯄꯥꯎꯁꯦ ꯑꯆꯨꯝꯕ꯭ꯔꯥ?" ꯂꯩꯁꯅꯥ ꯉꯥꯏꯍꯥꯛ ꯇꯨꯃꯤꯟꯅ ꯂꯩꯔꯦ꯫ ꯑꯗꯨꯒ ꯇꯞꯅ ꯍꯥꯏꯔꯛꯑꯦ, "ꯗꯥ ꯀꯤꯁꯟ, ꯑꯩ ꯀꯔꯤ ꯍꯥꯏꯒꯗꯕꯅꯣ ꯈꯪꯗ꯭ꯔꯦ꯫" ꯀꯤꯁꯟꯅ ꯍꯥꯏꯔꯦ, "ꯑꯗꯨꯒꯤ ꯄꯥꯎꯈꯨꯝꯗꯨ ꯅꯠꯇꯦ ꯑꯩꯅ ꯇꯥꯅꯤꯡꯂꯤꯁꯦ꯫ ꯅꯪ ꯆꯦꯜꯂꯦ ꯍꯥꯏꯁꯦ ꯆꯨꯝꯕ꯭ꯔꯥ? ꯁꯤꯇꯪ ꯍꯥꯏꯔꯛꯎ꯫" ꯂꯩꯁꯅꯥ ꯀꯞꯂꯒ ꯍꯥꯏꯔꯦ, "ꯆꯨꯝꯃꯦ, ꯗꯥ ꯀꯤꯁꯟ꯫" ꯀꯤꯁꯟꯅ, "ꯂꯩꯁꯅꯥ, ꯅꯪꯅ ꯑꯁꯨꯝꯅ ꯇꯧꯒꯅꯤ ꯑꯩ ꯀꯩꯗꯧꯅꯨꯡꯗ ꯊꯥꯖꯔꯨꯗꯕꯅꯤ꯫ ꯅꯪꯅ ꯑꯩꯕꯨ ꯑꯁꯨꯝꯅ ꯃꯤꯔꯥꯏꯗꯧꯕ ꯑꯣꯏꯔꯗꯤ ꯀꯩꯒꯤꯅꯣ ꯅꯪꯅ ꯑꯩꯕꯨ ꯅꯨꯡꯁꯤꯕ ꯁꯥꯔꯤꯕ? ꯂꯩꯁꯅꯥ, ꯑꯩ ꯅꯪꯕꯨ ꯌꯥꯝ ꯅꯨꯡꯁꯤꯌꯦ꯫ ꯑꯩ ꯅꯪ ꯌꯥꯎꯗꯅ ꯍꯤꯡꯕ ꯉꯝꯗꯧ ꯃꯥꯟꯗꯤꯌꯦ, ꯂꯩꯁꯅꯥ꯫" ꯂꯩꯁꯅꯥ ꯋꯥ ꯀꯔꯤꯁꯨ ꯉꯥꯡꯗꯦ꯫ ꯀꯤꯁꯟꯅ, "ꯅꯪꯗꯤ ꯑꯩꯅ ꯌꯨꯝꯗ ꯂꯩꯇ꯭ꯔꯦꯅ ꯌꯥꯝ ꯅꯨꯡꯉꯥꯏꯔꯤꯕ ꯑꯣꯏꯔꯦꯀꯣ? ꯑꯩ ꯂꯥꯛꯀꯅꯤ ꯍꯥꯏꯕ ꯅꯨꯃꯤꯠꯃꯛꯇꯨꯗ ꯅꯪ ꯆꯦꯜꯂꯤꯕꯅꯦꯀꯣ꯫ ꯑꯩ ꯂꯥꯛꯑꯗꯤ ꯅꯪ ꯅꯅꯤꯡ ꯇꯧꯕ ꯐꯪꯂꯔꯣꯏ ꯍꯥꯏꯗꯨꯅ ꯅꯪ ꯆꯦꯟꯈꯤꯕ ꯑꯣꯏꯔꯝꯒꯅꯤ꯫ ꯈꯪꯉꯦ꯫ ꯉꯁꯤ ꯅꯨꯄꯥ ꯀꯌꯥꯅ ꯅꯤꯡꯕ ꯀꯥꯏꯗꯨꯅ ꯌꯨꯗ ꯇꯥꯏꯅꯗꯨꯅ ꯑꯉꯥꯎꯕ ꯑꯃꯒꯨꯝ ꯂꯦꯟꯅꯔꯤꯁꯦ ꯅꯨꯄꯤ ꯅꯈꯣꯏꯒꯤ ꯐꯠꯇꯕꯒꯤ꯫ ꯃꯤꯌꯥꯝꯅꯗꯤ ꯃꯄꯥꯜ ꯊꯣꯡꯒꯤ ꯁꯛꯇꯝꯗꯨꯗꯅꯤ ꯃꯈꯣꯏꯅ ꯎꯔꯤꯕ꯫ ꯃꯈꯣꯏꯅ ꯊꯃꯣꯏꯗ ꯆꯥꯛꯂꯤꯕ ꯃꯩꯆꯥꯛꯇꯨꯗꯤ ꯀꯅꯥꯃꯠꯇꯅ ꯎꯗꯦ꯫ ꯅꯨꯄꯤ ꯈꯨꯗꯤꯡꯃꯛ ꯑꯁꯨꯝꯅ ꯂꯣꯏꯅ ꯇꯧꯔꯝꯒꯗ꯭ꯔꯥ? ꯍꯥꯏꯅꯕ ꯂꯩ, ꯅꯨꯄꯤꯒꯤ ꯊꯃꯣꯏꯁꯦ ꯂꯩꯅꯥꯗꯒꯤꯁꯨ ꯍꯦꯟꯅ ꯊꯣꯠꯂꯦ ꯍꯥꯏꯅꯩ꯫ ꯑꯗꯨꯒ ꯅꯪꯒꯤ ꯊꯃꯣꯏꯗꯤ ꯅꯨꯡꯗꯒꯤꯁꯨ ꯍꯦꯟꯅ ꯀꯜꯂꯦ꯫ ꯉꯁꯤꯗꯒꯤꯗꯤ ꯑꯩꯒꯤ ꯏꯐꯝꯗ ꯅꯪꯕꯨ ꯑꯩꯅ ꯏꯆꯟ ꯑꯃꯒꯨꯝ ꯈꯜꯂꯒꯦ꯫ ꯅꯪꯕꯨ ꯊꯥꯖꯔꯨꯕ ꯑꯩꯒꯤ ꯏꯔꯥꯜ ꯑꯣꯏꯔꯒꯦ꯫ ꯑꯩ ꯊꯝꯂꯒꯦ꯫ ꯅꯪꯒꯤ ꯇꯨꯡꯒꯤ ꯄꯨꯟꯁꯤꯗ ꯅꯨꯡꯉꯥꯏꯅ ꯂꯩꯕ ꯑꯣꯏꯌꯨꯀꯣ꯫" ꯋꯥꯁꯦ ꯍꯥꯏꯔꯝꯂꯒ ꯀꯤꯁꯟ ꯐꯣꯟ ꯑꯗꯨ ꯊꯝꯈ꯭ꯔꯦ꯫ ꯂꯩꯁꯅꯥꯁꯨ ꯀꯤꯁꯟꯕꯨ ꯌꯥꯝꯅꯗꯤ ꯅꯨꯡꯁꯤꯖꯩ, ꯑꯗꯨꯕꯨ ꯍꯧꯖꯤꯛꯇꯤ ꯀꯔꯤꯁꯨ ꯂꯥꯟꯗꯕꯗ ꯂꯥꯟꯅ ꯂꯧꯕꯤꯕꯗꯨꯅ ꯂꯩꯁꯅꯥ ꯌꯥꯏꯐꯕꯕꯨ ꯌꯥꯝꯅ ꯋꯥꯔꯧꯅ ꯀꯞꯆꯔꯤ꯫ ꯀꯤꯁꯟ ꯃꯃꯥꯅ ꯆꯥꯛ ꯆꯥꯁꯦ ꯍꯥꯏꯕꯁꯨ ꯌꯥꯗ꯭ꯔꯦ꯫ ꯃꯃꯥꯗꯤ ꯈꯪꯉꯦ, ꯂꯩꯁꯅꯥ ꯆꯦꯟꯈꯤꯕꯗꯨꯗ ꯇꯧꯔꯤꯕꯅꯤ ꯍꯥꯏꯅ꯫ ꯑꯃꯨꯛꯁꯨ ꯄꯥꯈꯠꯂꯦ, ꯐꯠꯇ ꯅꯨꯡꯗ ꯊꯣꯛꯑꯗꯤ ꯍꯥꯏꯗꯅ꯫ ꯑꯁꯣꯝꯗꯅ ꯌꯥꯏꯐꯕ ꯂꯩꯁꯅꯥꯗ ꯐꯣꯟ ꯇꯧꯔꯦ꯫ ꯂꯩꯁꯅꯥ ꯌꯥꯏꯐꯕꯅ ꯐꯣꯟ ꯇꯧꯔꯛꯄꯗꯣ ꯎꯔꯒ ꯑꯃꯨꯛꯀ ꯍꯦꯟꯅ ꯁꯥꯎꯈ꯭ꯔꯦ꯫ ꯌꯥꯏꯐꯕꯁꯨ ꯈꯪꯉꯦ ꯂꯩꯁꯅꯥ ꯁꯥꯎꯔꯝꯒꯅꯤ ꯍꯥꯏꯕ꯫ ꯑꯗꯨ ꯈꯪꯕꯗꯒꯤ ꯂꯩꯁꯅꯥꯗ ꯐꯣꯟ ꯄꯥꯛ ꯄꯥꯛꯇꯤ ꯇꯧꯔꯛꯇꯦ꯫ ꯃꯥꯁꯨ ꯂꯩꯁꯅꯥꯅ ꯐꯣꯟ ꯄꯥꯏꯃꯜꯂꯛꯇꯕꯗꯨꯗ ꯌꯥꯏꯐꯕ ꯄꯨꯁꯄꯥꯗ ꯑꯃꯨꯛ ꯇꯧꯔꯛꯑꯦ꯫ ꯄꯨꯁꯄꯥꯅ, "ꯀꯩ ꯂꯩꯔꯒꯦ ꯌꯥꯏꯐꯕ?" ꯌꯥꯏꯐꯕꯅ, "ꯄꯨꯁꯄꯥ, ꯂꯩꯁꯅꯥꯗꯣ ꯑꯩꯅ ꯐꯣꯟ ꯇꯧꯕꯗ ꯁꯨꯡꯄꯥꯏ ꯄꯥꯏꯗ꯭ꯔꯦ꯫ ꯃꯥ ꯑꯩꯉꯣꯟꯗ ꯌꯥꯝ ꯋꯥꯔꯧꯕ ꯃꯥꯜꯂꯦ꯫ ꯑꯩꯁꯨ ꯃꯥꯕꯨ ꯅꯨꯡꯁꯤꯕꯗꯒꯤ ꯇꯧꯈꯤꯕꯅꯦ꯫" ꯄꯨꯁꯄꯥꯅ, "ꯂꯩꯁꯅꯥꯅ ꯅꯪꯕꯨ ꯌꯥꯝ ꯁꯥꯎꯕꯅꯦ꯫ ꯃꯥꯅ ꯁꯥꯎꯕ ꯐꯔꯒ ꯑꯣꯏꯅ ꯋꯥꯔꯤꯗꯣ ꯇꯞꯅ ꯁꯥꯟꯅꯔꯣ, ꯅꯠꯇ꯭ꯔꯗꯤ ꯌꯥꯔꯔꯣꯏ꯫" ꯌꯥꯏꯐꯕꯅ, "ꯍꯣꯏ, ꯑꯗꯣ ꯅꯪ ꯆꯠꯇꯨꯅ ꯃꯥꯕꯨ ꯈꯔ ꯊꯦꯝꯕꯤꯌꯨ, ꯑꯩꯕꯨ ꯁꯥꯎꯕꯗꯣ ꯈꯔ ꯐꯅꯕ꯫" ꯄꯨꯁꯄꯥꯅ ꯈꯨꯝꯃꯦ, "ꯍꯣꯏ, ꯑꯩ ꯍꯌꯦꯡ ꯆꯠꯀꯦ꯫ ꯑꯗꯨꯕꯨ ꯗꯥ ꯀꯤꯁꯟꯗꯣ ꯍꯧꯖꯤꯛ ꯃꯌꯨꯝꯗ ꯊꯣꯛꯂꯛꯑꯦ꯫ ꯗꯥ ꯀꯤꯁꯟꯅ ꯂꯩꯁꯅꯥ ꯆꯦꯟꯈ꯭ꯔꯦ ꯈꯪꯂꯛꯄꯗ ꯀꯔꯤ ꯑꯣꯏꯅꯤ ꯈꯪꯗꯦ꯫ ꯃꯈꯣꯏ ꯑꯅꯤꯗꯤ ꯌꯥꯝ ꯅꯨꯡꯁꯤꯅꯖꯕꯅꯦ꯫ ꯈꯪꯗ꯭ꯔꯦꯗ, ꯑꯩꯁꯨ ꯀꯔꯤ ꯍꯥꯏꯗꯣꯏꯅꯣ꯫ ꯃꯁꯤ ꯄꯨꯝꯅꯃꯛ ꯊꯣꯛꯍꯜꯂꯤꯕꯁꯦ ꯑꯩꯅ ꯊꯣꯛꯍꯟꯕ ꯉꯥꯛꯇꯅꯤ꯫ ꯑꯩꯅ ꯅꯈꯣꯏ ꯑꯅꯤ ꯀꯥꯏꯅꯍꯜꯂꯝꯗ꯭ꯔꯕꯗꯤ ꯃꯁꯤ ꯊꯣꯛꯂꯝꯃꯣꯏ꯫ ꯌꯥꯏꯐꯕ, ꯅꯪ ꯑꯩꯕꯨ ꯍꯥꯠꯀꯦꯁꯨ ꯍꯥꯠꯂꯨ, ꯑꯩ ꯏꯁꯥꯅ ꯌꯥꯖꯔꯒꯦ꯫" ꯌꯥꯏꯐꯕꯅ, "ꯌꯥꯔꯦ ꯄꯨꯁꯄꯥ, ꯃꯗꯨ ꯍꯧꯈ꯭ꯔꯕ ꯋꯥꯔꯤꯅꯤ꯫ ꯑꯩ ꯅꯪꯉꯣꯟꯗ ꯀꯩꯁꯨ ꯅꯨꯡꯉꯥꯏꯇꯕ ꯂꯩꯇ꯭ꯔꯦ꯫ ꯅꯪꯅ ꯑꯩꯒꯤ ꯃꯇꯦꯡ ꯄꯥꯡꯗ꯭ꯔꯗꯤ ꯑꯩ ꯎꯄꯥꯏ ꯂꯩꯇ꯭ꯔꯦ꯫" ꯄꯨꯁꯄꯥꯅ, "ꯍꯣꯏ, ꯑꯩꯅꯗꯤ ꯅꯪꯒꯤ ꯃꯇꯦꯡꯕꯨꯗꯤ ꯄꯥꯡꯕꯤꯒꯦ꯫" ꯌꯥꯏꯐꯕꯅ ꯑꯃꯨꯛ, "ꯅꯣꯏ ꯗꯥ ꯀꯤꯁꯟꯗꯣ ꯌꯨꯝꯗ ꯂꯩꯔꯕꯣ ꯍꯧꯖꯤꯛ?" "ꯂꯩꯔꯦ꯫" "ꯃꯥꯁꯨ ꯈꯪꯈ꯭ꯔꯕꯣ ꯂꯩꯁꯅꯥ ꯆꯦꯜꯂꯦ ꯍꯥꯏꯕꯁꯦ?" ꯄꯨꯁꯄꯥꯅ ꯑꯃꯨꯛ ꯈꯨꯝꯃꯦ, "ꯉꯔꯥꯡ ꯍꯥꯏꯔꯝꯂꯅꯤ꯫ ꯗꯥ ꯀꯤꯁꯟꯗꯣ ꯅꯨꯡꯗꯤ ꯌꯥꯝ ꯅꯨꯡꯉꯥꯏꯇꯦ꯫ ꯌꯥꯏꯐꯕꯅ ꯍꯥꯏꯔꯦ, "ꯄꯨꯁꯄꯥ, ꯅꯪ ꯑꯝꯇ ꯊꯝꯃꯣ, ꯂꯩꯁꯅꯥ ꯐꯣꯟ ꯇꯧꯔꯛꯑꯦ꯫" ꯄꯨꯁꯄꯥꯁꯨ ꯐꯣꯟ ꯑꯗꯨ ꯊꯝꯈ꯭ꯔꯦ꯫ ꯌꯥꯏꯐꯕꯅ ꯐꯣꯟ ꯑꯗꯨ ꯄꯥꯏꯈꯠꯂꯦ, ꯑꯗꯨꯒ ꯇꯨꯃꯤꯟꯅ ꯂꯩ꯫ ꯂꯩꯁꯅꯥꯅ ꯍꯥꯏꯔꯦ, "ꯀꯩꯒꯤꯅꯣ ꯐꯣꯟ ꯉꯥꯏꯇ ꯉꯥꯏꯇ ꯇꯧꯔꯛꯏꯗꯤ?" ꯌꯥꯏꯐꯕꯅ ꯈꯨꯝꯃꯤ, "ꯀꯩꯁꯨ ꯇꯧꯗꯦꯗ, ꯁꯨꯝ ꯇꯧꯔꯛꯄꯅꯤ, ꯆꯥꯛ ꯆꯥꯔꯕ ꯍꯪꯒꯦꯅ꯫" ꯂꯩꯁꯅꯥꯅ, "ꯅꯪꯅ ꯃꯗꯨ ꯍꯪꯕꯒꯤ ꯀꯥꯟꯅꯕ ꯂꯩꯇꯦ꯫ ꯆꯥꯛ ꯆꯥꯅꯤꯡꯂꯒ ꯆꯥꯅꯤ, ꯆꯥꯅꯤꯡꯗ꯭ꯔꯒ ꯇꯣꯛꯀꯅꯤ꯫ ꯃꯗꯨ ꯅꯪꯅ ꯄꯥꯟꯅꯒꯗꯕ ꯅꯠꯇꯦ꯫" ꯌꯥꯏꯐꯕꯅ ꯍꯥꯏꯔꯦ, "ꯐꯔꯦꯁꯦ, ꯁꯥꯎꯔꯅꯨ꯫ ꯍꯧꯖꯤꯛꯇꯤ ꯀꯩꯗꯧꯔꯨꯅꯤ? ꯅꯪꯒꯤ ꯂꯥꯏꯕꯛꯇ ꯑꯁꯨꯝ ꯊꯣꯛ ꯍꯥꯏꯗꯅ ꯇꯝꯂꯕꯅꯤꯅ ꯈꯜꯂꯨ꯫" ꯂꯩꯁꯅꯥꯅ, "ꯅꯣꯏꯔꯣꯝꯒꯤ ꯑꯍꯜꯈꯩꯗꯨꯗꯤ ꯅꯪꯅ ꯐꯅꯕ ꯑꯗꯨꯝ ꯇꯧꯔꯣ꯫ ꯁꯣꯝꯒꯤꯅ ꯑꯩꯅ ꯊꯣꯛꯄ ꯇꯧꯔꯒꯦ꯫ ꯃꯁꯤꯗ ꯋꯥ ꯃꯈꯥ ꯇꯥꯅꯔꯒꯨꯝꯁꯤ꯫ ꯅꯪꯅ ꯅꯨꯄꯤ ꯑꯃ ꯊꯤꯈꯤꯕꯗ ꯑꯩ ꯀꯩꯝꯇ ꯑꯌꯦꯠꯄ ꯄꯤꯔꯛꯑꯣꯏ꯫ ꯑꯗꯨꯕꯨ ꯑꯩ ꯌꯨꯝꯗꯤ ꯄꯥꯜꯂꯔꯣꯏ꯫ ꯗꯥ ꯀꯤꯁꯟꯒꯤꯗꯃꯛ ꯑꯩꯒꯤ ꯄꯨꯟꯁꯤꯁꯦ ꯑꯁꯨꯝꯅ ꯂꯣꯏꯈ꯭ꯔꯁꯅꯨ꯫" ꯌꯥꯏꯐꯕ ꯂꯩꯁꯅꯥꯒꯤ ꯋꯥꯍꯩꯗꯨꯗ ꯀꯞꯆꯩ꯫ ꯂꯩꯁꯅꯥꯁꯨ ꯈꯪꯉꯦ ꯌꯥꯏꯐꯕ ꯀꯞꯄꯦ ꯍꯥꯏꯕ꯫ ꯑꯗꯨꯕꯨ ꯃꯥꯁꯨ ꯀꯔꯤꯝꯇ ꯍꯥꯏꯗꯦ꯫ ꯃꯥꯒꯤ ꯉꯥꯡꯐꯝ ꯊꯣꯛꯄ ꯑꯗꯨꯝ ꯉꯥꯡꯂꯤ, ꯄꯦꯟꯖꯗꯕꯒꯤ꯫ ꯑꯗꯨꯒ ꯐꯣꯟꯗꯣ ꯂꯩꯁꯅꯥꯅ ꯀꯛꯈ꯭ꯔꯦ꯫ ꯌꯥꯏꯐꯕ ꯐꯒꯗ꯭ꯔꯥ ꯈꯟꯗꯨꯅ ꯇꯧꯔꯨꯕꯅꯤ, ꯑꯗꯨꯕꯨ ꯍꯧꯖꯤꯛꯇꯤ ꯃꯥꯒꯤ ꯅꯤꯡꯕ ꯑꯃꯨꯛꯀ ꯍꯦꯟꯅ ꯀꯥꯏꯕ ꯍꯥꯏꯕꯗꯨ ꯑꯣꯏꯔꯦ꯫ ꯃꯤꯒꯤ ꯃꯃꯥꯡꯗꯁꯨ ꯏꯀꯥꯏꯔꯦ꯫ ꯌꯥꯏꯐꯕ ꯀꯤꯁꯟꯒ ꯋꯥꯔꯤ ꯑꯃꯨꯛꯇꯪ ꯁꯥꯟꯅꯔꯒ ꯃꯥꯅ ꯂꯩꯁꯅꯥ ꯅꯨꯡꯁꯤꯕꯁꯦ ꯃꯩꯅꯝꯕ ꯅꯠꯇꯦ ꯍꯥꯏꯗꯨꯅ ꯈꯪꯍꯟꯅꯤꯡꯉꯤ꯫ ꯑꯗꯨꯕꯨ ꯀꯔꯤꯗꯤ ꯎꯄꯥꯏ ꯂꯩ? ꯀꯤꯁꯟꯁꯨ ꯁꯣꯝꯗ ꯆꯥꯕ ꯊꯛꯄ ꯆꯪꯗꯅ ꯃꯪꯗꯨꯅ ꯂꯩꯈ꯭ꯔꯦ꯫ ꯂꯩꯁꯅꯥꯅ ꯂꯨꯍꯣꯡꯈ꯭ꯔꯗꯤ ꯑꯩ ꯀꯔꯝꯅ ꯍꯤꯡꯍꯧꯒꯅꯤ? ꯉꯝꯂꯣꯏ, ꯑꯩ ꯉꯝꯂꯣꯏ꯫ ꯃꯥ ꯎꯗꯅ ꯃꯤꯀꯨꯞ ꯑꯃ ꯐꯥꯎꯕ ꯑꯩ ꯂꯩꯕ ꯉꯝꯂꯣꯏ ꯍꯥꯏꯗꯨꯅ ꯁꯥꯎꯔꯒ ꯀꯥꯗꯨꯗ ꯂꯩꯔꯤꯕ ꯄꯣꯠ ꯆꯩ ꯄꯨꯝꯕ ꯊꯨꯒꯥꯏꯕ ꯍꯧꯔꯦ꯫ ꯀꯤꯁꯟꯒꯤ ꯃꯃꯥ ꯆꯪꯉꯛꯇꯨꯅ ꯃꯆꯥꯕꯨ ꯈꯥꯝꯖꯤꯜꯂꯦ꯫ ꯃꯃꯥꯅ, "ꯏꯕꯨꯡꯉꯣ, ꯅꯪꯕꯨ ꯀꯥꯎꯕ ꯇꯝꯂꯣ꯫ ꯅꯨꯄꯤꯕꯨ ꯃꯊꯟꯇꯔꯣ? ꯃꯥꯒꯤ ꯃꯃꯥꯡꯗ ꯃꯉꯣꯟꯗꯒꯤ ꯍꯦꯟꯕꯤ ꯑꯃ ꯈꯪꯅꯔꯒ ꯂꯣꯏꯔꯦꯗꯅ꯫ ꯅꯈꯨꯠꯇ ꯊꯤꯜꯂꯣ, ꯅꯪꯅ ꯑꯄꯥꯝꯕ ꯅꯨꯄꯤꯗꯣ ꯏꯃꯥ ꯍꯥꯏꯅꯔꯨꯒꯦ꯫" "ꯏꯆꯥꯅ ꯑꯗꯨꯝꯅ ꯇꯧꯔꯒ ꯑꯩꯕꯨ ꯀꯔꯤ ꯑꯣꯏꯌꯨ ꯍꯥꯏꯕꯅꯣ? ꯅꯪꯅ ꯐꯠꯇ ꯅꯨꯡꯗ ꯊꯣꯛꯑꯗꯤ ꯏꯃꯥꯕꯨ ꯀꯅꯥꯒꯤ ꯑꯁꯥꯗ ꯍꯤꯡꯒꯅꯤ?" ꯀꯤꯁꯟꯅ, "ꯏꯃꯥ, ꯑꯩ ꯂꯩꯁꯅꯥꯁꯦ ꯌꯥꯝ ꯅꯨꯡꯁꯤ꯫ ꯑꯩ ꯃꯥ ꯅꯠꯇ꯭ꯔꯗꯤ ꯀꯅꯥꯝꯇ ꯄꯥꯝꯗꯤꯌꯦ꯫ ꯏꯃꯥ, ꯑꯩꯅ ꯍꯥꯏꯕ ꯋꯥ ꯑꯃ ꯏꯃꯥ ꯌꯥꯕ ꯉꯝꯒꯗ꯭ꯔꯥ? ꯃꯃꯥꯅ, "ꯍꯥꯏꯌꯨ, ꯅꯪꯅ ꯄꯥꯝꯕꯗꯣ ꯀꯔꯤꯅꯣ?" ꯏꯃꯥꯗ, "ꯏꯆꯥꯒꯤ ꯃꯇꯧꯁꯦ ꯏꯃꯥꯁꯨ ꯌꯦꯡꯕ ꯉꯝꯗ꯭ꯔꯦ꯫" ꯀꯤꯁꯟꯅ ꯂꯩꯁꯅꯥꯒꯤ ꯃꯃꯥꯗ, "ꯂꯩꯁꯅꯥꯕꯨ ꯂꯨꯍꯣꯡꯕꯤꯌꯨꯅ ꯍꯥꯏꯕꯤꯌꯨ꯫ ꯑꯗꯨꯒ ꯂꯩꯁꯅꯥꯅ ꯅꯨꯄꯥꯗꯨꯕꯨ ꯅꯨꯡꯁꯤꯕ, ꯄꯥꯝꯅ ꯆꯦꯟꯕ ꯑꯣꯏꯔꯝꯂꯗꯤ ꯃꯥꯒꯤ ꯃꯅꯥꯛꯇ ꯅꯨꯡꯉꯥꯏꯅ ꯂꯩꯖꯈꯤꯁꯅꯨ꯫ ꯑꯗꯨꯒ ꯀꯔꯤꯒꯨꯝꯕ ꯂꯩꯁꯅꯥꯅ ꯃꯁꯥꯅ ꯌꯥꯗꯅ ꯆꯦꯟꯕ ꯑꯣꯏꯔꯝꯂꯗꯤ ꯑꯩ ꯃꯥꯕꯨ ꯂꯧꯕꯗ ꯀꯔꯤ ꯀꯥꯏꯒꯦ, ꯏꯃꯥ?" ꯀꯤꯁꯟꯒꯤ ꯃꯃꯥꯅ, "ꯏꯃꯥꯒꯤꯗꯤ ꯀꯔꯤꯁꯨ ꯑꯀꯥꯏꯕ ꯂꯩꯇꯦ꯫ ꯑꯗꯨꯕꯨ ꯃꯗꯨꯒꯤ ꯋꯥꯗꯣ ꯃꯈꯣꯏꯅ ꯌꯥꯔꯛꯑꯣꯏꯅꯦ꯫ ꯂꯩꯀꯥꯏꯒꯤ ꯃꯤꯅꯣꯛ ꯍꯥꯏꯕ ꯑꯃꯁꯨ ꯂꯩ꯫ ꯅꯨꯄꯤꯒꯤ ꯄꯨꯟꯁꯤꯗꯤ ꯈꯣꯡꯐꯝ ꯑꯃ ꯁꯣꯏꯕꯗ ꯃꯤꯌꯥꯝꯒꯤ ꯉꯥꯡꯅꯐꯝꯒꯤ ꯉꯥꯡꯅꯐꯝ ꯉꯥꯛꯇꯅꯤ꯫" "ꯏꯃꯥ, ꯃꯤꯒꯤ ꯈꯟꯕꯤꯒꯅꯨ꯫ ꯑꯩꯒꯤꯁꯨ ꯈꯔ ꯈꯟꯕꯤꯌꯨ꯫ ꯅꯆꯥꯒꯤꯁꯨ ꯈꯟꯕꯤꯌꯨ꯫ ꯂꯩꯀꯥꯏꯅ ꯑꯃꯗꯤ ꯃꯤꯌꯥꯝꯅ ꯑꯩꯒꯤ ꯑꯋꯥꯕꯁꯦ ꯀꯣꯛꯍꯟꯕ ꯉꯝꯂꯣꯏ꯫ ꯑꯩ ꯀꯅꯥꯝꯇ ꯀꯤꯗꯦ꯫ ꯂꯩꯀꯥꯏꯅ ꯉꯥꯡꯅꯅꯤꯡꯕ ꯉꯥꯡꯅꯁꯅꯨ꯫ ꯑꯩ ꯄꯨꯝꯅꯃꯛꯇꯣ ꯊꯦꯡꯅꯒꯦ꯫" ꯋꯥꯁꯦ ꯍꯥꯏꯗꯨꯅ ꯀꯞꯂꯦ꯫ ꯃꯃꯥꯁꯨ ꯀꯤꯁꯟꯕꯨ ꯀꯣꯟꯗꯨꯅ ꯀꯞꯂꯦ꯫ ꯑꯁꯣꯝꯗꯅ ꯊꯣꯏꯕꯤ ꯃꯆꯥꯅꯨꯄꯥ ꯑꯃ ꯐꯪꯖꯔꯦ꯫ ꯔꯥꯖꯦꯁꯀꯤ ꯃꯃꯥꯗꯤ ꯌꯥꯝ ꯍꯔꯥꯎꯖꯔꯦ ꯃꯁꯨ ꯅꯨꯄꯥ ꯑꯃ ꯐꯪꯕꯗꯨꯗ꯫ ꯑꯁꯨꯝꯅ ꯁꯣꯁꯇꯤꯁꯨ ꯂꯣꯏꯈ꯭ꯔꯦ, ꯃꯌꯥꯝ ꯍꯔꯥꯎ ꯍꯔꯥꯎ ꯇꯧꯗꯅ꯫ ꯑꯗꯨꯕꯨ ꯌꯥꯏꯐꯕꯗꯤ ꯂꯥꯛꯑꯝꯗꯦ꯫ ꯔꯥꯖꯦꯁ ꯀꯩꯗꯧꯔꯕꯅꯣ ꯍꯥꯏꯕꯗꯨꯅ ꯈꯜꯂꯤ꯫ ꯐꯣꯟ ꯇꯧꯕꯁꯨ ꯄꯥꯏꯔꯛꯇꯦ꯫ ꯅꯨꯃꯤꯠ ꯈꯔꯅꯤ ꯍꯧꯈ꯭ꯔꯦ꯫ ꯀꯤꯁꯟꯁꯨ ꯂꯩꯁꯅꯥꯕꯨ ꯀꯥꯎꯕ ꯉꯝꯗꯕꯗꯒꯤ ꯂꯩꯁꯅꯥꯗ ꯃꯦꯁꯦꯖ ꯊꯥꯔꯛꯑꯦ꯫ ꯂꯩꯁꯅꯥꯅꯁꯨ ꯃꯦꯁꯦꯖꯇꯣ ꯍꯜꯂꯦ꯫ ꯉꯥꯏꯍꯥꯛ ꯃꯦꯁꯦꯖ ꯊꯥꯅꯔꯒ ꯀꯤꯁꯟ ꯐꯣꯟ ꯇꯧꯔꯛꯑꯦ꯫ ꯂꯩꯁꯅꯥ ꯐꯣꯟꯗꯤ ꯄꯥꯏꯔꯝꯗꯦ꯫ ꯀꯤꯁꯟꯅ, "ꯂꯩꯁꯅꯥ, ꯋꯥꯔꯤ ꯑꯣꯏꯅ ꯁꯥꯟꯅꯁꯦ, ꯐꯣꯟ ꯄꯥꯏꯔꯣ" ꯍꯥꯏꯗꯨꯅ ꯍꯥꯏꯕꯗꯒꯤ ꯂꯩꯁꯅꯥꯁꯨ ꯐꯣꯟ ꯑꯗꯨ ꯄꯥꯏꯈꯠꯂꯦ꯫ ꯀꯤꯁꯟ ꯂꯩꯁꯅꯥꯒꯤ ꯈꯣꯟꯖꯦꯜ ꯇꯥꯖꯕꯗ ꯇꯨꯃꯤꯟꯅ ꯀꯞꯂꯦ꯫ ꯂꯩꯁꯅꯥꯁꯨ ꯑꯗꯨ ꯃꯉꯥꯏ, ꯃꯥꯁꯨ ꯀꯞꯂꯤꯕꯅꯤ꯫ ꯀꯤꯁꯟꯅ, "ꯂꯩꯁꯅꯥ, ꯑꯩ ꯋꯥ ꯈꯔ ꯍꯪꯒꯦ, ꯅꯪ ꯑꯁꯦꯡꯕ ꯈꯨꯝꯒꯗ꯭ꯔꯥ?" ꯂꯩꯁꯅꯥꯅ, "ꯈꯨꯝꯒꯅꯤ꯫ ꯀꯔꯤꯅꯣ ꯍꯥꯏꯔꯛꯑꯣ꯫" "ꯅꯪ ꯑꯁꯦꯡꯕꯗꯤ ꯍꯥꯏꯌꯨ꯫ ꯅꯪꯅ ꯑꯁꯦꯡꯕ ꯍꯥꯏꯕꯗ ꯑꯩ ꯀꯩꯝꯇ ꯁꯥꯎꯔꯣꯏ꯫" ꯂꯩꯁꯅꯥꯅ, "ꯍꯥꯏꯔꯛꯑꯣ, ꯑꯩꯕꯨ ꯀꯩꯗꯧꯉꯩ ꯋꯥ ꯂꯣꯠꯄ ꯌꯥꯎꯈ꯭ꯔꯒꯦ?" "ꯂꯩꯁꯅꯥ, ꯅꯪꯅ ꯆꯦꯜꯂꯤꯕ ꯅꯨꯄꯥꯗꯣ ꯀꯌꯥꯝ ꯀꯨꯏꯔꯒꯦ ꯈꯪꯅꯕ?" ꯍꯥꯏꯗꯨꯅ ꯍꯪꯂꯛꯑꯦ꯫ ꯂꯩꯁꯅꯥꯅ, ꯗꯥ ꯀꯤꯁꯟ, ꯑꯩ ꯃꯥꯒ ꯍꯥꯟꯅ ꯈꯪꯅꯔꯝꯃꯤ, ꯑꯗꯨꯕꯨ ꯇꯣꯛꯅꯈꯤꯕ ꯀꯨꯏꯔꯦ꯫ ꯃꯥꯅ ꯑꯩꯈꯣꯏ ꯑꯅꯤ ꯈꯪꯅꯩ ꯍꯥꯏꯕꯁꯨ ꯈꯪꯉꯤ꯫ ꯑꯩꯅꯁꯨ ꯗꯥ ꯀꯤꯁꯟ ꯅꯠꯇꯕ ꯀꯅꯥꯗꯁꯨ ꯌꯨꯝ ꯄꯥꯜꯂꯣꯏ ꯍꯥꯏꯈꯤ꯫" ꯀꯤꯁꯟꯅ, "ꯑꯗꯨꯒ ꯀꯃꯥꯏꯅ ꯃꯉꯣꯟꯗ?" ꯂꯩꯁꯅꯥꯅ, "ꯌꯥꯏꯐꯕꯅ ꯊꯣꯛꯂꯣ ꯍꯥꯏꯕꯗ ꯃꯥꯅ ꯀꯔꯝꯅ ꯇꯧꯈꯤꯕ ꯑꯃꯠꯇ ꯆꯤꯠꯊꯗꯅ ꯂꯣꯏꯅ ꯀꯤꯁꯟꯗ ꯇꯝꯂꯦ꯫ ꯀꯤꯁꯟ ꯈꯪꯉꯦ, ꯍꯧꯖꯤꯛꯇꯤ ꯂꯩꯁꯅꯥ ꯂꯥꯟꯗꯦ꯫ ꯃꯥꯕꯨ ꯅꯝꯗꯅ ꯌꯥꯏꯐꯕꯅ ꯐꯥꯕꯅꯦ ꯍꯥꯏꯕ ꯈꯪꯕꯗꯒꯤ ꯀꯤꯁꯟ ꯃꯌꯥ ꯆꯤꯛꯇꯨꯅ ꯈꯥꯡꯂꯦ꯫ ꯂꯩꯁꯅꯥꯕꯨ ꯃꯥꯅ ꯂꯥꯟꯅ ꯂꯧꯔꯝꯕꯗꯨꯁꯨ ꯂꯧꯗ꯭ꯔꯦ꯫ ꯍꯧꯖꯤꯛꯇꯤ ꯀꯤꯁꯟꯅꯁꯨ ꯈꯪꯉꯦ, ꯌꯥꯏꯐꯕꯅ ꯂꯩꯁꯅꯥꯕꯨ ꯌꯥꯝ ꯅꯨꯡꯁꯤꯖꯩ ꯍꯥꯏꯕꯁꯨ꯫ ꯂꯩꯁꯅꯥ ꯊꯃꯣꯏ ꯄꯦꯟꯅ ꯀꯞꯆꯔꯤ, ꯃꯥꯒꯤ ꯍꯧꯈꯤꯕ ꯀꯌꯥꯗꯨꯕꯨ ꯇꯝꯂꯒ꯫ ꯀꯤꯁꯟꯅ, "ꯌꯥꯔꯦꯁꯦ, ꯇꯣꯛꯑꯣ꯫ ꯅꯁꯥꯗꯣ ꯋꯥꯔꯅꯤ꯫ ꯅꯨꯡꯉꯥꯏꯇꯕ ꯋꯥꯈꯜ ꯈꯟꯒꯅꯨ꯫ ꯅꯪꯒꯤꯗꯃꯛ ꯑꯩ ꯂꯦꯡꯗꯅ ꯂꯩꯔꯤ ꯍꯧꯖꯤꯛꯁꯨ꯫" ꯀꯤꯁꯟꯅ ꯑꯁꯨꯝꯅ ꯍꯥꯏꯔꯦ꯫ ꯂꯩꯁꯅꯥꯅ ꯈꯨꯝꯃꯦ, "ꯅꯠꯇꯦ, ꯗꯥ ꯀꯤꯁꯟ, ꯅꯪꯕꯨ ꯃꯤꯅ ꯊꯤꯅ ꯍꯥꯏꯅꯈꯤꯅꯤ꯫ ꯑꯗꯨꯝꯅ ꯍꯥꯏꯒꯅꯨ꯫ ꯑꯩ ꯅꯐꯝꯗ ꯄꯥꯞ ꯂꯪꯁꯤꯟꯕ ꯄꯥꯝꯗꯦ꯫ ꯑꯩꯕꯨ ꯅꯨꯡꯁꯤꯕꯤꯅꯨ꯫" ꯀꯤꯁꯟꯅ, "ꯂꯩꯁꯅꯥ, ꯅꯪꯒꯤ ꯑꯋꯥꯕ ꯑꯩ ꯈꯪꯉꯤ꯫ ꯅꯪꯅꯁꯨ ꯑꯩꯒꯤ ꯑꯋꯥꯕ ꯈꯪꯕꯤꯌꯨ꯫ ꯍꯧꯖꯤꯛ ꯑꯩ ꯅꯪꯒꯤ ꯑꯁꯦꯡꯕ ꯐꯤꯔꯦꯞ ꯑꯃ ꯈꯪꯕ ꯄꯥꯝꯃꯤ꯫" ꯂꯩꯁꯅꯥ, "ꯀꯔꯤ ꯐꯤꯔꯦꯞ? ꯅꯪ ꯌꯥꯏꯐꯕꯗ ꯂꯩꯒꯦ ꯈꯜꯂꯤꯕ꯭ꯔꯥ?" ꯂꯩꯁꯅꯥꯅ ꯈꯨꯝꯃꯛꯏ, "ꯗꯥ ꯀꯤꯁꯟ, ꯑꯩ ꯀꯔꯤ ꯍꯥꯏꯗꯣꯏꯅꯣ ꯈꯪꯗ꯭ꯔꯦ꯫ ꯑꯩ ꯌꯨꯝ ꯄꯥꯜꯂꯔꯣꯏ꯫ ꯑꯩꯅ ꯏꯃꯥꯗ ꯂꯨꯍꯣꯡꯕꯗꯤ ꯈꯔ ꯇꯞꯅ ꯍꯣꯡꯁꯦ ꯍꯥꯏꯗꯨꯅ ꯍꯥꯏꯔꯒ ꯊꯝꯂꯤꯕꯅꯤ꯫ ꯌꯥꯏꯐꯕꯁꯨ ꯃꯔꯛꯇꯨꯗ ꯅꯨꯄꯤ ꯑꯃ ꯊꯤꯔꯣ, ꯑꯩ ꯃꯥꯒ ꯂꯨꯍꯣꯡꯕ ꯉꯝꯂꯣꯏꯅ ꯍꯥꯏꯈ꯭ꯔꯦ꯫ ꯑꯩ ꯌꯨꯝꯗꯤ ꯄꯥꯜꯂꯔꯣꯏ ꯈꯜꯂꯤ꯫" ꯀꯤꯁꯟꯅ, "ꯑꯗꯨꯝꯅ ꯈꯟꯒꯅꯨ, ꯏꯟꯗꯣꯝꯆꯥꯒꯤ ꯑꯄꯥꯝꯕꯗꯨ ꯈꯪꯗꯣꯛꯎ꯫" ꯂꯩꯁꯅꯥꯅ ꯈꯨꯝꯃꯦ, "ꯑꯩꯈꯣꯏ ꯏꯃꯥꯒꯤ ꯑꯄꯥꯝꯕꯗꯤ ꯑꯩꯕꯨ ꯂꯨꯍꯣꯡꯕꯅꯤ꯫ ꯅꯨꯄꯤꯅ ꯆꯦꯜꯂꯨꯔꯒ ꯀꯨꯏꯅ ꯌꯨꯝꯗ ꯊꯝꯕ ꯄꯥꯝꯗꯦꯅ ꯍꯥꯏ꯫ ꯑꯩꯅ ꯅꯨꯃꯤꯠ ꯈꯨꯗꯤꯡꯒꯤ ꯑꯁꯨꯝꯅ ꯀꯞꯇꯨꯅ ꯂꯩꯕꯁꯦ ꯑꯩꯈꯣꯏ ꯏꯃꯥꯁꯨ ꯌꯥꯝꯅꯗꯤ ꯅꯨꯡꯉꯥꯏꯇꯦ꯫ ꯑꯩ ꯈꯪꯉꯤ꯫ ꯑꯗꯨꯕꯨ ꯀꯔꯤꯗꯤ ꯍꯥꯏꯔꯨꯅꯤ? ꯑꯩꯅ ꯃꯥꯒꯤ ꯁꯥꯒꯩꯗ ꯇꯤꯜꯂꯨꯔꯕ ꯍꯥꯏꯕꯗꯣ ꯊꯣꯛꯑꯕꯅꯤꯅ꯫" ꯀꯤꯁꯟꯅ ꯃꯔꯛꯇꯨꯗ ꯍꯥꯏꯔꯦ, "ꯌꯥꯏꯐꯕꯗꯣ ꯅꯨꯄꯤ ꯑꯃ ꯊꯤꯔꯗꯤ ꯅꯣꯏ ꯏꯃꯥꯅ ꯑꯩꯈꯣꯏ ꯑꯅꯤ ꯂꯨꯍꯣꯡꯕꯁꯦ ꯌꯥꯔꯛꯀꯅꯤꯀꯣ?" "ꯌꯥꯏꯐꯕꯗꯣ ꯌꯦꯡꯂꯁꯤ, ꯃꯥꯒꯤ ꯋꯥꯈꯜ ꯑꯣꯟꯈꯤꯕ꯭ꯔꯥ ꯍꯥꯏꯕꯗꯣ꯫" ꯂꯩꯁꯅꯥꯁꯨ ꯌꯥꯔꯦ, ꯀꯤꯁꯟꯕꯨ ꯃꯊꯃꯣꯏ ꯁꯦꯡꯅ ꯅꯨꯡꯁꯤꯕ ꯑꯣꯏꯔꯨꯕꯅ꯫ ꯀꯤꯁꯟꯅ ꯍꯥꯏꯕ ꯈꯨꯗꯤꯡꯃꯛ ꯌꯥꯅꯔꯦ꯫ ꯀꯌꯥꯗ ꯀꯟꯈ꯭ꯔꯕ ꯅꯨꯡꯁꯤꯕꯒꯤ ꯃꯌꯥꯏꯅꯣ? ꯍꯧꯖꯤꯛ ꯀꯔꯤꯕꯨ ꯊꯣꯛꯀꯗꯧꯔꯤ ꯃꯈꯣꯏ ꯑꯍꯨꯝꯁꯦ? ꯑꯁꯣꯝꯗꯅ ꯌꯥꯏꯐꯕꯁꯨ ꯂꯩꯁꯅꯥꯒꯤ ꯋꯥꯈꯜꯗ ꯑꯉꯥꯎꯕ ꯑꯃꯒꯨꯝ ꯂꯩꯔꯤ꯫ ꯌꯥꯏꯐꯕ ꯐꯣꯟꯗꯤ ꯀꯌꯥ ꯇꯧꯔꯛꯈꯤꯗ꯭ꯔꯦ꯫ ꯀꯔꯤꯒꯨꯝꯕ ꯇꯧꯔꯁꯨ ꯂꯩꯁꯅꯥꯅ ꯊꯤꯅ ꯍꯦꯛꯇ ꯉꯥꯡꯕꯤꯔꯦ꯫ ꯁꯣꯝꯗꯁꯨ ꯀꯤꯁꯟ ꯂꯩꯁꯅꯥ ꯂꯥꯟꯗꯦ ꯈꯪꯕꯅꯤꯅ ꯂꯩꯁꯅꯥ ꯌꯥꯏꯐꯕꯗ ꯂꯩꯕ ꯉꯝꯂꯣꯏ ꯍꯥꯏꯕꯅꯤ ꯂꯩꯁꯅꯥꯕꯨ ꯂꯧꯒꯦ ꯍꯥꯏꯗꯨꯅ ꯈꯜꯂꯤ꯫ ꯃꯈꯣꯏ ꯑꯅꯤꯁꯨ ꯋꯥꯔꯤ ꯅꯨꯡꯇꯤꯒꯤ ꯁꯥꯟꯅꯩ꯫ ꯑꯗꯨꯕꯨ ꯍꯥꯟꯅꯗꯧꯅ ꯁꯤꯡꯖꯨ ꯆꯥꯃꯤꯟꯅꯗꯅ ꯂꯝꯕꯤꯗꯒ ꯆꯠꯃꯤꯟꯅꯕꯗꯤ ꯇꯧꯗ꯭ꯔꯦ꯫ ꯂꯩꯀꯥꯏꯅ ꯀꯔꯤ ꯍꯥꯏꯔꯛꯀꯅꯤ ꯍꯥꯏꯗꯨꯅ꯫ ꯂꯩꯁꯅꯥꯅ, "ꯗꯥ ꯀꯤꯁꯟ, ꯌꯥꯏꯐꯕꯗꯣ ꯑꯩꯉꯣꯟꯗ ꯐꯣꯟ ꯑꯗꯨꯝ ꯇꯧꯔꯛꯑꯦ꯫ ꯀꯃꯥꯏꯅ ꯇꯧꯁꯤꯒꯦ?" ꯀꯤꯁꯟ ꯍꯥꯏꯔꯦ, "ꯂꯩꯁꯅꯥ, ꯃꯥꯁꯨ ꯋꯥꯈꯜ ꯅꯨꯡꯉꯥꯏꯔꯝꯃꯣꯏ꯫ ꯑꯗꯨꯅ ꯃꯥꯅ ꯀꯔꯤ ꯍꯥꯏꯅꯤꯡꯉꯤꯅꯣ ꯍꯥꯏꯕꯗꯣ ꯈꯪꯗꯣꯛꯑꯣ꯫ ꯍꯧꯖꯤꯛꯇꯤ ꯑꯩꯁꯦ ꯂꯝꯂꯥꯟꯕ ꯑꯃꯒꯨꯝꯕꯅꯤ꯫ ꯃꯥꯅ ꯋꯥ ꯑꯃ ꯍꯥꯏꯔꯛꯄꯗ ꯑꯩ ꯈꯨꯝꯐꯝ ꯂꯩꯔꯣꯏ꯫ ꯍꯥꯟꯅ ꯅꯪꯒ ꯑꯩꯒ ꯌꯥꯝꯅ ꯅꯨꯡꯁꯤꯅꯔꯝꯕ ꯑꯣꯏꯔꯁꯨ, ꯍꯧꯖꯤꯛꯇꯤ ꯑꯩꯉꯣꯟꯗ ꯃꯥꯅ ꯋꯥ ꯑꯃ ꯉꯥꯡꯂꯛꯄꯗ ꯑꯩ ꯈꯨꯝꯐꯝ ꯂꯩꯔꯣꯏ꯫" ꯂꯩꯁꯅꯥꯅ, "ꯑꯣ, ꯑꯗꯨꯗꯤ ꯗꯥ ꯀꯤꯁꯟꯅ ꯍꯥꯏꯔꯤꯁꯤꯗꯤ ꯑꯩ ꯅꯨꯡꯁꯤꯗ꯭ꯔꯦ, ꯑꯩ ꯄꯥꯝꯗ꯭ꯔꯦ ꯁꯤꯅꯤꯅꯦ꯫ ꯆꯨꯝꯃꯦ, ꯑꯩꯕꯨ ꯀꯅꯥꯅ ꯄꯥꯝꯕꯤꯗꯣꯏꯅꯣ? ꯑꯩꯗꯤ ꯆꯦꯜꯂꯨꯔꯕꯅꯤ꯫ ꯍꯥꯟꯅ ꯑꯩꯕꯨ ꯅꯨꯡꯁꯤꯔꯝꯕꯁꯨ ꯍꯧꯖꯤꯛꯇꯤ ꯑꯩꯕꯨ ꯅꯨꯡꯁꯤꯗ꯭ꯔꯦ, ꯄꯥꯝꯗ꯭ꯔꯤꯁꯤ ꯅꯠꯇ꯭ꯔꯣ?" ꯀꯤꯁꯟꯅ, "ꯂꯩꯁꯅꯥ, ꯅꯪ ꯑꯗꯨꯝꯅ ꯈꯟꯒꯅꯨ꯫ ꯑꯩꯅ ꯍꯥꯏꯕꯗꯤ ꯃꯥꯁꯨ ꯋꯥꯈꯜ ꯅꯨꯡꯉꯥꯏꯔꯝꯂꯣꯏ, ꯅꯪꯅ ꯑꯁꯨꯝ ꯇꯧꯔꯗꯤꯅ ꯍꯥꯏꯕꯅꯤ꯫" ꯂꯩꯁꯅꯥꯅꯗꯤ ꯀꯤꯁꯟꯅ ꯃꯥꯕꯨ ꯅꯨꯡꯁꯤꯕꯤꯗ꯭ꯔꯦ, ꯄꯥꯝꯕꯤꯗ꯭ꯔꯦ ꯍꯥꯏꯗꯨꯅ ꯈꯟꯈ꯭ꯔꯦ꯫ ꯌꯥꯝ ꯊꯨꯅ ꯂꯩꯁꯅꯥ ꯐꯣꯟ ꯑꯗꯨ ꯊꯝꯈꯤ꯫ ꯀꯤꯁꯟ ꯂꯩꯁꯅꯥꯅ ꯐꯣꯟ ꯊꯝꯈꯤꯕꯗꯨꯗ ꯐꯣꯟꯗꯣ ꯑꯃꯨꯛ ꯇꯧꯏ, ꯑꯗꯨꯕꯨ ꯄꯥꯏꯔꯛꯇ꯭ꯔꯦ꯫ ꯀꯤꯁꯟ ꯋꯥꯈꯜ ꯅꯨꯡꯉꯥꯏꯇ ꯅꯨꯡꯉꯥꯏꯇ ꯂꯩꯁꯅꯥ ꯈꯣꯏꯔꯣꯝꯗ ꯂꯥꯛꯏ꯫ ꯇꯟꯖꯥ ꯑꯗꯨꯗ ꯄꯨꯁꯄꯥꯁꯨ ꯂꯩꯁꯅꯥ ꯈꯣꯏꯔꯣꯝꯗ ꯂꯥꯛꯏ꯫ ꯀꯤꯁꯟ ꯄꯨꯁꯄꯥ ꯎꯕꯗ ꯄ꯭ꯔꯞ ꯄ꯭ꯔꯞ ꯆꯪꯉꯤ꯫ ꯑꯗꯨꯒ ꯀꯤꯁꯟꯅ, "ꯄꯨꯁꯄꯥ, ꯀꯗꯥꯏ ꯆꯠꯇꯣꯏꯅꯣ?" ꯄꯨꯁꯄꯥꯅ ꯈꯨꯝꯃꯤ, "ꯑꯦ, ꯗꯥ ꯀꯤꯁꯟ, ꯎꯗꯕ ꯌꯥꯝ ꯀꯨꯏꯔꯦ꯫ ꯑꯩꯕꯨꯗꯤ ꯂꯩꯁꯅꯥ ꯈꯣꯏꯗ ꯆꯠꯂꯨꯒꯦꯅ ꯂꯥꯛꯏꯅꯤ꯫ ꯀꯩꯗꯧꯔꯒꯦ ꯗꯥ ꯀꯤꯁꯟ?" ꯀꯤꯁꯟꯅ ꯈꯨꯝꯃꯤ, "ꯀꯩꯁꯨꯕꯨꯗꯤ ꯅꯠꯇꯦꯗ, ꯋꯥ ꯑꯃ ꯁꯨꯝ ꯍꯥꯏꯅꯤꯡꯕ꯫" ꯄꯨꯁꯄꯥꯅ, "ꯑꯦ, ꯍꯥꯏꯔꯛꯑꯣ, ꯀꯔꯤ ꯋꯥꯅꯣ?" ꯀꯤꯁꯟ ꯀꯔꯤꯕꯨ ꯍꯥꯏꯁꯤꯒꯦ ꯍꯥꯏꯗꯨꯅ ꯈꯜꯂꯤ꯫ ꯂꯩꯁꯅꯥ ꯆꯦꯜꯂꯦ ꯈꯪꯅ ꯈꯪꯅ ꯂꯩꯁꯅꯥꯒ ꯄꯥꯎ ꯐꯥꯎꯅꯩ ꯍꯥꯏꯗꯨꯅ ꯈꯟꯈꯤꯗ꯭ꯔꯥ ꯍꯥꯏꯗꯨꯅ ꯀꯤꯁꯟ ꯌꯥꯝꯅꯁꯨ ꯏꯀꯥꯏꯔꯝꯃꯤ꯫ ꯄꯨꯁꯄꯥꯗꯤ ꯈꯪꯉꯤ, ꯀꯤꯁꯟꯒꯤ ꯃꯑꯣꯡ ꯑꯗꯨ ꯀꯔꯤꯒꯨꯝꯕ ꯈꯔ ꯂꯩꯁꯅꯥꯗ ꯍꯥꯏꯍꯟꯅꯤꯡꯉꯦ ꯍꯥꯏꯕꯁꯦ꯫" ꯀꯤꯁꯟꯅ, "ꯂꯩꯁꯅꯥꯗꯣ ꯍꯧꯖꯤꯛ ꯑꯩꯒ ꯋꯥꯔꯤ ꯁꯥꯟꯅꯔꯝꯕꯅꯦꯕ꯫ ꯑꯩꯅ ꯋꯥ ꯈꯔ ꯍꯥꯏꯔꯨꯕꯗꯒꯤ ꯁꯥꯎꯗꯨꯅ ꯐꯣꯟꯗꯣ ꯊꯝꯈ꯭ꯔꯦ꯫" ꯄꯨꯁꯄꯥꯗꯤ ꯀꯤꯁꯟꯅ ꯍꯥꯏꯔꯤꯕꯁꯤꯡꯗꯣ ꯃꯨꯟꯅ ꯇꯥꯔꯤ꯫ ꯀꯤꯁꯟꯅ ꯃꯈꯥ ꯇꯥꯔꯦ, "ꯂꯩꯁꯅꯥꯁꯦ ꯂꯨꯍꯣꯡꯕ ꯉꯝꯂꯣꯏꯅ ꯍꯥꯏꯔꯤ꯫ ꯃꯥꯅ ꯆꯦꯜꯂꯨꯕ ꯅꯨꯄꯥꯗꯨꯁꯨ ꯐꯣꯟ ꯑꯗꯨꯝ ꯇꯧꯔꯦꯅ ꯍꯥꯏ꯫ ꯑꯩꯅ ꯅꯨꯡꯉꯥꯏꯇꯦ, ꯐꯣꯟꯗꯤ ꯄꯥꯏꯕꯤꯌꯨ ꯍꯥꯏꯔꯨꯕꯗꯒꯤ ꯑꯩꯉꯣꯟꯗ ꯁꯥꯎꯈ꯭ꯔꯦ꯫ ꯈꯪꯗꯦ, ꯑꯩꯁꯨ ꯀꯔꯤ ꯇꯧꯗꯣꯏꯅꯣ꯫ ꯑꯩꯅ ꯃꯥꯒꯤ ꯂꯝꯕꯤꯗ ꯌꯥꯝ ꯌꯦꯠꯂ ꯃꯥꯜꯂꯦ꯫" ꯄꯨꯁꯄꯥꯅ, "ꯑꯩꯉꯣꯟꯗꯗꯤ ꯍꯥꯏꯔꯛꯑꯦ ꯌꯥꯏꯐꯕꯅ꯫ ꯃꯥ ꯌꯥꯝ ꯀꯞꯄꯦ, ꯂꯩꯁꯅꯥꯅ ꯐꯣꯟ ꯄꯥꯏꯕꯤꯔꯛꯇꯦ ꯍꯥꯏꯗꯨꯅ꯫ ꯀꯔꯤ ꯅꯨꯡꯒꯤ ꯂꯩꯁꯅꯥꯕꯨ ꯆꯦꯜꯂꯨꯏꯅꯣ ꯍꯥꯏꯅ ꯐꯥꯎ ꯈꯟꯕ ꯃꯥꯜꯂꯦ꯫ ꯍꯧꯖꯤꯛꯇ ꯃꯥ ꯌꯥꯝ ꯅꯤꯡꯉꯝꯗ꯭ꯔꯕ ꯃꯥꯜꯂꯦ꯫ ꯗꯥ ꯀꯤꯁꯟꯕꯨꯁꯨ ꯃꯥꯅ ꯂꯩꯁꯅꯥꯁꯦ ꯗꯥ ꯀꯤꯁꯟꯗ ꯑꯣꯏꯅ ꯂꯨꯍꯣꯡꯕꯤꯔꯣ ꯍꯥꯏꯅꯁꯨ ꯍꯥꯏꯒꯦ ꯍꯥꯏꯗꯨꯅ, ꯑꯗꯨꯕꯨ ꯂꯩꯁꯅꯥꯅ ꯐꯣꯟ ꯄꯥꯏꯕꯤꯗ꯭ꯔꯕꯅꯤꯅ ꯎꯄꯥꯏ ꯂꯩꯇ꯭ꯔ ꯃꯥꯜꯂꯦ꯫ ꯀꯨꯏꯔꯕꯅꯤ ꯌꯥꯏꯐꯕꯅ ꯗꯥ ꯀꯤꯁꯟꯒ ꯋꯥꯔꯤ ꯁꯥꯟꯅꯒꯦ ꯍꯥꯏꯔꯛꯏꯁꯦ꯫" ꯀꯤꯁꯟꯅ, "ꯑꯦ, ꯑꯗꯨꯗꯤ ꯑꯩꯁꯨ ꯃꯥꯒ ꯋꯥꯔꯤ ꯁꯥꯟꯅꯅꯤꯡꯗꯅ ꯂꯩꯔꯝꯃꯤꯅꯤ꯫ ꯅꯪꯉꯣꯟꯗ ꯃꯥꯒꯤ ꯅꯝꯕꯔ ꯌꯥꯎꯔꯗꯤ ꯑꯝꯇ ꯄꯤꯔꯛꯑꯣ, ꯑꯩ ꯃꯥꯒ ꯋꯥꯔꯤ ꯑꯝꯇ ꯁꯥꯒꯦ꯫" ꯄꯨꯁꯄꯥꯅ ꯌꯥꯏꯐꯕꯒꯤ ꯅꯝꯕꯔꯗꯣ ꯀꯤꯁꯟꯗ ꯄꯤꯔꯝꯃꯤ꯫ ꯀꯤꯁꯟꯅ, "ꯑꯗꯨꯗꯤ ꯐꯔꯦ, ꯅꯪꯁꯨ ꯂꯩꯁꯅꯥꯈꯣꯏꯗ ꯆꯠꯂꯨꯔꯣ꯫ ꯅꯪꯅ ꯈꯔ ꯊꯦꯝꯕꯤꯔꯝꯃꯨꯀꯣ, ꯆꯥꯛ ꯏꯁꯤꯡ ꯆꯥꯗꯕꯒ ꯇꯧꯒꯅꯣꯅ ꯍꯥꯏꯌꯨ꯫ ꯑꯩꯁꯨ ꯃꯣꯏꯗꯗꯤ ꯆꯪꯅꯤꯡꯉꯤ, ꯑꯗꯨꯕꯨ ꯀꯃꯥꯏꯅ ꯆꯪꯂꯨꯅꯤ? ꯍꯥꯟꯅꯗꯧꯅꯁꯨ ꯄꯨꯟꯕ ꯌꯥꯔꯔꯣꯏ ꯍꯧꯖꯤꯛꯇꯤ꯫" ꯄꯨꯁꯄꯥꯅ, "ꯍꯣꯏ, ꯑꯗꯨꯗꯤ ꯗꯥ ꯀꯤꯁꯟ, ꯑꯩ ꯆꯠꯂꯨꯈꯤꯒꯦ" ꯍꯥꯏꯗꯨꯅ ꯄꯨꯁꯄꯥ ꯂꯩꯁꯅꯥꯈꯣꯏꯗ ꯂꯥꯛꯑꯦ꯫ ꯀꯤꯁꯟꯁꯨ ꯃꯌꯨꯝꯂꯣꯝꯗ ꯆꯠꯈ꯭ꯔꯦ꯫ ꯄꯨꯁꯄꯥ ꯂꯩꯁꯅꯥꯍꯣꯏꯒꯤ ꯃꯌꯨꯝ ꯌꯧꯔꯛꯑꯦ꯫ ꯂꯩꯁꯅꯥ ꯐꯃꯨꯡꯗ ꯍꯤꯞꯇꯨꯅ ꯂꯩꯔꯝꯃꯤ꯫ ꯂꯩꯁꯅꯥꯅ, "ꯑꯦ, ꯄꯨꯁꯄꯥ, ꯂꯥꯛꯏꯔꯣ? ꯁꯦ, ꯆꯪꯉꯣ ꯂꯥꯛꯑꯣ꯫" ꯋꯥꯁꯦ ꯍꯥꯏꯗꯨꯅ ꯄꯨꯁꯄꯥꯕꯨ ꯐꯝꯍꯜꯂꯦ꯫ ꯄꯨꯁꯄꯥꯅ, "ꯂꯩꯁꯅꯥ, ꯅꯪꯕꯨ ꯀꯩꯗꯧꯔꯒꯦ? ꯆꯥꯛꯀ ꯆꯥꯗ꯭ꯔꯕꯣ? ꯅꯌꯥꯡꯁꯨ ꯌꯥꯝ ꯀꯪꯁꯤꯜꯂꯦ ꯍꯟꯗꯛꯇꯤ꯫" ꯂꯩꯁꯅꯥꯅ ꯈꯨꯝꯃꯦ, "ꯈꯪꯗꯦ ꯄꯨꯁꯄꯥ, ꯆꯥꯛꯀ ꯏꯟꯊꯤ ꯅꯨꯡꯉꯥꯏꯅ ꯆꯥꯅꯤꯡꯗꯦ꯫ ꯋꯥꯈꯜꯁꯨ ꯌꯥꯝ ꯅꯨꯡꯉꯥꯏꯇꯦ꯫ ꯑꯩꯈꯣꯏ ꯃꯃꯥꯅꯗꯤ ꯂꯨꯍꯣꯡꯕꯁꯦ ꯈꯔ ꯊꯨꯕ ꯄꯥꯝꯃꯤ꯫" ꯄꯨꯁꯄꯥꯅ, "ꯏꯟꯗꯣꯝꯆꯥꯅ ꯈꯜꯂꯤꯗꯨꯁꯨ ꯆꯨꯝꯃꯤ꯫ ꯆꯦꯜꯂꯨꯔꯒ ꯀꯨꯏꯅ ꯂꯩꯕꯗꯣ ꯄꯥꯝꯗꯕꯒꯤꯅꯤ꯫ ꯅꯨꯄꯥ ꯃꯌꯨꯝꯅꯁꯨ ꯃꯣꯏꯒꯤ ꯍꯥꯏꯕꯗꯣ ꯑꯣꯏꯈ꯭ꯔꯕꯅꯤꯅ ꯃꯣꯏꯗ ꯊꯨꯅ ꯂꯥꯛꯄꯗꯣ ꯄꯥꯝꯂꯝꯒꯅꯤ ꯃꯣꯏꯁꯨ꯫ ꯑꯗꯣ ꯗꯥ ꯀꯤꯁꯟꯗꯣ ꯑꯩꯅ ꯂꯥꯛꯄꯗ ꯊꯦꯡꯅꯩ꯫ ꯅꯪ ꯆꯥꯛꯀ ꯐꯖꯅ ꯆꯥꯁꯤꯜꯂꯨ ꯍꯥꯏꯔꯛꯄꯅꯦ꯫ ꯋꯥꯈꯜ ꯅꯨꯡꯉꯥꯏꯇꯕ ꯈꯟꯒꯅꯨ ꯍꯥꯏꯔꯦ꯫ ꯅꯪ ꯁꯥꯎꯈ꯭ꯔꯦ ꯍꯥꯏꯅꯁꯨ ꯇꯝꯂꯛꯑꯦ꯫ ꯌꯥꯏꯐꯕꯒꯤ ꯅꯝꯕꯔꯁꯨ ꯂꯧꯈꯤꯕꯅꯤ ꯗꯥ ꯀꯤꯁꯟꯅ꯫" ꯂꯩꯁꯅꯥꯅ, "ꯑꯦ, ꯅꯪꯗꯤ ꯀꯩꯒꯤ ꯄꯤꯔꯤꯕ?" ꯄꯨꯁꯄꯥꯅ, "ꯗꯥ ꯀꯤꯁꯟꯅ ꯍꯥꯏꯃꯟꯕꯗꯨꯗ ꯄꯤꯈꯤꯕꯅꯤ꯫" ꯂꯩꯁꯅꯥꯅ, "ꯀꯩꯁꯨꯕꯨꯗꯤ ꯀꯥꯏꯗꯦ, ꯃꯈꯣꯏ ꯑꯅꯤ ꯋꯥꯔꯤ ꯁꯥꯟꯅꯔꯁꯨ꯫" ꯄꯨꯁꯄꯥꯅ ꯑꯃꯨꯛ ꯈꯨꯝꯃꯦ, "ꯌꯥꯏꯐꯕꯅ ꯗꯥ ꯀꯤꯁꯟꯒ ꯅꯈꯣꯏ ꯑꯅꯤ ꯂꯨꯍꯣꯡꯂꯣ ꯍꯥꯏꯅꯁꯨ ꯍꯥꯏꯒꯅꯤꯅ ꯍꯥꯏꯕꯅꯤ꯫ ꯃꯥꯁꯨ ꯌꯥꯝ ꯅꯨꯡꯉꯥꯏꯇ꯭ꯔ ꯃꯥꯜꯂꯦ꯫" ꯂꯩꯁꯅꯥꯅ, "ꯃꯥꯅꯦ ꯌꯥꯝ ꯐꯠꯇ꯭ꯔꯤꯁꯦ꯫ ꯃꯥꯅ ꯊꯣꯛꯍꯟꯕ ꯉꯥꯛꯇꯅꯦ꯫ ꯅꯨꯄꯤꯅꯦꯅ ꯑꯩꯕꯨ ꯎꯁꯤꯠꯇ꯭ꯔꯤꯅꯦ ꯃꯥꯒꯤꯗꯣ꯫ ꯃꯥꯕꯨ ꯑꯩꯅ ꯅꯨꯡꯁꯤꯕ ꯉꯝꯗꯧ ꯃꯥꯟꯗꯦ" ꯍꯥꯏꯗꯨꯅ ꯀꯞꯂꯦ꯫ ꯄꯨꯁꯄꯥꯅ, "ꯀꯩꯗꯧꯔꯨꯅꯤ? ꯍꯧꯖꯤꯛꯇꯤ ꯍꯧꯈ꯭ꯔꯗꯤ ꯍꯧꯈ꯭ꯔꯦꯗꯅ, ꯑꯁꯨꯝꯅ ꯈꯟꯗꯣꯛꯑꯣ꯫ ꯍꯧꯖꯤꯛꯇꯤ ꯗꯥ ꯀꯤꯁꯟꯕꯨ ꯀꯥꯎꯊꯣꯛꯄ ꯉꯝꯅꯕ ꯍꯣꯠꯅꯔꯣ꯫ ꯏꯟꯗꯣꯝꯆꯥꯅꯁꯨ ꯂꯨꯍꯣꯡꯕ ꯄꯥꯝꯂꯕꯅꯤꯅ ꯌꯥꯏꯐꯕꯁꯨ ꯌꯥꯝ ꯐꯠꯇꯕ ꯃꯤꯁꯨ ꯅꯠꯇꯦ꯫ ꯗꯥ ꯀꯤꯁꯟꯅ ꯅꯝꯕꯔ ꯂꯧꯈ꯭ꯔꯤꯗꯣ ꯃꯈꯣꯏ ꯑꯅꯤꯁꯨ ꯋꯥꯔꯤ ꯁꯥꯟꯅꯖꯔꯅꯤ꯫ ꯅꯪꯉꯣꯟꯗ ꯗꯥ ꯀꯤꯁꯟꯅ ꯂꯥꯟꯅ ꯂꯧꯕ ꯀꯌꯥꯗꯨꯁꯨ ꯂꯧꯔꯔꯣꯏꯗꯅ꯫" ꯂꯩꯁꯅꯥꯅ, "ꯑꯗꯨꯕꯨꯗꯤ ꯌꯥꯏ, ꯑꯗꯨꯕꯨ ꯃꯈꯣꯏ ꯑꯅꯤꯒꯤ ꯃꯔꯛꯇ ꯅꯤꯡꯕ ꯀꯥꯏꯕ ꯑꯃꯗꯤ ꯁꯣꯏꯗꯅ ꯌꯥꯎꯔꯅꯤ꯫ ꯍꯧꯖꯤꯛꯇꯤ ꯑꯩꯅ ꯃꯔꯝ ꯑꯣꯏꯔꯒ ꯗꯥ ꯀꯤꯁꯟꯕꯨꯁꯨ ꯃꯥꯡꯍꯟꯕ ꯄꯥꯝꯗꯦ꯫ ꯑꯗꯨꯅ ꯄꯥꯝꯗ꯭ꯔꯁꯨ ꯄꯥꯝꯗꯅ ꯌꯥꯏꯐꯕꯗ ꯑꯗꯨꯝ ꯂꯨꯍꯣꯡꯂꯁꯤꯔꯥ ꯍꯥꯏꯗꯨꯅ ꯈꯜꯂꯤ꯫ ꯑꯩꯈꯣꯏ ꯃꯃꯥꯒꯤ ꯅꯤꯡꯕꯁꯨ ꯀꯥꯏꯗ꯭ꯔꯦꯗꯅ ꯑꯗꯨꯃꯥꯏꯅ ꯇꯧꯔꯗꯤ꯫" ꯄꯨꯁꯄꯥꯅ, "ꯈꯪꯗ꯭ꯔꯦ ꯂꯩꯁꯅꯥ, ꯅꯪꯒꯤ ꯃꯑꯣꯡꯁꯦ ꯑꯩ ꯌꯥꯝ ꯅꯨꯡꯉꯥꯏꯇꯦ꯫ ꯂꯩꯁꯅꯥ, ꯑꯩ ꯅꯪꯒꯤ ꯑꯋꯥꯕꯁꯦ ꯌꯦꯡꯕ ꯉꯝꯗꯤꯌꯦ꯫" ꯋꯥꯁꯦ ꯍꯥꯏꯗꯨꯅ ꯂꯩꯁꯅꯥꯒ ꯄꯨꯁꯄꯥꯒ ꯄꯨꯟꯅ ꯀꯞꯃꯤꯟꯅꯩ꯫ ꯁꯣꯝꯗꯅ ꯀꯤꯁꯟ ꯃꯌꯨꯝ ꯌꯧꯔꯒ ꯌꯥꯏꯐꯕꯒꯤ ꯅꯝꯕꯔꯗꯨꯗ ꯐꯣꯟ ꯇꯧꯔꯛꯑꯦ꯫ ꯑꯗꯨꯕꯨ ꯌꯥꯏꯐꯕꯒꯤ ꯅꯝꯕꯔꯗꯤ ꯑꯣꯐ ꯂꯩꯔꯝꯃꯦ꯫ ꯀꯣꯟꯅ ꯇꯧꯔꯒꯦ ꯍꯥꯏꯗꯨꯅ ꯀꯤꯁꯟꯁꯨ ꯄꯣꯊꯥꯔꯝꯃꯦ꯫ ꯌꯥꯏꯐꯕꯗꯤ ꯊꯕꯛ ꯑꯃ ꯆꯠꯂꯨꯕꯅꯤ꯫ ꯂꯩꯀꯥꯏꯒꯤ ꯅꯨꯄꯤ ꯑꯃ ꯊꯦꯡꯅꯩ꯫ ꯅꯨꯄꯤ ꯑꯗꯨꯅ, "ꯏꯕꯨꯡꯉꯣ ꯌꯥꯏꯐꯕ, ꯅꯪꯒꯤ ꯅꯨꯄꯤꯗꯣ ꯃꯁꯛ ꯌꯥꯝ ꯐꯖꯩꯅꯦꯍꯦ꯫ ꯂꯨꯍꯣꯡꯕꯗꯤ ꯀꯔꯝ ꯀꯥꯟꯗ ꯇꯥꯔꯒꯦ?" ꯑꯁꯨꯝꯅ ꯍꯪꯂꯛꯑꯦ꯫ ꯌꯥꯏꯐꯕꯅ, "ꯀꯨꯏꯗ꯭ꯔꯦ ꯏꯅꯦ꯫" ꯋꯥꯁꯦ ꯍꯥꯏꯔꯝꯂꯒ ꯌꯥꯏꯐꯕꯁꯨ ꯃꯌꯨꯝꯗ ꯆꯪꯂꯛꯑꯦ꯫ ꯉꯥꯏꯍꯥꯛ ꯂꯩꯔꯒ ꯌꯥꯏꯐꯕꯒꯤ ꯐꯣꯟꯗꯣ ꯑꯣꯐ ꯍꯥꯡꯉꯤ꯫ ꯃꯥꯅ ꯑꯣꯞ ꯍꯥꯡꯕꯗ ꯃꯥꯒꯤ ꯐꯣꯟꯗꯨꯗ ꯐꯣꯟ ꯇꯧꯔꯝꯕꯒꯤ ꯅꯝꯕꯔ ꯑꯃ ꯃꯦꯁꯦꯖ ꯂꯥꯛꯑꯦ꯫ ꯌꯥꯏꯐꯕꯅ ꯈꯜꯂꯤ, "ꯀꯅꯥ ꯑꯣꯏꯔꯖꯥꯠꯅꯣꯅꯦ?" ꯅꯝꯕꯔꯗꯨꯗ ꯐꯣꯟ ꯇꯧꯁꯤꯜꯂꯦ꯫ ꯀꯤꯁꯟ ꯉꯥꯏꯍꯥꯛ ꯇꯨꯝꯊꯔꯨꯔꯦ꯫ ꯐꯣꯟ ꯂꯥꯛꯄꯗꯨꯗ ꯍꯧꯒꯠꯂꯒ ꯐꯣꯟꯗꯨ ꯄꯥꯏꯔꯛꯑꯦ꯫ ꯀꯤꯁꯟꯗꯨ ꯈꯪꯉꯤ, ꯌꯥꯏꯐꯕꯅꯤ ꯐꯣꯟ ꯇꯧꯔꯛꯏꯁꯦ ꯍꯥꯏꯕ꯫ ꯌꯥꯏꯐꯕꯅ, "ꯍꯜꯂꯣ, ꯀꯅꯥꯅꯣ ꯐꯣꯟ ꯇꯧꯔꯛꯑꯝꯃꯤꯁꯤꯕꯣ?" ꯀꯤꯁꯟꯅ, "ꯑꯩ ꯄꯨꯁꯄꯥꯈꯣꯏꯒꯤ ꯂꯩꯀꯥꯏꯗꯒꯤꯅꯤ꯫ ꯑꯩꯒꯤ ꯃꯤꯡꯅ ꯀꯤꯁꯟ꯫" ꯌꯥꯏꯐꯕꯅ, "ꯄꯨꯁꯄꯥ ꯍꯣꯏꯅ ꯗꯥ ꯀꯤꯁꯟ ꯍꯥꯏꯅ ꯀꯧꯅꯕꯗꯨꯔꯣ?" "ꯎꯝ, ꯍꯣꯏ, ꯃꯥꯅꯦ꯫" ꯌꯥꯏꯐꯕ ꯈꯪꯉꯦ, ꯂꯩꯁꯅꯥꯅ ꯍꯥꯏꯕ ꯀꯤꯁꯟꯗꯨꯅꯤ ꯍꯥꯏꯕ꯫ ꯌꯥꯏꯐꯕꯅ, "ꯑꯣ, ꯑꯩ ꯈꯪꯖꯍꯧꯗ꯭ꯔꯦ꯫ ꯁꯥꯎꯕ ꯌꯥꯗꯦꯀꯣ꯫" "ꯁꯥꯎꯗꯦꯗ꯫ ꯀꯩꯗꯧꯕꯒꯤ ꯁꯥꯎꯗꯣꯏꯅꯣ? ꯈꯪꯗꯕꯕꯨ꯫" ꯌꯥꯏꯐꯕꯅ ꯑꯃꯨꯛ, "ꯑꯩꯁꯨ ꯁꯣꯝꯒ ꯋꯥꯔꯤ ꯁꯥꯟꯅꯅꯤꯡꯗꯅ ꯂꯩꯔꯝꯃꯤꯅꯦ꯫ ꯌꯥꯝ ꯐꯔꯦ ꯐꯣꯟ ꯇꯧꯔꯛꯄ꯫" ꯀꯤꯁꯟꯅ, "ꯑꯩꯁꯨ ꯅꯝꯕꯔꯁꯦ ꯏꯆꯟ ꯄꯨꯁꯄꯥꯗꯒꯤ ꯂꯧꯕꯅꯤ꯫ ꯂꯥꯟꯅꯗꯤ ꯈꯟꯒꯅꯨꯀꯣ, ꯑꯩꯅ ꯐꯣꯟ ꯇꯧꯔꯦ ꯍꯥꯏꯗꯨꯅ꯫" ꯌꯥꯏꯐꯕꯅ ꯈꯨꯝꯃꯤ, "ꯈꯟꯗꯦꯗ, ꯀꯩꯗꯧꯕꯒꯤ ꯈꯟꯗꯣꯏꯅꯣ?" ꯃꯈꯣꯏ ꯑꯅꯤ ꯋꯥꯔꯤꯁꯦ ꯀꯃꯥꯏꯅ ꯍꯧꯗꯣꯛꯅꯁꯤꯒꯦ ꯈꯟꯕꯗ ꯇꯧꯐꯝ ꯑꯃꯠꯇ ꯈꯪꯗꯕ ꯃꯈꯩ ꯇꯨꯃꯤꯟꯅ ꯂꯩꯅꯩ ꯉꯥꯏꯍꯥꯛꯇꯤ꯫ ꯀꯤꯁꯟꯅ ꯍꯥꯏꯔꯦ, "ꯏꯅꯥꯎ ꯍꯥꯏꯒꯗ꯭ꯔꯥ, ꯅꯪꯒꯤ ꯃꯤꯡꯗꯨꯕꯨ ꯌꯥꯏꯐꯕ ꯍꯥꯏꯕ ꯅꯠꯇ꯭ꯔꯣ?" ꯌꯥꯏꯐꯕꯅ ꯈꯨꯝꯃꯤ, "ꯍꯣꯏ, ꯏꯌꯥꯝꯕ, ꯑꯩꯒꯤ ꯃꯤꯡ ꯌꯥꯏꯐꯕ ꯍꯥꯏꯕꯅꯤ꯫" ꯀꯤꯁꯟꯅ, "ꯑꯣ, ꯑꯗꯣ ꯅꯪ ꯇꯁꯦꯡꯅꯗꯤ ꯈꯨꯝꯃꯨꯀꯣ, ꯑꯩ ꯋꯥ ꯑꯝꯇ ꯍꯥꯏꯒꯦ꯫" "ꯐꯅꯤ ꯏꯌꯥꯝꯕ, ꯀꯔꯤ ꯋꯥꯅꯣ ꯍꯦꯛꯇ ꯍꯥꯏꯕꯤꯌꯨ꯫" ꯀꯤꯁꯟꯅ, "ꯅꯪ ꯂꯩꯁꯅꯥꯁꯦ ꯀꯌꯥꯝ ꯅꯨꯡꯁꯤ?" ꯌꯥꯏꯐꯕꯅ ꯈꯨꯝꯃꯦ, "ꯅꯨꯡꯁꯤ, ꯃꯥꯕꯨ ꯌꯥꯝ ꯅꯨꯡꯁꯤ꯫ ꯑꯩꯅ ꯀꯩꯗꯧꯅꯨꯡꯗ ꯑꯩ ꯃꯥ ꯅꯠꯇꯅ ꯅꯨꯄꯤ ꯑꯃꯠꯇꯒ ꯌꯨꯝ ꯄꯥꯜꯂꯣꯏꯅ ꯈꯟꯈ꯭ꯔꯦ꯫ ꯑꯗꯨꯕꯨ ꯂꯩꯁꯅꯥꯅ ꯂꯨꯍꯣꯡꯕ ꯉꯝꯂꯣꯏꯅ ꯍꯥꯏ꯫ ꯑꯩꯁꯨ ꯃꯥꯒꯤ ꯑꯄꯥꯝꯕꯗ ꯆꯠꯆꯔꯁꯅꯨꯅ ꯈꯜꯂꯦ꯫ ꯍꯧꯖꯤꯛꯇꯤ ꯃꯥꯅ ꯌꯥꯅꯤꯡꯗꯕ, ꯑꯩꯉꯣꯟꯗ ꯂꯩꯔꯒ ꯃꯥꯅ ꯋꯥꯈꯜ ꯅꯨꯡꯉꯥꯏꯇꯅ ꯂꯩꯕꯗꯣ ꯑꯩ ꯌꯦꯡꯕ ꯉꯝꯂꯣꯏ꯫ ꯃꯥꯒꯤ ꯃꯤꯠꯀꯤ ꯄꯤ ꯑꯩ ꯌꯦꯡꯕ ꯄꯥꯝꯗꯦ ꯏꯌꯥꯝꯕ꯫ ꯑꯗꯨꯅ ꯂꯩꯁꯅꯥꯅꯁꯨ ꯄꯥꯝꯖꯕ ꯏꯌꯥꯝꯕꯒ ꯑꯣꯏꯅ ꯂꯨꯍꯣꯡꯕꯁꯦ ꯍꯣꯡꯕꯤꯔꯣ꯫ ꯂꯩꯁꯅꯥꯒꯤ ꯅꯨꯡꯉꯥꯏꯕꯅ ꯑꯩꯒꯤꯁꯨ ꯅꯨꯡꯉꯥꯏꯕꯅꯤ꯫ ꯍꯟꯗꯛ ꯃꯄꯣꯛꯁꯤꯗ ꯃꯥꯕꯨ ꯑꯩꯒꯤ ꯑꯣꯏꯕ ꯐꯪꯗ꯭ꯔꯕꯁꯨ, ꯃꯊꯪꯒꯤ ꯃꯄꯣꯛꯇꯗꯤ ꯃꯥꯕꯨ ꯑꯩꯒꯤ ꯁꯣꯏꯗꯅ ꯑꯣꯏꯒꯅꯤ꯫ ꯑꯩꯅ ꯏꯁꯣꯔꯗ ꯅꯤꯖꯒꯦ꯫" ꯀꯤꯁꯟꯅ, "ꯑꯗꯨꯝꯅ ꯍꯥꯏꯒꯅꯨ꯫ ꯂꯩꯁꯅꯥꯒꯤ ꯋꯥꯈꯜꯗꯣ ꯑꯣꯜꯍꯟꯅꯕ ꯑꯩꯁꯨ ꯍꯣꯠꯅꯒꯦ꯫ ꯑꯃꯔꯣꯝꯗꯗꯤ ꯑꯩꯗꯤ ꯂꯩꯁꯅꯥꯕꯨ ꯅꯨꯡꯁꯤꯖꯕ ꯈꯛꯇꯅꯤ꯫ ꯑꯗꯨꯒ ꯅꯪꯅ ꯂꯩꯁꯅꯥꯕꯨ ꯃꯤꯌꯥꯝ ꯃꯃꯥꯡꯗ ꯅꯪꯒꯤꯅꯤ ꯍꯥꯏꯗꯨꯅ ꯁꯛ ꯇꯥꯛꯈ꯭ꯔꯕꯅꯤ꯫ ꯅꯪꯒꯤꯁꯨ ꯈꯜꯂꯨ꯫ ꯑꯩꯅ ꯋꯥꯕꯁꯤꯗꯤ ꯑꯩ ꯈꯛꯇꯒꯤꯅꯤ꯫ ꯑꯩꯒꯨꯝꯕ ꯀꯌꯥ ꯑꯃꯁꯨ ꯂꯩ꯫ ꯃꯤ ꯈꯨꯗꯤꯡꯃꯛ ꯅꯤꯡꯕ ꯑꯃꯠꯇ ꯊꯨꯡꯕ ꯅꯠꯇꯦ꯫ ꯑꯗꯨꯒ ꯅꯪꯗꯤ ꯃꯤꯒꯤ ꯃꯃꯥꯡꯗ ꯅꯨꯄꯤ ꯆꯦꯜꯂꯦ ꯍꯥꯏꯗꯨꯅ ꯋꯥ ꯋꯥ ꯂꯥꯎꯅꯔꯛꯀꯅꯤ, ꯈꯪꯅꯔꯛꯀꯅꯤ꯫ ꯃꯤꯅ ꯅꯨꯄꯤꯗꯨ ꯄꯤꯔꯛꯇ꯭ꯔꯦ, ꯑꯗꯨꯒ ꯅꯨꯄꯥ ꯑꯃꯗ ꯂꯨꯍꯣꯡꯈ꯭ꯔꯦ ꯍꯥꯏꯕꯁꯤꯕꯨ ꯐꯖꯕ꯭ꯔꯣ? ꯑꯗꯨꯅ ꯂꯩꯁꯅꯥꯒ ꯅꯈꯣꯏ ꯑꯅꯤ ꯁꯣꯏꯗꯅ ꯂꯨꯍꯣꯡꯒꯗꯕꯅꯤ꯫" ꯌꯥꯏꯐꯕꯅ, "ꯏꯌꯥꯝꯕꯒꯤ ꯄꯨꯛꯆꯦꯜꯕꯨꯗꯤ ꯑꯩ ꯌꯥꯝ ꯊꯥꯒꯠꯂꯦ, ꯑꯗꯨꯕꯨ ꯂꯩꯁꯅꯥꯅ ꯌꯥꯗ꯭ꯔꯗꯤ ꯑꯩꯁꯨ ꯎꯄꯥꯏ ꯂꯩꯇꯦ꯫" ꯌꯥꯏꯐꯕꯁꯨ ꯀꯞꯂꯦ, ꯑꯗꯨꯒ ꯀꯤꯁꯟꯁꯨ ꯀꯞꯂꯦ꯫ ꯀꯤꯁꯟꯅ, "ꯀꯞꯀꯅꯨ, ꯅꯨꯄꯥꯅꯕꯨ ꯀꯔꯤꯝꯇ ꯈꯟꯒꯅꯨ, ꯋꯥꯈꯜ ꯅꯨꯡꯉꯥꯏꯅ ꯂꯩꯌꯨ꯫ ꯑꯩ ꯂꯩꯁꯅꯥꯗ ꯋꯥꯔꯤ ꯐꯖꯅ ꯁꯥꯒꯦ, ꯑꯗꯨꯒ ꯅꯈꯣꯏ ꯑꯅꯤ ꯑꯃꯨꯛ ꯋꯥꯔꯤꯗꯨ ꯁꯥꯟꯅꯧ꯫" ꯌꯥꯏꯐꯕꯅ ꯈꯨꯝꯃꯤ, "ꯍꯣꯏ, ꯑꯗꯨꯅ ꯐꯔꯅꯤ ꯏꯌꯥꯝꯕ꯫ ꯏꯌꯥꯝꯕꯅ ꯄꯥꯎꯗꯣ ꯄꯤꯕꯤꯔꯣ꯫" ꯋꯥꯁꯦ ꯍꯥꯏꯔꯒ ꯌꯥꯏꯐꯕꯒ ꯀꯤꯁꯟꯒ ꯑꯅꯤꯗꯣ ꯐꯣꯟ ꯊꯝꯅꯈ꯭ꯔꯦ꯫ ꯀꯤꯁꯟ, ꯂꯩꯁꯅꯥꯕꯨ ꯌꯥꯏꯐꯕꯅ ꯑꯁꯨꯛꯀꯤ ꯃꯇꯤꯛ ꯅꯨꯡꯁꯤꯔꯝꯕꯁꯤꯗ ꯋꯥꯈꯜ ꯑꯃꯨꯛꯀ ꯍꯦꯟꯅ ꯅꯨꯡꯉꯥꯏꯔꯝꯗꯦ꯫ ꯃꯥꯅ ꯈꯜꯂꯝꯕꯗꯤ ꯌꯥꯏꯐꯕꯅ ꯂꯩꯁꯅꯥꯕꯨ ꯑꯁꯤ ꯌꯧꯅ ꯅꯨꯡꯁꯤꯔꯝꯒꯅꯤ ꯍꯥꯏꯕꯗꯤ ꯊꯥꯖꯔꯨꯗꯕꯅꯤ꯫ ꯑꯗꯨꯕꯨ ꯍꯧꯖꯤꯛꯇꯤ ꯈꯪꯂꯦ, ꯌꯥꯏꯐꯕꯅ ꯂꯩꯁꯅꯥꯕꯨ ꯀꯌꯥꯃꯨꯛ ꯅꯨꯡꯁꯤꯖꯒꯦ ꯍꯥꯏꯕꯁꯤ꯫ ꯀꯤꯁꯟ ꯂꯩꯕꯥꯛ ꯃꯈꯥꯗ ꯐꯝꯊꯗꯨꯅ ꯀꯞꯇꯨꯅ ꯂꯩꯈ꯭ꯔꯦ꯫ ꯀꯔꯤꯅꯣ ꯍꯧꯖꯤꯛ ꯃꯥꯅ ꯂꯩꯁꯅꯥꯗ ꯍꯥꯏꯗꯣꯏꯁꯦ? ꯑꯁꯨꯝꯅ ꯈꯟꯕꯗ ꯃꯍꯥꯛ ꯃꯃꯤꯠꯇꯒꯤ ꯃꯄꯤ ꯂꯦꯞꯇꯅ ꯇꯥꯔꯛꯏ꯫ ꯂꯩꯁꯅꯥꯗ ꯃꯥꯅ ꯌꯥꯏꯐꯕꯗ ꯂꯨꯍꯣꯡꯈ꯭ꯔꯣ ꯍꯥꯏꯕꯗ ꯂꯩꯁꯅꯥꯅ ꯀꯔꯤ ꯍꯥꯏꯔꯛꯀꯅꯤ ꯈꯟꯕꯗ, ꯂꯩꯁꯅꯥꯅ ꯂꯥꯟꯅ ꯂꯧꯈ꯭ꯔꯤꯕ ꯑꯗꯨꯁꯨ ꯃꯥꯅ ꯌꯥꯏꯐꯕꯒꯤ ꯐꯣꯟꯗꯣ ꯄꯥꯏꯌꯨ ꯍꯥꯏꯔꯨꯕꯗꯒꯤꯅꯤ꯫ ꯂꯩꯁꯅꯥꯒꯤ ꯋꯥꯈꯜꯗꯒꯤ ꯀꯤꯁꯟꯅ ꯃꯥꯕꯨ ꯄꯥꯝꯕꯤꯗ꯭ꯔꯦ ꯍꯥꯏꯗꯨꯅ ꯑꯃꯨꯛꯀ ꯍꯦꯟꯅ ꯈꯟꯈ꯭ꯔꯅꯤ ꯈꯟꯕꯗ ꯃꯥ ꯇꯧꯐꯝ ꯈꯪꯗ꯭ꯔꯦ꯫ ꯀꯤꯁꯟꯒꯤ ꯃꯃꯥꯁꯨ ꯉꯁꯥꯏꯗꯒꯤ ꯃꯆꯥꯅꯨꯄꯥꯒ ꯌꯥꯏꯐꯕꯒ ꯁꯥꯟꯅꯔꯤꯕ ꯋꯥꯔꯤꯗꯣ ꯂꯣꯏꯅ ꯇꯥꯔꯝꯃꯤ꯫ ꯀꯤꯁꯟꯒꯤ ꯃꯃꯥꯅ ꯈꯪꯉꯤ, ꯃꯆꯥꯒ ꯋꯥꯔꯤ ꯁꯥꯟꯅꯔꯤꯕꯗꯨ ꯂꯩꯁꯅꯥꯅ ꯆꯦꯜꯂꯤꯕ ꯅꯨꯄꯥ ꯑꯗꯨꯅꯤ ꯍꯥꯏꯕ꯫ ꯃꯆꯥꯅ ꯋꯥꯈꯜ ꯅꯨꯡꯉꯥꯏꯇꯕ ꯀꯞꯂꯤꯕꯗꯨ ꯎꯕꯗ ꯀꯤꯁꯟꯒꯤ ꯃꯃꯥ ꯃꯆꯥꯒꯤ ꯃꯅꯥꯛꯇ ꯆꯪꯉꯛꯏ꯫ ꯑꯗꯨꯒ ꯍꯥꯏꯔꯛꯏ, "ꯏꯕꯨꯡꯉꯣ, ꯀꯩꯗꯧꯔꯕꯒꯦ ꯅꯪꯕꯣ? ꯀꯞꯇꯨꯅ ꯂꯩꯔꯗꯤ?" ꯀꯤꯁꯟꯅ, "ꯀꯩꯁꯨ ꯇꯧꯗꯦ ꯏꯃꯥ", ꯑꯁꯨꯝꯅ ꯈꯨꯝꯃꯤ꯫ ꯀꯤꯁꯟꯒꯤ ꯃꯃꯥꯅ, "ꯑꯗꯨꯗꯤ ꯆꯥꯛ ꯆꯥꯊꯣꯛꯅꯕ ꯇꯧꯔꯨ ꯂꯥꯛꯑꯣ꯫" ꯋꯥꯁꯦ ꯍꯥꯏꯔꯒ ꯃꯆꯥꯕꯨ ꯊꯦꯝꯖꯤꯜꯂꯤ꯫ ꯀꯤꯁꯟꯁꯨ ꯃꯃꯥꯅ ꯅꯨꯡꯉꯥꯏꯔꯣꯏ ꯍꯥꯏꯗꯨꯅ ꯃꯃꯥꯒ ꯄꯨꯟꯅ ꯆꯥꯛ ꯆꯥꯕ ꯆꯪꯂꯦ꯫ ꯀꯤꯁꯟ ꯆꯥꯛ ꯆꯥꯔꯤ꯫ ꯃꯃꯥꯅ ꯃꯥꯕꯨ ꯁꯪꯂꯦ꯫ ꯀꯤꯁꯟ ꯆꯥꯛ ꯁꯨꯝ ꯆꯥꯔꯝꯕꯗꯒꯤ ꯃꯈꯨꯠꯇꯨ ꯍꯥꯝꯗꯣꯛꯑꯒ ꯃꯥꯒꯤ ꯀꯥꯗ ꯐꯠ ꯆꯪꯈꯤ꯫ ꯃꯃꯥꯗꯤ ꯀꯔꯤꯅꯣ ꯈꯪꯗꯕꯗꯒꯤ ꯀꯤꯁꯟꯒꯤ ꯇꯨꯡꯗ ꯇꯞꯅ ꯏꯟꯅꯔꯦ꯫ ꯀꯤꯁꯟ ꯃꯥꯒꯤ ꯐꯃꯨꯡꯗ ꯊꯝꯂꯤꯕ ꯐꯣꯟ ꯑꯗꯣ ꯁꯠ ꯄꯥꯏꯈꯠꯂꯒ ꯃꯃꯥ ꯇꯥꯈꯤꯅꯤ ꯍꯥꯏꯗꯨꯅ ꯃꯅꯤꯡꯂꯣꯝꯗ ꯊꯣꯛꯈ꯭ꯔꯦ꯫ ꯃꯃꯥꯁꯨ ꯋꯥꯈꯜ ꯈꯔꯗꯤ ꯏꯪꯉꯤ꯫ ꯀꯤꯁꯟꯅ, "ꯂꯩꯁꯅꯥ, ꯑꯩꯁꯨ ꯐꯣꯟ ꯇꯧꯔꯛꯀꯦꯅ ꯈꯜꯂꯝꯃꯤꯅꯦ꯫ ꯅꯪꯅ ꯇꯧꯔꯛꯄ ꯌꯥꯝ ꯐꯔꯦ꯫" ꯂꯩꯁꯅꯥꯅ, "ꯗꯥ ꯀꯤꯁꯟ, ꯆꯥꯛ ꯆꯥꯔꯕꯣ?" ꯀꯤꯁꯟ, "ꯆꯥꯔꯦ꯫ ꯅꯪꯗꯤ ꯂꯩꯁꯅꯥ?" "ꯑꯩꯁꯨ ꯆꯥꯔꯦ꯫ ꯑꯗꯣ ꯅꯪꯅ ꯌꯥꯏꯐꯕꯒꯤ ꯅꯝꯕꯔ ꯂꯧꯔꯤꯗꯨꯕꯨ ꯀꯩꯒꯤꯅꯣ?" ꯀꯤꯁꯟꯅ ꯈꯨꯝꯃꯦ, "ꯑꯦ, ꯀꯩꯁꯨ ꯇꯧꯗꯦꯗ, ꯁꯨꯝ꯫" ꯂꯩꯁꯅꯥꯅ ꯃꯔꯛ ꯊꯠꯂꯦ, "ꯗꯥ ꯀꯤꯁꯟ, ꯈꯪꯉꯤ, ꯅꯪꯅꯁꯨ ꯑꯩꯕꯨ ꯌꯥꯏꯐꯕꯗ ꯂꯨꯍꯣꯡꯍꯟꯅꯤꯡꯉꯦꯕ꯫ ꯑꯩꯈꯣꯏ ꯃꯃꯥꯅꯁꯨ ꯂꯨꯍꯣꯡꯕꯗꯣ ꯄꯥꯝꯂꯦ꯫ ꯑꯩꯁꯨ ꯈꯪꯉꯤ, ꯑꯩꯅ ꯈꯣꯡꯐꯝ ꯁꯣꯏꯔꯨꯕꯅ ꯑꯩꯕꯨ ꯀꯅꯥꯅꯁꯨ ꯄꯥꯝꯗ꯭ꯔꯦ ꯍꯧꯖꯤꯛꯇꯤ꯫" ꯀꯤꯁꯟꯅ, "ꯂꯩꯁꯅꯥ, ꯅꯪ ꯑꯗꯨꯝꯅꯗꯤ ꯈꯟꯒꯅꯨ꯫ ꯑꯩ ꯅꯪꯕꯨ ꯂꯧꯕ ꯑꯗꯨꯝ ꯉꯝꯒꯅꯤ꯫ ꯅꯪꯕꯨ ꯑꯩꯅ ꯆꯦꯟꯈ꯭ꯔꯦ ꯍꯥꯏꯗꯨꯅ ꯃꯤꯔꯥꯏꯕꯗꯤ ꯑꯩ ꯇꯧꯗꯦ ꯍꯧꯖꯤꯛꯁꯨ꯫ ꯑꯩ ꯅꯪꯕꯨꯗꯤ ꯅꯨꯡꯁꯤꯕꯗꯤ ꯍꯧꯖꯤꯛꯁꯨ ꯍꯟꯗ꯭ꯔꯤ꯫ ꯑꯗꯨꯕꯨ ꯌꯥꯏꯐꯕꯒꯤ ꯈꯟꯕꯗ ꯅꯨꯡꯉꯥꯏꯇꯕꯅꯤ꯫" ꯂꯩꯁꯅꯥꯅ, "ꯗꯥ ꯀꯤꯁꯟ, ꯊꯃꯣꯏꯗ ꯇꯥꯈꯤꯕ ꯃꯃꯤ ꯍꯥꯏꯕꯁꯦ ꯀꯣꯛꯄ ꯉꯝꯗꯦ꯫ ꯌꯥꯝ ꯋꯥꯏ꯫" ꯀꯤꯁꯟꯅ ꯑꯃꯨꯛ, "ꯂꯩꯁꯅꯥ, ꯅꯪ ꯑꯩꯕꯨ ꯌꯥꯝ ꯂꯥꯟꯅ ꯂꯧꯕ ꯃꯥꯜꯂꯦ ꯑꯩꯉꯣꯟꯗ꯫ ꯑꯗꯨꯗꯤ ꯅꯪ ꯑꯩꯕꯨ ꯊꯥꯖꯗ꯭ꯔꯗꯤ ꯑꯩ ꯅꯪꯉꯣꯟꯗ ꯋꯥ ꯑꯃ ꯍꯥꯏꯒꯦ꯫ ꯅꯪ ꯌꯥꯒꯗ꯭ꯔꯥ?" ꯂꯩꯁꯅꯥꯅ ꯈꯨꯝꯃꯛꯏ, "ꯀꯔꯤ ꯋꯥꯅꯣ ꯍꯥꯏꯔꯛꯑꯣ꯫ ꯑꯩꯅ ꯌꯥꯒꯗꯧꯕ ꯑꯣꯏꯔꯗꯤ ꯑꯩ ꯁꯣꯏꯗꯅ ꯌꯥꯒꯦ꯫" ꯀꯤꯁꯟꯅ, "ꯑꯩꯅ ꯍꯥꯏꯔꯤꯕ ꯋꯥꯁꯤꯅ ꯑꯩꯒꯤ ꯑꯔꯣꯏꯕ ꯋꯥꯅꯤ꯫ ꯌꯥꯏꯐꯕꯒꯤ ꯃꯃꯥꯡꯗ ꯅꯪ ꯋꯥꯗꯣ ꯍꯥꯏꯒꯗꯕꯅꯤ꯫ ꯋꯥꯁꯦ꯫ ꯑꯗꯨ ꯅꯠꯇꯅ ꯑꯩꯅ ꯅꯪꯕꯨ ꯍꯦꯛꯇ ꯂꯧꯁꯤꯟꯕ ꯍꯥꯏꯕꯁꯤ ꯃꯥꯒꯤ ꯊꯃꯣꯏꯅ ꯑꯃꯨꯛꯀ ꯍꯦꯟꯅ ꯀꯥꯏꯔꯅꯤ꯫ ꯑꯩꯕꯨꯗꯤ ꯀꯩꯁꯨ ꯀꯥꯏꯗꯦ꯫ ꯑꯩꯈꯣꯏ ꯑꯅꯤꯒꯤ ꯅꯨꯡꯉꯥꯏꯕꯗꯤ ꯊꯨꯡꯂꯅꯤ꯫ ꯑꯗꯨꯕꯨ ꯃꯥꯒꯤ ꯄꯨꯟꯁꯤꯗꯤ ꯀꯔꯤ ꯑꯣꯏꯒꯅꯤ? ꯂꯩꯀꯥꯏꯒꯤ ꯃꯤꯅꯁꯨ ꯅꯪꯕꯨ ꯊꯤꯅ ꯉꯥꯡꯕꯤꯒꯅꯤ꯫ ꯅꯪꯅꯁꯨ ꯑꯩꯕꯨ ꯅꯨꯡꯁꯤꯔꯕꯗꯤ ꯌꯥꯏꯐꯕꯗ ꯁꯦꯡꯅ ꯑꯗꯨꯝ ꯍꯥꯏꯌꯨ꯫" ꯂꯩꯁꯅꯥꯅ, "ꯍꯧꯖꯤꯛꯂꯥ ꯍꯥꯏꯗꯣꯏꯁꯦ?" ꯀꯤꯁꯟꯅ ꯈꯨꯝꯃꯦ, "ꯅꯠꯇꯦ, ꯉꯥꯏꯈꯣ꯫ ꯃꯥꯒ ꯑꯩꯒ ꯍꯥꯟꯅ ꯋꯥꯔꯤ ꯁꯥꯟꯅꯈꯤꯒꯦ꯫ ꯑꯗꯨꯒ ꯑꯩꯈꯣꯏ ꯑꯍꯨꯝ ꯄꯨꯟꯅ ꯌꯥꯅꯔꯕ ꯀꯥꯟꯗ ꯊꯕꯛꯁꯦ ꯇꯧꯒꯗꯕꯅꯤ꯫" ꯂꯩꯁꯅꯥꯅꯁꯨ ꯌꯥꯔꯦ꯫ "ꯐꯔꯦ, ꯅꯈꯣꯏ ꯑꯅꯤ ꯉꯁꯤ ꯋꯥꯔꯤ ꯐꯖꯅ ꯁꯥꯟꯅꯔꯣ꯫ ꯑꯗꯨꯒ ꯋꯥꯁꯤꯡꯗꯣ ꯑꯩꯉꯣꯟꯗ ꯑꯃꯨꯛ ꯍꯥꯏꯔꯛꯑꯣ꯫" ꯋꯥꯁꯦ ꯍꯥꯏꯔꯝꯂꯒ ꯂꯩꯁꯅꯥ ꯐꯣꯟ ꯑꯗꯣ ꯊꯝꯈ꯭ꯔꯦ꯫ ꯂꯩꯁꯅꯥꯅ ꯐꯣꯟ ꯊꯝꯈ꯭ꯔꯕ ꯃꯇꯨꯡꯗ ꯀꯤꯁꯟ ꯋꯥꯈꯜ ꯃꯨꯟꯅ ꯈꯜꯂꯦ꯫ ꯌꯥꯏꯐꯕꯗ ꯍꯣꯔꯦꯟ ꯐꯣꯟ ꯇꯧꯔꯒꯦ ꯈꯜꯂꯦ꯫ ꯉꯥꯏꯍꯥꯛ ꯐꯃꯨꯡꯗ ꯍꯤꯞꯇꯨꯅ ꯂꯩꯔꯦ꯫ ꯃꯄꯥꯟꯗ ꯂꯩꯁꯅꯥꯒꯤ ꯃꯃꯥ ꯄꯨꯔꯅꯤꯃꯥ ꯂꯥꯛꯑꯦ꯫ ꯀꯤꯁꯟꯒꯤ ꯃꯃꯥ ꯊꯣꯛꯂꯛꯇꯨꯅ ꯃꯥꯡꯒꯣꯜꯗ ꯋꯥꯔꯤ ꯁꯥꯟꯅꯔꯤ꯫ ꯀꯤꯁꯟꯒꯤ ꯃꯃꯥꯅ ꯀꯤꯁꯟꯕꯨ ꯀꯧꯊꯣꯔꯛꯑꯦ꯫ ꯀꯤꯁꯟꯁꯨ ꯃꯄꯥꯟꯗ ꯊꯣꯛꯂꯛꯑꯦ꯫ ꯑꯗꯨꯒ ꯀꯤꯁꯟꯅ, "ꯑꯦ, ꯏꯟꯗꯣꯝꯆꯥ, ꯂꯥꯛꯑꯝꯃꯤꯔꯣ?" ꯄꯨꯔꯅꯤꯃꯥꯅ, "ꯍꯣꯏꯅꯦꯍꯦ, ꯅꯪꯒ ꯇꯥꯟꯅꯗꯕ ꯌꯥꯗꯕ ꯃꯇꯥꯡ ꯑꯃ ꯂꯩꯔꯦ꯫ ꯃꯗꯨꯒꯤ ꯏꯟꯗꯣꯝꯆꯥ ꯂꯥꯛꯏꯕꯅꯤ꯫" ꯀꯤꯁꯟꯅ, "ꯍꯦꯛꯇ ꯍꯥꯏꯕꯤꯌꯨ ꯏꯟꯗꯣꯝꯆꯥ, ꯀꯔꯤ ꯇꯧꯒꯗꯒꯦ?" ꯄꯨꯔꯅꯤꯃꯥꯅ, "ꯏꯟꯗꯣꯝꯆꯥꯁꯨ ꯒ꯭ꯌꯥꯟ ꯇꯥꯗ꯭ꯔꯦ ꯇꯧꯔꯤꯁꯦ꯫ ꯅꯪ ꯅꯠꯇꯅ ꯑꯩꯈꯣꯏꯒꯤꯗꯤ ꯃꯇꯦꯡ ꯄꯥꯡꯕꯤꯅꯕ ꯀꯅꯥꯁꯨ ꯂꯩꯇꯦ ꯍꯥꯏꯗꯨꯅ ꯏꯟꯗꯣꯝꯆꯥꯅ ꯀꯣꯏꯗꯕꯗꯒꯤ ꯅꯪꯒꯤ ꯅꯅꯥꯛꯇ ꯍꯦꯛꯇ ꯂꯥꯛꯏꯕꯅꯤ꯫ ꯅꯆꯜꯁꯦ ꯅꯪꯒꯗꯤ ꯌꯥꯝ ꯂꯨꯅ ꯄꯨꯟꯕꯅꯤꯅ ꯅꯪꯅ ꯍꯥꯏꯕ ꯋꯥꯗꯤ ꯁꯣꯏꯗꯅ ꯌꯥꯒꯅꯦꯅ ꯈꯜꯂꯦ꯫" ꯀꯤꯁꯟꯒꯤ ꯃꯃꯥꯁꯨ ꯋꯥꯔꯤꯗꯨ ꯇꯥꯔꯦ꯫ ꯀꯤꯁꯟꯅ, "ꯍꯣꯏ, ꯏꯟꯗꯣꯝꯆꯥ, ꯑꯩꯅ ꯄꯥꯡꯕ ꯌꯥꯕ ꯃꯇꯦꯡꯁꯨ ꯄꯥꯡꯖꯒꯦ꯫" ꯄꯨꯔꯅꯤꯃꯥꯅ ꯂꯩꯁꯅꯥꯒ ꯀꯤꯁꯟꯒ ꯈꯪꯅꯩ ꯍꯥꯏꯕ ꯈꯪꯗꯕ ꯁꯥꯔꯝꯃꯤ꯫ ꯄꯨꯔꯅꯤꯃꯥꯅ ꯍꯥꯏꯔꯛꯏ, "ꯏꯕꯨꯡꯉꯣ, ꯀꯤꯁꯟ, ꯅꯆꯜꯁꯦ ꯆꯦꯜꯂꯨꯔꯣ ꯍꯥꯏꯕꯗꯨ ꯑꯣꯏꯔꯕꯅꯤꯅ ꯃꯤꯒꯤ ꯃꯃꯥꯡꯗ ꯀꯨꯏꯅꯁꯨ ꯂꯩꯍꯟꯅꯤꯡꯗꯦ꯫ ꯑꯗꯨꯕꯨ ꯍꯧꯖꯤꯛ ꯃꯥꯅ ꯂꯨꯍꯣꯡꯕ ꯍꯥꯏꯕꯁꯦ ꯁꯨꯡꯌꯥ ꯌꯥꯗ꯭ꯔꯦ꯫ ꯂꯨꯍꯣꯡꯕ ꯉꯝꯂꯣꯏ ꯍꯥꯏꯗꯨꯅ ꯑꯗꯨꯝ ꯂꯩꯔꯦ꯫ ꯃꯤꯒꯤ ꯃꯃꯥꯡꯗꯗꯤ ꯆꯣꯞꯄ ꯄꯥꯝꯗꯦ꯫ ꯃꯤꯅ ꯅꯨꯄꯥ ꯌꯥꯎꯗꯅ ꯌꯨꯝ ꯄꯥꯟꯕꯕꯨ ꯀꯌꯥꯝ ꯖꯨꯒꯣꯠ ꯆꯥꯗꯣꯏꯅꯣ ꯍꯥꯏꯗꯨꯅ ꯍꯥꯏꯅꯈꯤꯅꯤ꯫ ꯑꯗꯨꯅ ꯅꯪꯅ ꯅꯆꯜꯁꯦ ꯈꯔ ꯊꯦꯝꯅꯧꯗꯅ ꯈꯔ ꯌꯦꯡꯉꯨ꯫ ꯅꯨꯄꯥ ꯃꯌꯨꯝꯗꯗꯤ ꯂꯨꯍꯣꯡꯕꯁꯦ ꯈꯔ ꯊꯨꯁꯦꯅ ꯍꯥꯏꯔꯛꯂꯦ꯫ ꯑꯗꯨꯕꯨ ꯃꯥꯅ ꯌꯥꯕ ꯀꯧꯕ ꯂꯩꯇ꯭ꯔꯦ꯫ ꯌꯨꯝ ꯄꯥꯟꯗ꯭ꯔꯁꯨ ꯂꯩꯔꯅꯤꯅ ꯍꯥꯏꯗꯨꯅ ꯂꯩꯔꯦ꯫ ꯃꯃꯥꯟꯅꯕꯤ ꯄꯨꯁꯄꯥꯗꯗꯤ ꯍꯥꯏꯍꯜꯂꯕꯅꯤ꯫ ꯑꯗꯨꯁꯨ ꯎꯄꯥꯏ ꯂꯩꯇ꯭ꯔꯦ꯫ ꯑꯔꯣꯏꯕ ꯑꯣꯏꯅ ꯅꯪꯅ ꯑꯝꯇ ꯍꯥꯏꯌꯨ" ꯍꯥꯏꯗꯨꯅ ꯄꯨꯔꯅꯤꯃꯥ ꯋꯥꯈꯜ ꯅꯨꯡꯉꯥꯏꯇꯅ ꯀꯞꯂꯦ꯫ ꯀꯤꯁꯟ ꯋꯥꯈꯜ ꯌꯥꯝꯅꯗꯤ ꯅꯨꯡꯉꯥꯏꯇ꯭ꯔꯦ, ꯑꯗꯨꯕꯨ ꯎꯠꯂꯝꯗꯦ꯫ ꯀꯤꯁꯟꯅ, "ꯏꯟꯗꯣꯝꯆꯥ, ꯑꯗꯨꯝꯅ ꯀꯞꯀꯅꯨ꯫ ꯃꯥꯅ ꯌꯥꯗꯕ ꯌꯥꯕ꯭ꯔꯅꯦ? ꯑꯩ ꯍꯥꯏꯒꯦ, ꯃꯥ ꯁꯣꯏꯗꯅ ꯌꯥꯒꯅꯤ꯫" ꯄꯨꯔꯅꯤꯃꯥꯒ ꯀꯤꯁꯟꯒꯤ ꯃꯃꯥꯒꯅ ꯀꯤꯁꯟꯗ, "ꯍꯣꯏ, ꯏꯕꯨꯡꯉꯣ, ꯅꯪꯅ ꯈꯔ ꯍꯥꯏꯗꯨꯅ ꯌꯦꯡꯉꯨ꯫ ꯅꯟꯗꯣꯝꯆꯥꯁꯤꯅ ꯀꯜꯂꯤꯉꯩꯗꯗꯤ ꯐꯩ, ꯅꯟꯗꯣꯝꯆꯥꯁꯤꯅ ꯁꯣꯜꯂꯛꯂꯕ ꯀꯥꯟꯗ ꯃꯥꯅ ꯌꯨꯝ ꯄꯥꯟꯗꯅ ꯂꯩꯕ ꯍꯥꯏꯕꯗꯣ ꯌꯥꯔꯛꯑꯣꯏ꯫ ꯂꯩꯀꯥꯏꯒꯤ ꯃꯤꯅꯣꯛ ꯆꯪꯂꯛꯀꯅꯤ꯫ ꯅꯨꯄꯥ ꯑꯣꯏꯔꯗꯤ ꯀꯔꯤꯁꯨ ꯇꯧꯗ꯭ꯔꯁꯨ ꯌꯥꯕ, ꯅꯨꯄꯤꯅꯤꯅ ꯃꯤꯒꯤ ꯃꯆꯤꯟ ꯍꯥꯏꯕꯁꯦ ꯑꯩꯈꯣꯏꯅ ꯃꯦꯟꯕ ꯉꯝꯕꯗꯤ ꯅꯠꯇꯦ꯫" ꯀꯤꯁꯟꯅ, "ꯏꯟꯗꯣꯝꯆꯥ, ꯑꯩ ꯍꯣꯔꯦꯟ ꯂꯩꯁꯅꯥꯒ ꯋꯥꯔꯤ ꯐꯖꯅ ꯁꯥꯟꯅꯔꯒꯦ꯫ ꯏꯟꯗꯣꯝꯆꯥꯁꯨ ꯋꯥꯈꯜ ꯅꯨꯡꯉꯥꯏꯅ ꯂꯩꯕꯤꯌꯨ, ꯑꯋꯥꯕ ꯈꯟꯒꯅꯨ꯫" ꯄꯨꯔꯅꯤꯃꯥꯅ, "ꯐꯔꯦ, ꯑꯗꯨꯗꯤ ꯏꯟꯗꯣꯝꯆꯥ ꯑꯃꯨꯛ ꯆꯠꯂꯒꯦ, ꯀꯣꯟꯅ ꯑꯃꯨꯛ ꯂꯥꯛꯑꯒꯦ꯫ ꯅꯪꯁꯨ ꯂꯩꯁꯅꯥꯅ ꯆꯦꯟꯈꯤꯕꯗꯒꯤ ꯑꯩꯈꯣꯏꯗꯒ ꯂꯥꯛꯈꯤꯗ꯭ꯔꯦ꯫" ꯀꯤꯁꯟꯅ, "ꯂꯥꯛꯀꯦꯗ ꯏꯟꯗꯣꯝꯆꯥ, ꯍꯟꯗꯛꯁꯦ ꯑꯩ ꯊꯕꯛ ꯈꯔ ꯆꯤꯜꯂꯦ, ꯑꯗꯨꯒꯤꯅꯤ꯫" ꯄꯨꯔꯅꯤꯃꯥꯅ, "ꯍꯣꯏ, ꯍꯣꯏ, ꯈꯔ ꯈꯔꯁꯨ ꯂꯥꯛꯎ꯫ ꯑꯗꯨꯗꯤ ꯏꯟꯗꯣꯝꯆꯥ ꯑꯃꯨꯛ ꯆꯠꯂꯨꯈꯤꯒꯦ" ꯍꯥꯏꯗꯨꯅ ꯄꯨꯔꯅꯤꯃꯥ ꯆꯠꯈ꯭ꯔꯦ꯫ ꯀꯤꯁꯟ ꯄꯨꯔꯅꯤꯃꯥ ꯆꯠꯈꯤꯕꯗꯨꯗ ꯃꯃꯥꯗ ꯃꯨꯟꯅ ꯌꯦꯡꯉꯤ, ꯑꯗꯨꯒ ꯃꯥꯒꯤ ꯀꯥꯗ ꯐꯠ ꯆꯪꯈꯤ꯫ ꯀꯤꯁꯟꯒꯤ ꯃꯃꯥꯁꯨ ꯈꯪꯉꯤ ꯃꯆꯥ ꯅꯨꯡꯉꯥꯏꯇ꯭ꯔꯦ ꯍꯥꯏꯕ꯫ ꯍꯥꯟꯅꯗꯒꯤ ꯍꯧꯅꯁꯨ ꯂꯨꯍꯣꯡꯍꯟꯒꯅꯨ ꯍꯥꯏꯕꯗꯣ ꯅꯤꯡꯁꯤꯡꯉꯛꯏ ꯃꯃꯥꯁꯨ꯫ ꯀꯔꯤꯕꯨ ꯊꯣꯛꯑꯒꯗꯕ ꯍꯥꯏꯗꯨꯅ ꯇꯨꯃꯤꯟꯅ ꯂꯩꯍꯧꯏ꯫ ꯀꯤꯁꯟ ꯃꯥꯒꯤ ꯀꯥꯗ ꯍꯤꯞꯇꯨꯅ ꯂꯩ꯫ ꯀꯤꯁꯟꯅ ꯈꯜꯂꯤ, ꯂꯩꯁꯅꯥꯒꯤ ꯋꯥꯍꯩ ꯑꯃꯅ ꯃꯥꯒꯤ ꯐꯤꯔꯦꯞ ꯑꯣꯏꯔꯒꯦ ꯍꯥꯏꯗꯨꯅ ꯈꯜꯂꯤ꯫ ꯂꯩꯁꯅꯥꯅ, "ꯂꯨꯍꯣꯡꯕ ꯌꯥꯔꯒꯅ ꯂꯨꯍꯣꯡꯈ꯭ꯔꯁꯨꯅ ꯈꯜꯂꯤ, ꯌꯥꯗ꯭ꯔꯒꯅ ꯃꯈꯣꯏ ꯑꯅꯤ ꯀꯗꯥꯏꯗꯅꯣꯃ ꯆꯠꯈ꯭ꯔꯒꯦ ꯍꯥꯏꯗꯨꯅ ꯈꯜꯂꯤ꯫" ꯀꯤꯁꯟ, "ꯀꯔꯤꯕꯨ ꯊꯣꯛꯀꯗꯧꯔꯤ? ꯂꯩꯁꯅꯥꯅ ꯀꯔꯤ ꯍꯥꯏꯔꯛꯄ?" ꯑꯁꯨꯝꯅꯁꯨ ꯈꯜꯂꯤ꯫ ꯑꯁꯣꯝꯗꯁꯨ ꯂꯩꯁꯅꯥ ꯌꯥꯏꯐꯕꯅ ꯀꯔꯤ ꯍꯥꯏꯔꯛꯄ ꯍꯥꯏꯗꯨꯅ ꯈꯜꯂꯤ꯫ ꯇꯟꯖꯥꯗꯨꯗ ꯄꯨꯔꯅꯤꯃꯥ ꯂꯩꯁꯅꯥꯒꯤ ꯃꯅꯥꯛꯇ ꯆꯪꯉꯤ꯫ ꯂꯩꯁꯅꯥ ꯃꯃꯥ ꯆꯪꯂꯛꯄꯗꯨꯗ ꯃꯄꯤꯗꯣ ꯁꯠ ꯇꯩꯊꯣꯛꯑꯦ꯫ ꯄꯨꯔꯅꯤꯃꯥꯅ, "ꯀꯩꯗꯧꯔꯒꯦ ꯏꯆꯥꯕꯨ?" ꯍꯥꯏꯗꯨꯅ ꯍꯪꯂꯛꯏ꯫ ꯂꯩꯁꯅꯥꯅ ꯈꯨꯝꯃꯤ, "ꯀꯩꯁꯨ ꯇꯧꯗꯦ ꯏꯃꯥ, ꯃꯪꯗ ꯕꯕꯥꯒ ꯆꯥꯎꯊꯣꯏꯒꯗꯣ ꯎꯔꯝꯃꯦ, ꯑꯗꯨꯒꯤ ꯊꯋꯥꯏ ꯅꯨꯡꯉꯥꯏꯇꯕꯒꯤ ꯀꯞꯄꯤꯅꯤ ꯏꯃꯥ꯫" ꯄꯨꯔꯅꯤꯃꯥꯅ, "ꯌꯦꯡꯉꯣꯏ, ꯌꯨꯝꯁꯤꯗ ꯂꯩꯔꯤꯁꯦ ꯑꯩꯈꯣꯏ ꯑꯅꯤ ꯈꯛꯇꯅꯤ꯫ ꯅꯪ ꯒ꯭ꯌꯥꯟ ꯇꯧꯀꯣ, ꯏꯃꯥ ꯅꯪꯒꯤ ꯈꯟꯕꯗ ꯊꯋꯥꯏꯁꯦ ꯌꯥꯝ ꯅꯨꯡꯉꯥꯏꯇꯦ꯫ ꯂꯩꯁꯅꯥ, ꯅꯪꯕꯨ ꯏꯃꯥꯒꯤ ꯑꯝꯇ ꯈꯜꯂꯨꯅꯦ꯫ ꯅꯪꯕꯨ ꯌꯨꯝꯁꯤꯗ ꯂꯩꯍꯟꯅꯤꯡꯗꯕꯒꯤ ꯅꯠꯇꯦꯅꯦ꯫ ꯂꯩꯀꯥꯏꯅ ꯀꯔꯤ ꯍꯥꯏꯅꯒꯅꯤ? ꯅꯨꯄꯥ ꯌꯥꯎꯗꯅ ꯌꯨꯝꯕꯥꯟꯕ ꯀꯌꯥꯝ ꯃꯊꯣꯡ ꯆꯥꯒꯗꯒꯦ ꯍꯥꯏꯗꯨꯅ ꯍꯥꯏꯅꯈꯤꯅꯤ꯫ ꯏꯃꯥꯁꯨ ꯈꯪꯉꯦ ꯏꯆꯥꯒꯤ ꯑꯋꯥꯕꯗꯣ꯫ ꯅꯪꯒꯤ ꯗꯥ ꯀꯤꯁꯟꯒ ꯅꯈꯣꯏ ꯑꯅꯤ ꯅꯨꯡꯁꯤꯅꯩ ꯍꯥꯏꯕꯁꯨ ꯏꯃꯥꯅ ꯈꯪꯉꯤ꯫ ꯑꯗꯨꯕꯨ ꯀꯔꯤꯗꯤ ꯎꯄꯥꯏ ꯂꯩ? ꯃꯤꯅ ꯅꯨꯄꯥ ꯑꯃꯗ ꯆꯦꯜꯂꯨꯔꯒ ꯄꯤꯗ꯭ꯔꯒ ꯂꯩꯀꯥꯏꯁꯤꯗ ꯄꯤ ꯍꯥꯏꯗꯅ ꯍꯥꯏꯅꯈꯤꯅꯤꯅꯦ ꯏꯕꯦꯝꯃ꯫ ꯃꯤꯒꯤ ꯃꯆꯤꯟꯁꯦ ꯌꯥꯝ ꯂꯨꯕꯅꯤ꯫ ꯏꯃꯥꯁꯨ ꯈꯪꯉꯤ ꯏꯆꯥꯒꯤ ꯄꯨꯛꯆꯦꯜ꯫ ꯑꯩꯁꯨ ꯅꯨꯡꯁꯤꯅꯦ ꯀꯤꯁꯟꯗꯣ, ꯃꯥꯁꯨ ꯅꯨꯡꯉꯥꯏꯔꯝꯂꯣꯏ꯫ ꯅꯈꯣꯏ ꯑꯅꯤꯒꯤ ꯃꯔꯛꯇ ꯑꯃꯅ ꯀꯥꯎꯕ ꯍꯥꯏꯕꯗꯣ ꯂꯩꯇ꯭ꯔꯕꯗꯤ ꯀꯝꯗꯧꯅꯤ? ꯅꯪꯅ ꯌꯨꯝ ꯄꯥꯟꯗꯅ ꯂꯩꯔꯗꯤ ꯃꯥꯁꯨ ꯅꯪꯒꯤꯗꯃꯛ ꯈꯜꯂꯒ ꯃꯌꯨꯝ ꯄꯥꯜꯂꯣ ꯍꯥꯏꯕꯁꯨ ꯌꯥꯔꯣꯏ꯫ ꯅꯪꯅ ꯅꯨꯡꯉꯥꯏꯅ ꯂꯩꯈ꯭ꯔꯗꯤ ꯃꯥꯁꯨ ꯈꯔꯗ ꯑꯣꯏꯔꯁꯨ ꯋꯥꯈꯜ ꯅꯨꯡꯉꯥꯏꯗꯣꯏꯅꯤ꯫ ꯏꯃꯥꯅ ꯍꯥꯏꯔꯤꯁꯦ ꯌꯥꯎꯀꯣ ꯏꯕꯦꯝꯃ꯫ ꯅꯪꯅ ꯏꯃꯥꯒꯤ ꯑꯋꯥꯕꯁꯦ ꯈꯪꯉꯨꯀꯣ꯫ ꯅꯪꯅ ꯆꯦꯟꯗꯅ ꯂꯩꯕ ꯑꯣꯏꯔꯗꯤ ꯅꯪꯅ ꯀꯤꯁꯟꯗ ꯂꯩꯈꯤꯕꯗ ꯏꯃꯥꯅ ꯀꯔꯤꯝꯇ ꯍꯥꯏꯔꯣꯏꯅꯦ꯫ ꯑꯩꯅ ꯍꯥꯏꯔꯤꯁꯦ ꯅꯪꯒꯤ ꯇꯨꯡꯒꯤ ꯈꯜꯂꯒꯅꯤꯀꯣ꯫ ꯋꯥꯁꯦ ꯍꯥꯏꯗꯨꯅ ꯄꯨꯔꯅꯤꯃꯥ ꯌꯥꯝ ꯀꯞꯄꯦ꯫ ꯂꯩꯁꯅꯥꯁꯨ ꯃꯃꯥꯒꯤ ꯃꯇꯧꯗꯨꯗ ꯌꯥꯝ ꯅꯨꯡꯉꯥꯏꯇ꯭ꯔꯦ꯫ ꯂꯩꯁꯅꯥꯁꯨ ꯃꯃꯥꯅ ꯍꯥꯏꯕꯗꯣ ꯌꯥꯔꯒꯦ ꯍꯥꯏꯗꯨꯅ ꯈꯜꯂꯦ꯫ ꯂꯩꯁꯅꯥꯁꯨ ꯀꯞꯂꯦ꯫ ꯄꯨꯔꯅꯤꯃꯥꯒ ꯃꯃꯥ ꯃꯆꯥ ꯃꯈꯣꯏ ꯑꯅꯤ ꯀꯣꯟꯗꯨꯅ ꯀꯞꯃꯤꯟꯅꯔꯤ꯫ ꯂꯩꯁꯅꯥꯅ, "ꯏꯃꯥ, ꯑꯩ ꯏꯃꯥꯅ ꯍꯥꯏꯕꯗꯣ ꯌꯥꯔꯒꯦ꯫ ꯑꯩ ꯏꯃꯥꯒꯤ ꯅꯤꯡꯕ ꯀꯥꯏꯍꯜꯂꯣꯏ꯫ ꯑꯩꯁꯨ ꯈꯪꯉꯦ ꯏꯃꯥꯅ ꯑꯩꯒꯤꯗꯃꯛ ꯌꯥꯝ ꯋꯥꯏ ꯍꯥꯏꯕ꯫ ꯑꯩꯅ ꯃꯔꯝ ꯑꯣꯏꯔꯒ ꯏꯃꯥꯕꯨ ꯑꯃꯨꯛ ꯍꯟꯅ ꯋꯥꯍꯜꯂꯔꯣꯏ꯫ ꯏꯃꯥ, ꯑꯩ ꯂꯥꯜꯂꯦ, ꯑꯩꯕꯨ ꯑꯝꯇ ꯉꯥꯛꯄꯤꯌꯨ" ꯍꯥꯏꯗꯨꯅ ꯀꯞꯂꯦ꯫ ꯁꯣꯝꯗ ꯀꯤꯁꯟꯒ ꯌꯥꯏꯐꯕꯒ ꯋꯥꯔꯤ ꯁꯥꯟꯅꯔꯝꯃꯤ꯫ ꯀꯤꯁꯟꯅ ꯍꯥꯏꯔꯦ, "ꯌꯥꯏꯐꯕ, ꯂꯩꯁꯅꯥꯒ ꯑꯩꯒ ꯋꯥꯔꯤ ꯁꯥꯟꯅꯔꯦ꯫ ꯋꯥꯁꯦ ꯇꯪ ꯇꯥꯕꯤ ꯑꯃ ꯈꯪꯅꯕ ꯑꯩꯈꯣꯏ ꯑꯍꯨꯝ ꯄꯨꯟꯅ ꯋꯥꯔꯤ ꯁꯥꯟꯅꯔꯁꯤ꯫ ꯑꯗꯨꯅ ꯐꯔꯅꯤ꯫ ꯂꯩꯁꯅꯥꯅ ꯑꯩꯈꯣꯏ ꯑꯅꯤꯒꯤ ꯃꯔꯛꯇ ꯃꯥꯅ ꯅꯨꯡꯁꯤꯖꯕ ꯑꯃ ꯈꯜꯍꯜꯂꯁꯦ꯫ ꯃꯥꯅ ꯈꯜꯂꯛꯄꯗꯣ ꯑꯗꯨꯗ ꯌꯥꯅꯔꯁꯤ꯫ ꯅꯪ ꯈꯜꯂꯛꯑꯦꯅ ꯈꯜꯂꯣ, ꯑꯩꯅ ꯅꯈꯣꯏ ꯑꯅꯤꯗ ꯑꯃꯨꯛ ꯍꯟꯅ ꯌꯦꯠꯂꯣꯏ꯫ ꯑꯗꯨꯒ ꯑꯩ ꯈꯜꯂꯛꯑꯦꯅ ꯈꯜꯂꯁꯦ, ꯅꯪꯁꯨ ꯑꯩꯈꯣꯏ ꯑꯅꯤꯗ ꯌꯦꯠꯅꯒꯨꯝꯁꯤ꯫ ꯃꯁꯤꯗ ꯌꯥꯅꯔꯁꯤ꯫" ꯋꯥꯁꯦ ꯍꯥꯏꯅꯔꯦ꯫ ꯃꯈꯣꯏ ꯑꯅꯤ ꯄꯥꯎꯁꯦ ꯂꯩꯁꯅꯥꯗꯁꯨ ꯇꯝꯂꯦ꯫ ꯀꯤꯁꯟꯅ ꯍꯥꯏꯔꯦ, "ꯂꯩꯁꯅꯥ, ꯅꯪꯅ ꯑꯄꯥꯝꯕ ꯑꯃ ꯈꯜꯂꯣ꯫ ꯏꯕꯥꯅꯤꯒꯤ ꯃꯔꯛꯇ ꯅꯪꯅ ꯈꯟꯕꯗꯨꯗ ꯑꯩꯈꯣꯏ ꯑꯅꯤ ꯌꯥꯅꯔꯦ꯫ ꯉꯁꯤ ꯑꯍꯤꯡꯁꯤꯃ ꯐꯖꯅ ꯈꯜꯂꯣ꯫ ꯑꯗꯨꯒ ꯍꯌꯦꯡ ꯅꯨꯡꯊꯤꯜ ꯑꯩꯈꯣꯏ ꯑꯍꯨꯝ ꯋꯥꯔꯤ ꯄꯨꯟꯅ ꯁꯥꯟꯅꯔꯁꯤ꯫" ꯂꯩꯁꯅꯥꯁꯨ ꯍꯣꯏ ꯍꯥꯏꯗꯨꯅ ꯌꯥꯔꯦ꯫ ꯑꯊꯦꯡꯕ ꯑꯍꯤꯡꯒꯤ ꯃꯇꯝꯅꯤ꯫ ꯂꯩꯁꯅꯥ ꯑꯍꯤꯡꯗꯨꯃ ꯋꯥꯈꯜ ꯃꯨꯟꯅ ꯈꯜꯂꯦ꯫ ꯑꯗꯨꯒ ꯃꯍꯥꯛ ꯇꯞꯅ ꯇꯨꯝꯊꯈ꯭ꯔꯦ꯫ ꯅꯣꯡꯉꯥꯜꯂꯦ꯫ ꯃꯈꯣꯏ ꯑꯍꯨꯝ ꯍꯥꯏꯅꯈꯤꯕ ꯃꯇꯝꯗꯣ ꯌꯧꯔꯛꯑꯦ꯫ ꯌꯥꯏꯐꯕ ꯐꯣꯟ ꯇꯧꯔꯦ ꯀꯤꯁꯟꯗ꯫ ꯌꯥꯏꯐꯕꯅ ꯂꯩꯁꯅꯥꯗ ꯐꯣꯟ ꯇꯧꯑꯣꯅ ꯍꯥꯏꯔꯝꯃꯦ꯫ ꯀꯤꯁꯟ ꯂꯩꯁꯅꯥꯗ ꯐꯣꯟ ꯇꯧꯔꯛꯑꯦ꯫ ꯂꯩꯁꯅꯥꯁꯨ ꯐꯣꯟ ꯑꯗꯨ ꯄꯥꯏꯔꯛꯑꯦ꯫ ꯑꯗꯨꯒ ꯀꯤꯁꯟꯅ, "ꯂꯩꯁꯅꯥ, ꯌꯥꯏꯐꯕꯁꯨ ꯐꯣꯟ ꯄꯥꯏꯔꯕꯅꯤ꯫" ꯀꯤꯁꯟꯅ ꯃꯈꯥ ꯇꯥꯔꯛꯑꯦ, "ꯂꯩꯁꯅꯥ, ꯑꯩꯈꯣꯏ ꯑꯅꯤꯅ ꯅꯪꯕꯨ ꯅꯨꯡꯁꯤ ꯍꯥꯏꯗꯨꯅ ꯑꯩꯈꯣꯏ ꯑꯅꯤꯅ ꯅꯪꯕꯨ ꯂꯧꯕ ꯌꯥꯗꯕꯅꯤꯅ ꯍꯧꯖꯤꯛꯇꯤ ꯑꯩꯈꯣꯏ ꯑꯅꯤꯒꯤ ꯃꯔꯛꯇꯒꯤ ꯅꯪꯅ ꯑꯄꯥꯝꯕ ꯑꯃ ꯈꯜꯂꯨ꯫" ꯑꯁꯨꯝꯅ ꯍꯥꯏꯔꯦ꯫ ꯌꯥꯏꯐꯕꯗꯤ ꯁꯣꯝꯗ ꯌꯥꯝ ꯄꯥꯈꯠꯂꯦ꯫ ꯌꯥꯏꯐꯕꯅ ꯈꯜꯂꯦ, ꯂꯩꯁꯅꯥꯅ ꯀꯩꯗꯧꯅꯨꯡꯗ ꯃꯥꯗꯤ ꯈꯜꯂꯔꯣꯏ ꯍꯥꯏꯗꯨꯅ ꯑꯗꯨꯝ ꯈꯜꯂꯦ꯫ ꯌꯥꯏꯐꯕꯗꯤ ꯇꯨꯃꯤꯟꯅ ꯂꯩ, ꯋꯥ ꯑꯝꯇ ꯉꯥꯡꯗꯦ꯫ ꯃꯔꯝꯗꯤ ꯂꯩꯁꯅꯥꯅ ꯉꯥꯡꯂꯛꯀꯅꯤ ꯈꯟꯕꯗꯒꯤ ꯂꯩꯁꯅꯥꯁꯨ ꯋꯥ ꯑꯝꯇ ꯉꯥꯡꯗꯦ, ꯇꯨꯃꯤꯟꯅ ꯂꯩ꯫ ꯇꯧꯐꯝ ꯈꯪꯗ꯭ꯔꯦ ꯃꯥꯁꯨ꯫ ꯀꯤꯁꯟꯅ, "ꯀꯩꯗꯧꯔꯒꯦ ꯂꯩꯁꯅꯥ? ꯅꯪꯅ ꯇꯨꯃꯤꯟꯅ ꯑꯗꯨꯝ ꯂꯩꯔꯤꯗꯨꯕꯣ?" ꯂꯩꯁꯅꯥꯅ, "ꯀꯩꯁꯨ ꯇꯧꯗꯦ, ꯋꯥꯈꯜ ꯑꯃ ꯁꯨꯝ ꯈꯟꯕꯅꯦ꯫" ꯀꯤꯁꯟꯅ, "ꯍꯣꯏ, ꯈꯜꯂꯨ ꯃꯨꯟꯅ꯫ ꯅꯪꯒꯤ ꯄꯨꯟꯁꯤꯒꯤ ꯂꯩꯃꯤꯟꯅꯒꯗꯕꯅꯤ꯫ ꯅꯪꯒꯤ ꯑꯄꯥꯝꯕꯗꯣ ꯇꯧꯔꯣ ꯍꯥꯏꯗꯨꯅ꯫" ꯂꯩꯁꯅꯥꯅ, "ꯗꯥ ꯀꯤꯁꯟ," ꯑꯁꯨꯝꯅ ꯀꯧꯔꯛꯏ꯫ ꯌꯥꯏꯐꯕꯗꯤ ꯃꯤꯍꯨꯜ ꯆꯣꯡꯕꯗ ꯂꯣꯏꯔꯦ꯫ ꯀꯤꯁꯟꯅ ꯈꯨꯝꯃꯤ, "ꯇꯥꯏꯌꯦ ꯂꯩꯁꯅꯥ꯫" ꯂꯩꯁꯅꯥ ꯇꯨꯃꯤꯟꯅ ꯑꯃꯨꯛ ꯂꯩꯈ꯭ꯔꯦ꯫ ꯉꯥꯏꯍꯥꯛ ꯇꯨꯃꯤꯟꯅ ꯂꯩꯔꯕ ꯃꯇꯨꯡꯗ ꯂꯩꯁꯅꯥꯅ ꯑꯃꯨꯛ ꯀꯧꯔꯛꯏ, "ꯗꯥ ꯀꯤꯁꯟ, ꯅꯪ ꯁꯥꯎꯗꯤ ꯁꯥꯎꯔꯛꯀꯅꯨꯀꯣ꯫" ꯀꯤꯁꯟꯅ, "ꯁꯥꯎꯔꯣꯏꯌꯦ꯫ ꯀꯩꯗꯧꯕꯒꯤ ꯁꯥꯎꯗꯣꯏꯅꯣ? ꯍꯥꯏꯔꯛꯑꯣ ꯅꯪꯒꯤ ꯑꯄꯥꯝꯕꯗꯣ꯫ ꯑꯩꯈꯣꯏ ꯑꯅꯤꯒꯤ ꯃꯔꯛꯇ ꯅꯪ ꯀꯔꯝꯕꯗ ꯂꯩꯒꯦ ꯍꯥꯏꯕꯅꯣ?" ꯂꯩꯁꯅꯥꯅ, "ꯗꯥ ꯀꯤꯁꯟ, ꯑꯩ ꯌꯥꯏꯐꯕꯒ ꯑꯣꯏꯅ ꯂꯨꯍꯣꯡꯈ꯭ꯔꯒꯦ꯫" ꯀꯤꯁꯟ ꯋꯥꯗꯣ ꯇꯥꯕꯗ ꯃꯃꯤꯠꯇꯒꯤ ꯃꯄꯤ ꯂꯦꯞꯇꯅ ꯇꯥꯔꯛꯑꯦ꯫ ꯑꯗꯨꯒ ꯁꯣꯝꯗꯅ ꯌꯥꯏꯐꯕꯗꯤ ꯍꯔꯥꯎꯕꯅ ꯂꯣꯏꯔꯦ꯫ ꯊꯥꯖꯗꯅ ꯂꯩꯁꯅꯥꯅ ꯍꯥꯏꯔꯛꯄ ꯃꯑꯣꯡꯗꯨꯗ ꯏꯉꯛ ꯉꯛꯑꯦ꯫ ꯑꯗꯨꯕꯨ ꯌꯥꯏꯐꯕ ꯋꯥꯗꯤ ꯉꯥꯡꯗꯦ, ꯇꯨꯃꯤꯟꯅ ꯑꯗꯨꯝ ꯂꯩ꯫ ꯀꯤꯁꯟ ꯊꯃꯣꯏ ꯌꯥꯝ ꯀꯥꯏꯅ ꯍꯥꯏꯔꯛꯑꯦ, "ꯑꯣꯍꯣ, ꯌꯥꯏꯐꯕꯒ ꯂꯨꯍꯣꯡꯈ꯭ꯔꯒꯦꯕ꯫ ꯐꯔꯦ, ꯑꯩꯁꯨ ꯉꯁꯤꯗꯒꯤꯗꯤ ꯑꯃꯨꯛ ꯍꯟꯅ ꯌꯦꯠꯂꯔꯣꯏ꯫ ꯅꯪꯕꯨ ꯑꯩꯒꯤ ꯏꯆꯜꯃꯛꯅꯤ ꯍꯥꯏꯅ ꯈꯜꯂꯒꯦ꯫ ꯅꯪꯒꯤ ꯂꯨꯍꯣꯡꯕꯒꯤ ꯀꯩꯅꯥꯗꯥꯟ ꯑꯩꯅ ꯄꯤꯒꯅꯤ꯫" ꯑꯁꯨꯝꯅ ꯍꯥꯏꯔꯦ ꯀꯤꯁꯟ ꯀꯞꯅ ꯀꯞꯅ꯫ ꯁꯣꯝꯗꯁꯨ ꯂꯩꯁꯅꯥ ꯀꯤꯁꯟꯒꯤ ꯈꯜꯂꯒ ꯌꯥꯝ ꯀꯞꯄꯤ꯫ ꯂꯩꯁꯅꯥꯁꯨ ꯃꯃꯥꯅ ꯄꯥꯝꯕꯒꯤ ꯃꯇꯨꯡ ꯏꯟꯅ ꯑꯃꯗꯤ ꯌꯥꯏꯐꯕꯅ ꯃꯤꯌꯥꯝ ꯃꯃꯥꯡꯗ ꯏꯀꯥꯏꯕ ꯅꯪꯒꯗꯧꯕꯗꯣ ꯃꯗꯨ ꯈꯜꯂꯒ ꯌꯥꯏꯐꯕꯒ ꯂꯨꯍꯣꯡꯕꯗꯤ ꯌꯥꯈꯤꯕꯅꯤ꯫ ꯀꯤꯁꯟꯅ, "ꯐꯔꯦ ꯂꯩꯁꯅꯥ, ꯉꯁꯤꯗꯒꯤꯗꯤ ꯅꯈꯣꯏ ꯑꯅꯤ ꯋꯥꯔꯤ ꯐꯖꯅ ꯁꯥꯟꯅꯧꯀꯣ, ꯁꯥꯎꯅꯒꯅꯨ꯫ ꯑꯩ ꯐꯣꯟ ꯊꯝꯂꯒꯦ" ꯍꯥꯏꯗꯨꯅ ꯀꯤꯁꯟ ꯐꯣꯟ ꯊꯝꯈ꯭ꯔꯦ꯫ ꯂꯩꯁꯅꯥ ꯌꯥꯏꯐꯕꯗ ꯐꯣꯟ ꯁꯠ ꯇꯧꯔꯦ꯫ ꯌꯥꯏꯐꯕꯗꯤ ꯇꯟꯖꯥꯗꯨ ꯐꯥꯎꯕ ꯋꯥ ꯑꯝꯇ ꯉꯥꯡꯗꯦ꯫ ꯂꯩꯁꯅꯥꯅ ꯈꯪꯉꯤ, ꯌꯥꯏꯐꯕ ꯃꯉꯣꯟꯗ ꯋꯥ ꯉꯥꯡꯕ ꯉꯝꯗ꯭ꯔꯦ ꯍꯥꯏꯗꯨꯅ꯫ ꯂꯩꯁꯅꯥꯅ ꯇꯞꯅ ꯀꯧꯔꯛꯑꯦ, "ꯌꯥꯏꯐꯕ!" ꯌꯥꯏꯐꯕꯁꯨ ꯍꯔꯥꯎꯅ ꯈꯨꯝꯂꯛꯑꯦ꯫ ꯂꯩꯁꯅꯥ ꯃꯈꯣꯜ ꯊꯣꯛꯅ ꯀꯞꯄ ꯍꯧꯔꯛꯑꯦ꯫ ꯌꯥꯏꯐꯕꯁꯨ ꯈꯪꯉꯤ, ꯂꯩꯁꯅꯥ ꯀꯤꯁꯟꯒꯤ ꯈꯟꯕꯗ ꯌꯥꯝ ꯅꯨꯡꯉꯥꯏꯇ꯭ꯔꯦ ꯍꯥꯏꯕ꯫ ꯌꯥꯏꯐꯕꯅ, "ꯂꯩꯁꯅꯥ, ꯅꯪꯅ ꯑꯩꯒꯤ ꯈꯜꯂꯒ ꯍꯥꯏꯕ ꯑꯣꯏꯔꯗꯤ ꯑꯩꯒꯤꯗꯤ ꯀꯔꯤꯝꯇ ꯈꯟꯒꯅꯨ꯫ ꯑꯩꯉꯣꯟꯗ ꯂꯩꯔꯒ ꯅꯪ ꯅꯨꯡꯉꯥꯏꯅ ꯂꯩꯔꯣꯏꯗꯧ ꯑꯣꯏꯔꯗꯤ ꯅꯪꯅ ꯑꯄꯥꯝꯕꯗꯣ ꯑꯗꯨꯝ ꯇꯧꯈꯣ꯫ ꯑꯩ ꯀꯔꯤꯝꯇ ꯍꯥꯏꯔꯣꯏꯌꯦ꯫" ꯋꯥꯁꯦ ꯍꯥꯏꯗꯨꯅ ꯌꯥꯏꯐꯕꯁꯨ ꯀꯞꯄꯦ꯫ ꯂꯩꯁꯅꯥ ꯐꯣꯟ ꯊꯝꯈ꯭ꯔꯦ꯫ ꯁꯣꯝꯗꯅ ꯀꯤꯁꯟꯗꯤ ꯅꯤꯡꯕ ꯀꯥꯏꯅ ꯄꯦꯟꯅ ꯀꯞꯂꯦ꯫ ꯑꯗꯨꯒ ꯑꯃꯨꯛꯁꯨ ꯈꯜꯂꯦ, "ꯑꯩꯕꯨ ꯅꯨꯡꯁꯤꯗꯕꯗꯒꯤ ꯑꯩꯉꯣꯟꯗꯒꯤ ꯃꯥꯅ ꯍꯦꯟꯅ ꯈꯟꯗꯨꯅ ꯆꯠꯈ꯭ꯔꯕꯅꯤ ꯃꯥꯗꯤ꯫ ꯑꯗꯨꯒ ꯑꯩꯅ ꯀꯞꯂꯤꯁꯦ ꯆꯨꯝꯕ꯭ꯔꯥ?" ꯅꯨꯃꯤꯠ ꯈꯔꯅꯤ ꯍꯧꯈ꯭ꯔꯦ꯫ ꯂꯩꯁꯅꯥꯒꯤ ꯃꯌꯨꯝꯗ ꯌꯥꯏꯐꯕꯒꯤ ꯃꯃꯥꯈꯣꯏ ꯂꯥꯛꯑꯝꯃꯦ꯫ ꯂꯨꯍꯣꯡꯕꯒꯤ ꯋꯥ ꯈꯟꯅꯔꯝꯃꯤ꯫ ꯌꯥꯏꯐꯕꯒꯤ ꯃꯃꯥꯅ, "ꯑꯩꯈꯣꯏꯒꯤꯗꯤ ꯅꯨꯄꯤ ꯂꯩꯇꯕꯅꯤꯅ ꯂꯨꯍꯣꯡꯕꯁꯦ ꯈꯔ ꯊꯨꯕ ꯄꯥꯝꯃꯤ", ꯑꯁꯨꯝꯅ ꯍꯥꯏꯔꯦ꯫ ꯄꯨꯔꯅꯤꯃꯥꯁꯨ ꯌꯥꯔꯦ꯫ ꯌꯥꯏꯐꯕꯒ ꯂꯩꯁꯅꯥꯒ ꯂꯨꯍꯣꯡꯕꯒꯤ ꯃꯇꯝ ꯂꯦꯞꯅꯔꯦ꯫ ꯌꯥꯏꯐꯕ ꯄꯥꯎꯗꯨ ꯇꯥꯕꯗ ꯌꯥꯝ ꯍꯔꯥꯎꯏ꯫ ꯑꯗꯨꯒ ꯁꯣꯝꯗꯅ ꯀꯤꯁꯟꯗꯤ ꯌꯥꯝ ꯀꯞꯄꯦ꯫ "ꯂꯩꯁꯅꯥ ꯂꯩꯇꯕ ꯃꯐꯝꯁꯤꯗ ꯑꯩ ꯂꯩꯔꯣꯏ" ꯍꯥꯏꯗꯨꯅ ꯀꯞꯄꯤ꯫ ꯔꯥꯖꯦꯁ ꯊꯣꯏꯕꯤꯒ ꯂꯣꯏꯅꯅ ꯌꯥꯏꯐꯕ ꯈꯣꯏꯗ ꯂꯥꯛꯑꯦ꯫ ꯔꯥꯖꯦꯁꯅ, "ꯑꯣ, ꯀꯔꯤ ꯀꯔꯤ ꯑꯋꯥꯠ ꯑꯄꯥ ꯂꯩꯔꯤꯒꯦ?" ꯑꯁꯨꯝꯅ ꯍꯪꯉꯤ꯫ ꯌꯥꯏꯐꯕꯅ, "ꯀꯩꯁꯨ ꯊꯣꯏꯗꯣꯛꯄ ꯂꯩꯇꯦꯗ꯫ ꯊꯣꯏꯕꯤ, ꯅꯈꯣꯏ ꯑꯅꯤ ꯂꯨꯍꯣꯡꯕ ꯌꯥꯝ ꯉꯟꯅ ꯂꯥꯛꯎꯀꯣ, ꯑꯗꯨꯅ ꯑꯩ ꯑꯗꯨꯝ ꯄꯦꯟꯖꯔꯒꯦ꯫" ꯊꯣꯏꯕꯤꯅ, "ꯗꯥ ꯌꯥꯏꯐꯕ, ꯑꯗꯨꯅ ꯌꯥꯔꯕꯣ ꯍꯥꯏꯁꯦ?" ꯌꯥꯏꯐꯕꯅ ꯈꯨꯝꯃꯤ, "ꯎꯝ, ꯌꯥꯔꯦ꯫" ꯔꯥꯖꯦꯁꯅ ꯑꯃꯨꯛ ꯍꯥꯏꯔꯛꯏ, "ꯃꯤꯒꯤ ꯃꯆꯥꯗꯤ ꯂꯨꯍꯣꯡꯉꯝꯗꯥꯏꯁꯦ ꯃꯁꯛꯀ ꯌꯥꯝ ꯐꯖꯊꯣꯛꯑꯦꯀꯣ꯫" ꯌꯥꯏꯐꯕꯅ, "ꯏꯁ, ꯌꯥꯔꯦꯕ, ꯅꯪꯁꯤꯃ ꯃꯥꯏ ꯍꯧꯅꯕꯤꯁꯦ ꯑꯃꯨꯛ ꯇꯧꯔꯛꯑꯅꯤ꯫" ꯃꯈꯣꯏ ꯑꯅꯤ ꯋꯥꯁꯦ ꯍꯥꯏꯔꯒ ꯄꯨꯟꯅ ꯅꯣꯛꯃꯤꯟꯅꯩ꯫ ꯌꯥꯏꯐꯕ ꯃꯌꯨꯝ ꯃꯀꯩ ꯁꯦꯝꯖꯤꯟꯕ ꯂꯣꯏꯔꯦ꯫ ꯌꯥꯏꯐꯕꯒꯤ ꯃꯃꯥꯁꯨ ꯃꯃꯧ ꯂꯥꯛꯇꯣꯔꯦ ꯍꯥꯏꯗꯨꯅ ꯍꯔꯥꯎꯕꯅ ꯂꯣꯏꯔꯦ꯫ ꯁꯣꯝꯗꯁꯨ ꯂꯩꯁꯅꯥꯒꯤ ꯃꯃꯥ ꯂꯩꯁꯅꯥꯒꯤꯗꯃꯛ ꯑꯃꯠꯇ ꯋꯥꯠꯇꯅ ꯂꯩꯕꯤꯔꯦ꯫ ꯃꯃꯥꯅ ꯃꯆꯥꯅꯨꯄꯤꯅ ꯑꯄꯥꯝꯕꯈꯩ ꯍꯥꯏꯔꯣ ꯍꯥꯏꯗꯨꯅ ꯑꯃꯠꯇ ꯋꯥꯠꯇꯅ ꯍꯥꯞꯀꯅꯤ ꯍꯥꯏꯗꯨꯅ ꯍꯥꯏꯔꯦ꯫ ꯂꯩꯁꯅꯥꯅ, "ꯌꯥꯔꯦꯗ ꯏꯃꯥ, ꯏꯃꯥꯅ ꯁꯤ ꯐꯅꯤ ꯍꯥꯏꯕꯗꯣ ꯑꯩꯒꯤꯗꯤ ꯂꯣꯏꯅ ꯌꯥꯔꯦ꯫ ꯑꯗꯣ ꯌꯥꯝꯅ ꯍꯥꯞꯀꯅꯨ, ꯄꯩꯁꯥ ꯇꯤꯡꯅꯕꯅꯤ꯫ ꯏꯃꯥꯅ ꯍꯌꯦꯡ ꯋꯥꯍꯧꯔꯒ ꯑꯩ ꯌꯦꯡꯕ ꯉꯝꯂꯣꯏ꯫" ꯄꯨꯔꯅꯤꯃꯥꯅ, "ꯍꯩꯃꯥ, ꯑꯉꯥꯎꯕꯤ! ꯏꯃꯥꯅ ꯍꯤꯡꯂꯤꯁꯦ ꯅꯪꯒꯤꯗꯃꯛꯇꯅꯤꯅꯦ꯫ ꯏꯆꯥ ꯅꯇꯣꯝꯇꯅꯤ ꯂꯩꯀꯥꯏ ꯃꯃꯥꯡꯁꯤꯗ ꯆꯥꯎꯅ ꯍꯣꯡꯗꯣꯏꯅꯤ꯫ ꯑꯗꯨꯕꯨ ꯅꯄꯥꯗꯨꯃꯇꯪ ꯂꯩꯔꯝꯂꯗꯤ ꯏꯃꯥꯒꯤ ꯅꯤꯡꯕꯁꯦ ꯂꯣꯏꯅ ꯊꯨꯡꯂꯝꯒꯗꯕꯅꯤ꯫" ꯂꯩꯁꯅꯥꯅ, "ꯌꯥꯔꯦꯕ, ꯏꯃꯥ, ꯇꯣꯛꯑꯣ꯫ ꯑꯩꯒꯤꯗꯤ ꯏꯃꯥ ꯂꯩꯔꯤꯁꯤꯗꯤ꯫ ꯏꯃꯥꯅ ꯂꯩꯔꯤꯉꯩ ꯑꯩꯒꯤ ꯑꯋꯥꯠꯄ ꯀꯩꯁꯨ ꯂꯩꯇꯦ꯫" ꯋꯥꯁꯦ ꯍꯥꯏꯔꯒ ꯂꯩꯁꯅꯥ ꯀꯞꯄꯛꯑꯦ꯫ ꯄꯨꯔꯅꯤꯃꯥꯅ, "ꯍꯣꯏ, ꯍꯣꯏ, ꯁꯦ, ꯏꯃꯥꯁꯨ ꯀꯞꯂꯔꯣꯏ꯫ ꯅꯪꯅ ꯅꯨꯡꯇꯤꯒꯤ ꯋꯥꯈꯜ ꯅꯨꯡꯉꯥꯏꯇꯅ ꯂꯩꯕꯗꯣ ꯏꯃꯥ ꯌꯦꯡꯕ ꯅꯨꯡꯉꯥꯏꯇꯦ꯫ ꯍꯥꯏꯌꯨ, ꯅꯪꯒꯤ ꯀꯔꯤ ꯑꯄꯥꯝꯕ ꯂꯩꯕꯅꯣ? ꯏꯃꯥꯗ ꯁꯦꯡꯅ ꯍꯥꯏꯌꯨ꯫" ꯂꯩꯁꯅꯥ, "ꯏꯃꯥ, ꯀꯩꯁꯨ ꯂꯩꯇꯤꯌꯦ꯫ ꯑꯩꯅ ꯌꯨꯝꯁꯦ ꯊꯥꯗꯣꯛꯑꯒ ꯏꯃꯥ ꯅꯊꯟꯇ ꯂꯩꯍꯧꯔꯅꯤ ꯈꯟꯕꯗ ꯅꯨꯡꯉꯥꯏꯇꯕꯅꯤ꯫" ꯄꯨꯔꯅꯤꯃꯥꯅ, "ꯏꯁ, ꯑꯗꯨꯒꯤꯕꯨ ꯏꯃꯥꯁꯨ ꯏꯆꯥꯒꯤ ꯅꯥꯛꯇ ꯇꯣꯏꯅ ꯑꯗꯨꯝ ꯂꯥꯛꯀꯅꯤꯗ꯫ ꯀꯩꯝꯇ ꯈꯟꯒꯅꯨ꯫ ꯅꯤꯡꯉꯣꯜ ꯍꯥꯏꯕꯁꯦ ꯁꯤ ꯉꯥꯛꯇꯅꯤ꯫" ꯑꯁꯨꯝꯅ ꯃꯆꯥꯕꯨ ꯊꯦꯝꯖꯤꯜꯂꯤ ꯄꯨꯔꯅꯤꯃꯥꯅ꯫ ꯁꯣꯝꯗꯁꯨ ꯀꯤꯁꯟꯒ ꯌꯥꯏꯐꯕꯒ ꯋꯥꯔꯤ ꯁꯥꯟꯅꯔꯝꯃꯤ꯫ ꯀꯤꯁꯟꯅ, "ꯌꯥꯏꯐꯕ, ꯅꯪ ꯂꯩꯁꯅꯥꯁꯦ ꯂꯨꯅ ꯇꯧꯕꯤꯌꯨꯀꯣ꯫" ꯌꯥꯏꯐꯕꯅ ꯈꯨꯝꯃꯛꯏ, "ꯍꯣꯏ, ꯃꯥꯕꯨ ꯃꯃꯤꯠꯇꯒꯤ ꯃꯄꯤ ꯇꯥꯍꯜꯂꯣꯏ꯫ ꯑꯩꯅ ꯋꯥꯁꯛꯏꯁꯤꯅꯤ꯫" ꯀꯤꯁꯟ, "ꯑꯩ ꯌꯥꯝ ꯄꯦꯜꯂꯦ꯫ ꯉꯁꯤꯗꯤ ꯅꯪꯒꯤ ꯋꯥꯍꯩꯗꯨ ꯇꯥꯕꯗ ꯌꯥꯝ ꯅꯨꯡꯉꯥꯏꯔꯦ꯫" ꯌꯥꯏꯐꯕꯅ ꯑꯃꯨꯛ ꯈꯨꯝꯃꯦ, "ꯏꯌꯥꯝꯕ, ꯋꯥꯈꯜ ꯍꯦꯟꯅꯁꯨ ꯈꯟꯖꯟꯕꯤꯒꯅꯨ꯫ ꯃꯁꯤ ꯂꯥꯏꯕꯛꯀꯤꯅꯦ ꯈꯟꯗꯣꯛꯄꯤꯔꯣ꯫ ꯂꯩꯁꯅꯥꯗꯤ ꯃꯔꯥꯜ ꯀꯩꯝꯇ ꯂꯩꯖꯗꯕꯅꯤ꯫ ꯂꯥꯜꯂꯤꯕꯗꯤ ꯑꯩꯅꯤ꯫" ꯀꯤꯁꯟꯅ, "ꯌꯥꯔꯦ, ꯌꯥꯏꯐꯕ, ꯋꯥ ꯃꯈꯥ ꯇꯥꯔꯛꯑꯅꯨ꯫ ꯍꯧꯖꯤꯛꯇꯤ ꯍꯧꯈ꯭ꯔꯕ ꯋꯥꯅꯤ꯫ ꯅꯈꯣꯏ ꯑꯅꯤ ꯅꯨꯡꯉꯥꯏꯅ ꯄꯥꯟꯕ ꯑꯣꯏꯌꯨ꯫ ꯑꯩꯅ ꯕꯣꯔ ꯄꯤꯔꯕꯅꯤ꯫" ꯀꯤꯁꯟ ꯃꯄꯤꯗꯤ ꯂꯦꯞꯇꯅ ꯇꯥꯔꯛꯏ꯫ ꯃꯈꯣꯜ ꯊꯣꯛꯅ ꯀꯞꯆꯕꯗꯤ ꯉꯝꯖꯗꯦ꯫ ꯈꯥꯡꯕ ꯉꯝꯗ꯭ꯔꯗꯨꯅ ꯌꯥꯏꯐꯕꯗ, "ꯊꯕꯛ ꯑꯃ ꯂꯩꯔꯦ, ꯀꯣꯟꯅ ꯋꯥꯔꯤ ꯁꯥꯟꯅꯔꯁꯦ" ꯍꯥꯏꯔꯒ ꯐꯣꯟ ꯑꯗꯨ ꯊꯝꯈ꯭ꯔꯦ꯫ ꯀꯤꯁꯟ ꯂꯩꯁꯅꯥꯒꯤꯅꯤ ꯍꯥꯏꯗꯨꯅ ꯈꯨꯗꯣꯞ ꯑꯃ ꯁꯥꯕꯤ꯫ ꯃꯥꯒꯤ ꯃꯣꯟ ꯃꯈꯥꯗ ꯂꯩꯔꯤꯕ ꯈꯨꯗꯣꯞꯇꯣ ꯌꯦꯡꯗꯨꯅ ꯀꯤꯁꯟꯅ ꯍꯥꯏꯔꯛꯑꯦ, "ꯂꯩꯁꯅꯥ, ꯈꯪꯉꯦ, ꯅꯪꯅ ꯑꯩꯕꯨ ꯅꯨꯡꯁꯤ ꯍꯥꯏꯕꯁꯨ ꯑꯩ ꯅꯪꯒꯤ ꯃꯇꯥꯡꯅ ꯌꯥꯈꯤꯗꯕꯅ ꯇꯧꯈꯤꯕꯅꯦ ꯍꯥꯏꯕꯁꯨ ꯈꯪꯉꯤ꯫ ꯂꯩꯁꯅꯥ, ꯑꯩ ꯅꯪꯕꯨ ꯋꯥꯔꯧꯗꯤꯌꯦ꯫ ꯑꯔꯣꯏꯕ ꯑꯣꯏꯅ ꯅꯪꯒꯤ ꯁꯛꯇꯝꯗꯣ ꯑꯃꯨꯛꯇꯪꯗꯤ ꯌꯦꯡꯅꯤꯡꯉꯤ꯫ ꯑꯗꯨꯕꯨ ꯀꯔꯝꯅ ꯅꯪꯒꯤ ꯅꯅꯥꯛꯇ ꯂꯥꯛꯀꯅꯤ? ꯅꯪꯕꯨ ꯎꯔꯒ ꯑꯩꯒꯤ ꯂꯝꯍꯦꯜꯂꯕ ꯃꯤꯠꯀꯤ ꯄꯤꯁꯦ ꯈꯥꯝꯕ ꯉꯝꯂꯣꯏ, ꯂꯩꯁꯅꯥ꯫" ꯑꯁꯨꯝꯅ ꯀꯤꯁꯟ ꯇꯦꯡꯊꯥꯗꯨꯅ ꯀꯞꯂꯦ꯫ ꯂꯩꯁꯅꯥꯁꯨ ꯀꯤꯁꯟꯅ ꯅꯣꯡꯃꯇ ꯃꯈꯣꯏꯗ ꯂꯥꯛꯇꯕꯁꯤꯗ ꯌꯥꯝ ꯅꯨꯡꯉꯥꯏꯔꯝꯗꯦ꯫ ꯀꯤꯁꯟꯕꯨ ꯎꯅꯤꯡꯕꯅꯤ꯫ ꯂꯩꯁꯅꯥꯅ ꯄꯨꯁꯄꯥ ꯊꯥꯗꯨꯅ ꯀꯧꯍꯜꯂꯒꯦꯅ ꯈꯜꯂꯤ꯫ ꯄꯨꯁꯄꯥꯕꯨ ꯂꯩꯁꯅꯥꯅ ꯐꯣꯟ ꯇꯧꯔꯛꯏ꯫ ꯑꯗꯨꯒ ꯄꯨꯁꯄꯥꯕꯨ ꯃꯈꯣꯏ ꯌꯨꯝꯗ ꯂꯥꯛꯑꯣ ꯍꯥꯏꯗꯨꯅ ꯀꯧꯏ꯫ ꯄꯨꯁꯄꯥ ꯉꯥꯏꯍꯥꯛꯀꯤ ꯃꯇꯨꯡ ꯂꯩꯁꯅꯥ ꯈꯣꯏꯗ ꯂꯥꯛꯏ꯫ ꯂꯩꯁꯅꯥ ꯄꯨꯁꯄꯥꯗ, "ꯗꯥ ꯀꯤꯁꯟꯗꯣ ꯀꯩꯒꯤꯅꯣ ꯃꯥꯅ ꯑꯩꯈꯣꯏꯗ ꯂꯥꯛꯇ꯭ꯔꯤꯁꯤꯕꯣ? ꯑꯩꯈꯣꯏꯗ ꯂꯥꯛꯑꯣ ꯍꯥꯏꯗꯨꯅ ꯑꯝꯇ ꯀꯧꯕꯤꯔꯨꯆꯣ꯫" ꯄꯨꯁꯄꯥ ꯂꯩꯁꯅꯥ ꯃꯊ꯭ꯋꯥꯏ ꯅꯨꯡꯉꯥꯏꯅꯕꯅꯤ ꯍꯥꯏꯗꯨꯅ ꯄꯨꯁꯄꯥꯅ ꯀꯤꯁꯟ ꯍꯣꯏꯗ ꯂꯥꯛꯑꯦ꯫ ꯀꯤꯁꯟ ꯃꯥꯡꯒꯣꯟꯗ ꯐꯝꯗꯨꯅ ꯂꯩꯔꯝꯃꯤ꯫ ꯀꯤꯁꯟꯅ, "ꯑꯦ, ꯀꯩ ꯂꯩꯔꯒꯦ ꯄꯨꯁꯄꯥ?" ꯄꯨꯁꯄꯥꯅ, "ꯁꯨꯝ ꯂꯥꯛꯄꯅꯤꯗ ꯗꯥ ꯀꯤꯁꯟ꯫" "ꯃꯔꯝ ꯑꯃꯗꯤ ꯂꯩꯔꯝꯗꯧ ꯃꯥꯜꯂꯤꯗ, ꯅꯪꯅ ꯂꯥꯛꯊꯣꯛꯇꯅ ꯂꯥꯛꯄꯁꯦ꯫" ꯄꯨꯁꯄꯥ ꯀꯤꯁꯟꯒꯤ ꯃꯅꯥꯛꯇ ꯇꯞꯅ ꯐꯝꯊꯔꯛꯑꯦ꯫ ꯑꯗꯨꯒ ꯄꯨꯁꯄꯥꯅ, "ꯍꯣꯏ, ꯂꯩꯌꯦ ꯃꯔꯝꯕꯨꯗꯤ꯫ ꯑꯗꯣ ꯏꯅꯦ ꯍꯣꯏꯗꯤ ꯂꯩꯇ꯭ꯔꯣ?" ꯀꯤꯁꯟꯅ ꯈꯨꯝꯃꯦ, "ꯂꯩꯇꯦ, ꯑꯩꯈꯣꯏ ꯏꯃꯥꯗꯤ ꯂꯨꯍꯣꯡꯕ ꯑꯃ ꯆꯠꯈꯤ꯫ ꯑꯗꯣ ꯀꯩ ꯂꯩꯔꯒꯦ? ꯍꯥꯏꯔꯛꯑꯣꯗꯅ ꯃꯔꯝꯗꯣ꯫" ꯄꯨꯁꯄꯥꯅ, "ꯗꯥ ꯀꯤꯁꯟ, ꯂꯩꯁꯅꯥꯗꯣ ꯃꯊ꯭ꯋꯥꯏ ꯌꯥꯝ ꯅꯨꯡꯉꯥꯏꯍꯧꯗ꯭ꯔꯦ꯫ ꯅꯪꯅ ꯃꯈꯣꯏꯗ ꯂꯥꯛꯇꯕꯗꯣ, ꯑꯗꯨꯒꯤ ꯍꯧꯖꯤꯛ ꯃꯣꯏꯗ ꯑꯝꯇ ꯂꯥꯛꯑꯣ ꯍꯥꯏꯔꯦ꯫ ꯆꯠꯂꯨꯁꯤ ꯂꯥꯛꯑꯣ꯫" ꯀꯤꯁꯟꯅ, "ꯄꯨꯁꯄꯥ, ꯑꯩ ꯍꯌꯦꯡ ꯑꯣꯏꯅ ꯂꯥꯛꯀꯦꯅ ꯍꯥꯏꯌꯨ꯫ ꯑꯗꯣ ꯉꯥꯏꯈꯣ, ꯃꯥꯒꯤ ꯀꯩꯅꯣꯝꯃ ꯄꯨꯈꯣ꯫" ꯋꯥꯁꯦ ꯍꯥꯏꯗꯨꯅ ꯀꯤꯁꯟ ꯏꯃꯨꯡꯗ ꯆꯪꯈꯤ꯫ ꯉꯥꯏꯍꯥꯛ ꯂꯩꯔꯒ ꯀꯤꯁꯟ ꯊꯣꯛꯂꯛꯑꯦ꯫ ꯑꯗꯨꯒ ꯂꯩꯁꯅꯥꯒꯤꯅꯤ ꯈꯟꯗꯨꯅ ꯁꯥꯈꯤꯕ ꯈꯨꯗꯣꯞꯇꯣ ꯄꯨꯁꯄꯥꯗ ꯄꯤ꯫ ꯂꯩꯁꯅꯥꯗ ꯄꯤꯕꯤꯌꯨ ꯍꯥꯏꯗꯨꯅ꯫ "ꯄꯨꯁꯄꯥ, ꯑꯩ ꯍꯌꯦꯡ ꯑꯣꯏꯅ ꯂꯥꯛꯑꯒꯦꯅ ꯍꯥꯏꯌꯨ꯫" ꯄꯨꯁꯄꯥꯁꯨ ꯀꯤꯁꯟ ꯍꯣꯏꯗꯒꯤ ꯍꯟꯈ꯭ꯔꯦ꯫ ꯂꯩꯁꯅꯥꯒꯤ ꯃꯅꯥꯛ ꯌꯧꯔꯛꯑꯦ꯫ ꯂꯩꯁꯅꯥꯅ, "ꯄꯨꯁꯄꯥ, ꯀꯩꯗꯧꯔꯦ? ꯗꯥ ꯀꯤꯁꯟ ꯂꯥꯛꯇ꯭ꯔꯗꯤ?" ꯄꯨꯁꯄꯥꯅ, "ꯃꯣꯏ ꯃꯃꯥꯁꯨ ꯂꯩꯇꯦ, ꯑꯗꯨꯅ ꯍꯌꯦꯡ ꯑꯣꯏꯅ ꯂꯥꯛꯑꯒꯦꯅ ꯍꯥꯏꯔꯤ꯫ ꯑꯗꯣ ꯁꯦ, ꯃꯥꯅ ꯄꯤꯔꯛꯄꯅꯦ" ꯍꯥꯏꯗꯨꯅ ꯂꯩꯁꯅꯥꯗ ꯈꯨꯗꯣꯞꯇꯣ ꯄꯤ꯫ ꯂꯩꯁꯅꯥ ꯀꯩꯅꯣ ꯍꯥꯏꯗꯨꯅ ꯆꯦꯗ ꯌꯣꯝꯂꯤꯕ ꯄꯣꯠꯇꯣ ꯍꯥꯡꯗꯣꯛꯇꯨꯅ ꯌꯦꯡꯉꯤ꯫ ꯈꯨꯗꯣꯞ ꯑꯣꯏꯔꯝꯃꯦ꯫ ꯂꯩꯁꯅꯥꯅ, "ꯑꯦ, ꯁꯤꯕꯨ ꯗꯥ ꯀꯤꯁꯟꯅ ꯄꯤꯔꯛꯄ꯭ꯔꯣ?" ꯄꯨꯁꯄꯥꯅ, "ꯍꯣꯏ, ꯃꯥꯅ ꯄꯤꯔꯛꯄꯅꯦ ꯑꯩꯉꯣꯟꯗ꯫" ꯂꯩꯁꯅꯥꯅ, "ꯗꯥ ꯀꯤꯁꯟ, ꯅꯪꯕꯨ ꯄꯨꯟꯁꯤꯒꯤ ꯀꯥꯎꯕ ꯉꯝꯗꯅꯕ ꯍꯥꯏꯗꯨꯅ ꯑꯩꯉꯣꯟꯗ ꯄꯤꯔꯛꯂꯤꯕ꯭ꯔꯣ? ꯑꯩ ꯇꯧꯐꯝ ꯈꯪꯗ꯭ꯔꯦ꯫ ꯅꯪꯁꯨ ꯑꯩꯗꯧꯅ ꯌꯥꯝ ꯋꯥꯔꯝꯅꯤꯀꯣ꯫" ꯋꯥꯁꯦ ꯍꯥꯏꯔꯒ ꯀꯞꯂꯤ꯫ ꯑꯗꯨꯒ ꯂꯩꯁꯅꯥꯅ ꯀꯤꯁꯟꯗ ꯐꯣꯟ ꯇꯧꯏ꯫ ꯀꯤꯁꯟꯁꯨ ꯐꯣꯟ ꯑꯗꯨ ꯄꯥꯏꯔꯛꯏ꯫ ꯂꯩꯁꯅꯥꯅ, "ꯗꯥ ꯀꯤꯁꯟ, ꯅꯪ ꯀꯩꯒꯤ ꯑꯩꯈꯣꯏꯗ ꯂꯥꯛꯇ꯭ꯔꯤꯅꯣ? ꯅꯪ ꯎꯗꯕꯁꯦ ꯑꯩ ꯌꯥꯝ ꯋꯥꯏꯌꯦ꯫" ꯀꯤꯁꯟꯅ, "ꯍꯦ, ꯀꯩꯒꯤ ꯀꯞꯂꯤꯅꯣ? ꯑꯉꯥꯎꯕꯤꯁꯤꯗꯤ꯫ ꯂꯥꯛꯀꯅꯤꯌꯦ꯫ ꯀꯩꯒꯤ ꯂꯥꯛꯑꯣꯏꯗꯣꯏꯅꯣ?" ꯂꯩꯁꯅꯥꯅ, "ꯀꯩꯒꯤꯅꯣ ꯅꯪꯅ ꯑꯩꯉꯣꯟꯗ ꯈꯨꯗꯣꯞ ꯄꯤꯔꯛꯂꯤꯁꯦ?" ꯀꯤꯁꯟꯅ ꯈꯨꯝꯃꯛꯏ, "ꯅꯪꯒꯤꯅꯤ ꯈꯟꯅ ꯑꯩꯅ ꯁꯥꯕꯅꯤ꯫ ꯄꯥꯝꯗ꯭ꯔꯕꯣ ꯅꯪꯕꯣ?" ꯂꯩꯁꯅꯥ, "ꯄꯥꯝꯃꯦ, ꯌꯥꯝ ꯄꯥꯝꯃꯦ꯫ ꯗꯥ ꯀꯤꯁꯟꯅ ꯄꯤꯔꯛꯂꯤꯕ ꯈꯨꯗꯣꯞꯁꯦ ꯎꯔꯒ ꯅꯪꯕꯨ ꯀꯥꯎꯕ ꯉꯝꯗꯧ ꯃꯥꯟꯗꯦ꯫ ꯑꯩ, ꯗꯥ ꯀꯤꯁꯟ, ꯅꯪꯁꯨ ꯑꯩꯅ ꯋꯥꯔꯤꯕ ꯁꯨꯝꯅ ꯅꯪꯁꯨ ꯋꯥꯔꯝꯒꯅꯤꯀꯣ?" ꯀꯤꯁꯟꯅ, "ꯑꯗꯨꯝꯅ ꯋꯥꯈꯜ ꯅꯨꯡꯉꯥꯏꯇꯕ ꯈꯟꯒꯅꯨ꯫ ꯑꯩ ꯇꯧꯐꯝ ꯈꯪꯗꯦ꯫ ꯗꯥ ꯀꯤꯁꯟ, ꯅꯪꯁꯨ ꯌꯨꯝ ꯄꯥꯟꯅꯕ ꯇꯧꯔꯣ꯫" ꯀꯤꯁꯟꯅ ꯈꯨꯝꯃꯦ, "ꯂꯩꯁꯅꯥ, ꯑꯩꯗꯤ ꯌꯨꯝ ꯑꯃꯨꯛ ꯍꯟꯅ ꯄꯥꯜꯂꯔꯣꯏꯅ ꯈꯜꯂꯦꯗ꯫" ꯂꯩꯁꯅꯥꯅ, "ꯑꯗꯨꯝꯅ ꯍꯥꯏꯒꯅꯨ, ꯑꯩ ꯅꯨꯡꯉꯥꯏꯇꯦ꯫ ꯑꯩꯒꯤꯗꯤ ꯑꯃꯔꯣꯝꯗ ꯃꯇꯝ ꯈꯔ ꯋꯥꯖꯔꯁꯨ ꯗꯥ ꯀꯤꯁꯟꯒꯤ ꯃꯍꯨꯠ ꯁꯤꯟꯕꯤꯅꯕ ꯑꯃ ꯂꯩꯔꯕꯅꯤꯅ ꯑꯩꯒꯤꯗꯤ ꯑꯋꯥꯕꯁꯤꯡꯗꯣ ꯀꯥꯎꯈꯤꯕ ꯌꯥꯏ꯫ ꯑꯗꯨꯕꯨ ꯗꯥ ꯀꯤꯁꯟꯒꯤꯗꯤ ꯀꯔꯝꯅ ꯋꯥꯈꯜꯗꯣ ꯀꯥꯎꯕ ꯉꯝꯒꯅꯤ?" ꯋꯥꯁꯦ ꯍꯥꯏꯔꯒ ꯂꯩꯁꯅꯥ ꯀꯞꯄꯦ꯫ ꯀꯤꯁꯟꯁꯨ ꯀꯞꯄꯦ꯫ ꯑꯗꯨꯒ ꯁꯨꯝꯅ ꯍꯥꯏꯔꯦ, "ꯅꯪꯗ ꯅꯨꯡꯉꯥꯏꯅ ꯄꯥꯟꯕ ꯑꯣꯏꯌꯨ꯫ ꯅꯪꯅ ꯅꯨꯡꯉꯥꯏꯕ ꯎꯔꯒ ꯑꯩꯁꯨ ꯍꯔꯥꯎꯖꯒꯦ꯫ ꯅꯄꯨꯔꯣꯏꯕꯒꯤ ꯁꯦꯕꯥ ꯅꯤꯡꯊꯤꯅ ꯇꯧꯕ ꯉꯝꯕ ꯑꯣꯏꯌꯨꯀꯣ꯫ ꯅꯀꯣꯛ ꯐꯥꯎꯕ ꯆꯤꯛꯇꯅ ꯅꯨꯡꯉꯥꯏꯅ ꯄꯥꯜꯂꯨꯀꯣ꯫" ꯋꯥꯁꯦ ꯍꯥꯏꯗꯨꯅ ꯀꯤꯁꯟ ꯀꯞꯄꯛꯑꯦ꯫ ꯂꯩꯁꯅꯥ ꯃꯃꯥ ꯂꯥꯛꯄ ꯎꯕꯗ, "ꯗꯥ ꯀꯤꯁꯟ, ꯑꯩ ꯀꯣꯟꯅ ꯑꯃꯨꯛ ꯇꯧꯔꯛꯑꯒꯦ꯫" ꯋꯥꯁꯦ ꯍꯥꯏꯗꯨꯅ ꯐꯣꯟ ꯑꯗꯨ ꯊꯝꯈ꯭ꯔꯦ꯫ ꯅꯨꯃꯤꯠꯇꯨꯁꯨ ꯑꯁꯨꯝꯅ ꯍꯧꯈ꯭ꯔꯦ꯫ ꯂꯨꯍꯣꯡꯕꯒꯤ ꯃꯇꯝꯗꯤ ꯑꯁꯨꯝ ꯀꯨꯏꯔꯛꯇ꯭ꯔꯦ꯫ ꯌꯥꯏꯐꯕ ꯂꯩꯁꯅꯥꯗ ꯐꯣꯟ ꯇꯧꯒꯦꯅ ꯈꯜꯂꯤ꯫ ꯑꯃꯨꯛꯁꯨ ꯀꯔꯤꯕꯨ ꯍꯥꯏꯔꯛꯀꯅꯤ ꯈꯜꯂꯤ꯫ ꯌꯥꯏꯐꯕꯅ, "ꯍꯣꯏꯗ, ꯐꯣꯟ ꯍꯦꯛꯇ ꯇꯧꯁꯤꯜꯂꯒꯦ" ꯍꯥꯏꯗꯨꯅ ꯐꯣꯟ ꯑꯗꯨ ꯇꯧꯔꯛꯑꯦ꯫ ꯐꯣꯟꯗꯨꯁꯨ ꯄꯥꯏꯈꯠꯂꯛꯑꯦ꯫ ꯌꯥꯏꯐꯕ ꯃꯤꯍꯨꯜ ꯆꯣꯡꯕꯗ ꯂꯣꯏꯔꯦ꯫ ꯂꯩꯁꯅꯥ ꯉꯁꯤꯗꯤ ꯁꯥꯎꯔꯛꯇ꯭ꯔꯦ꯫ ꯏꯪꯅ ꯇꯞꯅ ꯉꯥꯏꯍꯥꯛ ꯋꯥꯔꯤ ꯁꯥꯟꯅꯔꯒ ꯐꯣꯟ ꯑꯗꯨꯁꯨ ꯊꯝꯈ꯭ꯔꯦ꯫ ꯀꯤꯁꯟꯒꯤ ꯃꯃꯥꯁꯨ ꯂꯥꯛꯑꯦ꯫ ꯀꯤꯁꯟꯒꯤ ꯃꯃꯥꯅ ꯑꯋꯥꯠ ꯑꯄꯥ ꯀꯔꯤ ꯂꯩꯒꯦ ꯍꯥꯏꯗꯨꯅ ꯂꯩꯁꯅꯥꯗ ꯍꯪꯉꯤ꯫ ꯂꯩꯁꯅꯥꯅ, "ꯏꯟꯗꯣꯝꯆꯥ, ꯑꯩꯈꯣꯏ ꯏꯃꯥꯅ ꯑꯌꯥꯝꯕꯗꯤ ꯂꯩꯈ꯭ꯔꯦ꯫ ꯑꯩꯗꯤ ꯍꯌꯦꯡ ꯏꯃꯥ ꯋꯥꯍꯧꯒꯅꯤ, ꯇꯧꯗ ꯌꯥꯗꯕ ꯈꯔ ꯇꯧꯔꯒ ꯇꯣꯛꯑꯣꯅ ꯍꯥꯏꯕꯅꯤ꯫" ꯀꯤꯁꯟꯒꯤ ꯃꯃꯥꯅ, "ꯑꯗꯨ ꯌꯥꯕ ꯅꯠꯇꯦꯅꯦ, ꯃꯤꯅ ꯀꯔꯤ ꯍꯥꯏꯅꯈꯤꯅꯤ? ꯑꯩꯈꯣꯏ ꯃꯌꯥꯝ ꯑꯃꯁꯨ ꯂꯩꯔꯤꯁꯤꯗꯤ, ꯏꯆꯥꯒꯤ ꯀꯔꯤ ꯋꯥꯠꯀꯅꯤ?" ꯂꯩꯁꯅꯥ ꯃꯄꯨꯛꯅꯤꯡ ꯅꯨꯡꯁꯤꯅ ꯀꯞꯄꯦ꯫ ꯀꯤꯁꯟꯒꯤ ꯃꯃꯥꯅ, "ꯀꯞꯀꯅꯨ, ꯅꯪꯅ ꯁꯨꯝ ꯀꯞꯇꯨꯅ ꯂꯩꯔꯗꯤ ꯅꯃꯥꯁꯨ ꯅꯨꯡꯉꯥꯏꯔꯔꯣꯏ꯫" ꯂꯩꯁꯅꯥꯅ, "ꯏꯟꯗꯣꯝꯆꯥ, ꯑꯩꯈꯣꯏ ꯏꯃꯥꯁꯦ ꯈꯔ ꯈꯔ ꯌꯦꯡꯁꯤꯟꯕꯤꯌꯨꯀꯣ꯫ ꯑꯩꯅ ꯑꯃꯨꯛ ꯆꯠꯈ꯭ꯔꯗꯤ ꯃꯊꯟꯇ ꯌꯨꯝꯁꯤꯗ ꯂꯩꯍꯧꯒꯅꯤ ꯈꯟꯕꯗ ꯑꯩ ꯄꯨꯛꯅꯤꯡ ꯌꯥꯝ ꯅꯨꯡꯁꯤ꯫" ꯀꯤꯁꯟꯒꯤ ꯃꯃꯥꯅ, "ꯏꯍꯦ, ꯅꯃꯥꯒꯤꯕꯨ ꯀꯔꯤꯝꯇ ꯈꯟꯒꯅꯨꯅꯦ꯫ ꯑꯩꯈꯣꯏ ꯃꯌꯥꯝ ꯑꯃꯁꯨ ꯂꯩꯔꯤ꯫ ꯅꯪꯅ ꯀꯩꯒꯤ ꯀꯞꯇꯣꯏꯅꯣ? ꯀꯞꯀꯅꯨ" ꯍꯥꯏꯗꯨꯅ ꯂꯩꯁꯅꯥꯕꯨ ꯊꯦꯝꯖꯤꯜꯂꯤ꯫ ꯃꯇꯝꯗꯤ ꯍꯧꯈꯤꯕ ꯈꯪꯍꯧꯗꯦ꯫ ꯂꯨꯍꯣꯡꯒꯗꯕ ꯅꯨꯃꯤꯠ ꯍꯌꯦꯡꯇ ꯉꯥꯏꯔꯦ꯫ ꯀꯤꯁꯟ ꯂꯥꯛꯇꯨꯅ ꯂꯩꯁꯅꯥꯈꯣꯏꯒꯤ ꯊꯕꯛ ꯏꯪꯈꯥꯡ ꯂꯣꯏꯁꯤꯟꯕꯗ ꯌꯥꯎꯔꯤ꯫ ꯂꯩꯁꯅꯥ ꯀꯤꯁꯟꯗ ꯃꯨꯟꯅ ꯌꯦꯡꯗꯨꯅ ꯂꯩꯔꯤ꯫ ꯃꯥꯒꯤ ꯀꯥꯗꯒꯤ ꯃꯃꯤꯠꯇꯒꯤ ꯃꯄꯤ ꯇꯥꯗꯨꯅ ꯂꯩꯁꯅꯥꯅ ꯑꯁꯨꯝꯅ ꯋꯥꯈꯜꯗ ꯈꯜꯂꯤ, "ꯗꯥ ꯀꯤꯁꯟ, ꯅꯪꯅ ꯃꯥꯏꯊꯣꯡꯗ ꯃꯣꯃꯣꯟ ꯅꯣꯛꯇꯨꯅ ꯑꯩꯒꯤ ꯂꯨꯍꯣꯡꯕꯒꯤ ꯊꯕꯛ ꯇꯧꯕ ꯌꯥꯎꯔꯤ, ꯑꯗꯨꯒ ꯊꯃꯣꯏꯗꯗꯤ ꯅꯪꯁꯨ ꯌꯥꯝꯅ ꯋꯥꯏ ꯍꯥꯏꯕ ꯑꯩ ꯈꯪꯉꯤ꯫ ꯀꯔꯝꯅꯗꯤ ꯅꯨꯡꯉꯥꯏꯒꯅꯤ? ꯑꯩꯁꯨ ꯅꯨꯡꯉꯥꯏꯇꯦ꯫ ꯑꯩꯅ ꯂꯨꯍꯣꯡꯗꯨꯅ ꯃꯤꯒꯤ ꯃꯌꯨꯝꯗ ꯆꯠꯈꯤꯕ ꯅꯨꯃꯤꯠꯇ ꯅꯪꯅ ꯀꯔꯤ ꯑꯣꯏꯍꯧꯕ ꯑꯩ ꯈꯪꯗꯕ ꯅꯠꯇꯦ꯫ ꯑꯗꯨꯕꯨ ꯃꯤꯅꯣꯛ ꯆꯥꯎꯔꯕ ꯁꯃꯥꯖ ꯑꯁꯤꯅ ꯀꯔꯤ ꯍꯥꯏꯅꯈꯤꯅꯤ ꯀꯤꯕꯗꯒꯤ ꯑꯩꯅ ꯇꯧꯈꯤꯕ ꯉꯥꯛꯇꯅꯤ꯫ ꯅꯪꯅꯗꯤ ꯑꯩꯕꯨ ꯂꯥꯟꯅ ꯎꯔꯝꯒꯅꯤ꯫ ꯑꯩ ꯅꯪꯒꯤꯗꯃꯛ ꯂꯦꯞꯄ ꯉꯝꯗ꯭ꯔꯦ꯫ ꯅꯪꯒꯤ ꯅꯤꯡꯕꯁꯨ ꯑꯩꯅ ꯀꯥꯏꯍꯜꯂꯦ꯫ ꯑꯩꯕꯨ ꯋꯥꯔꯧꯒꯅꯨꯀꯣ, ꯗꯥ ꯀꯤꯁꯟ" ꯍꯥꯏꯗꯨꯅ ꯂꯩꯁꯅꯥ ꯀꯞꯄꯦ꯫ ꯀꯤꯁꯟꯅ ꯃꯃꯥꯏ ꯐꯠ ꯂꯩꯊꯣꯔꯛꯄꯗ ꯎꯔꯦ, ꯂꯩꯁꯅꯥꯅ ꯊꯣꯡꯅꯥꯎꯗ ꯃꯉꯣꯟꯗ ꯃꯨꯟꯅ ꯌꯦꯡꯗꯨꯅ ꯂꯩꯔꯝꯕꯗꯣ꯫ ꯂꯩꯁꯅꯥ ꯀꯤꯁꯟ ꯎꯈ꯭ꯔꯦ ꯈꯪꯕꯗꯒꯤ ꯊꯣꯡꯅꯥꯎꯗꯒꯤ ꯐꯠ ꯂꯩꯊꯣꯛꯑꯒ ꯂꯩꯈ꯭ꯔꯦ꯫ ꯀꯤꯁꯟ ꯂꯩꯁꯅꯥ ꯎꯕꯗ ꯍꯥꯏꯐꯝ ꯈꯪꯗꯅ ꯋꯥꯕ ꯍꯥꯏꯕꯗꯨ ꯑꯣꯏꯈ꯭ꯔꯦ꯫ ꯃꯤꯒꯤ ꯃꯃꯥꯡꯗ ꯐꯖꯔꯣꯏ ꯍꯥꯏꯗꯨꯅ ꯃꯤꯠꯀꯤ ꯄꯤ ꯃꯥꯁꯨ ꯊꯦꯝꯖꯤꯜꯂꯤ, ꯇꯥꯔꯛꯇꯅꯕ ꯍꯥꯏꯗꯨꯅ꯫ ꯂꯩꯁꯅꯥ ꯊꯕꯛ ꯂꯣꯏꯁꯤꯜꯂꯤꯕ ꯃꯌꯥꯝꯗꯨꯒꯤ ꯆꯥ ꯄꯨꯊꯣꯛꯑꯒ ꯊꯣꯛꯂꯛꯏ꯫ ꯂꯩꯀꯥꯏꯒꯤ ꯃꯕꯨꯡꯁꯤꯡꯗꯨꯗ ꯆꯥꯗꯨ ꯄꯤ, ꯑꯗꯨꯒ ꯀꯤꯁꯟꯒꯤꯁꯨ ꯆꯥꯗꯨ ꯄꯤ꯫ ꯀꯤꯁꯟ ꯂꯩꯁꯅꯥꯕꯨ ꯌꯥꯝ ꯀꯨꯏꯔꯦ ꯎꯈꯤꯗꯕ꯫ ꯑꯗꯨꯅ ꯉꯁꯤ ꯃꯥꯅ ꯃꯤꯠꯃꯥꯡꯗ ꯂꯦꯞꯇꯨꯅ ꯂꯩꯕꯁꯤꯗ ꯀꯤꯁꯟ ꯃꯤꯐꯝ ꯍꯣꯡꯗꯅ ꯌꯦꯡꯖꯔꯤ꯫ ꯂꯩꯁꯅꯥꯁꯨ ꯑꯁꯨꯛꯀꯤ ꯃꯇꯤꯛ ꯅꯤꯡꯊꯤꯖꯩ꯫ ꯉꯁꯤꯗꯤ ꯀꯤꯁꯟꯒꯤ ꯊꯃꯣꯏ ꯍꯨꯔꯒꯦ ꯍꯥꯏꯕꯒꯤ ꯃꯇꯥꯒꯨꯝ ꯂꯩꯁꯅꯥ ꯆꯝꯇꯛꯅ ꯀꯦꯖꯩ꯫ ꯇꯥꯟꯖꯥ ꯑꯗꯨꯗ ꯂꯩꯀꯥꯏꯒꯤ ꯃꯕꯨꯡ ꯑꯃꯅ ꯀꯤꯁꯟꯗ ꯀꯧꯔꯛꯏ꯫ ꯀꯤꯁꯟ ꯈꯪꯄ꯭ꯔꯦꯛ ꯍꯦꯛ ꯈꯪꯉꯤ꯫ ꯂꯩꯁꯅꯥꯅ ꯄꯥꯈꯠꯅ, "ꯑꯦ, ꯗꯥ ꯀꯤꯁꯟ, ꯁꯦ, ꯆꯥꯁꯦ ꯊꯛꯑꯣ ꯍꯥꯏꯗꯨꯅ ꯆꯥꯗꯣ ꯁꯠ ꯄꯤꯔꯝꯂꯒ ꯏꯃꯨꯡꯗ ꯆꯪꯈꯤ꯫ ꯀꯤꯁꯟꯁꯨ ꯄꯥꯈꯠꯅ ꯆꯥꯗꯣ ꯐꯠ ꯊꯛꯑꯦ꯫ ꯀꯤꯁꯟ ꯆꯥꯗꯣ ꯁꯥꯕꯗꯒꯤ ꯃꯔꯩꯒ ꯂꯣꯏꯅ ꯄꯣꯛꯑꯦ꯫ ꯅꯨꯄꯥ ꯑꯃꯅ, "ꯑꯦ, ꯍꯣꯏ, ꯁꯥꯔꯤꯕꯅꯤꯅꯦ꯫ ꯅꯪꯕꯨ ꯀꯩꯗꯧꯔꯒꯦ? ꯅꯪꯅ ꯑꯃꯨꯛ ꯃꯪꯂꯤꯗꯨꯅ?" ꯀꯤꯁꯟꯅ, "ꯑꯦ, ꯀꯩꯁꯨ ꯇꯧꯗꯦꯗ꯫ ꯏꯆꯜ ꯂꯩꯁꯅꯥꯁꯦ ꯉꯁꯤꯗꯤ ꯌꯥꯝ ꯐꯖꯩ꯫ ꯆꯠꯂꯝꯗꯥꯏꯒꯤꯔ ꯀꯩꯅꯣ, ꯑꯗꯨꯗ ꯄꯨꯛꯅꯤꯡ ꯅꯨꯡꯁꯤꯗꯅ ꯌꯦꯡꯕꯅꯤꯗ꯫" ꯅꯨꯄꯥ ꯑꯃꯗꯨꯅ, "ꯌꯥꯝ ꯐꯖꯩ ꯏꯆꯜꯁꯦ꯫ ꯃꯥꯒꯤ ꯕꯣꯔ ꯑꯣꯏꯗꯧ ꯅꯨꯄꯥꯗꯨꯁꯨ꯫" ꯀꯤꯁꯟ ꯅꯨꯄꯥꯗꯨꯅ ꯑꯗꯨꯝꯅ ꯍꯥꯏꯔꯛꯄꯗꯨꯗ ꯒ꯭ꯌꯥꯟ ꯈꯪꯇꯥ ꯍꯦꯛ ꯇꯥꯏ꯫ ꯃꯈꯣꯏ ꯑꯅꯤꯒꯤ ꯃꯑꯣꯡꯗꯣ ꯑꯇꯣꯞꯄꯁꯤꯡ ꯑꯗꯨꯅ ꯈꯪꯗ꯭ꯔꯦ ꯍꯥꯏꯗꯨꯅ ꯃꯈꯣꯏꯁꯨ ꯊꯕꯛ ꯈꯔ ꯂꯣꯏꯁꯤꯜꯂꯝꯃꯒ ꯂꯩꯁꯅꯥꯈꯣꯏꯗꯒꯤ ꯆꯠꯈꯤꯔꯝꯃꯤ꯫ ꯂꯩꯁꯅꯥ ꯏꯃꯨꯡꯗ ꯐꯤꯔꯣꯜ ꯈꯔ ꯂꯣꯏꯁꯤꯟꯗꯨꯅ ꯂꯩꯔꯤꯉꯩ ꯄꯨꯁꯄꯥ ꯐꯣꯟ ꯇꯧꯔꯛꯑꯦ꯫ ꯂꯩꯁꯅꯥꯅ ꯀꯅꯥꯅꯣ ꯍꯥꯏꯗꯨꯅ ꯌꯦꯡꯉꯤ꯫ ꯑꯗꯨꯒ ꯄꯨꯁꯄꯥ ꯑꯣꯏꯔꯝꯕꯗꯨꯗ ꯐꯣꯟ ꯑꯗꯨ ꯄꯥꯏꯈꯠꯂꯦ꯫ ꯂꯩꯁꯅꯥꯅ, "ꯄꯨꯁꯄꯥ, ꯀꯩꯗꯧꯔꯦ ꯂꯥꯛꯇ꯭ꯔꯗꯤ? ꯊꯕꯛ ꯑꯁꯨꯛ ꯌꯥꯝ ꯆꯤꯜꯂꯀꯥꯟꯁꯤꯗ?" ꯄꯨꯁꯄꯥꯅ ꯈꯨꯝꯃꯦ, "ꯂꯩꯁꯅꯥ, ꯑꯩ ꯍꯟꯗꯛꯁꯦ ꯍꯛꯆꯥꯡ ꯈꯔ ꯅꯨꯡꯉꯥꯏꯇꯦ꯫ ꯏꯁꯥ ꯉꯝꯃꯟꯗꯕꯗꯒꯤ ꯂꯥꯛꯇꯕꯅꯤ꯫ ꯅꯍꯥꯟꯈꯩ ꯑꯗꯨꯝ ꯂꯥꯛꯏꯗꯨꯅꯤ꯫" ꯂꯩꯁꯅꯥꯅ, "ꯍꯣꯏ, ꯂꯥꯛꯄꯨꯗꯤ ꯂꯥꯛꯑꯦ꯫ ꯑꯗꯣ ꯉꯁꯤ ꯅꯣꯡꯃ ꯅꯤꯅꯤ ꯂꯥꯛꯇꯕꯁꯤꯗ ꯍꯥꯏꯕꯅꯦ, ꯑꯩꯒꯤ ꯅꯥꯛꯇꯒ ꯂꯥꯛꯅꯤꯡꯗ꯭ꯔꯕ ꯍꯥꯏꯗꯨꯅ꯫" ꯄꯨꯁꯄꯥꯅ, "ꯂꯩꯁꯅꯥ, ꯑꯩ ꯅꯪꯒꯤ ꯂꯨꯍꯣꯡꯕꯗꯣ ꯌꯥꯎꯕ ꯉꯝꯒꯅꯤ ꯊꯥꯖꯗ꯭ꯔꯦ꯫ ꯆꯥꯛ ꯑꯝꯇ ꯆꯥꯗꯦ꯫ ꯏꯃꯥꯁꯨ ꯑꯩ ꯍꯣꯠꯅꯕꯗ ꯋꯥꯔꯦ꯫ ꯏꯃꯥꯕꯨꯗꯤ ꯂꯨꯍꯣꯡꯕ ꯌꯥꯎꯍꯟꯒꯦ, ꯑꯗꯨꯒ ꯑꯩꯗꯤ ꯉꯝꯒꯅꯤ ꯍꯥꯏꯕ ꯊꯥꯖꯗ꯭ꯔꯦ꯫ ꯅꯪ ꯑꯩꯕꯨ ꯁꯥꯎꯒꯅꯨꯀꯣ꯫" "ꯁꯥꯎꯗꯦꯗ꯫ ꯀꯩꯗꯧꯕꯒꯤ ꯁꯥꯎꯗꯣꯏꯅꯣ? ꯍꯛꯆꯥꯡ ꯉꯝꯗꯕꯕꯨ꯫ ꯑꯗꯣ ꯅꯪ ꯌꯥꯎꯗꯕꯁꯦ ꯌꯥꯝꯅꯗꯤ ꯅꯨꯡꯉꯥꯏꯔꯣꯏ꯫ ꯑꯩꯁꯨ ꯀꯔꯤ ꯎꯄꯥꯏꯗꯤ ꯂꯩ? ꯌꯥꯗ꯭ꯔꯕꯅꯤꯅ ꯅꯪꯅ ꯅꯁꯥ ꯅꯨꯡꯉꯥꯏꯔꯀꯥꯟꯗ ꯑꯃꯨꯛ ꯐꯖꯅ ꯄꯨꯟꯕ ꯍꯥꯏꯗꯨꯅꯤ꯫" ꯄꯨꯁꯄꯥꯅ, "ꯍꯣꯏ, ꯑꯗꯨꯅ ꯐꯔꯅꯤ꯫" ꯂꯩꯁꯅꯥꯅ ꯑꯃꯨꯛ ꯍꯥꯏꯔꯦ, "ꯑꯗꯣ ꯅꯪꯕꯨ ꯀꯌꯥꯝ ꯀꯟꯅ ꯉꯝꯗ꯭ꯔꯤꯅꯣ?" ꯄꯨꯁꯄꯥ ꯄꯥꯎꯈꯨꯝ ꯄꯤꯔꯛꯑꯦ, "ꯍꯧꯒꯠꯄ ꯉꯝꯗ꯭ꯔꯦ꯫ ꯆꯥꯛꯁꯨ ꯑꯃꯠꯇ ꯆꯥꯗꯕꯒꯤ꯫ ꯂꯩꯁꯅꯥ, ꯆꯥꯛꯇꯣ ꯈꯔ ꯈꯔꯗꯤ ꯆꯥꯁꯤꯜꯂꯨꯀꯣ, ꯅꯥꯍꯟꯒꯅꯨꯀꯣ꯫" ꯇꯥꯟꯖꯥꯗꯨꯗ ꯂꯩꯁꯅꯥꯒꯤ ꯃꯃꯥꯅ ꯀꯧꯔꯛꯑꯦ ꯂꯩꯁꯅꯥꯗ꯫ ꯂꯩꯁꯅꯥ, "ꯄꯨꯁꯄꯥ, ꯑꯩ ꯐꯣꯟ ꯊꯝꯃꯒꯦꯀꯣ, ꯑꯩꯈꯣꯏ ꯏꯃꯥꯅ ꯀꯧꯔꯛꯑꯦ꯫" ꯐꯣꯟꯗꯨꯁꯨ ꯊꯝꯈ꯭ꯔꯦ꯫ ꯄꯨꯁꯄꯥꯗꯤ ꯐꯣꯟ ꯊꯝꯈ꯭ꯔꯕ ꯃꯇꯨꯡ ꯌꯥꯝ ꯀꯞꯄꯦ꯫ ꯄꯨꯁꯄꯥꯅ, "ꯂꯩꯁꯅꯥ, ꯑꯩꯅ ꯏꯔꯥꯜ ꯂꯩꯕꯤ ꯑꯣꯏꯕꯅ ꯅꯪꯒꯤ ꯂꯨꯍꯣꯡꯕ ꯌꯥꯎꯕ ꯉꯝꯂꯣꯏꯗꯧꯔꯤ꯫" ꯌꯥꯏꯐꯕꯅ ꯂꯨꯍꯣꯡꯕ ꯂꯥꯛꯄ ꯃꯇꯝꯗ ꯔꯥꯖꯦꯁꯁꯨ ꯃꯃꯥꯟꯅꯕ ꯑꯣꯏꯅ ꯂꯥꯛꯀꯅꯤ꯫ ꯑꯩ ꯃꯥꯕꯨ ꯎꯕ ꯉꯝꯂꯣꯏ꯫ ꯑꯗꯨꯒ ꯅꯪꯒꯤ ꯑꯐ ꯅꯨꯡꯉꯥꯏ ꯇꯥꯡꯈꯠꯂꯛꯄꯁꯤꯗ ꯑꯩꯅ ꯌꯥꯎꯕꯗ ꯃꯤꯅ ꯀꯔꯤ ꯍꯥꯏꯅꯈꯤꯅꯤ? ꯑꯩꯕꯨ ꯎꯕꯗ ꯂꯩꯀꯥꯏ ꯑꯁꯤꯗ ꯃꯤꯌꯥꯝꯅ ꯃꯥꯡꯒꯣꯜ ꯑꯣꯏꯔꯦ ꯍꯥꯏꯅꯕꯁꯨ ꯌꯥꯎꯔꯤꯕꯅꯤ꯫ ꯑꯗꯨꯒ ꯑꯩꯅ ꯅꯪꯒꯤ ꯂꯨꯍꯣꯡꯕꯗ ꯌꯥꯎꯕ ꯍꯥꯏꯕꯁꯦ ꯑꯩ ꯑꯣꯏꯅ ꯄꯥꯞ ꯂꯪꯁꯤꯟꯕ ꯑꯣꯏꯅ ꯊꯣꯛꯀꯅꯤ꯫ ꯃꯁꯤ ꯈꯪꯕꯗꯒꯤ ꯑꯩꯅ ꯅꯉꯣꯟꯗ ꯑꯣꯏꯗꯕ ꯉꯥꯡꯈꯤꯕꯅꯤꯀꯣ꯫ ꯂꯩꯁꯅꯥ, ꯅꯪ ꯑꯩꯕꯨ ꯋꯥꯔꯧꯒꯅꯨꯀꯣ꯫ ꯅꯪꯗꯤ ꯅꯨꯡꯉꯥꯏꯅ ꯄꯥꯟꯕ ꯑꯣꯏꯌꯨꯀꯣ꯫ ꯋꯥꯁꯦ ꯍꯥꯏꯗꯨꯅ ꯄꯨꯁꯄꯥ ꯀꯞꯂꯦ꯫ ꯁꯣꯝꯗꯅ ꯂꯩꯁꯅꯥ ꯃꯃꯥꯒ ꯑꯋꯥꯠ ꯑꯄꯥ ꯌꯦꯡꯂꯦ꯫ ꯂꯩꯁꯅꯥꯅ, "ꯏꯃꯥ, ꯄꯨꯁꯄꯥꯗꯣ ꯃꯁꯥ ꯌꯥꯝ ꯀꯟꯅ ꯉꯝꯗ꯭ꯔꯦꯅ ꯍꯥꯏ꯫ ꯑꯗꯨꯅ ꯑꯩꯒꯤ ꯂꯨꯍꯣꯡꯕ ꯌꯥꯎꯕ ꯉꯝꯂꯔꯣꯏꯅ ꯍꯥꯏꯔꯦ ꯐꯣꯟꯗ꯫" ꯄꯨꯔꯅꯤꯃꯥꯅ, "ꯏꯍꯦ, ꯅꯨꯡꯉꯥꯏꯇꯦꯗ ꯏꯆꯥꯗꯣ꯫ ꯃꯥꯁꯨ ꯌꯥꯎꯖꯔꯗꯤ ꯐꯗꯧꯕ꯫ ꯀꯝꯗꯧꯅꯤ? ꯃꯁꯥ ꯉꯝꯗ꯭ꯔꯗꯤ ꯃꯉꯥꯅꯤ ꯆꯥꯛꯀꯧꯕꯗ ꯌꯥꯎꯕ ꯍꯥꯏꯗꯨꯅꯤ꯫" ꯂꯩꯁꯅꯥꯒ ꯃꯃꯥꯒ ꯑꯋꯥꯠ ꯑꯄꯥ ꯁꯨꯝ ꯌꯦꯡꯃꯤꯟꯅꯔꯤ꯫ ꯄꯨꯔꯅꯤꯃꯥ ꯂꯩꯀꯥꯏꯒꯤ ꯃꯤ ꯑꯃ ꯂꯥꯛꯑꯦ ꯍꯥꯏꯗꯨꯅ ꯃꯄꯥꯜꯗ ꯊꯣꯛꯈꯤ꯫ ꯂꯩꯁꯅꯥꯅ ꯄꯨꯁꯄꯥ ꯌꯥꯎꯔꯔꯣꯏ ꯈꯟꯕꯗ ꯃꯊ꯭ꯋꯥꯏꯗꯤ ꯌꯥꯝꯅꯗꯤ ꯅꯨꯡꯉꯥꯏꯔꯝꯗꯦ꯫ ꯑꯁꯨꯝꯅ ꯍꯩꯖꯤꯡꯄꯣꯠꯁꯨ ꯂꯣꯏꯈ꯭ꯔꯦ꯫ ꯂꯨꯍꯣꯡꯕꯒꯤ ꯅꯨꯃꯤꯠ꯫ ꯀꯤꯁꯟ ꯂꯩꯁꯅꯥꯒꯤ ꯂꯨꯍꯣꯡꯕꯒꯤ ꯗꯣꯟ ꯃꯈꯣꯟ ꯇꯥꯒꯅꯤ ꯈꯟꯕꯗ ꯑꯋꯥꯕ ꯑꯃ ꯑꯣꯏꯔꯝꯃꯤ꯫ ꯀꯤꯁꯟꯒꯤ ꯃꯃꯥꯅ, "ꯍꯩꯃꯥ, ꯅꯪꯗꯤ ꯍꯧꯖꯤꯛꯐꯥꯎ ꯂꯣꯏꯁꯤꯟꯗ꯭ꯔꯤꯕ꯭ꯔꯣ? ꯊꯦꯡꯉꯤꯅꯦ ꯅꯪꯕꯣ꯫" ꯀꯤꯁꯟꯅ, "ꯍꯣꯏ ꯏꯃꯥ, ꯏꯃꯥ ꯍꯥꯟꯅ ꯆꯠꯂꯝꯃꯣ, ꯑꯩꯁꯨ ꯂꯥꯛꯑꯒꯦ" ꯍꯥꯏꯗꯨꯅ ꯀꯤꯁꯟ ꯃꯃꯥ ꯍꯥꯟꯅ ꯆꯠꯍꯟꯈ꯭ꯔꯦ꯫ ꯉꯥꯏꯍꯥꯛ ꯂꯩꯔꯒ ꯀꯤꯁꯟꯁꯨ ꯂꯥꯛꯑꯦ꯫ ꯀꯤꯁꯟꯅ ꯃꯕꯨꯡ ꯁꯛꯅ ꯀꯩꯅꯥꯗꯥꯟ ꯄꯤꯔꯝꯃꯦ꯫ ꯂꯩꯁꯅꯥ ꯌꯥꯝ ꯀꯞꯄꯦ ꯀꯤꯁꯟꯒꯤ ꯃꯇꯧꯗꯨ ꯎꯔꯒ꯫ ꯀꯤꯁꯟꯁꯨ ꯀꯞꯄꯦ꯫ ꯂꯩꯁꯅꯥꯒ ꯀꯤꯁꯟꯒ ꯈꯪꯅꯩ ꯈꯪꯕ ꯀꯩꯁꯨ ꯂꯣꯏꯅ ꯀꯞꯅꯔꯦ, ꯅꯨꯡꯉꯥꯏꯇꯗꯅ꯫ ꯃꯌꯥꯝꯅ ꯍꯥꯏꯅꯩ, "ꯕꯣꯔꯒ ꯀꯩꯅꯥꯒꯁꯦ ꯑꯣꯟꯊꯣꯛꯅ ꯐꯖꯈ꯭ꯔꯦꯗꯀꯣ, ꯑꯃꯅꯁꯨ ꯍꯦꯟꯗꯦ, ꯑꯃꯅꯁꯨ ꯇꯥꯗꯦ" ꯍꯥꯏꯗꯨꯅ ꯃꯤ ꯈꯔ ꯑꯃꯗꯤ ꯍꯥꯏꯅꯔꯤ꯫ ꯌꯥꯏꯐꯕꯁꯨ ꯉꯁꯤ ꯌꯥꯝ ꯐꯖꯩ꯫ ꯅꯨꯄꯤ ꯂꯩꯁꯥꯕꯤ ꯈꯔꯗꯤ ꯆꯥꯛꯅꯕ ꯐꯥꯎ ꯌꯥꯎꯔꯦ꯫ ꯁꯣꯝꯗꯅ ꯔꯥꯖꯦꯁꯇꯤ ꯄꯨꯁꯄꯥ ꯌꯥꯎꯕ꯭ꯔꯥ ꯍꯥꯏꯗꯨꯅ ꯅꯨꯄꯤ ꯃꯔꯛ ꯑꯗꯨꯗ ꯀꯣꯏꯌꯦꯡ ꯌꯦꯡꯉꯤ꯫ ꯑꯗꯨꯕꯨ ꯄꯨꯁꯄꯥꯗꯤ ꯌꯥꯎꯔꯝꯗ꯭ꯔꯦ꯫ ꯔꯥꯖꯦꯁ ꯄꯨꯁꯄꯥ ꯌꯥꯎꯔꯝꯃꯗꯤ ꯅꯩꯒꯦ ꯈꯟꯕꯅꯤ꯫ ꯃꯉꯛ ꯊꯥꯡꯒꯠ ꯊꯥꯡꯒꯠꯇꯨꯅ ꯌꯦꯡꯉꯤ꯫ ꯑꯗꯣ ꯄꯨꯁꯄꯥꯗꯤ ꯑꯗꯨꯝ ꯌꯥꯎꯕꯗ꯭ꯔꯦ꯫ ꯔꯥꯖꯦꯁꯅ ꯈꯜꯂꯤ, "ꯀꯩꯅꯣ, ꯂꯨꯍꯣꯡꯕꯒ ꯂꯥꯛꯇ꯭ꯔꯖꯥꯠꯂꯅꯦ? ꯍꯦꯔꯥ, ꯑꯩꯅ ꯍꯧꯖꯤꯛ ꯃꯥꯒꯤ ꯋꯥꯈꯜ ꯈꯟꯕ ꯃꯇꯝ ꯅꯠꯇꯦ꯫" ꯑꯗꯨꯅ ꯄꯨꯁꯄꯥ ꯌꯦꯡꯂꯝꯕꯗꯣ ꯇꯣꯛꯈ꯭ꯔꯦ꯫ ꯑꯁꯨꯝꯅ ꯂꯨꯍꯣꯡꯕꯁꯨ ꯂꯣꯏꯈ꯭ꯔꯦ꯫ ꯂꯩꯁꯅꯥ ꯃꯄꯥꯝ ꯂꯝꯗꯝ ꯊꯥꯗꯣꯛꯇꯨꯅ ꯆꯠꯂꯝꯗꯥꯏꯒꯤ ꯃꯇꯝ ꯌꯧꯔꯛꯑꯦ꯫ ꯂꯩꯁꯅꯥꯒ ꯄꯨꯔꯅꯤꯃꯥꯒ ꯄꯨꯟꯅ ꯀꯞꯃꯤꯟꯅꯔꯦ꯫ ꯃꯦꯝꯊꯣꯏꯁꯨ ꯀꯞꯄꯦ꯫ ꯂꯩꯁꯅꯥ ꯊꯣꯡꯒꯥꯜꯂꯣꯝꯗ ꯀꯞꯅ ꯀꯞꯅ ꯊꯣꯛꯈ꯭ꯔꯦ꯫ ꯂꯩꯁꯅꯥ ꯌꯥꯏꯐꯕꯈꯣꯏꯒꯤ ꯃꯌꯨꯝꯗ ꯌꯧꯔꯦ꯫ ꯅꯨꯄꯤ ꯃꯌꯨꯝꯒꯤ ꯃꯤꯈꯩꯁꯨ ꯂꯣꯏꯅ ꯍꯟꯅꯈ꯭ꯔꯦ꯫ ꯂꯩꯁꯅꯥ ꯆꯥꯛ ꯆꯥꯕ ꯂꯣꯏꯔꯗꯨꯅ ꯇꯨꯝꯕ ꯆꯪꯂꯛꯑꯦ꯫ ꯂꯩꯁꯅꯥꯁꯨ ꯋꯥ ꯑꯝꯇ ꯉꯥꯡꯗꯅ ꯇꯨꯃꯤꯟꯅ ꯇꯨꯝꯃꯤ꯫ ꯌꯥꯏꯐꯕꯁꯨ ꯇꯨꯃꯤꯟꯅ ꯇꯨꯝꯈ꯭ꯔꯦ꯫ ꯅꯨꯃꯤꯠꯇꯨꯁꯨ ꯑꯁꯨꯝꯅ ꯍꯧꯈ꯭ꯔꯦ꯫ ꯅꯣꯡꯉꯥꯜꯂꯦ꯫ ꯂꯩꯁꯅꯥ ꯃꯅꯦꯝꯕꯣꯛꯀꯤ ꯆꯥ ꯄꯤꯔꯝꯂꯒ ꯌꯥꯏꯐꯕꯒꯤ ꯆꯥ ꯄꯨꯔꯒ ꯆꯪꯂꯛꯏ꯫ ꯑꯗꯨꯒ ꯇꯦꯕꯜꯗ ꯊꯝꯂꯝꯃꯦ꯫ ꯌꯥꯏꯐꯕ ꯂꯩꯁꯅꯥꯅ ꯆꯥ ꯊꯝꯂꯝꯂꯒ ꯆꯠꯈꯤꯕꯗꯣ ꯎꯕꯗ ꯅꯨꯡꯉꯥꯏꯇꯅ ꯂꯩꯁꯅꯥꯕꯨ ꯋꯥꯔꯧꯅ ꯌꯦꯡꯍꯧꯔꯤ꯫ ꯌꯥꯏꯐꯕꯅ ꯃꯄꯨꯛꯅꯤꯡꯗ ꯈꯜꯂꯤ, "ꯂꯩꯁꯅꯥ, ꯅꯪꯅ ꯑꯗꯨꯝꯅ ꯇꯧꯒꯗꯕ ꯑꯣꯏꯔꯗꯤ ꯀꯩꯒꯤ ꯂꯨꯍꯣꯡꯕꯗꯣ ꯌꯥꯔꯛꯏꯕꯅꯣ? ꯑꯩꯒꯤ ꯑꯋꯥꯕꯗꯣ ꯀꯩꯁꯨ ꯈꯟꯗꯦ꯫ ꯑꯩ ꯅꯪꯅ ꯋꯥꯕꯗꯤ ꯑꯩ ꯌꯦꯡꯕ ꯉꯝꯂꯣꯏ꯫ ꯀꯩꯗꯧꯉꯩꯅꯣ ꯅꯪꯅ ꯑꯩꯕꯨ ꯅꯨꯡꯁꯤꯕꯤꯔꯛꯀꯗꯧꯕ꯫ ꯑꯩ ꯋꯥꯈꯜꯁꯦ ꯉꯥꯏꯍꯥꯛ ꯐꯥꯎꯕ ꯄꯣꯊꯥꯕ ꯉꯝꯗ꯭ꯔꯦ꯫ ꯑꯩ ꯍꯥꯏꯐꯝ ꯈꯪꯗꯅ ꯋꯥꯕ ꯍꯥꯏꯕꯗꯨ ꯑꯣꯏꯔꯦ꯫ ꯅꯪꯒꯤ ꯅꯅꯤꯡ ꯊꯨꯡꯍꯟꯕ ꯉꯝꯗ꯭ꯔꯕ ꯑꯩꯁꯦ ꯅꯪꯒꯤ ꯄꯥꯞꯇꯤ ꯁꯣꯏꯗꯅ ꯄꯨꯒꯅꯤ ꯍꯥꯏꯗꯨꯅ ꯃꯊꯟꯇ ꯀꯞꯆꯩ꯫ ꯂꯩꯁꯅꯥ ꯆꯥꯛꯈꯨꯝꯗ ꯆꯪꯉꯛꯏ, ꯑꯗꯨꯒ ꯏꯟꯁꯥꯡ ꯁꯦꯝꯂꯤ꯫ ꯌꯥꯏꯐꯕꯒꯤ ꯃꯃꯥ ꯆꯪꯂꯛꯏ, ꯑꯗꯨꯒ ꯂꯩꯁꯅꯥꯗ, "ꯏꯕꯦꯝꯃ, ꯏꯟꯁꯥꯡꯗꯣ ꯏꯃꯥ ꯁꯦꯝꯕꯤꯔꯒꯦ, ꯆꯥꯛꯇꯣ ꯃꯩ ꯊꯥꯒꯠꯂꯨꯔꯣ꯫" ꯂꯩꯁꯅꯥꯁꯨ ꯈꯨꯝꯃꯦ, "ꯍꯣꯏ ꯏꯃꯥ꯫" ꯂꯩꯁꯅꯥ ꯌꯥꯏꯐꯕꯒꯤ ꯃꯃꯥꯗꯗꯤ ꯃꯥꯒꯤ ꯃꯃꯥ ꯑꯄꯣꯛꯄꯤꯅꯤ ꯈꯟꯗꯨꯅ ꯂꯣꯏꯅꯩ꯫ ꯌꯥꯏꯐꯕꯒꯤ ꯃꯃꯥꯅ, "ꯏꯃꯧꯅ ꯅꯨꯡꯇꯤꯒꯤ ꯆꯥꯛꯇ ꯊꯣꯡꯗꯨꯅ ꯂꯩꯕꯒ ꯌꯥꯔꯣꯏ꯫ ꯏꯃꯥꯁꯨ ꯃꯇꯦꯡ ꯄꯥꯡꯕꯤꯗꯣꯏꯅꯤ꯫ ꯃꯤ ꯈꯔꯅ ꯃꯧ ꯂꯥꯛꯑꯒ ꯊꯕꯛ ꯄꯨꯝꯕ ꯃꯧꯗ ꯂꯣꯏꯅ ꯇꯧꯍꯟꯕꯗꯣ ꯏꯃꯥꯗꯤ ꯌꯥꯅꯤꯡꯗꯦ꯫ ꯅꯪꯕꯨ ꯑꯩꯒꯤ ꯏꯆꯥꯅꯨꯄꯤꯅꯤ ꯍꯥꯏꯗꯨꯅ ꯈꯟꯒꯗꯧꯔꯤꯕꯅꯤꯀꯣ꯫ ꯅꯪꯁꯨ ꯑꯩꯕꯨ ꯑꯄꯣꯛꯄ ꯅꯃꯥꯃꯛꯅꯤ ꯍꯥꯏꯗꯨꯅ ꯈꯜꯂꯨ꯫" ꯂꯩꯁꯅꯥꯅ, "ꯏꯃꯥ, ꯏꯃꯥꯕꯨ ꯑꯩꯅ ꯑꯩꯕꯨ ꯍꯦꯛ ꯄꯣꯛꯄꯤꯕ ꯏꯃꯥꯅꯤ ꯍꯥꯏꯗꯨꯅ ꯈꯟꯖꯔꯤꯕꯅꯤ꯫ ꯌꯨꯝꯗ ꯏꯃꯥ ꯑꯃ ꯊꯥꯗꯣꯛꯑꯝꯃꯒ ꯂꯥꯛꯑꯁꯨ ꯑꯩꯒꯤ ꯏꯃꯥ ꯑꯄꯣꯛꯄꯤ ꯑꯃ ꯂꯩꯔꯦ ꯍꯥꯏꯗꯨꯅ ꯈꯜꯂꯤꯕꯅꯤ꯫ ꯑꯩꯒꯤ ꯅꯨꯄꯥꯕꯨꯗꯤ ꯅꯨꯡꯁꯤꯔꯒ ꯀꯔꯤꯒꯤ ꯑꯩꯒꯤ ꯅꯨꯄꯥꯕꯨ ꯄꯣꯛꯄꯤꯕ ꯏꯃꯥꯗꯤ ꯑꯩꯅ ꯅꯨꯡꯁꯤꯔꯣꯏꯗꯣꯏꯅꯣ?" ꯍꯥꯏꯗꯨꯅ ꯂꯩꯁꯅꯥ ꯈꯨꯝꯃꯛꯏ꯫ ꯂꯩꯁꯅꯥꯒꯤ ꯄꯥꯎꯈꯨꯝꯗꯨꯗ ꯌꯥꯏꯐꯕꯒꯤ ꯃꯃꯥ ꯄꯨꯡꯄꯦꯟ ꯍꯦꯛ ꯄꯦꯜꯂꯤ꯫ ꯉꯁꯥꯏꯗꯒꯤ ꯌꯥꯏꯐꯕꯁꯨ ꯊꯣꯡ ꯃꯔꯨꯝꯗ ꯃꯈꯣꯏꯅ ꯍꯥꯏꯅꯔꯤꯕꯗꯣ ꯇꯥꯗꯨꯅ ꯂꯩꯔꯤꯕꯅꯤ꯫ ꯌꯥꯏꯐꯕ ꯂꯩꯁꯅꯥꯒꯤ ꯋꯥꯍꯩꯗꯨꯗ ꯃꯥꯁꯨ ꯌꯥꯝ ꯄꯦꯟꯖꯩ꯫ ꯑꯗꯨꯒ ꯂꯩꯁꯅꯥꯕꯨ ꯅꯨꯡꯁꯤꯕ ꯑꯃꯨꯛꯁꯨ ꯍꯦꯟꯒꯠꯂꯛꯄꯒꯨꯝ ꯇꯧꯔꯤ꯫ ꯆꯥꯛ ꯂꯣꯏꯔꯗꯨꯅ ꯃꯈꯣꯏ ꯌꯨꯝ ꯆꯥꯛ ꯆꯥꯕꯁꯨ ꯂꯣꯏꯈ꯭ꯔꯦ꯫ ꯂꯩꯀꯥꯏꯒꯤ ꯂꯩꯁꯥꯕꯤ ꯈꯔ ꯂꯨꯍꯣꯡ ꯅꯣꯡꯉꯥꯟꯕꯒꯤ ꯊꯕꯛ ꯏꯪꯈꯥꯡ ꯇꯧꯕ ꯂꯥꯛꯑꯝꯃꯤ꯫ ꯂꯩꯁꯥꯕꯤ ꯑꯃꯅ, "ꯏꯅꯝꯃ, ꯅꯪꯕꯨ ꯀꯔꯤ ꯆꯥꯒꯦꯕ? ꯑꯁꯨꯛ ꯌꯥꯝ ꯐꯖꯔꯤꯁꯤꯕꯣ?" ꯂꯩꯁꯅꯥ ꯅꯣꯛꯑꯒ ꯄꯥꯎꯈꯨꯝ ꯄꯤꯔꯛꯏ, "ꯑꯩꯗꯤ ꯀꯔꯤ ꯆꯥꯗꯣꯏꯕ?" ꯂꯩꯁꯥꯕꯤꯗꯨꯅ, "ꯏꯅꯝꯃ, ꯁꯨꯝ ꯍꯪꯂꯤꯅꯦꯕ, ꯑꯩꯈꯣꯏꯁꯤꯅ ꯀꯃꯥꯏꯅ ꯇꯧꯔꯤꯅꯣ ꯈꯪꯗꯦ, ꯐꯖꯧ ꯁꯨꯡꯌꯥ ꯍꯦꯛ ꯌꯥꯗ꯭ꯔꯦ꯫ ꯄꯥꯔꯂꯔꯗ ꯆꯪꯉꯒ ꯄꯩꯁꯥ ꯇꯤꯡꯈꯩ ꯀꯦꯔꯁꯨ ꯁꯤꯗꯅꯤꯅꯦ ꯑꯩꯈꯣꯏꯅ ꯗꯥ ꯌꯥꯏꯐꯕꯗ ꯉꯥꯎꯔꯤꯁꯦ꯫" ꯅꯨꯄꯤ ꯑꯃꯅ, "ꯏꯕꯦꯝꯃ, ꯅꯪ ꯑꯃ ꯀꯦꯕ ꯍꯦꯟꯃꯟꯗꯅ ꯌꯣꯗꯒꯤ ꯌꯣꯡ ꯃꯥꯟꯗꯣꯔꯕꯅꯤꯀꯣ꯫ ꯑꯩꯈꯣꯏꯗꯤ ꯃꯨꯔꯁꯨ ꯏꯁꯥꯒꯤ ꯑꯣꯔꯤꯖꯤꯅꯦꯜꯅꯤ꯫ ꯁꯨꯃꯥꯏꯅ ꯂꯩꯌꯨ ꯆꯝꯅ꯫ ꯃꯤꯒꯤ ꯐꯤꯂꯝ ꯀꯨꯝꯃꯤꯁꯤꯡꯗꯨꯗꯤ ꯌꯨꯝꯗꯒꯤ ꯃꯄꯥꯟ ꯁꯨꯡꯊꯣꯛ ꯊꯣꯛꯇꯅ ꯁ꯭ꯇꯥꯏꯜ ꯇꯧꯔꯒ ꯂꯩꯕ ꯈꯪꯂꯦꯗꯅ꯫ ꯑꯩꯈꯣꯏꯗꯧꯅ ꯃꯣꯏꯁꯨ ꯂꯧꯒ ꯀꯨꯝꯗꯅ ꯅꯨꯡꯁꯥꯗ ꯅꯨꯃꯤꯠ ꯆꯨꯞꯄ ꯂꯩꯔꯗꯤ ꯐꯖꯔꯅꯤ ꯃꯣꯏꯁꯨ꯫" ꯑꯁꯨꯝ ꯇꯧꯗꯅ ꯃꯈꯣꯏ ꯃꯁꯦꯜ ꯍꯨꯟꯅꯔꯤ꯫ ꯂꯩꯁꯅꯥꯗꯤ ꯅꯣꯛꯇꯨꯅ ꯃꯌꯥꯝꯒꯤ ꯋꯥꯔꯤꯗꯨ ꯇꯥꯔꯤ꯫ ꯅꯨꯄꯤ ꯑꯃꯅ ꯑꯃꯨꯛ, "ꯍꯣꯏ ꯏꯕꯦꯝꯃ, ꯑꯩꯈꯣꯏ ꯁꯥꯏꯗꯣ ꯁ꯭ꯇꯥꯏꯜ ꯌꯥꯝ ꯄꯥꯝꯃꯦ꯫ ꯑꯗꯨꯅ ꯈꯔ ꯀꯦꯗ꯭ꯔꯗꯤ ꯌꯥꯗꯦ ꯍꯥꯏꯕ꯫ ꯎꯅꯕ ꯈꯨꯗꯤꯡꯒꯤꯅꯦ ꯗ꯭ꯔꯦꯁꯁꯦ ꯗꯤꯖꯥꯏꯟ ꯗꯤꯖꯥꯏꯟ ꯁꯤꯜꯂꯒ ꯁꯦꯠꯇ꯭ꯔꯗꯤ ꯌꯥꯕꯖꯥꯠ ꯅꯠꯇꯦ꯫" ꯃꯈꯣꯏ ꯃꯔꯩ ꯌꯦꯠꯅꯔꯦ꯫ ꯌꯥꯏꯐꯕꯒꯤ ꯃꯃꯥꯅ ꯂꯩꯁꯅꯥꯕꯨ ꯀꯧꯔꯦ꯫ ꯑꯗꯨꯒ ꯍꯥꯏꯔꯦ, "ꯍꯩꯃꯥ, ꯅꯪꯗꯤ ꯂꯣꯏꯁꯤꯟꯗ꯭ꯔꯤꯕꯣ ꯍꯧꯖꯤꯛ ꯐꯥꯎꯕ? ꯊꯦꯡꯉꯦ, ꯊꯦꯡꯉꯦ꯫ ꯅꯣꯏꯔꯣꯝꯒꯤ ꯃꯤ ꯂꯥꯛꯄꯅ ꯍꯥꯜꯂꯅꯤ꯫ ꯆꯠꯂꯣ, ꯆꯠꯂꯣ, ꯂꯣꯏꯁꯤꯜꯂꯨꯔꯣ" ꯍꯥꯏꯗꯨꯅ ꯂꯩꯁꯅꯥ ꯃꯥꯒꯤ ꯀꯥꯗ ꯊꯥꯖꯤꯜꯂꯦ꯫ ꯌꯥꯏꯐꯕꯁꯨ ꯃꯥꯒꯤ ꯀꯥꯗ ꯄꯣꯠ ꯑꯃ ꯂꯧꯊꯣꯛꯎꯒꯦ ꯍꯥꯏꯗꯨꯅ ꯆꯪꯂꯛꯄ ꯃꯇꯥꯡꯅꯤ꯫ ꯂꯩꯁꯅꯥ ꯀꯦꯕ ꯂꯣꯏꯔꯒ ꯐꯤꯔꯣꯟꯗꯨ ꯁꯤꯜꯂꯦ꯫ ꯌꯥꯏꯐꯕ ꯂꯩꯁꯅꯥ ꯂꯩꯕꯗꯨꯗ ꯀꯥꯗ ꯆꯪꯗ꯭ꯔꯦ, ꯊꯣꯛꯂꯛꯑꯦ꯫ ꯂꯩꯁꯅꯥꯁꯨ ꯈꯪꯉꯦ ꯌꯥꯏꯐꯕ ꯂꯥꯛꯑꯝꯃꯦ ꯍꯥꯏꯕ꯫ ꯂꯩꯁꯅꯥꯅ "ꯀꯔꯤ ꯂꯩꯔꯖꯥꯠꯅꯣ ꯃꯥꯅ ꯂꯥꯛꯑꯝꯃꯤꯁꯤꯅ?" ꯈꯜꯂꯒ ꯐꯤꯗꯣ ꯂꯣꯏꯁꯤꯜꯂꯦ꯫ ꯉꯥꯏꯍꯥꯛ ꯂꯩꯔꯒ ꯂꯩꯁꯅꯥ ꯈꯣꯏꯔꯣꯝꯒꯤ ꯃꯤꯁꯨ ꯂꯥꯛꯑꯦ꯫ ꯂꯩꯁꯅꯥ ꯄꯨꯁꯄꯥ ꯌꯥꯎꯔꯛꯄ ꯎꯗꯕꯗꯨꯗ ꯄꯨꯁꯄꯥꯒꯤ ꯃꯃꯥ ꯃꯦꯝꯊꯣꯏꯗ, "ꯏꯟꯗꯣꯝꯆꯥ, ꯄꯨꯁꯄꯥꯗꯨꯕꯨ ꯅꯥꯕ ꯐꯠꯇ꯭ꯔꯤꯕꯣ?" ꯃꯦꯝꯊꯣꯏꯅ, "ꯈꯔꯗꯤ ꯐꯔꯦ꯫ ꯃꯁꯥ ꯅꯨꯡꯉꯥꯏꯇꯕꯗꯨꯗ ꯃꯉꯥꯅꯤ ꯆꯥꯛꯀꯧꯕꯁꯨ ꯂꯩꯔꯤ, ꯑꯗꯨꯅ ꯑꯗꯨꯝ ꯊꯅꯝꯃꯦ꯫" ꯂꯩꯁꯅꯥꯅ, "ꯑꯣ, ꯆꯥꯛꯀ ꯈꯔ ꯈꯔ ꯌꯥꯝ ꯆꯥꯁꯤꯜꯂꯣꯅ ꯍꯥꯏꯌꯨꯀꯣ꯫" ꯃꯦꯝꯊꯣꯏꯅ, "ꯍꯣꯏ, ꯍꯥꯏꯒꯦ, ꯍꯥꯏꯒꯦ꯫" ꯃꯌꯥꯝ ꯂꯥꯛꯏꯕꯗꯣ ꯑꯆꯥ ꯑꯊꯛ ꯇꯧꯔꯦ꯫ ꯆꯥꯕ ꯊꯛꯄ ꯂꯣꯏꯔꯕ ꯃꯇꯨꯡ ꯄꯨꯔꯅꯤꯃꯥꯅ, "ꯏꯕꯦꯝꯃ, ꯅꯪ ꯅꯀꯣꯛ ꯐꯥꯎꯕ ꯆꯤꯛꯇꯅ ꯅꯨꯡꯉꯥꯏꯅ ꯂꯩꯌꯨꯀꯣ꯫ ꯏꯃꯥ ꯍꯣꯏ ꯑꯃꯨꯛ ꯆꯠꯂꯒꯦ" ꯍꯥꯏꯗꯨꯅ ꯂꯩꯁꯅꯥꯒ ꯄꯨꯔꯅꯤꯃꯥꯒ ꯄꯨꯟꯅ ꯀꯞꯃꯤꯟꯅꯩ꯫ ꯃꯦꯝꯊꯣꯏꯅ, "ꯌꯥꯔꯦꯁꯦ, ꯑꯉꯥꯡꯁꯦ ꯅꯪꯅ ꯑꯗꯨꯝꯅ ꯀꯞꯂꯗꯤ ꯀꯃꯥꯏꯅ ꯅꯨꯡꯉꯥꯏꯒꯅꯤ? ꯀꯔꯝꯅ ꯂꯩꯍꯧꯒꯅꯤ? ꯀꯞꯀꯅꯨ" ꯍꯥꯏꯗꯨꯅ ꯊꯦꯝꯖꯤꯜꯂꯤ꯫ ꯑꯁꯨꯝꯅ ꯂꯩꯁꯅꯥꯈꯣꯏꯒꯤ ꯃꯃꯥꯍꯣꯏꯁꯨ ꯌꯨꯝꯗ ꯍꯟꯈ꯭ꯔꯦ꯫ ꯅꯨꯃꯤꯗꯥꯡꯒꯤ ꯃꯇꯝꯅꯤ꯫ ꯆꯥꯛ ꯏꯁꯤꯡ ꯇꯣꯛꯅꯈ꯭ꯔꯦ꯫ ꯅꯨꯃꯤꯠꯇꯨꯁꯨ ꯑꯁꯨꯝꯅ ꯍꯧꯈ꯭ꯔꯦ꯫ ꯃꯇꯝꯒꯤ ꯈꯣꯡꯆꯠꯇꯤ ꯂꯦꯞꯇꯕꯅ ꯅꯣꯡꯃ ꯅꯣꯡꯃ ꯍꯧꯈꯤꯕꯅ ꯃꯉꯥꯅꯤ ꯆꯥꯛꯀꯧꯕꯁꯨ ꯂꯣꯏꯈ꯭ꯔꯦ꯫ ꯁꯣꯝꯗ ꯂꯩꯁꯅꯥꯒ ꯌꯥꯏꯐꯕꯒꯤ ꯃꯃꯥꯒ ꯆꯥꯛ ꯊꯣꯡꯂꯤ꯫ ꯃꯃꯥꯅ ꯑꯁꯨꯝꯅ ꯍꯥꯏꯔꯦ, "ꯏꯕꯨꯡꯉꯣꯗꯣ ꯆꯥꯛ ꯆꯥꯊꯣꯛꯅꯕ ꯐꯣꯟ ꯑꯝꯇ ꯇꯧꯈꯣ, ꯍꯜꯂꯛꯑꯣꯅꯅ꯫" ꯂꯩꯁꯅꯥ ꯐꯣꯟ ꯇꯧꯏ, ꯑꯗꯨꯕꯨ ꯐꯣꯟꯗꯣ ꯑꯣꯐ ꯂꯩꯔꯦ꯫ ꯂꯩꯁꯅꯥꯒ ꯃꯅꯦꯝꯄꯣꯛꯀꯗꯤ ꯆꯥꯛꯇꯣ ꯂꯣꯏꯔꯗꯨꯅ ꯆꯥꯊꯣꯛꯑꯦ꯫ ꯑꯗꯨꯒ ꯌꯥꯏꯐꯕꯕꯨ ꯍꯜꯂꯛꯄ ꯉꯥꯏꯔꯤ꯫ ꯂꯩꯁꯅꯥꯅ, "ꯉꯁꯥꯏꯗꯤ ꯃꯃꯥꯟꯅꯕ ꯑꯃꯒ ꯊꯣꯛꯈꯤꯕꯅꯤ, ꯄꯨꯡꯗꯤ ꯑꯁꯨꯝ ꯊꯦꯡꯖꯤꯜꯂꯦ꯫" ꯌꯥꯏꯐꯕ ꯍꯜꯂꯛꯇ꯭ꯔꯦ꯫ ꯂꯩꯁꯅꯥꯅ ꯃꯄꯥꯜꯗ ꯐꯝꯗꯨꯅ ꯌꯥꯏꯐꯕꯕꯨ ꯍꯜꯂꯛꯄ ꯋꯥꯅ ꯉꯥꯏꯖꯔꯤ꯫ ꯂꯩꯁꯅꯥ ꯌꯥꯏꯐꯕꯕꯨ ꯉꯥꯏꯍꯥꯛ ꯋꯥꯔꯧꯕꯣꯏ ꯑꯣꯏꯅꯕꯣꯏ ꯇꯧꯕꯅꯤ, ꯑꯗꯨꯕꯨ ꯃꯥꯁꯨ ꯋꯥꯈꯜꯗꯤ ꯅꯨꯡꯉꯥꯏꯖꯗꯦ꯫ ꯌꯥꯏꯐꯕꯅ ꯊꯦꯡꯂ ꯐꯥꯎꯕ ꯍꯜꯂꯛꯇꯕꯁꯤꯗ ꯂꯩꯁꯅꯥꯅ ꯈꯜꯂꯤ, "ꯌꯥꯏꯐꯕ, ꯑꯩ ꯅꯪꯕꯨ ꯅꯨꯡꯁꯤꯗꯕ ꯅꯠꯇꯦ꯫ ꯑꯩꯁꯨ ꯃꯤꯅꯦ, ꯊꯃꯣꯏ ꯄꯥꯜꯂꯤ, ꯅꯨꯡꯁꯤꯕ ꯃꯁꯛ ꯈꯪꯉꯤ꯫ ꯅꯪ ꯅꯨꯡꯉꯥꯏꯔꯝꯂꯣꯏ ꯍꯥꯏꯕ ꯑꯩꯁꯨ ꯈꯪꯉꯤ꯫ ꯑꯩꯒꯤ ꯑꯁꯥꯎꯕ ꯀꯌꯥꯅ ꯅꯪꯉꯣꯟꯗ ꯊꯤꯅ ꯉꯥꯡꯈꯤꯕ ꯃꯌꯥꯝꯗꯣ ꯑꯩꯁꯨ ꯅꯨꯡꯉꯥꯏꯔꯛꯇ꯭ꯔꯦ ꯍꯧꯖꯤꯛꯇ" ꯍꯥꯏꯗꯅ ꯋꯥꯈꯜ ꯅꯨꯡꯉꯥꯏꯃꯟꯗꯕꯗꯒꯤ ꯂꯩꯁꯅꯥ ꯀꯞꯄꯦ꯫ ꯂꯩꯁꯅꯥꯅ ꯀꯞꯄꯗꯨ ꯇꯥꯕꯗ ꯌꯥꯏꯐꯕꯒꯤ ꯃꯃꯥ ꯃꯄꯥꯟꯗ ꯐꯠ ꯊꯣꯛꯂꯛꯑꯦ꯫ ꯑꯗꯨꯒ, "ꯍꯩꯃꯥ, ꯀꯩꯗꯧꯔꯦ ꯅꯪꯗꯤ? ꯀꯞꯂꯗꯤ?" ꯍꯥꯏꯗꯨꯅ ꯍꯪꯂꯤ꯫ ꯂꯩꯁꯅꯥꯅ ꯈꯨꯝꯃꯤ, "ꯀꯩꯁꯨ ꯇꯧꯗꯦ ꯏꯃꯥ꯫" ꯃꯅꯦꯝꯄꯣꯛꯅ, "ꯅꯊ꯭ꯋꯥꯏ ꯅꯨꯡꯉꯥꯏꯇ꯭ꯔꯤꯔꯣ ꯅꯪꯕꯣ? ꯏꯕꯨꯡꯉꯣꯗꯣ ꯑꯃꯨꯛꯇ ꯑꯁꯨꯝꯅꯗꯤ ꯅꯣꯡꯃꯇ ꯊꯦꯡꯗꯕꯅꯤ꯫ ꯉꯁꯤꯗꯤ ꯀꯩꯗꯧꯔꯕꯅꯣ ꯈꯪꯗꯦꯅꯦ꯫ ꯍꯜꯂꯛꯑꯅꯤ꯫ ꯏꯃꯨꯡꯗ ꯆꯪꯂꯁꯤ" ꯍꯥꯏꯗꯨꯅ ꯃꯈꯣꯏ ꯑꯅꯤ ꯏꯃꯨꯡꯗ ꯆꯪꯂꯛꯏ꯫ ꯑꯗꯨꯒ ꯂꯩꯁꯅꯥ ꯃꯃꯥꯒ ꯃꯈꯣꯏ ꯑꯅꯤ ꯀꯥꯗꯨꯗ ꯃꯆꯥꯕꯨ ꯍꯜꯂꯛꯄ ꯉꯥꯏꯔꯤ꯫ ꯌꯥꯏꯐꯕꯒꯤ ꯃꯃꯥꯗꯤ ꯁꯣꯐꯥꯗꯨꯗ ꯉꯥꯗꯗꯨꯅ ꯎꯏꯗꯨꯅ ꯂꯩꯔꯤ꯫ ꯂꯩꯁꯅꯥꯅ, "ꯏꯃꯥ, ꯐꯃꯨꯡꯗ ꯑꯣꯏꯅ ꯄꯣꯊꯥꯕꯤꯔꯨꯔꯣ꯫ ꯌꯥꯔꯅꯤ, ꯑꯩ ꯑꯗꯨꯝ ꯉꯥꯏꯍꯧꯔꯒꯦ꯫" ꯃꯅꯦꯝꯄꯣꯛꯅ, "ꯑꯦ, ꯌꯥꯗꯦ, ꯌꯥꯗꯦ꯫ ꯏꯃꯧ ꯅꯊꯟꯗ ꯂꯩꯕꯗꯣ ꯑꯩꯁꯨ ꯅꯨꯡꯉꯥꯏꯇꯦ꯫ ꯑꯩꯈꯣꯏ ꯑꯅꯤ ꯄꯨꯟꯅ ꯉꯥꯏꯃꯤꯟꯅꯔꯁꯤ꯫" ꯂꯩꯁꯅꯥꯅ, "ꯏꯃꯥꯅ ꯎꯏꯕꯗꯨꯗ ꯅꯨꯡꯉꯥꯏꯇ꯭ꯔꯕ꯫" ꯃꯅꯦꯝꯕꯣꯛ, "ꯑꯦ ꯑꯦ, ꯎꯏꯗꯦ ꯎꯏꯗꯦ ꯍꯥꯏꯔꯝꯃꯒ ꯉꯥꯏꯍꯥꯛ ꯂꯩꯔꯒ ꯑꯃꯨꯛꯁꯨ ꯎꯏꯈ꯭ꯔꯦ꯫" ꯂꯩꯁꯅꯥꯗꯤ ꯅꯣꯛꯅꯤꯡꯕꯅꯁꯨ ꯂꯣꯏꯔꯦ꯫ ꯄꯨꯡꯈꯥꯏꯃꯨꯛ ꯂꯩꯔꯒ ꯌꯥꯏꯐꯕ ꯒꯥꯔꯤ ꯊꯧꯖꯤꯜꯂꯛꯄꯒꯤ ꯃꯈꯣꯜ ꯇꯥꯔꯦ꯫ ꯒꯥꯔꯤ ꯃꯈꯣꯜ ꯇꯥꯕꯗꯨꯗ, "ꯏꯃꯥ! ꯑꯣ ꯏꯃꯥꯎ! ꯍꯧꯒꯠꯂꯣ! ꯂꯥꯛꯑ ꯃꯥꯜꯂꯦ!" ꯃꯃꯥꯁꯨ ꯍꯧꯒꯠꯂꯦ꯫ ꯌꯥꯏꯐꯕꯁꯨ ꯇꯞꯅ ꯆꯪꯂꯛꯑꯦ, ꯃꯃꯥ ꯇꯥꯈꯤꯅꯤ ꯍꯥꯏꯗꯨꯅ꯫ ꯑꯗꯨꯒ ꯃꯃꯥꯗꯤ ꯃꯈꯣꯏꯒꯤ ꯀꯥꯗꯨꯗ ꯂꯩꯔꯝꯕꯗꯨꯗ ꯄꯥꯈꯠꯅ, "ꯑꯦ, ꯑꯦ, ꯏꯃꯥ! ꯇꯨꯝꯗ꯭ꯔꯤꯕꯣ ꯍꯧꯖꯤꯛꯐꯥꯎ? ꯑꯁꯨꯛ ꯊꯦꯡꯂꯁꯤꯐꯥꯎ?" ꯃꯃꯥꯅ, "ꯑꯩꯉꯣꯟꯗꯗꯤ ꯊꯦꯡꯉꯦꯅ ꯍꯥꯏꯔꯤ, ꯑꯗꯨꯒ ꯅꯪꯗꯤ ꯀꯩꯒꯤ ꯊꯦꯡꯅ ꯍꯜꯂꯛꯏꯕ? ꯉꯥꯏꯈꯣꯅꯦ, ꯅꯪꯕꯨ ꯀꯥꯏꯗ ꯆꯠꯂꯨꯒꯦꯕ? ꯏꯃꯧ ꯃꯊꯟꯇ ꯂꯩꯔꯝꯒꯅꯤ ꯈꯪꯗ꯭ꯔꯕ꯭ꯔꯥ? ꯍꯥ?" ꯌꯥꯏꯐꯕꯅ, "ꯑꯩꯁꯨ ꯏꯃꯥꯟꯅꯕ ꯑꯃ ꯊꯦꯡꯅꯕꯗꯨꯗ ꯂꯩꯊꯣꯛꯎꯔꯦ꯫ ꯌꯥꯔꯦ, ꯏꯃꯥꯁꯨ ꯇꯨꯝꯕꯤꯔꯨꯔꯣ꯫" ꯃꯃꯥꯅ, "ꯍꯌꯦꯡꯈꯩꯗꯤ ꯑꯗꯨꯃꯥꯏꯅ ꯇꯧꯕ ꯌꯥꯔꯣꯏꯀꯣ꯫ ꯏꯃꯥꯁꯨ ꯇꯨꯝꯂꯨꯔꯒꯦ, ꯅꯈꯣꯏꯁꯨ ꯂꯩꯍꯧꯔꯣ꯫" ꯋꯥꯁꯦ ꯍꯥꯏꯔꯝꯂꯒ ꯃꯃꯥꯁꯨ ꯃꯥꯒꯤ ꯀꯥꯗ ꯆꯪꯈ꯭ꯔꯦ꯫ ꯌꯥꯏꯐꯕ ꯂꯩꯁꯅꯥꯗ ꯍꯥꯏꯐꯦꯠ ꯌꯦꯡꯂꯝꯃꯒ ꯆꯠꯄ ꯍꯧꯏ꯫ ꯂꯩꯁꯅꯥꯅ, "ꯆꯥꯛ ꯆꯥꯔꯔꯣꯏꯗ꯭ꯔꯣ?" ꯌꯥꯏꯐꯕ ꯂꯩꯁꯅꯥꯅ ꯑꯗꯨꯝꯅ ꯍꯥꯏꯔꯛꯄꯗꯨꯗ ꯏꯉꯛ ꯉꯛꯅ ꯌꯦꯡꯗꯨꯅ ꯂꯩ, ꯋꯥ ꯑꯝꯇ ꯉꯥꯡꯗꯅ꯫ ꯂꯩꯁꯅꯥꯅ ꯑꯃꯨꯛꯁꯨ ꯍꯥꯏꯔꯛꯏ, "ꯆꯥꯛꯇꯣ ꯁꯤꯗ ꯄꯨꯁꯜꯂꯛꯑꯕꯅꯤ, ꯊꯦꯡꯂꯛꯇꯧ ꯃꯥꯜꯂꯦꯅ꯫" ꯌꯥꯏꯐꯕꯅ ꯌꯥꯝ ꯉꯛꯅ ꯑꯁꯨꯝꯅ ꯍꯥꯏꯔꯛꯏ, "ꯅꯪꯗꯤ ꯀꯩꯒꯤ ꯑꯩꯒꯤꯗꯃꯛꯇ ꯋꯥꯕꯤꯔꯤꯕ? ꯏꯃꯥ ꯂꯩꯕꯁꯤꯗ ꯅꯪ ꯑꯩꯒꯤ ꯈꯟꯕ ꯁꯥꯕꯗ ꯌꯥꯝ ꯋꯥꯔꯝꯂꯅꯤ꯫ ꯑꯗꯨꯒ ꯅꯪꯅ ꯇꯨꯝꯂꯝꯗ꯭ꯔꯤꯁꯤꯅ ꯅꯪꯁꯨ ꯏꯃꯥꯒꯤ ꯃꯃꯥꯡꯗ ꯅꯨꯡꯉꯥꯏꯇꯦꯅ ꯇꯧꯔꯤꯕ ꯅꯠꯇ꯭ꯔꯣ? ꯑꯣꯟꯊꯣꯛꯅꯁꯨ ꯋꯥꯅ ꯂꯦꯜꯂꯝꯂꯅꯤꯗꯣ꯫ ꯑꯩꯒꯤ ꯅꯥꯛꯇ ꯂꯩꯕꯗꯒꯤ ꯅꯅꯤꯡ ꯇꯧꯕꯁꯨ ꯐꯪꯗ꯭ꯔꯦ꯫ ꯃꯁꯤꯒꯤ ꯈꯟꯕꯗ ꯑꯩ ꯊꯦꯡꯅ ꯍꯟꯖꯤꯜꯂꯛꯄꯅꯤ꯫ ꯃꯇꯨꯡꯗꯗꯤ ꯑꯩꯅ ꯊꯦꯡꯅ ꯍꯜꯂꯛꯑꯁꯨ ꯅꯪ ꯇꯨꯝꯂꯝꯃꯣ꯫ ꯑꯗꯨꯒ ꯑꯩꯅ ꯆꯥꯛ ꯆꯥꯕ ꯆꯥꯗꯕ ꯅꯪ ꯊꯤꯒꯅꯨ꯫" ꯌꯥꯏꯐꯕꯅ ꯂꯩꯁꯅꯥꯗ ꯁꯨꯝꯅ ꯍꯥꯏ꯫ ꯂꯩꯁꯅꯥꯅ ꯈꯨꯝꯃꯛꯏ, "ꯀꯩꯅꯣ ꯅꯪꯅ ꯍꯥꯏꯗꯨꯕꯣ? ꯅꯪꯅ ꯅꯨꯡꯗꯥꯡ ꯊꯦꯡꯅ ꯍꯟꯖꯤꯜꯂꯛꯑꯒ ꯑꯩꯅ ꯀꯃꯥꯏꯅ ꯅꯨꯡꯉꯥꯏꯅ ꯇꯨꯝꯗꯣꯏꯅꯣ? ꯅꯨꯄꯤ ꯑꯌꯥꯝꯕ ꯃꯥꯒꯤ ꯅꯨꯄꯥꯅ ꯊꯕꯛ ꯆꯠꯊꯣꯛꯈ꯭ꯔꯕꯗ ꯃꯌꯨꯝꯗ ꯂꯦꯡꯗꯅ ꯂꯩꯇ꯭ꯔꯤ ꯐꯥꯎꯕ ꯅꯨꯄꯤ ꯀꯅꯥꯝꯇꯅ ꯂꯩꯇꯥꯅ ꯃꯌꯨꯝꯗ ꯂꯩꯕ ꯉꯝꯂꯝꯃꯣꯏ꯫" ꯌꯥꯏꯐꯕ ꯂꯩꯁꯅꯥꯅ ꯃꯥꯕꯨ ꯈꯔꯗꯤ ꯅꯤꯡꯕ ꯍꯧꯔꯦ ꯍꯥꯏꯕꯗꯤ ꯈꯪꯉꯤ꯫ ꯍꯦꯟꯅ ꯈꯪꯅꯤꯡꯕꯗꯅ ꯑꯁꯨꯝꯅ ꯑꯃꯨꯛ ꯍꯥꯏꯔꯛꯏ꯫ ꯌꯥꯏꯐꯕꯅ, "ꯑꯗꯨꯗꯤ ꯅꯨꯄꯤꯗꯨꯅ ꯅꯨꯄꯥꯗꯨꯕꯨ ꯊꯃꯣꯏ ꯁꯦꯡꯅ ꯃꯥꯒꯤ ꯅꯨꯄꯥꯗꯨꯕꯨ ꯏꯁꯣꯔꯃꯛꯅꯤ ꯈꯟꯕꯒꯤꯅꯤ꯫ ꯑꯩꯕꯨ ꯅꯪꯒꯤ ꯀꯔꯤ ꯑꯣꯏꯗꯅ ꯑꯩꯒꯤꯗꯃꯛ ꯅꯪꯅ ꯋꯥꯕꯤꯔꯤꯕ? ꯑꯩꯅ ꯁꯤꯈꯤꯕꯗꯨ ꯅꯠꯇ꯭ꯔꯣ ꯅꯪꯅ ꯄꯥꯝꯂꯤꯕꯁꯦ? ꯑꯩ ꯁꯤꯈ꯭ꯔꯗꯤ ꯅꯪꯅ ꯄꯥꯝꯖꯕ ꯅꯨꯄꯥꯗꯨꯗ ꯅꯌꯨꯝ ꯑꯃꯨꯛ ꯄꯥꯟꯒꯦ ꯍꯥꯏꯔꯁꯨ ꯑꯗꯨꯝ ꯌꯥꯔꯅꯤ꯫ ꯃꯤꯌꯥꯝ ꯃꯃꯥꯡꯗ ꯅꯪꯕꯨ ꯑꯩꯒꯤꯅꯤ ꯍꯥꯏꯗꯨꯅ ꯂꯨꯍꯣꯡꯈ꯭ꯔꯕꯁꯨ ꯃꯤꯌꯥꯝꯅ ꯅꯪꯕꯨ ꯃꯧꯅꯤ ꯍꯥꯏꯅ ꯈꯟꯈ꯭ꯔꯕꯅꯤ꯫ ꯍꯧꯖꯤꯛ ꯅꯪꯅ ꯂꯩꯔꯤꯁꯦ ꯂꯩꯁꯥꯕꯤꯒ ꯆꯞ ꯃꯥꯟꯅꯔꯤ꯫ ꯑꯩꯈꯣꯏ ꯑꯅꯤ ꯃꯇꯩ ꯃꯅꯥꯎ ꯑꯣꯏꯕꯒꯤ ꯃꯔꯤ ꯂꯩꯅꯈꯤꯕ ꯂꯩꯇꯦ꯫ ꯑꯗꯨꯅ ꯍꯧꯖꯤꯛꯁꯨ ꯅꯪꯒꯤ ꯅꯅꯤꯡ ꯇꯧꯕꯗ ꯑꯩ ꯀꯔꯤꯝꯇ ꯍꯥꯏꯔꯣꯏ꯫" ꯂꯩꯁꯅꯥꯅ, "ꯌꯥꯏꯐꯕ, ꯅꯪ ꯑꯩꯕꯨ ꯋꯥꯔꯧꯔꯤꯕ꯭ꯔꯣ? ꯅꯪꯅ ꯌꯨꯝꯗ ꯂꯦꯡꯗꯅ ꯂꯩꯔꯤꯉꯩ ꯑꯩ ꯀꯔꯤꯝꯇ ꯈꯟꯗꯦ꯫ ꯅꯪꯅ ꯏꯅꯥꯛꯇꯒꯤ ꯍꯦꯛ ꯆꯠꯊꯣꯛꯈꯤꯕꯒ ꯑꯩ ꯂꯩꯐꯝ ꯈꯪꯗꯦ꯫ ꯅꯪ ꯑꯩꯕꯨ ꯋꯥꯔꯧꯔꯅꯨ꯫ ꯑꯩ ꯅꯪꯕꯨ ꯊꯃꯣꯏ ꯁꯦꯡꯅ ꯅꯨꯡꯁꯤꯌꯦ꯫ ꯅꯪꯕꯨ ꯅꯨꯡꯁꯤꯗꯕꯒꯤ ꯅꯠꯇꯦ꯫ ꯑꯩꯁꯨ ꯍꯧꯈꯤꯕ ꯀꯌꯥꯗꯣ ꯀꯥꯎꯅꯔꯁꯦ꯫ ꯍꯧꯖꯤꯛꯇꯤ ꯇꯨꯡꯒꯤ ꯋꯥꯈꯜ ꯈꯜꯂꯁꯦ꯫ ꯑꯩꯕꯨ ꯑꯝꯇ ꯉꯥꯛꯄꯤꯌꯨ꯫ ꯑꯩ ꯂꯥꯜꯂꯦ꯫" ꯋꯥꯁꯤ ꯍꯥꯏꯗꯨꯅ ꯌꯥꯏꯐꯕꯒꯤ ꯃꯈꯣꯡ ꯄꯥꯏꯗꯨꯅ ꯈꯨꯔꯨꯝꯃꯤ꯫ ꯌꯥꯏꯐꯕ ꯂꯩꯁꯅꯥꯒꯤ ꯃꯇꯧ ꯎꯕꯗ ꯅꯨꯡꯉꯥꯏꯇ꯭ꯔꯗꯨꯅ ꯂꯩꯁꯅꯥꯕꯨ ꯍꯧꯒꯠꯄꯤ꯫ ꯑꯗꯨꯒ ꯌꯥꯏꯐꯕꯅ, "ꯍꯦ, ꯀꯩꯅꯣ ꯅꯪꯅ ꯑꯗꯨꯝꯅ ꯇꯧꯔꯤꯗꯨꯕꯣ? ꯑꯩꯅ ꯅꯪ ꯀꯌꯥꯝ ꯅꯨꯡꯁꯤ ꯍꯥꯏꯕꯁꯦ ꯅꯪꯅꯗꯤ ꯈꯪꯗ꯭ꯔꯦ꯫" ꯂꯩꯁꯅꯥꯅ, "ꯍꯌꯦꯡꯈꯩꯗꯤ ꯑꯩꯕꯨ ꯊꯥꯗꯣꯛꯑꯒ ꯆꯠꯂꯅꯨꯀꯣ, ꯑꯩ ꯌꯥꯝ ꯄꯥꯈꯠꯂꯦ" ꯍꯥꯏꯗꯨꯅ ꯀꯞꯄꯦ꯫ ꯌꯥꯏꯐꯕꯅ, "ꯅꯪꯅ ꯑꯩꯉꯣꯟꯗ ꯃꯤꯅꯨꯡꯁꯤ ꯄꯣꯛꯂꯣꯏꯅ ꯍꯥꯏꯈ꯭ꯔꯤꯗꯨꯗꯤ?" ꯂꯩꯁꯅꯥꯅ ꯈꯨꯝꯃꯦ, "ꯑꯗꯨꯗꯤ ꯉꯥꯏꯍꯥꯛꯀꯤ ꯍꯥꯏꯕꯅꯦ, ꯋꯥꯔꯧꯔꯨꯅꯨ" ꯍꯥꯏꯗꯨꯅ ꯌꯥꯏꯐꯕꯕꯨ ꯊꯦꯝꯂꯤ꯫ ꯌꯥꯏꯐꯕꯅ, "ꯉꯁꯤꯗꯒꯤꯗꯤ ꯅꯪ ꯑꯩꯕꯨ ꯅꯪꯒꯤ ꯅꯄꯨꯔꯣꯏꯕꯅꯦꯅ ꯈꯜꯂꯨꯀꯣ꯫" ꯂꯩꯁꯅꯥꯁꯨ ꯈꯨꯝꯃꯦ, "ꯍꯣꯏ, ꯈꯜꯂꯅꯤ ꯉꯁꯤꯗꯩ꯫ ꯑꯩꯕꯨ ꯊꯥꯖꯧ꯫" ꯌꯥꯏꯐꯕꯁꯨ ꯂꯩꯁꯅꯥꯅ ꯃꯥꯕꯨ ꯅꯨꯡꯁꯤꯕ ꯄꯣꯛꯂꯦ ꯈꯪꯕꯗꯒꯤ ꯂꯩꯁꯅꯥꯕꯨ ꯅꯨꯡꯁꯤꯅ ꯀꯣꯟꯕꯤꯗꯨꯅ ꯂꯩꯁꯅꯥꯒꯤ ꯃꯔꯥꯏꯕꯛꯇ ꯅꯨꯡꯁꯤꯅꯁꯨ ꯄꯤꯔꯝꯃꯤ꯫ ꯅꯨꯃꯤꯠꯁꯤꯗꯒꯤ ꯂꯩꯁꯅꯥꯒ ꯌꯥꯏꯐꯕꯒ ꯌꯥꯝ ꯅꯨꯡꯁꯤꯅꯈ꯭ꯔꯦ꯫ ꯌꯥꯏꯐꯕꯒꯤ ꯃꯃꯥꯁꯨ ꯃꯆꯥꯒ ꯃꯃꯧꯒ ꯎꯔꯒ ꯅꯣꯛꯆꯩ, ꯌꯥꯝ ꯍꯔꯥꯎꯅ꯫ ꯂꯩꯁꯅꯥꯒ ꯌꯥꯏꯐꯕꯒ ꯆꯪꯗꯅ ꯃꯃꯥꯕꯨ ꯁꯦꯕꯥ ꯐꯖꯅ ꯇꯧꯕꯤ꯫ ꯌꯥꯏꯐꯕꯒꯤ ꯃꯃꯥꯅ ꯈꯜꯂꯤ꯫ ꯑꯗꯨꯒ ꯂꯩꯁꯅꯥꯗ ꯍꯥꯏꯔꯦ, "ꯑꯩꯒꯤ ꯏꯃꯧꯁꯤꯗꯒꯤ ꯍꯦꯟꯅ ꯅꯨꯡꯁꯤꯕ ꯀꯅꯥꯁꯨ ꯂꯩꯇ꯭ꯔꯦ꯫" ꯂꯩꯁꯅꯥꯁꯨ ꯃꯃꯥꯗ ꯌꯦꯡꯗꯨꯅ ꯃꯣꯃꯣꯟ ꯅꯣꯛꯇꯨꯅ ꯌꯦꯡꯗꯨꯅ ꯂꯩ꯫ ꯌꯥꯏꯐꯕꯅ, "ꯏꯃꯥꯒꯤ ꯋꯥꯔꯤꯁꯤꯗꯤ ꯑꯩꯁꯦ ꯅꯨꯡꯁꯤꯗ꯭ꯔꯦ ꯁꯤꯅꯤꯅꯦ꯫ ꯅꯃꯧ ꯂꯥꯛꯈꯤꯕꯗꯒꯤ ꯑꯩꯒ ꯀꯌꯥ ꯊꯧꯁꯥꯕꯤꯈꯤꯗ꯭ꯔꯦ꯫" ꯃꯃꯥꯅ, "ꯑꯉꯥꯎꯕꯁꯤꯗꯤ, ꯀꯩꯒꯤ ꯏꯆꯥꯕꯨ ꯅꯨꯡꯁꯤꯔꯣꯏꯗꯣꯏꯅꯣ? ꯅꯈꯣꯏ ꯑꯅꯤ ꯆꯞ ꯃꯥꯟꯅꯩ ꯑꯩꯒꯤ ꯃꯤꯠꯇꯗꯤ" ꯍꯥꯏꯗꯨꯅ ꯌꯥꯏꯐꯕꯗ ꯌꯦꯡꯂꯒ ꯅꯣꯛꯑꯒ ꯍꯥꯏꯔꯦ꯫ ꯃꯈꯣꯏ ꯑꯍꯨꯝ ꯆꯥꯛ ꯏꯁꯤꯡ ꯆꯥꯕꯁꯨ ꯂꯣꯏꯔꯦ꯫ ꯑꯁꯨꯝꯅ ꯑꯁꯨꯝ ꯅꯣꯡꯃ ꯅꯣꯡꯃ ꯍꯧꯈꯤꯕꯅ ꯂꯨꯍꯣꯡꯕ ꯊꯥ 5 ꯐꯥꯔꯛꯂꯦ꯫ ꯂꯩꯁꯅꯥꯒꯤ ꯃꯃꯥꯅ ꯃꯆꯥ ꯂꯩꯁꯅꯥꯕꯨ ꯆꯥꯛꯀꯧꯕꯒꯤ ꯍꯥꯏꯕ ꯂꯥꯛꯏ꯫ ꯄꯨꯔꯅꯤꯃꯥꯅ, "ꯉꯟꯅ ꯂꯥꯛꯎꯀꯣ, ꯏꯆꯥꯒꯤ ꯀꯔꯤ ꯍꯥꯞꯄꯤꯌꯨ ꯍꯥꯏꯕꯅꯣ?" ꯂꯩꯁꯅꯥꯅ ꯈꯨꯝꯃꯦ, "ꯏꯃꯥ, ꯃꯃꯜ ꯌꯥꯝꯕ ꯌꯥꯝꯗꯕ ꯑꯩꯒꯤꯗꯤ ꯀꯔꯤꯝꯇ ꯈꯟꯗꯦ꯫ ꯃꯃꯜ ꯌꯥꯝꯕꯁꯨ ꯍꯥꯞꯄꯤꯒꯅꯨ꯫ ꯏꯃꯥꯅ ꯊꯃꯣꯏ ꯁꯦꯡꯅ ꯅꯆꯥꯒꯤꯅꯦ ꯍꯥꯏꯗꯅ ꯍꯥꯞꯄꯤꯕꯗꯣ, ꯑꯗꯨꯅ ꯑꯩꯒꯤ ꯑꯄꯦꯟꯕ ꯑꯣꯏꯖꯒꯦ꯫ ꯅꯤꯉꯣꯜ ꯆꯥꯛꯀꯧꯕ ꯅꯨꯃꯤꯠꯇ ꯅꯤꯉꯣꯜꯁꯤꯡꯅ ꯃꯃꯜ ꯑꯌꯥꯝꯕ ꯃꯌꯥꯝ ꯑꯃ ꯍꯥꯏꯗꯨꯅ ꯃꯃꯥ ꯃꯄꯥ, ꯃꯕꯨꯡ ꯃꯧꯄ꯭ꯋꯥꯁꯤꯡꯗ ꯗꯈꯤꯅꯥ ꯅꯤꯔꯤ꯫ ꯌꯥꯝꯅ ꯍꯥꯞꯄ ꯉꯝꯕ ꯃꯤ ꯈꯔꯗꯤ ꯐꯩ, ꯌꯥꯝꯅ ꯍꯥꯞꯄ ꯉꯝꯗꯕ ꯏꯃꯨꯡꯁꯤꯡꯗꯗꯤ ꯅꯤꯉꯣꯜ ꯆꯥꯛꯀꯧꯕ ꯌꯧꯔꯛꯀꯅꯤ ꯈꯟꯕꯗ ꯑꯋꯥꯕ ꯑꯃꯁꯨ ꯑꯣꯏꯅꯔꯤ꯫ ꯂꯥꯏꯔꯕ ꯏꯃꯨꯡꯒꯤ ꯃꯃꯥ ꯃꯄꯥꯅ ꯂꯩꯇ ꯂꯩꯇ ꯍꯥꯞꯆꯔꯤꯕ ꯈꯔꯗꯣ ꯃꯃꯜ ꯂꯩꯇꯅ ꯂꯧꯕ ꯀꯌꯥ ꯑꯃꯅꯤ꯫ ꯅꯤꯉꯣꯜ ꯑꯣꯏꯕꯤ ꯀꯌꯥꯅ ꯑꯃꯅ ꯏꯃꯥ, ꯅꯤꯉꯣꯜ ꯆꯥꯛꯀꯧꯕꯒꯤ ꯗꯈꯤꯅꯥꯒꯤꯗꯃꯛ ꯈꯜꯂꯒ ꯆꯥꯛꯀꯧꯕ ꯆꯠꯂꯤ ꯅꯤꯉꯣꯜ ꯀꯌꯥ ꯑꯃ꯫ ꯑꯗꯨꯒ ꯅꯤꯉꯣꯜ ꯈꯔꯅ ꯅꯤꯡꯕ ꯀꯥꯏꯗꯨꯅ ꯃꯤꯌꯥꯝ ꯃꯃꯥꯡꯗ ꯏꯀꯥꯏꯅ ꯂꯩꯕꯁꯨ ꯌꯥꯎꯗꯕ ꯅꯠꯇꯦ꯫ ꯑꯗꯨꯅ ꯏꯃꯥ, ꯑꯩꯒꯤꯗꯤ ꯏꯃꯥꯅ ꯍꯥꯞꯄꯤꯕ ꯈꯔꯗꯣ ꯑꯗꯨꯅ ꯑꯗꯨꯝ ꯌꯥꯔꯦ꯫" ꯄꯨꯔꯅꯤꯃꯥꯅ, "ꯑꯗꯨꯅꯦ ꯏꯃꯥꯅ ꯄꯥꯝꯕꯗꯨꯁꯨ꯫ ꯏꯆꯥꯒꯤ ꯋꯥꯈꯜꯁꯦ ꯏꯃꯥꯅ ꯌꯥꯝ ꯊꯥꯒꯠꯂꯤ꯫ ꯏꯆꯥꯒꯨꯝꯕ ꯀꯌꯥ ꯑꯃ ꯂꯩꯔꯕꯗꯤ ꯉꯁꯤ ꯅꯤꯉꯣꯜ ꯆꯥꯛꯀꯧꯕꯒꯤ ꯍꯤꯗꯥꯟꯅꯔꯤꯕ ꯃꯌꯥꯝꯁꯦ ꯇꯧꯔꯝꯂꯣꯏ꯫ ꯐꯔꯦ, ꯑꯗꯨꯗꯤ ꯅꯪꯁꯨ ꯂꯩꯍꯧꯔꯣ꯫ ꯏꯃꯥꯁꯨ ꯆꯠꯂꯒꯦ" ꯍꯥꯏꯔꯝꯂꯒ ꯃꯃꯥ ꯆꯠꯈ꯭ꯔꯦ꯫ ꯂꯩꯁꯅꯥꯅ ꯌꯥꯏꯐꯕ ꯍꯜꯂꯛꯄꯗ ꯌꯥꯏꯐꯕꯗ, "ꯑꯩꯈꯣꯏ ꯏꯃꯥꯗꯣ ꯆꯥꯛꯀꯧꯕꯒꯤ ꯄꯥꯎ ꯍꯥꯏꯕ ꯂꯥꯛꯑꯝꯃꯦ" ꯍꯥꯏꯗꯨꯅ ꯇꯝꯃꯤ꯫ ꯌꯥꯏꯐꯕꯅ, "ꯑꯦ, ꯑꯁꯨꯛ ꯌꯥꯝ ꯋꯥꯠꯂꯤꯁꯤꯕꯣ?" ꯂꯩꯁꯅꯥꯅ ꯈꯨꯝꯃꯤ, "ꯋꯥꯠꯀꯦ ꯋꯥꯠꯆꯁꯅꯨ ꯀꯩꯅꯣ, ꯍꯟꯗꯛꯅ ꯑꯍꯥꯟꯕꯅꯦ꯫ ꯑꯗꯨꯅ ꯆꯥꯛꯀꯧꯕꯒꯤ ꯄꯥꯎꯗꯣ ꯍꯥꯏꯅꯤꯡꯃꯟꯗꯅ ꯂꯥꯛꯄ ꯑꯣꯏꯔꯤꯅꯤ꯫" ꯌꯥꯏꯐꯕꯅ, "ꯌꯥꯝ ꯐꯔꯦꯅꯦ ꯑꯗꯨꯗꯤ꯫ ꯅꯪ ꯊꯤꯟꯕ ꯆꯠꯄꯗ ꯏꯌꯥꯝꯕ ꯀꯤꯁꯟꯒꯁꯨ ꯊꯦꯡꯅꯔꯅꯤ꯫ ꯑꯩꯗꯤ ꯌꯥꯝ ꯍꯔꯥꯎꯏ꯫" ꯂꯩꯁꯅꯥ ꯀꯤꯁꯟ ꯄꯜꯂꯛꯄꯗꯨꯗ ꯌꯥꯏꯐꯕꯗ ꯃꯨꯟꯅ ꯌꯦꯡꯂꯒ ꯃꯄꯤ ꯏꯔꯥ ꯆꯦꯜꯂꯛꯏ꯫ ꯂꯩꯁꯅꯥꯒꯤ ꯃꯤꯠꯌꯦꯡꯒꯤ ꯑꯥꯔꯊ ꯌꯥꯏꯐꯕꯁꯨ ꯈꯪꯏ꯫ ꯌꯥꯏꯐꯕꯅ ꯂꯩꯁꯅꯥꯕꯨ ꯅꯨꯡꯉꯥꯏꯅꯕꯅꯤ ꯍꯥꯏꯗꯨꯅ ꯐꯥꯒꯤ ꯀꯌꯥ ꯑꯃ ꯇꯧꯗꯨꯅ ꯂꯩꯁꯅꯥꯕꯨ ꯃꯊ꯭ꯋꯥꯏ ꯅꯨꯡꯉꯥꯏꯍꯜꯂꯤ꯫ ꯑꯁꯨꯝꯅ ꯅꯨꯃꯤꯠꯇꯨꯁꯨ ꯍꯧꯈ꯭ꯔꯦ꯫ ꯃꯇꯝꯒꯤ ꯈꯣꯡꯆꯠꯇꯤ ꯂꯦꯞꯇꯕꯅ ꯅꯤꯉꯣꯜꯁꯤꯡꯅ ꯆꯍꯤ ꯑꯃꯒꯤ ꯃꯅꯨꯡꯗ ꯈꯧꯔꯥꯡꯅ ꯉꯥꯏꯔꯛꯄ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯅꯨꯃꯤꯠ ꯌꯧꯔꯛꯑꯦ꯫ ꯂꯩꯁꯅꯥ ꯀꯦꯗꯨꯅ ꯂꯩꯔꯤ꯫ ꯌꯥꯏꯐꯕꯅ ꯂꯩꯁꯅꯥꯕꯨ ꯌꯦꯡꯖꯔꯤ꯫ ꯇꯥꯟꯖꯥ ꯑꯗꯨꯗ ꯌꯥꯏꯐꯕꯒꯤ ꯃꯃꯥ ꯆꯪꯂꯛꯏ꯫ ꯃꯃꯥꯅ, "ꯑꯦ, ꯑꯦ, ꯅꯪꯗꯤ ꯁꯤꯗ ꯀꯩꯗꯧꯔꯤꯕ? ꯍꯥ? ꯁꯤꯗ ꯀꯩꯗꯧꯔꯤꯅꯣꯕ?" ꯌꯥꯏꯐꯕꯅ, "ꯑꯦ, ꯀꯩꯁꯨ ꯇꯧꯗꯦꯗ, ꯐꯨꯔꯤꯠ ꯑꯃ ꯁꯨꯝ ꯊꯤꯔꯝꯕꯅꯤ꯫" ꯃꯃꯥꯅ, "ꯈꯪꯉꯦ, ꯈꯪꯉꯦ, ꯆꯠꯂꯣ, ꯆꯠꯂꯣ, ꯌꯥꯔꯦꯀꯣ, ꯏꯀꯥꯏꯕ ꯈꯔ ꯈꯔ ꯈꯪꯅꯁꯤ꯫" ꯋꯥꯁꯦ ꯍꯥꯏꯗꯨꯅ ꯃꯃꯥꯅ ꯃꯆꯥꯅꯨꯄꯥꯗ ꯂꯥꯛꯅꯔꯤ꯫ ꯌꯥꯏꯐꯕꯁꯨ ꯃꯃꯥꯒꯤ ꯋꯥꯍꯩꯗꯨꯗ ꯏꯀꯥꯏꯗꯨꯅ ꯊꯣꯛꯈ꯭ꯔꯦ꯫ ꯃꯃꯥꯅ, "ꯕꯦꯝꯃ, ꯅꯪꯒꯤ ꯄꯨꯒꯗꯕ ꯄꯣꯠ ꯆꯩ ꯂꯣꯏꯅ ꯏꯃꯥꯅ ꯁꯦꯝꯗꯨꯅ ꯊꯝꯂꯕꯅꯤ꯫ ꯏꯃꯧꯕꯨ ꯀꯔꯤ ꯀꯔꯤ ꯋꯥꯠꯂꯤꯒꯦ?" ꯂꯩꯁꯅꯥꯅ ꯈꯨꯝꯃꯤ, "ꯌꯥꯔꯦꯗ ꯏꯃꯥ, ꯀꯔꯤꯁꯨ ꯋꯥꯠꯇ꯭ꯔꯦ꯫" ꯃꯃꯧꯕꯨ ꯂꯣꯏꯁꯤꯟꯕ ꯂꯣꯏꯔꯗꯨꯅ ꯆꯠꯇꯧꯕꯒꯤ ꯊꯣꯛꯂꯛꯏ꯫ ꯃꯃꯥꯅ ꯃꯅꯝ ꯅꯝꯕꯤꯔꯒ, "ꯐꯖꯅ ꯆꯠꯂꯨꯀꯣ ꯏꯕꯨꯡꯉꯣ, ꯒꯥꯔꯤꯗꯨ ꯐꯖꯅ ꯊꯧꯀꯣ, ꯃꯤꯅꯒ ꯃꯤ ꯆꯤꯟꯕꯅꯦ" ꯍꯥꯏꯗꯅ ꯌꯥꯏꯐꯕꯗ ꯍꯥꯏꯔꯛꯏ꯫ ꯌꯥꯏꯐꯕꯅ, "ꯑꯁ, ꯍꯣꯏꯕ, ꯑꯩꯈꯣꯏ ꯃꯥꯁꯤꯗꯤ" ꯍꯥꯏꯗꯨꯅ ꯒꯥꯔꯤꯗꯣ ꯊꯧꯕ ꯍꯧꯔꯦ꯫ ꯂꯩꯁꯅꯥꯅ, "ꯆꯠꯂꯨꯈꯤꯒꯦ ꯏꯃꯥ" ꯍꯥꯏꯔꯝꯂꯒ ꯂꯩꯁꯅꯥ ꯒꯥꯔꯤ ꯇꯣꯡꯗꯨꯅ ꯆꯠꯈ꯭ꯔꯦ꯫ ꯂꯩꯁꯅꯥ ꯃꯈꯣꯏ ꯈꯨꯜ ꯌꯧꯔꯛꯂꯦ꯫ ꯂꯩꯁꯅꯥꯒꯤ ꯃꯃꯥ ꯄꯨꯔꯅꯤꯃꯥ ꯂꯩꯁꯅꯥꯅ ꯂꯥꯛꯄ ꯋꯥꯅ ꯉꯥꯏꯔꯝꯃꯤ ꯊꯣꯡꯒꯥꯜꯗ ꯊꯣꯛꯇꯨꯅ꯫ ꯀꯤꯁꯟꯅ ꯍꯥꯏꯔꯛꯏ, "ꯏꯟꯗꯣꯝꯆꯥ, ꯂꯩꯁꯅꯥ ꯂꯥꯛꯇ꯭ꯔꯤꯕꯣ?" ꯄꯨꯔꯅꯤꯃꯥꯅ ꯈꯨꯝꯃꯤ, "ꯍꯣꯏꯅꯦ, ꯂꯥꯛꯇ꯭ꯔꯤꯅꯦ꯫ ꯊꯦꯡꯉꯦꯅꯦ, ꯀꯩꯗꯧꯔꯕꯅꯣ ꯈꯪꯗ꯭ꯔꯦ꯫" ꯄꯨꯔꯅꯤꯃꯥꯅ ꯃꯈꯥ ꯑꯃꯨꯛ ꯇꯥꯔꯦ, "ꯀꯤꯁꯟ, ꯅꯆꯜ ꯂꯥꯛꯑꯒ ꯅꯨꯡꯉꯥꯏꯔꯔꯣꯏ꯫ ꯌꯨꯝꯗ ꯍꯟꯈ꯭ꯔꯅꯨ꯫ ꯆꯥꯛ ꯆꯥꯈꯤꯁꯤꯀꯣ꯫" ꯀꯤꯁꯟꯅ ꯈꯨꯝꯃꯤ, "ꯏꯟꯗꯣꯝꯆꯥ, ꯑꯩ ꯌꯥꯎꯔꯔꯣꯏꯗ꯫" ꯄꯨꯔꯅꯤꯃꯥꯅ ꯌꯥꯗꯕꯗꯒꯤ ꯀꯤꯁꯟꯁꯨ ꯂꯩꯔꯝꯃꯤ꯫ ꯉꯥꯏꯍꯥꯛ ꯂꯩꯔꯒ ꯂꯩꯁꯅꯥꯒ ꯌꯥꯏꯐꯕꯒ ꯂꯥꯛꯄꯗ ꯎꯔꯦ꯫ ꯂꯩꯁꯅꯥꯁꯨ ꯀꯤꯁꯟꯕꯨ ꯎꯔꯦ꯫ ꯀꯤꯁꯟ ꯎꯕꯗ ꯂꯩꯁꯅꯥ ꯒꯥꯔꯤꯗꯒꯤ ꯀꯨꯝꯊꯔꯒ ꯀꯞꯄꯤ꯫ ꯑꯗꯨꯒ ꯀꯤꯁꯟꯒ ꯃꯃꯥꯒꯗ ꯈꯨꯔꯨꯝꯃꯤ꯫ ꯌꯥꯏꯐꯕꯁꯨ ꯂꯩꯁꯅꯥ ꯊꯅꯝꯂꯒ ꯃꯌꯨꯝꯗ ꯆꯠꯂꯒꯦ ꯍꯥꯏꯗꯨꯅ ꯇꯧꯔꯤ꯫ ꯌꯥꯏꯐꯕꯅ, "ꯏꯌꯥꯝꯕ, ꯑꯗꯨꯗꯤ ꯑꯩ ꯑꯃꯨꯛ ꯆꯠꯂꯨꯈꯤꯒꯦ꯫" ꯂꯩꯁꯅꯥꯗꯅ ꯌꯦꯡꯂꯒ, "ꯍꯣꯔꯦꯟ ꯂꯧꯕ ꯂꯥꯛꯑꯒꯦ, ꯑꯗꯨꯗꯤ ꯑꯩ ꯆꯠꯂꯒꯦꯀꯣ" ꯍꯥꯏꯗꯨꯅ ꯌꯥꯏꯐꯕ ꯆꯠꯈ꯭ꯔꯦ꯫ ꯀꯤꯁꯟꯒ ꯂꯩꯁꯅꯥꯒ ꯂꯩꯁꯅꯥꯒꯤ ꯃꯃꯥ ꯄꯨꯔꯅꯤꯃꯥꯒ ꯃꯈꯣꯏ ꯑꯍꯨꯝ ꯆꯥꯛ ꯆꯥꯅꯕ ꯇꯧꯔꯤ꯫ ꯂꯩꯁꯅꯥꯗꯤ ꯀꯤꯁꯟ ꯎꯔꯒ ꯅꯨꯡꯉꯥꯏꯇꯕ ꯁꯨꯝ ꯍꯦꯟꯒꯠꯂꯛꯏ꯫ ꯀꯤꯁꯟ ꯂꯩꯁꯅꯥꯗꯗꯤ ꯌꯦꯡꯕ ꯉꯝꯗ ꯆꯥꯛ ꯆꯥꯔꯤꯕ ꯄꯨꯈꯝ ꯑꯗꯨꯗ ꯃꯄꯤ ꯇꯨꯞ ꯇꯨꯞ ꯇꯥꯔꯤ꯫ ꯂꯩꯁꯅꯥꯅꯗꯤ ꯎꯔꯕꯅꯤ꯫ ꯀꯤꯁꯟꯅ ꯂꯩꯁꯅꯥꯗ ꯅꯨꯡꯁꯤꯅ ꯌꯦꯡꯂꯒ ꯆꯥꯛꯇꯣ ꯏꯟꯕꯤ꯫ ꯂꯩꯁꯅꯥ ꯀꯞꯄꯤ꯫ ꯂꯩꯁꯅꯥꯒꯤ ꯃꯃꯥꯁꯨ ꯂꯣꯟꯅ ꯀꯞꯆꯩ꯫ ꯑꯗꯨꯒ ꯄꯨꯔꯅꯤꯃꯥꯅ ꯍꯥꯏ, "ꯌꯥꯔꯦ, ꯌꯥꯔꯦ, ꯇꯣꯛꯑꯣ, ꯐꯠꯇꯦ꯫ ꯅꯤꯡꯉꯣꯜꯅ ꯃꯄꯥꯝꯗ ꯀꯞꯄ꯫" ꯄꯨꯔꯅꯤꯃꯥꯅ ꯃꯈꯥ ꯇꯥꯔꯦ, "ꯉꯁꯤ ꯍꯥꯎꯕ ꯍꯥꯎꯇꯕ ꯍꯔꯥꯎ ꯍꯔꯥꯎ ꯆꯥꯃꯤꯟꯅꯔꯤ꯫ ꯑꯁꯨꯝꯅ ꯅꯤꯡꯉꯣꯜ ꯆꯥꯛꯀꯧꯕ ꯈꯨꯗꯤꯡꯒꯤ ꯑꯃꯨꯛ ꯆꯥꯃꯤꯟꯅꯒꯗꯕꯅꯤꯀꯣ꯫" ꯑꯁꯨꯝꯅ ꯆꯥꯛ ꯆꯥꯕꯁꯨ ꯂꯣꯏꯔꯦ꯫ ꯂꯩꯁꯅꯥ ꯄꯨꯁꯄꯥ ꯈꯣꯏꯗ ꯂꯥꯛꯑꯦ꯫ ꯄꯨꯁꯄꯥꯗꯤ ꯂꯩꯔꯝꯗ꯭ꯔꯦ꯫ ꯂꯩꯀꯥꯏꯒꯤ ꯃꯤꯗ ꯍꯪꯕꯗ ꯄꯨꯁꯄꯥꯒꯤ ꯃꯃꯥ ꯅꯥꯗꯨꯅ ꯗꯣꯛꯇꯔꯗ ꯆꯠꯈꯤ ꯍꯥꯏꯗꯨꯅ ꯈꯨꯝꯂꯛꯏ꯫ ꯂꯩꯁꯅꯥ ꯄꯨꯁꯄꯥ ꯎꯔꯅꯤ ꯈꯟꯗꯨꯅ ꯅꯨꯡꯉꯥꯏꯅ ꯂꯥꯛꯄꯅꯤ, ꯑꯗꯨꯕꯨ ꯎꯕ ꯐꯪꯗ꯭ꯔꯦ꯫ ꯂꯩꯁꯅꯥ ꯅꯨꯡꯉꯥꯏꯇꯅ ꯃꯌꯨꯝꯗ ꯍꯜꯂꯛꯏ꯫ ꯃꯌꯨꯝ ꯌꯧꯔꯒ ꯂꯩꯁꯅꯥꯒꯤꯗꯃꯛ ꯃꯃꯥꯅ ꯑꯃꯗꯤ ꯀꯤꯁꯟꯒꯤ ꯃꯃꯥꯒꯅ ꯂꯩꯁꯅꯥꯒꯤ ꯑꯉꯝꯕ ꯈꯨꯗꯣꯜ ꯈꯔ ꯇꯧꯕꯤꯔꯤ꯫ ꯀꯤꯁꯟꯅ ꯃꯕꯨꯡ ꯁꯛꯇꯨꯅ ꯂꯩꯁꯅꯥꯒꯤꯗꯃꯛ ꯀꯤꯁꯟꯅ ꯉꯝꯖꯕ ꯗꯈꯤꯅꯥ ꯇꯧꯔꯤ꯫ ꯂꯩꯁꯅꯥ ꯃꯥꯏꯊꯣꯡꯗ ꯍꯔꯥꯎ ꯃꯤꯅꯣꯛ ꯇꯝꯂꯕꯁꯨ ꯃꯄꯨꯛꯅꯤꯡꯗꯗꯤ ꯀꯞꯂꯦ꯫ ꯃꯃꯥꯅ, "ꯏꯃꯥꯒꯤ ꯏꯕꯦꯝꯃ, ꯃꯊꯪ ꯆꯍꯤꯗꯁꯨ ꯏꯆꯥꯕꯨ ꯆꯥꯛꯀꯧꯕ ꯉꯝꯖꯒꯦꯀꯣ꯫ ꯅꯪꯁꯨ ꯇꯦꯛꯇ ꯀꯥꯏꯗꯅ ꯂꯩꯌꯨ꯫ ꯃꯊꯪ ꯆꯍꯤꯗꯁꯨ ꯁꯤꯗꯒꯤ ꯍꯦꯟꯅ ꯍꯥꯞꯄ ꯉꯝꯕ ꯑꯣꯏꯖꯒꯦꯀꯣ" ꯍꯥꯏꯗꯨꯅ ꯕꯣꯔ ꯄꯤꯔꯤ꯫ ꯂꯩꯁꯅꯥꯅ ꯅꯨꯡꯉꯥꯏ ꯌꯥꯏꯐꯅ ꯄꯥꯟꯅꯕ ꯍꯥꯏꯗꯨꯅ ꯃꯥꯁꯨ ꯃꯃꯥ ꯑꯃꯗꯤ ꯀꯤꯁꯟꯗ ꯅꯨꯡꯉꯥꯏ ꯌꯥꯏꯐꯅ ꯄꯥꯟꯕ ꯑꯣꯏꯌꯨ ꯍꯥꯏꯗꯨꯅ ꯕꯣꯔ ꯄꯤꯔꯝꯃꯤ꯫ ꯉꯥꯏꯍꯥꯛ ꯂꯩꯔꯒ ꯌꯥꯏꯐꯕꯅ ꯂꯩꯁꯅꯥꯕꯨ ꯂꯧꯕ ꯂꯥꯛꯏ꯫ ꯌꯥꯏꯐꯕ ꯒꯥꯔꯤꯗꯒꯤ ꯀꯨꯝꯊꯔꯒ, "ꯑꯗꯨꯗꯤ ꯏꯃꯥ, ꯑꯩꯈꯣꯏ ꯑꯃꯨꯛ ꯆꯠꯂꯨꯈꯤꯒꯦ꯫" ꯀꯤꯁꯟꯗ, "ꯏꯌꯥꯝꯕ, ꯑꯗꯨꯗꯤ ꯑꯩꯈꯣꯏ ꯑꯃꯨꯛ ꯆꯠꯂꯨꯈꯤꯒꯦ꯫" ꯀꯤꯁꯟꯅꯁꯨ, "ꯍꯣꯏ, ꯆꯠꯂꯨꯔꯣ꯫ ꯌꯨꯝ ꯐꯥꯎ ꯌꯧꯅꯕ ꯐꯖꯅ ꯆꯠꯂꯨꯀꯣ" ꯍꯥꯏꯗꯨꯅ ꯌꯥꯏꯐꯕꯗ ꯌꯦꯡꯉꯒ ꯀꯤꯁꯟꯅ ꯅꯣꯛꯐꯦꯠ ꯇꯧꯔꯒ ꯍꯥꯏ꯫ ꯌꯥꯏꯐꯕꯅ, "ꯏꯌꯥꯝꯕ, ꯅꯣꯡꯃꯇ ꯑꯣꯏꯔꯁꯨ ꯑꯩꯈꯣꯏꯗ ꯀꯣꯏꯔꯛꯎ꯫" ꯀꯤꯁꯟꯅ, "ꯍꯣꯏ, ꯀꯣꯏꯔꯛꯀꯦ꯫" ꯑꯁꯨꯝꯅ ꯂꯩꯁꯅꯥꯒ ꯌꯥꯏꯐꯕꯒꯁꯨ ꯃꯌꯨꯝꯗ ꯍꯟꯈ꯭ꯔꯦ꯫ ꯍꯜꯂꯛꯄꯒꯤ ꯂꯝꯕꯤꯗ ꯌꯥꯏꯐꯕꯅ ꯍꯥꯏꯔꯛꯑꯦ, "ꯀꯩꯗꯧꯔꯒꯦ? ꯅꯪꯕꯨ ꯇꯨꯃꯤꯟꯅ ꯑꯗꯨꯝ ꯂꯩꯔꯤꯗꯨꯕꯣ? ꯅꯁꯥꯒ ꯅꯨꯡꯉꯥꯏꯇ꯭ꯔꯕꯣ?" ꯂꯩꯁꯅꯥꯅ ꯈꯨꯝꯃꯦ, "ꯀꯩꯁꯨ ꯇꯧꯗꯦꯗ꯫ ꯏꯃꯥꯅ ꯀꯞꯂꯒ ꯂꯩꯍꯧꯕꯗꯣ ꯁꯨꯝ ꯅꯨꯡꯉꯥꯏꯇꯗꯅ ꯇꯧꯕꯅꯤ꯫" ꯌꯥꯏꯐꯕꯅ, "ꯁꯦ, ꯀꯩꯝꯇ ꯈꯟꯒꯅꯨꯁꯦ꯫ ꯑꯩꯈꯣꯏ ꯑꯅꯤ ꯇꯣꯏꯅ ꯇꯣꯏꯅ ꯆꯠꯂꯒ ꯂꯣꯏꯔꯦ꯫ ꯑꯗꯨꯒꯤꯕꯨ ꯅꯨꯡꯉꯥꯏꯇ꯭ꯔꯤꯕ ꯑꯉꯥꯎꯕꯤꯁꯤꯗꯤ꯫" ꯌꯥꯏꯐꯕꯁꯨ ꯈꯪꯉꯦ, ꯂꯩꯁꯅꯥꯅ ꯀꯤꯁꯟ ꯎꯕꯗ ꯅꯨꯡꯉꯥꯏꯔꯝꯂꯣꯏ ꯍꯥꯏꯕ꯫ ꯃꯥꯁꯨ ꯋꯥ ꯃꯈꯥ ꯇꯥꯗ꯭ꯔꯦ꯫ ꯌꯨꯝ ꯌꯧꯅꯕ ꯒꯥꯔꯤꯗꯣ ꯊꯧꯗꯨꯅ ꯑꯗꯨꯝ ꯂꯥꯛꯑꯦ꯫ ꯃꯌꯨꯝ ꯌꯧꯔꯛꯑꯦ꯫ ꯌꯥꯏꯐꯕꯒꯤ ꯃꯃꯥ ꯒꯥꯔꯤ ꯃꯈꯣꯜ ꯇꯥꯕꯗꯨꯗ ꯃꯆꯥꯒ ꯃꯃꯧꯒ ꯂꯥꯛꯑꯦꯅ ꯐꯠ ꯊꯣꯛꯂꯛꯑꯦ꯫ ꯑꯗꯨꯒ ꯒꯦꯠꯇꯣ ꯍꯥꯡꯇꯣꯛꯂꯛꯑꯦ꯫ "ꯅꯣꯏ ꯂꯥꯛꯑꯦꯗꯅ, ꯂꯥꯛꯑꯣ, ꯂꯥꯛꯑꯣ" ꯍꯥꯏꯗꯨꯅ ꯃꯃꯥꯅ ꯍꯥꯏꯔꯛꯏ꯫ ꯂꯩꯁꯅꯥꯅ, "ꯏꯃꯥ, ꯑꯩꯈꯣꯏ ꯂꯥꯛꯄ ꯉꯥꯏꯔꯝꯃꯤꯔꯣ?" "ꯍꯣꯏꯅꯦ, ꯂꯝꯕꯤꯗ ꯒꯥꯔꯤꯅꯒ ꯆꯤꯟꯕꯒ ꯍꯜꯂꯛꯇ꯭ꯔꯦ ꯍꯥꯏꯗꯨꯅ ꯉꯥꯏꯔꯝꯃꯤꯅꯦ꯫ ꯆꯠꯂꯣ, ꯆꯠꯂꯣ, ꯄꯣꯊꯥꯖꯔꯨꯔꯣ꯫" ꯂꯩꯁꯅꯥꯁꯨ "ꯍꯣꯏ ꯏꯃꯥ" ꯍꯥꯏꯗꯨꯅ ꯃꯈꯣꯏꯒꯤ ꯀꯥꯗ ꯆꯪꯈ꯭ꯔꯦ꯫ ꯂꯩꯁꯅꯥ ꯐꯤꯔꯣꯜ ꯍꯣꯡꯗꯣꯛꯄ ꯂꯣꯏꯔꯗꯨꯅ ꯐꯝꯗꯨꯅ ꯋꯥꯈꯜ ꯅꯨꯡꯉꯥꯏꯇꯅ ꯂꯩ꯫ ꯌꯥꯏꯐꯕꯅ, "ꯂꯩꯁꯅꯥ, ꯑꯩ ꯈꯪꯉꯦ ꯅꯪꯅ ꯅꯨꯡꯉꯥꯏꯇ꯭ꯔꯤꯗꯣ, ꯑꯗꯨꯕꯨ ꯄꯨꯝꯅꯃꯛ ꯀꯥꯎꯊꯣꯛꯑꯣ꯫ ꯂꯩꯁꯅꯥ, ꯁꯦ, ꯑꯩꯉꯣꯟꯗ ꯑꯝꯇ ꯌꯦꯡꯂꯛꯑꯣ꯫ ꯅꯪ ꯑꯩꯕꯨ ꯅꯨꯡꯁꯤꯗ꯭ꯔꯕꯣ? ꯑꯩꯕꯨ ꯊꯥꯗꯣꯛꯇꯨꯅ ꯆꯠꯂꯒꯦꯅ ꯈꯜꯂꯕꯣ?" ꯂꯩꯁꯅꯥꯅ, "ꯑꯩ ꯅꯪꯕꯨ ꯊꯥꯗꯣꯛꯇꯨꯅ ꯀꯩꯗꯧꯅꯨꯡꯗ ꯆꯠꯂꯣꯏꯌꯦ꯫ ꯑꯩ ꯅꯪꯕꯨ ꯅꯨꯡꯁꯤ" ꯍꯥꯏꯗꯨꯅ ꯌꯥꯏꯐꯕꯗ ꯀꯣꯜꯂꯒ ꯀꯞꯄꯦ꯫ ꯌꯥꯏꯐꯕꯅ, "ꯀꯞꯀꯅꯨꯁꯦ, ꯅꯪꯅ ꯀꯞꯄꯗꯤ ꯑꯩ ꯅꯨꯡꯉꯥꯏꯇꯦ꯫" ꯂꯩꯁꯅꯥꯁꯨ, "ꯑꯩ ꯀꯞꯂꯔꯣꯏ, ꯑꯩ ꯀꯞꯄ ꯇꯣꯛꯑꯒꯦ꯫" ꯌꯥꯏꯐꯕꯅ, "ꯉꯥꯏꯈꯣ, ꯑꯩ ꯋꯥ ꯑꯃ ꯍꯥꯏꯒꯦ꯫" ꯂꯩꯁꯅꯥꯅ ꯈꯨꯝꯃꯤ, "ꯀꯩꯅꯣ?" ꯌꯥꯏꯐꯕꯅ, "ꯀꯩꯒꯤꯅꯣ ꯅꯪꯅ ꯑꯩꯉꯣꯟꯗ ꯅꯃꯥꯏ ꯑꯗꯨꯝ ꯇꯧꯔꯤꯁꯦ? ꯍꯥ? ꯑꯩꯉꯣꯟꯗ ꯀꯩꯅꯣ ꯑꯃꯗꯤ ꯀꯧ, ꯅꯠꯇ꯭ꯔꯗꯤ ꯑꯩ ꯆꯥꯛ ꯆꯥꯔꯔꯣꯏ ꯉꯁꯤꯗꯒꯤ꯫" ꯂꯩꯁꯅꯥꯅ, "ꯀꯔꯤ ꯀꯧ ꯍꯥꯏꯅꯣ?" ꯌꯥꯏꯐꯕꯅ ꯍꯥꯏꯔꯛꯏ, "ꯍꯥꯟꯅ ꯅꯪ ꯑꯩꯉꯣꯟꯗ ꯀꯔꯤ ꯀꯧꯈꯤꯒꯦ?" ꯂꯩꯁꯅꯥꯅ ꯍꯥꯏꯔꯛꯏ, "ꯑꯗꯨꯗꯤ ꯑꯩꯅ ꯍꯥꯟꯅ ꯗꯥ ꯌꯥꯏꯐꯕ ꯍꯥꯏꯅ ꯀꯧꯔꯒꯦꯀꯣ꯫" ꯌꯥꯏꯐꯕꯅ, "ꯑꯗꯨꯅꯦꯕ, ꯅꯨꯡꯁꯤꯕꯤ, ꯅꯪꯁꯦ" ꯍꯥꯏꯔꯒ ꯂꯩꯁꯅꯥꯒꯤ ꯃꯈꯖꯥꯏꯗ ꯁꯤꯛꯏ꯫ ꯂꯩꯁꯅꯥꯅ, "ꯀꯩꯅꯣ, ꯉꯥꯎꯔꯕꯣ? ꯅꯥꯏꯌꯦ, ꯅꯪꯉꯣꯟꯗ ꯇꯧꯔꯗꯤ ꯅꯨꯡꯉꯥꯏꯒꯗ꯭ꯔꯥ? ꯍꯨ!" ꯋꯥꯁꯦ ꯍꯥꯏꯗꯨꯅ ꯄꯩꯔꯒ ꯂꯩ꯫ ꯇꯟꯖꯥ ꯑꯗꯨꯗ ꯃꯅꯦꯝꯕꯣꯛꯅ ꯀꯧꯔꯦ꯫ ꯂꯩꯁꯅꯥꯅ, "ꯇꯥꯔꯦ ꯏꯃꯥ!" ꯋꯥꯁꯦ ꯍꯥꯏꯗꯨꯅ ꯊꯣꯛꯀꯦ ꯇꯧꯏ꯫ ꯌꯥꯏꯐꯕꯅ, "ꯉꯥꯏꯍꯥꯛꯇ ꯄꯣꯊꯥꯈꯣ, ꯅꯁꯥꯗꯣ ꯅꯨꯡꯉꯥꯏꯇꯦ ꯍꯥꯏꯌꯨ꯫" ꯂꯩꯁꯅꯥꯅ ꯈꯨꯝꯃꯤ, "ꯇꯥꯅꯤꯡꯗꯦꯍꯦ, ꯅꯪꯀꯣ ꯌꯥꯝ ꯍꯧꯅꯨꯍꯦ꯫ ꯍꯣ, ꯅꯪ ꯑꯣꯏꯅ ꯐꯖꯅ ꯄꯣꯊꯥꯖꯔꯣ, ꯑꯩꯗꯤ ꯄꯣꯊꯥꯅꯤꯡꯗꯦ" ꯍꯥꯏꯔꯝꯂꯒ ꯂꯩꯁꯅꯥ ꯐꯠ ꯆꯠꯈꯤ꯫ ꯌꯥꯏꯐꯕ ꯅꯣꯛꯇꯨꯅ ꯂꯩꯍꯧꯏ꯫ ꯌꯥꯏꯐꯕꯅ ꯈꯜꯂꯦ, ꯑꯁꯨꯝꯅ ꯑꯣꯏꯔꯛꯀꯅꯤ ꯅꯣꯡꯃꯇ ꯊꯥꯖꯔꯨꯗꯦꯀꯣ꯫ ꯃꯈꯣꯏ ꯑꯅꯤ ꯍꯧꯖꯤꯛꯇꯤ ꯌꯥꯝ ꯅꯨꯡꯁꯤꯅꯩ꯫ ꯍꯥꯏꯅꯕ ꯂꯩ, ꯂꯩꯕꯨ ꯂꯩꯃꯤꯟꯅꯔꯗꯤ ꯍꯨꯏ ꯍꯧꯗꯣꯡ ꯐꯥꯎꯕ ꯅꯨꯡꯁꯤꯅꯩ ꯍꯥꯏꯅ꯫ ꯅꯣꯡꯉꯥꯜꯂꯦ꯫ ꯑꯁꯣꯝꯗꯅ ꯀꯤꯁꯟ ꯉꯁꯤ ꯃꯥꯅ ꯊꯥꯔꯨꯕ ꯑꯦꯛꯖꯥꯝꯗꯣ ꯍꯥꯏꯗꯣꯛꯀꯅꯤ ꯍꯥꯏꯗꯨꯅ ꯋꯥꯅ ꯉꯥꯏꯔꯤ꯫ ꯉꯥꯏꯍꯥꯛ ꯂꯩꯔꯒ ꯑꯦꯛꯖꯥꯝꯒꯤ ꯔꯤꯖꯜ ꯍꯥꯏꯗꯣꯔꯛꯑꯦ꯫ ꯀꯤꯁꯟ ꯑꯦꯛꯖꯥꯝ ꯌꯥꯎꯔꯦ꯫ ꯃꯥ ꯌꯥꯝ ꯍꯔꯥꯎꯖꯩ꯫ ꯑꯗꯨꯒ ꯃꯃꯥꯕꯨ ꯀꯧꯔꯛꯑꯦ꯫ ꯃꯃꯥꯁꯨ ꯃꯆꯥꯅ ꯀꯧꯕꯗꯨꯗ ꯀꯩꯗꯧꯔꯒꯦ ꯍꯥꯏꯗꯨꯅ ꯁꯠ ꯊꯣꯛꯂꯛꯑꯦ꯫ ꯃꯃꯥꯅ, "ꯀꯩꯗꯧꯔꯒꯦꯅꯦꯍꯦ? ꯅꯪꯅ ꯑꯗꯨ ꯌꯥꯝ ꯀꯧꯔꯤꯗꯨꯕꯣ?" ꯀꯤꯁꯟꯅ, "ꯏꯃꯥ, ꯑꯩꯅ ꯊꯥꯈꯤꯕ ꯑꯦꯛꯖꯥꯝꯗꯣ ꯍꯥꯏꯗꯣꯛꯑꯦ꯫ ꯑꯩ ꯌꯥꯎꯔꯦ ꯏꯃꯥ!" ꯋꯥꯁꯦ ꯍꯥꯏꯗꯨꯅ ꯃꯃꯥꯗ ꯍꯔꯥꯎꯅ ꯇꯝꯂꯦ꯫ ꯃꯃꯥꯁꯨ ꯄꯥꯎꯗꯨ ꯇꯥꯕꯗ ꯌꯥꯝ ꯍꯔꯥꯎꯖꯩ꯫ ꯃꯃꯥꯅ, "ꯑꯗꯨꯗꯤ ꯏꯟꯁꯥꯡ ꯑꯍꯥꯎꯕ ꯑꯃ ꯆꯥꯁꯤ꯫ ꯏꯃꯥ ꯉꯥ ꯂꯩꯔꯨꯒꯦ" ꯍꯥꯏꯗꯨꯅ ꯊꯣꯡꯒꯥꯜꯂꯣꯝꯗ ꯄ꯭ꯔꯞ ꯄ꯭ꯔꯞ ꯊꯣꯛꯈꯤ꯫ ꯀꯤꯁꯟ ꯋꯥꯈꯟꯗ ꯈꯜꯂꯦ, "ꯑꯣ, ꯂꯩꯁꯅꯥ, ꯑꯩꯅ ꯅꯨꯡꯉꯥꯏꯔꯕ ꯃꯤꯀꯨꯞꯁꯤꯗ ꯅꯪ ꯂꯩꯔꯝꯂꯕꯗꯤ ꯀꯌꯥꯗ ꯅꯨꯡꯉꯥꯏꯒꯅꯤ꯫ ꯑꯩꯈꯣꯏ ꯑꯅꯤꯅ ꯉꯥꯏꯖꯈꯤꯕ ꯃꯤꯀꯨꯞꯇꯣ ꯃꯁꯤꯃꯛꯅꯤ꯫ ꯑꯗꯨꯕꯨ ꯅꯪꯗꯤ ꯃꯤꯀꯨꯞꯁꯦ ꯉꯥꯏꯕ ꯉꯝꯗꯅ ꯆꯠꯈ꯭ꯔꯦ꯫ ꯅꯪꯒꯤ ꯑꯁꯥꯗꯅꯦ ꯑꯩꯅ ꯍꯤꯡꯈꯤꯕꯁꯨ꯫ ꯑꯗꯨꯕꯨ ꯅꯪ ꯌꯥꯎꯗ꯭ꯔꯕ ꯑꯩ ꯀꯅꯥꯒꯤ ꯈꯜꯂꯒ ꯍꯤꯡꯒꯅꯤ? ꯑꯩꯒꯤ ꯄꯨꯟꯁꯤꯁꯦ ꯃꯍꯥꯎ ꯌꯥꯎꯗ꯭ꯔꯕ ꯑꯃꯒ ꯆꯞ ꯃꯥꯟꯅꯔꯦ꯫ ꯉꯁꯤꯗꯤ ꯅꯪꯅ ꯆꯠꯈ꯭ꯔꯕꯗ ꯑꯩꯅ ꯃꯇꯤꯛ ꯆꯥꯗꯕꯅ ꯅꯪꯕꯨ ꯑꯩꯒꯤ ꯑꯣꯏꯕ ꯐꯪꯈꯤꯗ꯭ꯔꯦ꯫ ꯅꯪ ꯑꯩꯕꯨ ꯋꯥꯔꯧꯅꯨꯀꯣ" ꯍꯥꯏꯗꯨꯅ ꯀꯤꯁꯟ ꯀꯞꯂꯦ꯫ ꯀꯔꯝꯅꯗꯤ ꯅꯨꯡꯉꯥꯏꯒꯅꯤ? ꯃꯥꯁꯨ ꯂꯩꯁꯅꯥꯒ ꯃꯈꯣꯏ ꯑꯅꯤꯅ ꯉꯥꯏꯈꯤꯕ ꯃꯤꯀꯨꯞꯇꯨꯁꯨ ꯅꯨꯃꯤꯠꯁꯤꯅꯤ꯫ ꯑꯗꯨꯒ ꯂꯩꯁꯅꯥꯅ ꯑꯇꯣꯞꯄ ꯅꯨꯄꯥ ꯑꯃꯗ ꯂꯩꯈ꯭ꯔꯕꯗ ꯀꯤꯁꯟꯒꯤ ꯊꯃꯣꯏꯗꯤ ꯄꯨꯕ ꯉꯝꯗ꯭ꯔꯦ꯫ ꯃꯆꯦ ꯇꯥꯅ ꯀꯥꯏꯕ ꯍꯥꯏꯕꯗꯣ ꯑꯣꯏꯈ꯭ꯔꯦ ꯉꯁꯤꯗꯤ꯫ ꯀꯤꯁꯟꯒꯤ ꯃꯃꯥꯁꯨ ꯀꯩꯊꯦꯜꯗꯒꯤ ꯉꯥ ꯂꯩꯗꯨꯅ ꯍꯜꯂꯛꯑꯦ꯫ ꯑꯁꯨꯝꯅ ꯃꯃꯥ ꯃꯆꯥ ꯉꯥ ꯊꯣꯡꯗꯨꯅ ꯆꯥꯛꯁꯨ ꯆꯥꯊꯣꯛꯂꯦ꯫ ꯅꯨꯃꯤꯠ ꯈꯔꯅꯤ ꯍꯧꯈ꯭ꯔꯦ꯫ ꯀꯤꯁꯟꯁꯨ ꯃꯥꯅ ꯌꯥꯎꯈꯤꯕ ꯑꯦꯛꯖꯥꯝ ꯑꯗꯣ ꯃꯥꯏ ꯄꯥꯛꯇꯨꯅ ꯊꯕꯛꯀꯤ ꯑꯦꯄꯣꯏꯟꯠꯃꯦꯟꯠ ꯑꯣꯔꯗꯔ ꯂꯥꯛꯇꯨꯅ ꯊꯕꯛ ꯀꯥꯕ ꯍꯧꯔꯦ꯫ ꯀꯤꯁꯟ ꯍꯧꯖꯤꯛ ꯕꯦꯡꯒꯤ ꯊꯕꯛ ꯃꯆꯥ ꯑꯃꯗꯤ ꯇꯧꯖꯔꯤ꯫ ꯑꯗꯨꯕꯨ ꯀꯤꯁꯟꯅ ꯂꯩꯁꯅꯥꯕꯨ ꯀꯩꯗꯧꯅꯨꯡꯗ ꯀꯥꯎꯕꯗꯤ ꯂꯩꯇꯦ꯫ ꯀꯤꯁꯟ ꯅꯨꯄꯤ ꯑꯃꯗ ꯍꯟꯅ ꯌꯦꯡꯂꯔꯣꯏ, ꯌꯨꯝ ꯄꯥꯜꯂꯔꯣꯏ ꯍꯥꯏꯗꯨꯅ ꯈꯟꯈ꯭ꯔꯦ꯫ ꯀꯤꯁꯟ ꯃꯥꯒꯤ ꯊꯕꯛ ꯍꯜꯂꯛꯄꯗ ꯕꯖꯥꯔꯗꯒꯤ ꯏꯟꯁꯥꯡ ꯅꯥꯄꯤ ꯈꯔ ꯂꯩꯈꯤꯒꯦ ꯍꯥꯏꯗꯨꯅ ꯕꯖꯥꯔꯗ ꯄꯣꯠ ꯂꯩꯕ ꯆꯪꯉꯛꯑꯦ꯫ ꯂꯩꯁꯥꯕꯤ ꯑꯃ ꯏꯟꯁꯥꯡ ꯂꯩꯗꯨꯅ ꯂꯩꯔꯝꯃꯤ꯫ ꯅꯨꯄꯤꯗꯨꯅ, "ꯏꯅꯦ, ꯍꯋꯥꯏ ꯃꯨꯕꯤꯁꯦ ꯂꯧꯔꯒꯦ, ꯑꯗꯣ ꯈꯔꯗꯤ ꯇꯥꯔꯣ꯫" ꯏꯟꯁꯥꯡ ꯌꯣꯟꯕꯤꯗꯨꯅ, "ꯑꯦ, ꯀꯩꯅꯣꯅꯦ ꯏꯕꯦꯝꯃ, ꯍꯧꯖꯤꯛꯇ ꯅꯪꯒꯤ ꯅꯃꯥꯡꯗ ꯂꯧꯈ꯭ꯔꯤꯗꯣ ꯀꯦꯖꯤꯗ ꯂꯨꯄꯥ 70ꯅꯤ꯫ ꯀꯃꯥꯏꯅ ꯇꯥꯗꯣꯏꯅꯣ? ꯑꯗꯨꯗꯤ ꯅꯨꯡꯉꯥꯏꯗꯧ ꯃꯥꯟꯗꯦꯕꯣ꯫" ꯂꯩꯁꯥꯕꯤꯗꯨꯅ, "ꯌꯥꯝꯅ ꯇꯥꯗ꯭ꯔꯁꯨ ꯂꯨꯄꯥ 5ꯗꯤ ꯇꯥꯔꯣ꯫ ꯑꯩꯁꯨ ꯄꯩꯁꯥ ꯌꯥꯝꯅ ꯌꯥꯎꯗ꯭ꯔꯦ, ꯑꯗꯨꯅꯅꯤ꯫" ꯅꯨꯄꯤꯗꯨꯅ, "ꯏꯕꯦꯝꯃ, ꯅꯪꯁꯤꯕꯨ ꯂꯩꯁꯥꯕꯤ ꯅꯠꯇ꯭ꯔꯣ?" ꯂꯩꯁꯥꯕꯤꯗꯨꯅ ꯈꯨꯝꯃꯦ, "ꯍꯣꯏ, ꯃꯥꯅꯤ ꯏꯅꯦ꯫" ꯅꯨꯄꯤꯗꯨꯅ ꯍꯥꯏꯔꯦ, "ꯂꯨꯄꯥ 5 ꯈꯛꯇꯒꯤꯕꯨ ꯑꯗꯨ ꯌꯥꯝꯅ ꯉꯥꯡꯕ? ꯍꯣꯏ, ꯍꯣꯏ, ꯐꯔꯦꯁꯦ, ꯇꯥꯔꯒꯦꯁꯦ" ꯍꯥꯏꯗꯨꯅ ꯍꯋꯥꯏꯗꯨ ꯑꯣꯜꯂꯦ꯫ ꯑꯗꯨꯒ ꯂꯩꯁꯥꯕꯤꯗꯨꯅ, "ꯏꯅꯦ, ꯂꯨꯄꯥ 5ꯗꯣ ꯍꯟꯕꯤꯔꯛꯑꯣ꯫" ꯏꯟꯁꯥꯡ ꯌꯣꯟꯕꯤꯗꯨꯅ, "ꯑꯦ, ꯂꯨꯄꯥ 5ꯁꯦ ꯍꯜꯂꯣ ꯍꯥꯏꯕ? ꯌꯥꯎꯕꯨ ꯌꯥꯎꯕ꯭ꯔꯥ ꯈꯪꯗꯦꯅꯦ, ꯌꯥꯎꯕ꯭ꯔꯥ ꯌꯦꯡꯈꯤꯒꯦ" ꯍꯥꯏꯗꯨꯅ ꯌꯦꯡꯉꯤ꯫ "ꯑꯣ, ꯌꯥꯔꯦ, ꯌꯥꯔꯦꯁꯦ, ꯏꯕꯦꯝꯃ, ꯅꯪꯒꯤ ꯂꯥꯏꯅꯤ ꯍꯦꯛ ꯉꯝꯗꯅ ꯂꯨꯄꯥ 5ꯁꯤꯐꯥꯎ ꯍꯦꯛ ꯂꯤꯛꯏ꯫" ꯂꯩꯁꯥꯕꯤꯗꯨꯅ, "ꯏꯅꯦ, 5ꯁꯦ ꯁꯦꯝꯐꯨꯗ ꯊꯥꯗꯗꯣꯏꯅꯦ꯫ ꯏꯅꯦꯁꯦ ꯐꯗꯤꯒꯣꯝ ꯃꯄꯨꯟ ꯃꯆꯥꯁꯤꯃꯒ ꯍꯥꯞꯄꯤꯔꯣ" ꯍꯥꯏꯗꯨꯅ ꯇꯥꯞ ꯃꯨꯜꯂꯦ꯫ ꯏꯟꯁꯥꯡ ꯌꯣꯟꯕꯤꯗꯨꯅ, "ꯍꯩꯃꯥ, ꯍꯩꯃꯥ, ꯀꯔꯤ ꯂꯩꯁꯥꯕꯤꯅꯤꯒꯦ ꯁꯤꯗꯤ? ꯏꯀꯥꯏꯕꯒ ꯑꯃꯠꯇ ꯈꯪꯗ꯭ꯔ ꯃꯥꯜꯂꯦꯅ ꯇꯧꯔꯤꯁꯦ꯫ ꯁꯦ, ꯑꯇꯩꯗꯗꯤ ꯇꯧꯅꯨꯀꯣ, ꯑꯩ ꯑꯣꯏꯕꯒꯤ ꯐꯕꯅꯤ ꯅꯪ, ꯑꯇꯩꯗ ꯑꯣꯏꯔꯗꯤ ꯌꯥꯔꯣꯏ꯫ ꯂꯧꯗ ꯂꯧꯔꯣꯁꯦ" ꯍꯥꯏꯗꯨꯅ ꯄꯤꯔꯛꯑꯦ꯫ ꯂꯩꯁꯥꯕꯤꯗꯨꯅ, "ꯏꯅꯦꯁꯨ ꯌꯥꯝꯅ ꯁꯤꯠꯄꯤꯍꯧꯔꯣ, ꯑꯩꯁꯨ ꯆꯠꯈ꯭ꯔꯒꯦ" ꯍꯥꯏꯗꯨꯅ ꯐꯠ ꯑꯣꯟꯈꯠꯂꯛꯄꯗ ꯀꯤꯁꯟꯗ ꯊꯦꯡꯖꯤꯜꯂꯤ꯫ "ꯏꯍꯦ, ꯑꯁ, ꯁꯣꯏꯈ꯭ꯔ ꯃꯥꯜꯂꯦ꯫ ꯃꯤꯅꯒ ꯃꯤ ꯆꯤꯟꯕꯅꯦ, ꯇꯨꯡꯗ ꯍꯦꯛꯇ ꯂꯩꯔꯝꯃꯤ꯫ ꯀꯔꯤ ꯅꯨꯄꯥꯅꯣ ꯈꯪꯗꯦ, ꯋꯥꯁꯦ" ꯍꯥꯏꯗꯨꯅ ꯉꯥꯡ ꯉꯥꯡꯗꯅ ꯆꯠꯈ꯭ꯔꯦ꯫ ꯀꯤꯁꯟ ꯅꯣꯛꯇꯨꯅ, "ꯀꯔꯤ ꯅꯨꯄꯤꯅꯣꯅꯦ ꯁꯤꯕꯣ?" ꯃꯥꯁꯨ ꯅꯨꯄꯤꯗꯣ ꯌꯦꯡꯗꯨꯅ ꯂꯩꯍꯧꯏ꯫ ꯀꯤꯁꯟꯅ, "ꯏꯅꯦ, ꯏꯟꯁꯥꯡ ꯈꯤꯇ ꯂꯩꯖꯈꯤꯒꯦ꯫" ꯅꯨꯄꯤꯗꯨꯅ, "ꯍꯩꯃꯥ, ꯅꯪꯁꯨ ꯏꯟꯁꯥꯡ ꯂꯩꯒꯦ ꯍꯥꯏꯔꯣ? ꯅꯪꯅ ꯑꯃꯨꯛ ꯀꯌꯥꯝ ꯇꯥꯅ ꯂꯧꯗꯣꯏꯕ? ꯀꯤꯁꯟꯅ ꯈꯨꯝꯃꯤ, "ꯏꯅꯦ, ꯑꯩꯗꯤ ꯇꯥꯍꯜꯂꯣꯏꯗ꯫ ꯏꯅꯦꯅ ꯍꯥꯏꯕ ꯃꯃꯜꯗꯣ ꯑꯗꯨ ꯑꯗꯨꯝ ꯄꯤꯗꯣꯏꯅꯤ꯫" ꯅꯨꯄꯤꯗꯨꯅ, "ꯏꯃꯥ ꯏꯄꯦꯝꯃ, ꯏꯟꯁꯥꯡ ꯂꯩꯕꯁꯤꯗꯤ ꯄꯥꯈꯪ ꯂꯩꯁꯥꯕꯤꯅꯤ ꯀꯥꯏꯅ ꯍꯦꯟꯅꯒ ꯍꯥꯏꯔꯒ ꯂꯧꯍꯧꯒꯗ꯭ꯔꯥ ꯍꯥꯏꯔꯒ, ꯏꯁ, ꯉꯁꯤ ꯂꯩꯁꯥꯕꯤ ꯑꯃ ꯍꯧꯖꯤꯛꯇ ꯊꯣꯛꯈꯤꯕꯗꯣ, ꯑꯗꯨꯗ ꯈꯨꯊꯤꯔꯦ ꯏꯅꯦ꯫ ꯄꯩꯁꯥꯁꯨ ꯇꯥꯕ, ꯑꯗꯨꯒ ꯄꯣꯠ ꯍꯥꯞꯄꯤꯌꯨ ꯍꯥꯏꯗꯨꯅ ꯑꯃꯨꯛꯁꯨ ꯍꯥꯞꯍꯜꯂꯤꯅꯤꯅꯦ꯫ ꯄꯥꯈꯪ ꯂꯩꯁꯥꯕꯤ ꯅꯣꯏꯅ ꯃꯍꯦꯜꯂꯦ, ꯏꯀꯥꯏꯕ ꯈꯪꯗꯕ꯫ ꯅꯈꯣꯏꯒ ꯌꯥꯝ ꯀꯟꯅ ꯉꯥꯡꯅꯔꯒ ꯄꯣꯠꯁꯦ ꯁꯤꯠꯇꯦ꯫ ꯑꯗꯨꯅ ꯑꯩ ꯉꯥꯡꯅꯕ ꯇꯟꯗꯅ ꯑꯗꯨꯝ ꯄꯤꯈ꯭ꯔꯦꯗꯅ, ꯋꯥꯁꯦ" ꯍꯥꯏꯗꯨꯅ ꯅꯨꯄꯤꯗꯣ ꯅꯣꯛꯐꯦꯠ ꯇꯧꯔꯒ ꯀꯤꯁꯟꯗ ꯌꯦꯡꯗꯨꯅ ꯍꯥꯏꯔꯛꯏ꯫ ꯀꯤꯁꯟꯅ, "ꯍꯧꯖꯤꯛꯀꯤ ꯂꯩꯁꯥꯕꯤꯗꯣ ꯂꯧꯕ ꯅꯨꯄꯥꯗꯨꯗꯤ ꯌꯥꯝ ꯅꯨꯡꯉꯥꯏꯅꯤꯕꯨ ꯏꯅꯦ, ꯄꯩꯁꯥꯒ ꯌꯥꯝ ꯄꯥꯏꯅꯦꯕ꯫" ꯅꯨꯄꯤꯗꯨꯅ, "ꯑꯗꯨꯅꯤ, ꯑꯗꯨꯅꯤ, ꯅꯪ ꯍꯦꯛ ꯂꯧꯁꯤꯜꯂꯣꯗꯅ, ꯅꯪ ꯄꯩꯁꯥ ꯄꯥꯏꯅꯕ, ꯃꯁꯛꯁꯨ ꯑꯗꯨꯝ ꯐꯖꯩ, ꯃꯆꯤꯟ ꯈꯔ ꯀꯟꯖꯕꯒꯤ ꯋꯥ ꯈꯛꯇꯅꯤ꯫ ꯃꯗꯨ ꯅꯨꯄꯤꯗꯣ ꯂꯧꯔꯗꯤ ꯅꯪ ꯏꯕꯨꯡꯉꯣ ꯍꯨꯏ ꯂꯣꯏꯗ꯭ꯔꯁꯨ ꯌꯥꯔꯅꯤꯍꯦ꯫" ꯀꯤꯁꯟ, "ꯏꯅꯦ, ꯅꯨꯄꯤ ꯊꯤꯖꯔꯦ ꯑꯩ꯫" ꯅꯨꯄꯤꯗꯨꯅ, "ꯑꯣ, ꯑꯗꯨꯅꯅꯤꯅꯦ ꯅꯪꯅ ꯄꯣꯠ ꯃꯃꯜ ꯉꯥꯡꯅꯗꯕꯤ ꯂꯧꯒꯦꯅ ꯍꯥꯏꯁꯦ꯫ ꯑꯩꯅ ꯈꯜꯂꯤꯁꯦ ꯆꯨꯝꯂꯦꯗꯅ, ꯄꯥꯈꯪ ꯂꯩꯁꯥꯕꯤꯅ ꯍꯦꯟꯅ ꯂꯤꯛꯄꯅꯤ ꯍꯥꯏꯅ꯫ ꯁꯦ ꯁꯦ, ꯏꯕꯨꯡꯉꯣ, ꯅꯪꯒꯤ ꯄꯣꯠꯇꯣ ꯁꯤꯗ ꯂꯩꯔꯦ꯫" ꯀꯤꯁꯟꯗ ꯄꯤꯔꯛꯏ꯫ ꯀꯤꯁꯟꯁꯨ ꯄꯣꯠꯇꯣ ꯂꯧꯁꯤꯜꯂꯦ, ꯑꯗꯨꯒ ꯄꯩꯁꯥ ꯄꯤꯔꯝꯂꯒ ꯃꯥꯒꯤ ꯒꯥꯔꯤꯗꯣ ꯊꯧꯗꯨꯅ ꯃꯌꯨꯝ ꯇꯝꯅ ꯂꯥꯛꯑꯦ꯫ ꯑꯁꯨꯝ ꯂꯥꯛꯄꯅ ꯀꯤꯁꯟ ꯃꯌꯨꯝ ꯌꯧꯔꯦ꯫ ꯃꯃꯥꯗ ꯏꯟꯁꯥꯡꯗꯨ ꯄꯤ꯫ ꯃꯃꯥꯅ, "ꯑꯦ, ꯏꯆꯥꯗꯤ ꯏꯟꯁꯥꯡ ꯂꯩꯕꯕꯨ ꯑꯣꯟꯊꯣꯛꯅ ꯍꯩꯈ꯭ꯔꯦꯗꯀꯣ꯫" ꯀꯤꯁꯟꯅ, "ꯏꯃꯥ, ꯉꯁꯤꯗꯤ ꯄꯩꯁꯥ ꯐꯪꯕ ꯅꯨꯃꯤꯠꯅꯤ, ꯑꯗꯨꯅ ꯂꯩꯔꯛꯄꯅꯤ꯫ ꯁꯦ, ꯑꯩꯅ ꯑꯍꯥꯟꯕ ꯑꯣꯏꯅ ꯐꯪꯕ ꯄꯩꯁꯥꯅꯤ꯫ ꯅꯍꯥꯟꯈꯩꯗꯤ ꯏꯃꯥꯅ ꯑꯩꯉꯣꯟꯗ ꯄꯤꯗꯅ, ꯉꯁꯤꯗꯤ ꯑꯩꯅ ꯑꯃꯨꯛ ꯄꯤꯔꯕꯅꯤ꯫ ꯁꯤꯗꯒꯤꯗꯤ ꯏꯃꯥ, ꯅꯪꯁꯦ ꯅꯨꯡꯉꯥꯏꯅ ꯊꯝꯂꯗꯧꯅꯤ꯫" ꯃꯃꯥꯗ ꯑꯁꯨꯝꯅ ꯍꯥꯏ꯫ ꯃꯃꯥꯅ, "ꯏꯆꯥꯒꯤ ꯋꯥꯍꯩꯁꯤꯗꯤ ꯄꯨꯛꯅꯤꯡꯕꯨ ꯅꯨꯡꯁꯤ" ꯍꯥꯏꯗꯨꯅ ꯀꯤꯁꯟꯗ ꯍꯥꯏꯔꯛꯏ꯫ ꯀꯤꯁꯟ, "ꯏꯃꯥ, ꯉꯁꯤꯗꯒꯤꯗꯤ ꯏꯃꯥꯒꯤ ꯑꯋꯥꯕꯒꯤ ꯃꯇꯝ ꯂꯣꯏꯔꯕꯅꯤ꯫ ꯁꯤꯗꯒꯤꯗꯤ ꯀꯩꯝꯇ ꯋꯥꯔꯨꯔꯅꯨ꯫ ꯑꯗꯣ ꯏꯃꯥ, ꯉꯁꯤꯗꯤ ꯌꯥꯝ ꯅꯣꯛꯅꯤꯡꯕ ꯊꯧꯗꯣꯛ ꯑꯃꯁꯨ ꯊꯦꯡꯅꯔꯦ꯫" ꯃꯃꯥꯅ, "ꯀꯩꯅꯣꯅꯦ, ꯏꯃꯥꯗꯁꯨ ꯍꯥꯏꯔꯛꯎ꯫" ꯀꯤꯁꯟ, ꯉꯁꯥꯏ ꯏꯟꯁꯥꯡ ꯂꯩꯐꯝꯗ ꯊꯣꯛꯈꯤꯕ ꯄꯨꯝꯕ ꯃꯃꯥꯗ ꯂꯣꯏꯅ ꯂꯤꯔꯦ꯫ ꯃꯃꯥꯅ ꯌꯥꯝꯅ ꯀꯨꯞꯆꯕ ꯑꯃꯗꯤ ꯄꯩꯁꯥꯕꯨ ꯃꯃꯜ ꯂꯩꯅ ꯁꯤꯖꯤꯟꯅꯕ ꯅꯨꯄꯤ ꯃꯆꯥ ꯑꯃ ꯑꯣꯏꯔꯝꯒꯅꯤ꯫ ꯑꯗꯣ ꯏꯕꯨꯡꯉꯣ, ꯅꯪꯅ ꯏꯃꯥꯕꯨ ꯋꯥꯍꯜꯂꯔꯣꯏ ꯍꯥꯏꯔꯗꯤ, ꯑꯗꯣ ꯅꯪꯁꯨ ꯌꯨꯝ ꯀꯩ ꯄꯥꯟꯅꯕ ꯇꯧꯔꯁꯤ꯫ ꯏꯃꯥꯁꯨ ꯑꯍꯜ ꯑꯣꯏꯔꯛꯂꯦ꯫ ꯑꯩꯕꯨ ꯄꯣꯊꯥꯍꯜꯂꯣ ꯀꯩꯗꯧꯔꯕꯒꯦ? ꯏꯃꯥꯁꯨ ꯏꯃꯧꯒ ꯏꯁꯨꯒꯗꯨ ꯎꯅꯤꯡꯉꯦ ꯍꯥꯏꯗꯅ ꯃꯃꯥ ꯀꯤꯁꯟꯗ ꯍꯥꯏꯔꯛꯏ꯫ ꯀꯤꯁꯟ ꯈꯤꯇꯪ ꯁꯥꯎꯔꯞꯅ, "ꯏꯃꯥ, ꯃꯗꯨꯒꯤ ꯋꯥꯗꯣ ꯑꯩꯉꯣꯟꯗ ꯍꯥꯏꯕꯤꯒꯅꯨ꯫ ꯑꯩ ꯌꯨꯝ ꯄꯥꯜꯂꯔꯣꯏ" ꯍꯥꯏꯔꯝꯂꯒ ꯀꯤꯁꯟ ꯏꯃꯨꯡꯗ ꯄ꯭ꯔꯞ ꯄ꯭ꯔꯞ ꯆꯪꯈ꯭ꯔꯦ꯫ ꯃꯃꯥ ꯃꯆꯥꯒꯤ ꯃꯇꯧꯗꯣ ꯌꯦꯡꯂꯒ ꯂꯩꯍꯧꯏ꯫ ꯋꯥ ꯑꯝꯇ ꯉꯥꯡꯕ ꯉꯝꯗꯅ ꯇꯨꯃꯤꯟ ꯂꯦꯞꯇꯨꯅ ꯂꯩꯈ꯭ꯔꯦ꯫ ꯀꯤꯁꯟꯒꯤ ꯃꯃꯥ ꯃꯆꯥꯒꯤ ꯈꯟꯕꯗ ꯃꯊꯥ ꯌꯥꯝꯅ ꯁꯥꯔꯦ꯫ ꯃꯍꯥꯛꯀꯤ ꯃꯆꯥꯁꯨ ꯑꯃꯈꯛꯇꯅꯤ, ꯑꯅꯤꯁꯨꯕ ꯅꯠꯇꯕꯅꯤꯅ ꯃꯆꯥꯕꯨ ꯐꯍꯟꯅꯤꯡꯏ, ꯃꯆꯥꯕꯨ ꯃꯌꯨꯝ ꯃꯀꯩ ꯄꯥꯜꯍꯟꯅꯤꯡꯏ꯫ ꯑꯗꯨꯕꯨ ꯃꯆꯥꯅ ꯌꯥꯗ꯭ꯔꯕꯗ ꯀꯔꯤꯗꯤ ꯎꯄꯥꯏ ꯂꯩ? ꯌꯥꯝ ꯀꯟꯅ ꯍꯥꯏꯔꯨꯕꯁꯨ ꯉꯝꯗ꯭ꯔꯦ꯫ ꯀꯟꯅ ꯍꯥꯏꯖꯤꯜꯂꯨꯔꯒ ꯌꯨꯝ ꯊꯥꯗꯣꯛꯇꯨꯅ ꯆꯠꯈ꯭ꯔꯗꯤ ꯍꯥꯏꯗꯨꯅ ꯃꯥꯁꯨ ꯄꯥꯈꯠꯂꯦ꯫ ꯃꯃꯥꯁꯨ ꯃꯆꯥꯅ ꯊꯣꯛꯄ ꯇꯧꯔꯁꯅꯨ ꯍꯥꯏꯗꯨꯅ ꯇꯨꯃꯤꯟꯅ ꯂꯩꯔꯒꯦꯅ ꯈꯜꯂꯦ꯫ ꯀꯤꯁꯟ ꯐꯃꯨꯡꯗ ꯍꯤꯞꯇꯨꯅ ꯂꯩ꯫ ꯀꯤꯁꯟꯅ ꯈꯜꯂꯦ, "ꯀꯩꯅꯣ ꯑꯩꯅ ꯇꯧꯗꯣꯏꯁꯦ? ꯑꯩꯅ ꯅꯤꯡꯖꯔꯤꯕꯁꯤꯡꯁꯤꯕꯨ ꯉꯝꯈꯤꯗ꯭ꯔꯥ? ꯏꯃꯥꯅꯗꯤ ꯌꯨꯝ ꯄꯥꯟꯅꯕ ꯇꯧꯔꯣꯅ ꯍꯥꯏꯔꯦ꯫ ꯐꯔꯦ, ꯌꯦꯡꯕ ꯇꯥꯕꯅꯤ꯫" ꯋꯥꯁꯦ ꯈꯟꯗꯨꯅ ꯂꯩꯔꯤꯉꯩ ꯃꯃꯥ ꯆꯪꯉꯛꯏ꯫ "ꯏꯕꯨꯡꯉꯣ, ꯆꯥꯛ ꯆꯥꯊꯣꯛꯅꯕ ꯇꯧꯔꯁꯤ," ꯑꯁꯨꯝꯅ ꯀꯧꯔꯛꯏ꯫ ꯀꯤꯁꯟꯁꯨ ꯍꯧꯒꯠꯇꯨꯅ ꯃꯃꯥꯒ ꯄꯨꯟꯅ ꯆꯥꯛ ꯆꯥꯃꯤꯟꯅꯔꯦ꯫ ꯆꯥꯛ ꯇꯣꯛꯂꯒ ꯀꯣꯜ ꯂꯤꯛ ꯂꯣꯏꯁꯤꯜꯂꯕ ꯃꯇꯨꯡ ꯃꯃꯥꯁꯨ ꯃꯀꯣꯛ ꯆꯤꯛꯏ ꯍꯥꯏꯗꯨꯅ ꯇꯨꯝꯈ꯭ꯔꯦ꯫ ꯃꯊꯪꯒꯤ ꯅꯨꯃꯤꯠꯅꯤ꯫ ꯀꯤꯁꯟ ꯊꯕꯛ ꯆꯠꯅꯕ ꯊꯣꯛꯂꯛꯏ꯫ ꯂꯝꯕꯤꯗ ꯅꯨꯄꯤ ꯑꯃ ꯒꯥꯔꯤ ꯉꯥꯏꯗꯨꯅ ꯂꯩꯔꯝꯃꯤ꯫ ꯀꯤꯁꯟꯅ ꯒꯥꯔꯤ ꯊꯧꯗꯨꯅ ꯂꯥꯛꯄ ꯎꯕꯗ ꯃꯈꯨꯠ ꯊꯣꯛꯀꯠꯂꯒ ꯒꯥꯔꯤ ꯈꯥꯝꯂꯛꯏ꯫ ꯅꯨꯄꯤꯗꯨꯒꯤ ꯃꯃꯥꯏꯗꯨꯗꯤ ꯂꯣꯏꯅ ꯈꯨꯝꯖꯤꯟꯕꯅꯤꯅ ꯅꯨꯄꯤꯗꯨꯗꯤ ꯀꯅꯥꯅꯣꯅ ꯈꯪꯗ꯭ꯔꯦ꯫ ꯅꯨꯄꯤꯗꯨꯅ ꯀꯤꯁꯟꯗ, "ꯑꯩꯁꯦ ꯊꯕꯛ ꯑꯃ ꯆꯠꯀꯗꯧꯅꯦ, ꯒꯥꯔꯤ ꯐꯪꯗ꯭ꯔꯦ꯫ ꯃꯔꯨꯞꯀꯤ ꯄꯨꯡꯗꯤ ꯇꯥꯔꯛꯀꯗꯧꯔꯦ, ꯑꯗꯨꯅ ꯑꯁꯥꯏ ꯐꯥꯎꯕꯗ ꯊꯤꯟꯕꯤꯔꯝꯃꯨ꯫" ꯀꯤꯁꯟꯅ "ꯍꯣꯏ, ꯇꯣꯡꯈꯠꯂꯛꯑꯣ" ꯍꯥꯏꯗꯨꯅ ꯇꯣꯡꯈꯠꯂꯦ꯫ ꯑꯗꯨꯒ ꯃꯈꯣꯏ ꯑꯅꯤ ꯒꯥꯔꯤ ꯇꯣꯡꯗꯨꯅ ꯄꯨꯟꯅ ꯂꯥꯛꯃꯤꯟꯅꯔꯦ꯫ ꯈꯪꯍꯧꯗꯅ ꯅꯨꯡꯁꯤꯠ ꯑꯀꯟꯕ ꯑꯃ ꯍꯨꯝꯂꯛꯈꯤ꯫ ꯅꯨꯡꯁꯤꯠꯀꯤ ꯁꯥꯐꯨꯗꯣ ꯀꯟꯕꯅ ꯃꯃꯥꯏꯗ ꯀꯨꯞꯂꯤꯕ ꯐꯤꯗꯣ ꯍꯥꯏꯗꯣꯔꯛꯑꯦ꯫ ꯀꯤꯁꯟ ꯁꯥꯏꯠ ꯃꯤꯡꯁꯦꯜꯗꯒꯤ ꯅꯨꯄꯤꯗꯨꯒꯤ ꯁꯛꯇꯝꯗꯨ ꯎꯔꯦ꯫ ꯅꯨꯄꯤꯗꯨꯅ, "ꯑꯦ, ꯌꯥꯔꯦ, ꯌꯥꯔꯦ, ꯁ꯭ꯋꯥꯏꯗ ꯍꯦꯛꯇ ꯈꯥꯝꯕꯤꯔꯝꯃꯣ꯫" ꯋꯥꯁꯦ ꯍꯥꯏꯔꯒ ꯅꯨꯄꯤꯗꯨ ꯀꯨꯝꯊꯔꯦ꯫ ꯑꯗꯨꯒ ꯅꯨꯄꯤꯗꯨꯅ ꯍꯥꯏꯔꯦ, "ꯅꯪ ꯁꯥꯎꯅꯨꯀꯣ, ꯅꯪꯉꯣꯟꯗ ꯈꯔ ꯌꯦꯠꯂꯦ ꯑꯩꯅ꯫" ꯀꯤꯁꯟꯅ ꯈꯨꯝꯃꯤ, "ꯀꯩꯁꯨ ꯀꯥꯏꯗꯦꯗ꯫ ꯅꯍꯥꯟꯃꯨꯛꯁꯨ ꯕꯖꯥꯔꯗ ꯏꯟꯁꯥꯡ ꯂꯩꯐꯝꯗꯁꯨ ꯑꯩꯉꯣꯟꯗ ꯊꯦꯡꯖꯤꯟꯕꯤꯔꯝꯃꯤ꯫ ꯀꯩꯁꯨ ꯀꯥꯏꯗꯦꯗ꯫" ꯅꯨꯄꯤꯗꯣ ꯀꯤꯁꯟꯒꯤ ꯋꯥꯍꯩꯗꯨꯗ ꯐꯠ ꯌꯦꯡꯊꯣꯔꯛꯑꯦ꯫ ꯀꯤꯁꯟꯅ ꯃꯍꯥꯛꯅ ꯎꯞꯂꯤꯕ ꯍꯦꯜꯃꯦꯠꯇꯣ ꯁꯠ ꯂꯧꯊꯣꯛꯑꯦ꯫ ꯑꯗꯨꯒ, "ꯍꯩꯃꯥ, ꯅꯪ ꯑꯣꯏꯔꯦ? ꯑꯁ, ꯑꯩꯗꯤ ꯑꯣꯟꯊꯣꯛꯅ ꯏꯀꯥꯏꯈ꯭ꯔꯦꯗꯀꯣ꯫ ꯅꯪ ꯁꯥꯎꯅꯨꯀꯣ꯫ ꯆꯠꯂꯣ ꯅꯪꯁꯨ" ꯍꯥꯏꯔꯝꯂꯒ ꯅꯨꯄꯤꯗꯣ ꯀꯟꯅ ꯆꯦꯟꯈꯤ꯫ ꯀꯤꯁꯟꯅ, "ꯑꯣꯟꯊꯣꯛꯄꯅꯤꯀꯣ, ꯑꯉꯛꯄ ꯅꯨꯄꯤꯁꯨ ꯂꯩꯕꯖꯥꯠꯅꯤ꯫ ꯑꯣꯟꯊꯣꯛꯅꯁꯨ ꯃꯉꯥꯎ ꯊꯤꯈ꯭ꯔꯦꯗ꯫" ꯑꯁꯨꯝꯅ ꯅꯨꯃꯤꯠꯇꯨꯁꯨ ꯍꯧꯈ꯭ꯔꯦ꯫ ꯃꯁꯤꯒꯤ ꯃꯇꯨꯡ ꯅꯣꯡꯃ ꯀꯤꯁꯟꯅ ꯊꯕꯛ ꯇꯧꯔꯤꯕ ꯑꯣꯐꯤꯁꯇꯨꯗ ꯃꯥꯒ ꯊꯦꯡꯅꯈꯤꯕ ꯅꯨꯄꯤꯗꯣ ꯑꯃꯨꯛ ꯂꯥꯛꯑꯦ꯫ ꯅꯨꯄꯤꯗꯨꯒꯤ ꯃꯃꯤꯡ ꯕꯦꯝꯃ ꯀꯧꯏ꯫ ꯕꯦꯝꯃꯅꯁꯨ ꯎꯔꯦ ꯀꯤꯁꯟꯕꯨ꯫ ꯀꯤꯁꯟꯅꯁꯨ ꯎꯔꯦ꯫ ꯀꯤꯁꯟꯅ, "ꯃꯥꯅꯤꯗ, ꯃꯁꯤ ꯅꯨꯄꯤꯁꯦ ꯁꯤꯗ ꯑꯃꯨꯛ ꯀꯩꯗꯧꯕ ꯂꯥꯛꯏꯖꯥꯠꯅꯣ?" ꯕꯦꯝꯃꯅꯁꯨ ꯈꯜꯂꯤ, "ꯀꯩꯅꯣ, ꯃꯁꯤꯒꯤ ꯅꯨꯄꯥꯁꯤꯕꯨ ꯑꯩꯅ ꯆꯠꯄ ꯃꯐꯝ ꯈꯨꯗꯤꯡ ꯂꯩꯔꯝꯕ ꯑꯣꯏꯅ ꯇꯧꯔꯗꯅ꯫ ꯑꯩꯁꯦ ꯃꯉꯣꯟꯗ ꯏꯀꯥꯏꯕ ꯆꯣꯞꯄ ꯅꯪꯕ ꯑꯣꯏꯅ ꯇꯧꯔꯗꯅ꯫" ꯑꯁꯨꯝꯅ ꯈꯜꯂꯤ꯫ ꯉꯥꯏꯍꯥꯛꯀꯤ ꯃꯇꯨꯡ ꯕꯦꯝꯃꯅꯁꯨ ꯈꯪꯉꯤ, ꯃꯥꯅ ꯖꯣꯏꯟ ꯇꯧꯕ ꯂꯥꯛꯂꯤꯕ ꯑꯣꯐꯤꯁ ꯑꯁꯤꯗ ꯊꯕꯛ ꯇꯧꯕꯅꯤ ꯍꯥꯏꯕꯁꯦ꯫ ꯕꯦꯝꯃ ꯌꯥꯝ ꯍꯩꯅꯖꯗꯦ, ꯏꯀꯥꯏꯕꯣꯏ ꯀꯩꯕꯣꯏ꯫ ꯃꯈꯣꯏ ꯑꯅꯤ ꯈꯪꯅꯔꯨꯗ꯭ꯔꯕꯁꯨ ꯕꯦꯝꯃꯅ ꯏꯀꯥꯏꯕ ꯀꯌꯥ ꯑꯃ ꯅꯪꯈꯤꯕꯗꯨꯗ ꯌꯥꯝ ꯍꯩꯅꯖꯗꯦ꯫ ꯕꯦꯝꯃ ꯁꯨꯇꯤ ꯍꯦꯛ ꯂꯣꯏꯕꯒ ꯄꯟꯊꯗꯅ ꯄ꯭ꯔꯞ ꯄ꯭ꯔꯞ ꯍꯦꯛꯇ ꯆꯠꯈꯤ꯫ ꯀꯤꯁꯟ ꯕꯦꯝꯃꯒꯤ ꯃꯑꯣꯡꯗꯣ ꯏꯀꯥꯏꯔꯦ ꯍꯥꯏꯕꯁꯨ ꯈꯪꯉꯤ꯫ ꯃꯥꯒꯤ ꯃꯑꯣꯡꯗꯨꯗ ꯂꯥꯛꯅꯅꯤꯡꯕꯁꯨ ꯄꯣꯛꯏ꯫ ꯑꯗꯨꯕꯨ ꯃꯥꯁꯨ ꯀꯩꯝꯇ ꯍꯥꯏꯗꯦ꯫ ꯃꯥꯒꯤ ꯌꯨꯝꯗ ꯍꯟꯐꯝ ꯊꯣꯛꯄ ꯑꯗꯨꯝ ꯍꯟꯈꯤ꯫ ꯀꯤꯁꯟ ꯃꯇꯝ ꯈꯔ ꯁꯨꯇꯤ ꯂꯧꯊꯣꯛꯑꯝꯃꯤ꯫ ꯕꯦꯝꯃ ꯀꯤꯁꯟꯅ ꯁꯨꯇꯤ ꯂꯩꯈꯤꯕꯗꯨꯗ ꯈꯤꯇꯪꯗꯤ ꯍꯔꯥꯎꯏ꯫ ꯕꯦꯝꯃꯅ, "ꯐꯔꯦꯗ, ꯑꯣꯟꯊꯣꯛꯅ꯫ ꯊꯥ 5-6ꯀ ꯁꯨꯇꯤꯒ ꯂꯧꯔꯝꯕ ꯑꯣꯏꯔꯗꯤ ꯑꯩꯅ ꯅꯨꯡꯉꯥꯏꯗꯣꯏꯁꯤꯗꯤꯕ꯫ ꯑꯗꯨ ꯑꯣꯏꯔꯁꯨ ꯅꯨꯃꯤꯠ ꯈꯔꯅꯤꯗꯤ ꯑꯩꯅ ꯏꯀꯥꯏꯗꯅ ꯇꯧꯕꯗꯣ, ꯃꯗꯨꯗꯤ ꯇꯧꯔꯔꯣꯏ꯫ ꯌꯥꯝ ꯐꯔꯦ, ꯐ꯭ꯔꯤ ꯑꯣꯏꯔꯅꯤ꯫" ꯑꯁꯨꯝꯅ ꯈꯟꯗꯨꯅ ꯅꯨꯡꯉꯥꯏꯖꯩ꯫ ꯀꯤꯁꯟꯅ ꯃꯃꯥꯗ, "ꯏꯃꯥ, ꯑꯩꯈꯣꯏꯒꯤ ꯏꯝꯐꯥꯜꯗ ꯂꯩꯔꯤꯕ ꯏꯪꯈꯣꯜꯗꯨꯗ ꯑꯣꯏꯅ ꯑꯩꯈꯣꯏ ꯂꯩꯔꯨꯔꯁꯤ꯫ ꯑꯩꯅ ꯊꯕꯛ ꯆꯠꯊꯣꯛ ꯆꯠꯁꯤꯟ ꯇꯧꯕꯗꯁꯨ ꯅꯨꯡꯉꯥꯏꯅꯕ꯫" ꯃꯃꯥꯁꯨ ꯈꯨꯝꯃꯦ, "ꯑꯩꯁꯨ ꯈꯜꯂꯤꯕꯅꯤ, ꯅꯄꯥꯅ ꯊꯝꯂꯝꯕ ꯏꯪꯈꯣꯜꯗꯨꯗ ꯑꯣꯏꯅ ꯑꯩꯁꯨ ꯂꯩꯅꯤꯡꯉꯤ꯫ ꯑꯩꯈꯣꯏꯅ ꯁꯤꯗ ꯂꯩꯔꯤꯕꯁꯦ ꯅꯄꯥꯒ ꯂꯨꯅ ꯇꯤꯟꯅꯔꯝꯕ ꯃꯃꯥꯟꯅꯕ ꯑꯃꯅ ꯃꯈꯣꯏꯒꯤ ꯃꯌꯨꯝꯗꯣ ꯇꯉꯥꯏ ꯐꯗꯕ ꯑꯃꯗꯒꯤ ꯌꯣꯟꯁꯤꯜꯂꯛꯄꯗ ꯑꯩꯈꯣꯏꯅ ꯂꯩꯍꯧꯕꯅꯤ꯫ ꯍꯣꯏ, ꯍꯣꯏ, ꯏꯆꯥꯅ ꯍꯥꯏꯕꯗꯣ ꯏꯃꯥꯁꯨ ꯌꯥꯔꯦ꯫ ꯍꯟꯗꯛꯀꯤ ꯊꯥ ꯑꯁꯤꯗ ꯆꯠꯅꯕ ꯇꯧꯔꯁꯤ" ꯍꯥꯏꯗꯨꯅ ꯃꯃꯥ ꯃꯆꯥ ꯌꯥꯅꯔꯦ꯫ ꯅꯨꯃꯤꯠ ꯈꯔꯅꯤ ꯂꯩꯔꯒ ꯀꯤꯁꯟꯒꯤ ꯃꯃꯥꯅ ꯏꯝꯐꯥꯜꯗ ꯍꯣꯡꯅꯕ ꯇꯧꯔꯦ ꯍꯥꯏꯗꯨꯅ ꯄꯨꯔꯅꯤꯃꯥꯗ ꯄꯥꯎ ꯇꯝꯃꯦ꯫ ꯄꯨꯔꯅꯤꯃꯥꯅ, "ꯏꯆꯦ, ꯑꯩ ꯌꯥꯝ ꯅꯨꯡꯉꯥꯏꯇ꯭ꯔꯦ꯫ ꯅꯣꯏꯅ ꯁꯤꯗ ꯂꯩꯔꯔꯣꯏ ꯈꯟꯕꯗ ꯑꯩꯒꯤ ꯀꯅꯥꯝꯇ ꯂꯩꯇꯕꯁꯤꯗ ꯏꯆꯥ ꯀꯤꯁꯟꯅ ꯈꯔ ꯈꯔ ꯂꯥꯛꯇꯨꯅ ꯃꯇꯦꯡ ꯄꯥꯡꯕꯤꯔꯝꯕꯗꯨꯁꯨ ꯄꯥꯡꯂꯔꯣꯏ ꯍꯧꯖꯤꯛꯇꯤ꯫" ꯀꯤꯁꯟꯅꯁꯨ, "ꯏꯟꯗꯣꯝꯆꯥ, ꯌꯥꯗ ꯇꯧꯕꯅꯤ꯫ ꯑꯩꯅ ꯊꯕꯛ ꯆꯠꯂꯤꯕꯁꯦ ꯁꯤꯗꯒꯤ ꯈꯔ ꯂꯥꯞꯄꯁꯤꯗ ꯇꯧꯕꯅꯤ꯫ ꯅꯠꯇ꯭ꯔꯗꯤ ꯂꯩꯔꯁꯨ ꯑꯗꯨꯝ ꯌꯥꯕꯅꯤ꯫ ꯑꯩꯈꯣꯏꯁꯨ ꯇꯣꯏꯅ ꯑꯗꯨꯝ ꯂꯥꯛꯀꯅꯤꯗ꯫" ꯄꯨꯔꯅꯤꯃꯥꯅ, "ꯍꯣꯏ, ꯐꯔꯦ, ꯆꯠꯇ꯭ꯔꯕ ꯌꯥꯗ꯭ꯔꯕꯅꯤꯅ ꯀꯝꯗꯧꯅꯤ? ꯆꯠꯂꯨꯔꯣ꯫ ꯑꯗꯨꯕꯨ ꯃꯔꯛ ꯃꯔꯛꯇ ꯂꯥꯛꯄꯗꯤ ꯀꯥꯎꯒꯅꯨꯀꯣ꯫" ꯑꯁꯨꯝꯅ ꯀꯤꯁꯟꯍꯣꯏꯁꯨ ꯃꯌꯨꯝ ꯏꯝꯐꯥꯜꯗ ꯍꯣꯡꯒꯠꯈ꯭ꯔꯦ꯫ ꯁꯣꯝꯗꯅ ꯄꯨꯁꯄꯥꯒꯤ ꯃꯃꯥ ꯃꯦꯝꯊꯣꯏ ꯂꯥꯏꯀꯠꯅꯕ ꯉꯝꯗꯅ ꯍꯣꯁꯄꯤꯇꯥꯜꯗ ꯂꯩꯈꯤꯗ꯭ꯔꯦ꯫ ꯄꯨꯁꯄꯥ ꯃꯈꯣꯏꯒꯤ ꯈꯨꯡꯒꯪ ꯑꯗꯨꯗ ꯑꯃꯨꯛ ꯍꯜꯂꯛꯈꯤꯗ꯭ꯔꯦ꯫ ꯃꯈꯣꯏꯒꯤ ꯌꯨꯝ ꯏꯪꯈꯣꯜꯗꯣ ꯌꯣꯟꯊꯣꯛꯑꯝꯃꯒ ꯃꯗꯨꯗꯒꯤ ꯐꯪꯉꯛꯄ ꯄꯩꯁꯥ ꯈꯔꯗꯨꯅ ꯃꯤꯒꯤ ꯈꯔ ꯁꯤꯡꯗꯣꯛꯑꯝꯃꯦ꯫ ꯑꯔꯦꯝꯕꯗꯨꯅ ꯑꯣꯔꯐꯥꯟ ꯍꯣꯝ ꯑꯃꯗ ꯃꯇꯦꯡ ꯄꯥꯡꯗꯨꯅ ꯃꯍꯥꯛꯀꯤ ꯃꯄꯨꯟꯁꯤ ꯆꯨꯞꯄ ꯀꯠꯊꯣꯛꯄꯒ ꯂꯣꯏꯅꯅ ꯑꯣꯔꯐꯥꯟ ꯍꯣꯝꯗꯨꯗ ꯂꯩꯈ꯭ꯔꯦ꯫ ꯄꯥꯎ ꯑꯁꯦ ꯂꯩꯁꯅꯥꯁꯨ ꯇꯥꯔꯦ, ꯃꯃꯥꯅ ꯇꯝꯕꯗꯒꯤ꯫ ꯂꯩꯁꯅꯥ ꯌꯥꯝꯅꯗꯤ ꯅꯨꯡꯉꯥꯏꯔꯝꯗꯦ, ꯃꯥꯒ ꯑꯉꯥꯡ ꯑꯣꯏꯔꯤꯉꯩꯗꯒꯤ ꯂꯨꯅ ꯇꯤꯟꯅꯔꯛꯄꯅꯤꯅ꯫ ꯄꯨꯁꯄꯥꯁꯨ ꯂꯩꯁꯅꯥꯕꯨ ꯌꯥꯝꯅ ꯎꯅꯤꯡꯉꯤ, ꯑꯗꯨꯕꯨ ꯎꯅꯔꯝꯗ꯭ꯔꯦ, ꯂꯩꯁꯅꯥꯒꯤ ꯃꯃꯥꯡꯗ ꯏꯀꯥꯏꯔꯦ ꯍꯥꯏꯗꯨꯅ꯫ ꯑꯁꯨꯝꯅ ꯅꯨꯃꯤꯠ ꯀꯌꯥꯅꯤ ꯑꯃꯁꯨ ꯍꯧꯈ꯭ꯔꯦ꯫ ꯀꯤꯁꯟ ꯍꯥꯟꯅꯗꯧꯅ ꯃꯥꯒꯤ ꯊꯕꯛꯇꯣ ꯑꯗꯨꯝ ꯆꯠꯂꯦ꯫ ꯕꯦꯝꯃꯗꯤ ꯀꯤꯁꯟꯅ ꯊꯕꯛ ꯂꯥꯛꯄ ꯍꯧꯕꯗꯒꯤ ꯇꯟꯕꯅꯁꯨ ꯂꯣꯏꯔꯦ꯫ ꯀꯤꯁꯟ ꯎꯅꯤ ꯈꯟꯕꯗ ꯅꯣꯡꯃ ꯀꯤꯁꯟꯒꯤ ꯀꯥꯗ ꯕꯦꯝꯃ ꯐꯥꯏꯜ ꯑꯃ ꯄꯥꯏꯔꯒ ꯁꯥꯏꯟ ꯇꯧꯅꯕꯒꯤꯗꯃꯛ ꯆꯪꯂꯛꯏ꯫ ꯕꯦꯝꯃ ꯌꯥꯝ ꯇꯟꯅ ꯇꯟꯅ ꯀꯤꯁꯟ ꯂꯩꯕ꯭ꯔꯥ ꯍꯥꯏꯗꯨꯅ ꯀꯥꯗꯨ ꯌꯧꯔꯛꯄꯗ ꯃꯤꯍꯨꯜꯁꯨ ꯌꯥꯝ ꯆꯣꯡꯉꯤ꯫ ꯕꯦꯝꯃꯅ ꯈꯜꯂꯤ, "ꯏꯁ, ꯀꯝꯗꯧꯅꯤ ꯑꯩꯗꯤ? ꯉꯁꯤꯁꯨ ꯑꯃꯨꯛ ꯏꯀꯥꯏꯕ ꯅꯪꯗꯣꯏꯖꯥꯠꯂ ꯇꯧꯔꯤꯁꯤꯕꯣ? ꯃꯁꯤꯗꯒ ꯊꯕꯛ ꯑꯝꯇ ꯇꯧꯔꯣꯏꯗ꯫ ꯑꯩ ꯃꯐꯝ ꯑꯃ ꯁꯤꯜꯂꯒꯦ꯫ ꯀꯥꯟꯅꯗꯦ꯫ ꯑꯩꯕꯨ ꯆꯪꯗꯕꯁꯨ ꯌꯥꯗꯦ꯫ ꯍꯦꯔꯥ, ꯅꯨꯄꯤ ꯊꯣꯛꯑꯒꯦꯗ꯫" ꯋꯥꯁꯦ ꯍꯥꯏꯔꯒ ꯃꯃꯤꯠ ꯈꯔ ꯀꯟꯅ ꯎꯏꯁꯤꯜꯂꯒ ꯋꯥ ꯉꯥꯡꯒꯦ ꯇꯧꯔꯤꯉꯩ ꯇꯨꯡꯗꯒꯤ, "ꯀꯩꯗꯧꯔꯤꯅꯣ ꯑꯗꯨꯗ? ꯀꯅꯥ ꯌꯦꯡꯉꯤꯅꯣꯕ?" ꯑꯁꯨꯝꯅ ꯍꯥꯏꯔꯛꯏ꯫ ꯕꯦꯝꯃ ꯀꯅꯥꯅꯣ ꯍꯥꯏꯗꯨꯅ ꯁꯠ ꯌꯦꯡꯊꯣꯔꯛꯏ꯫ ꯕꯦꯝꯃꯁꯨ ꯈꯪꯄ꯭ꯔꯦꯛ ꯈꯪꯉꯤ꯫ "ꯀꯩꯁꯨ ꯇꯧꯗꯦ꯫ ꯁꯥꯏꯟ ꯑꯃ ꯇꯧꯍꯟꯒꯦ ꯍꯥꯏꯗꯨꯅ ꯁꯨꯝ꯫" ꯋꯥꯁꯦ ꯍꯥꯏꯕ ꯉꯝꯕꯣꯏ ꯉꯝꯗꯕꯣꯏ ꯃꯔꯩꯗꯣ ꯇꯠꯂꯤ ꯇꯠꯂꯤ ꯇꯧꯗꯨꯅ ꯂꯩ꯫ ꯀꯤꯁꯟꯅ, "ꯑꯗꯨꯒ ꯆꯪꯗꯈꯩ ꯆꯦꯞꯊꯔꯒ ꯌꯦꯡꯗꯨꯅ ꯂꯩꯔꯤꯕ? ꯂꯥꯛꯑꯣ, ꯂꯥꯛꯑꯣ꯫" ꯋꯥꯁꯦ ꯍꯥꯏꯔꯝꯂꯒ ꯅꯣꯛꯂꯒ ꯆꯪꯈ꯭ꯔꯦ꯫ ꯕꯦꯝꯃꯅ, "ꯏꯁ, ꯑꯁꯤꯒꯤ ꯅꯨꯄꯥꯁꯤꯕꯨ ꯀꯔꯤ ꯁꯥꯔꯛꯄ ꯑꯣꯏꯔꯖꯥꯠꯅꯣꯅꯦ?" ꯋꯥꯁꯦ ꯍꯥꯏꯔꯒ ꯃꯥꯁꯨ ꯄ꯭ꯔꯞ ꯄ꯭ꯔꯞ ꯆꯪꯉꯤ꯫ ꯑꯗꯨꯒ ꯂꯦꯞꯄꯒ ꯁꯨꯝ ꯂꯩ꯫ ꯀꯤꯁꯟꯅ, "ꯑꯦ, ꯐꯝꯃꯨ ꯀꯩꯅꯣ, ꯑꯩꯉꯣꯟꯗ ꯁꯥꯏꯟ ꯇꯧꯍꯟꯅꯦꯅ ꯂꯥꯛꯑꯒ ꯈꯨꯠꯅ ꯄꯥꯏꯔꯒ ꯑꯗꯨꯝ ꯂꯩꯔꯤꯁꯤꯕꯣ? ꯄꯣꯠ ꯂꯩꯕꯗ ꯄꯩꯁꯥ ꯅꯨꯡꯁꯥ ꯂꯤꯛꯑꯁꯨ ꯁꯥꯏꯟ ꯇꯧꯗꯣꯔꯤꯕ ꯐꯥꯏꯜꯗꯨꯗꯤ ꯂꯤꯛꯀꯅꯨꯗ꯫" ꯋꯥꯁꯦ ꯍꯥꯏꯔꯒ ꯀꯤꯁꯟ ꯅꯣꯛꯑꯦ꯫ ꯕꯦꯝꯃꯅ, "ꯑꯦ, ꯍꯩꯃꯥ, ꯑꯩꯗꯤ ꯄꯤꯈ꯭ꯔꯕꯣꯏ ꯈꯜꯂꯨꯔꯦ꯫" ꯋꯥꯁꯦ ꯍꯥꯏꯔꯒ ꯄꯤ꯫ ꯀꯤꯁꯟꯅ ꯍꯥꯏ, "ꯅꯪ ꯌꯥꯝ ꯁꯣꯏꯒꯜꯂꯤꯅꯦ꯫ ꯁꯣꯏꯗꯅꯕ ꯈꯔ ꯈꯔ ꯍꯣꯠꯅꯧꯀꯣ꯫" ꯋꯥꯁꯦ ꯍꯥꯏꯔꯒ ꯀꯤꯁꯟ ꯑꯃꯨꯛꯁꯨ ꯅꯣꯛꯑꯦ꯫ ꯕꯦꯝꯃ ꯏꯀꯥꯏꯗꯨꯅ ꯁꯠ ꯊꯣꯛꯀꯦ ꯇꯧꯕꯗ ꯆꯤꯌꯥꯔꯗꯨꯗ ꯑꯃꯨꯛ ꯊꯦꯡꯖꯤꯟꯗꯨꯅ ꯇꯨꯁꯜꯂꯦ꯫ ꯀꯤꯁꯟꯅ ꯍꯧꯒꯠꯂꯒ ꯆꯤꯡꯈꯠꯀꯦ ꯇꯧꯏ꯫ ꯕꯦꯝꯃꯅ, "ꯌꯥꯔꯅꯤ ꯁꯥꯔ, ꯏꯁ, ꯑꯣꯟꯊꯣꯛꯅꯁꯨ ꯅꯥꯔꯦꯗꯀꯣ꯫" ꯋꯥꯁꯦ ꯍꯥꯏꯔꯒ ꯃꯈꯨꯠꯇꯣ ꯅꯝꯂꯒ ꯅꯥꯜꯂ ꯅꯥꯜꯂꯒ ꯊꯣꯛꯈ꯭ꯔꯦ꯫ ꯀꯤꯁꯟꯅ, "ꯑꯣꯟꯊꯣꯛꯄ ꯃꯤꯁꯨ ꯂꯩꯖꯥꯠꯅꯤꯀꯣ, ꯁꯤꯕꯨ ꯁꯤꯗ꯭ꯔꯗꯤ" ꯍꯥꯏꯗꯨꯅ ꯈꯜꯂꯒ ꯂꯩꯍꯧꯔꯦ꯫ ꯑꯁꯣꯝꯗꯁꯨ ꯕꯦꯝꯃꯅ, "ꯀꯩꯅꯣ ꯑꯩꯁꯤꯕꯨ ꯆꯣꯞꯐꯝꯁꯤꯗ ꯂꯩꯔꯤꯁꯤꯕꯣ? ꯃꯁꯤꯒꯤ ꯅꯨꯄꯥꯁꯤꯕꯨ ꯑꯩ ꯁꯥꯔꯛꯄ ꯂꯥꯏꯗꯨꯒ ꯌꯥꯅꯗꯕ ꯖꯥꯠꯂꯥ? ꯅꯠꯇ꯭ꯔꯒꯅ ꯑꯩꯕꯨ ꯂꯥꯏꯅ ꯃꯉꯣꯟꯗ ꯆꯣꯞꯇꯅꯇ ꯂꯩꯔꯨꯔꯣ ꯍꯥꯏꯗꯨꯅ ꯊꯥꯔꯛꯂꯤ ꯖꯥꯠꯂ? ꯏꯁ, ꯈꯪꯗ꯭ꯔꯦꯗ ꯇꯧꯔꯤꯁꯦ꯫ ꯈꯨꯠꯁꯤꯅ ꯃꯔꯣꯜ ꯑꯃ ꯅꯥꯕꯅꯦ꯫" ꯋꯥꯁꯦ ꯍꯥꯏꯗꯨꯅ ꯄꯩꯗꯨꯅ ꯂꯩꯔꯦ꯫ ꯉꯥꯏꯍꯥꯛꯀꯤ ꯃꯇꯨꯡ ꯁꯨꯇꯤ ꯑꯣꯏꯔꯗꯨꯅ ꯃꯊꯪ ꯃꯊꯪ ꯊꯣꯛꯂꯛꯑꯦ꯫ ꯀꯤꯁꯟ ꯕꯦꯝꯃ ꯊꯣꯛꯂꯛꯄ꯭ꯔꯥ ꯍꯥꯏꯗꯨꯅ ꯀꯥꯆꯤꯜ ꯑꯃꯗꯒꯤ ꯂꯣꯟꯅ ꯌꯦꯡꯉꯤ꯫ ꯕꯦꯝꯃ ꯄꯥꯛ ꯊꯣꯛꯂꯛꯇꯦ꯫ ꯀꯤꯁꯟꯅ, "ꯀꯩꯗꯧꯔꯖꯥꯠꯅꯣꯅꯦ ꯃꯗꯨꯒꯤ ꯅꯨꯄꯤ ꯃꯆꯥꯗꯨꯕꯨ?" ꯑꯁꯨꯝ ꯍꯥꯏꯗꯨꯅ ꯈꯜꯂꯤ꯫ ꯑꯃꯨꯛ ꯊꯣꯛꯂꯛꯄ꯭ꯔꯥ ꯌꯦꯡꯉꯤ꯫ ꯍꯟꯗꯛ ꯑꯃꯨꯛ ꯌꯦꯡꯕꯗꯗꯤ ꯕꯦꯝꯃ ꯇꯞꯅ ꯇꯞꯅ ꯃꯈꯨꯠꯇ ꯄꯥꯏꯁꯤꯟꯗꯨꯅ ꯊꯣꯛꯂꯛꯄꯗꯨ ꯎꯔꯦ꯫ ꯀꯤꯁꯟ ꯕꯦꯝꯃꯗ ꯃꯨꯟꯅ ꯌꯦꯡꯗꯨꯅ ꯂꯩ꯫ ꯀꯤꯁꯟꯅ ꯌꯦꯡꯉꯤ ꯍꯥꯏꯕꯗꯤ ꯃꯥꯗꯤ ꯈꯪꯗꯦ꯫ ꯇꯥꯟꯖꯥ ꯑꯗꯨꯗ ꯑꯣꯇꯣ ꯑꯃꯁꯨ ꯂꯥꯛꯑꯦ꯫ ꯑꯣꯇꯣꯗꯨꯗ ꯈꯥꯝꯂꯒ ꯑꯣꯇꯣꯗꯨꯗ ꯀꯥꯈꯠꯈ꯭ꯔꯦ꯫ ꯀꯤꯁꯟ ꯕꯦꯝꯃ ꯅꯨꯡꯁꯤꯕꯗꯤ ꯅꯠꯇꯦ, ꯉꯁꯥꯏꯗꯒꯤ ꯃꯇꯧꯗꯣ ꯅꯨꯡꯉꯥꯏꯇ꯭ꯔꯗꯨꯅ ꯌꯦꯡꯉꯤꯕꯅꯤ꯫ ꯃꯥꯒꯤ ꯋꯥꯈꯜꯗꯗꯤ ꯅꯨꯡꯁꯤꯕꯗꯤ ꯄꯣꯛꯇꯦ꯫ ꯀꯤꯁꯟ ꯕꯦꯝꯃ ꯆꯠꯈ꯭ꯔꯕꯗ ꯃꯥꯒꯤ ꯒꯥꯔꯤꯗꯨ ꯊꯧꯗꯨꯅ ꯃꯌꯨꯝ ꯇꯝꯅ ꯍꯟꯈ꯭ꯔꯦ꯫ ꯀꯤꯁꯟ ꯃꯌꯨꯝ ꯌꯧꯔꯦ꯫ ꯃꯃꯥꯅ ꯃꯆꯥꯕꯨ ꯃꯥꯡꯒꯣꯜꯗ ꯐꯝꯂꯒ ꯉꯥꯏꯗꯨꯅ ꯂꯩꯔꯝꯃꯦ꯫ ꯀꯤꯁꯟꯅ, "ꯏꯃꯥ, ꯆꯥꯛ ꯆꯥꯔꯕꯣ?" ꯃꯃꯥꯅ ꯈꯨꯝꯃꯛꯑꯦ, "ꯆꯥꯗ꯭ꯔꯤꯗ, ꯏꯆꯥ ꯍꯜꯂꯛꯄ ꯉꯥꯏꯔꯝꯃꯤꯅꯦ꯫" ꯀꯤꯁꯟꯅ, "ꯑꯁ, ꯆꯥꯛꯇꯣ ꯀꯣꯛ ꯆꯥꯊꯣꯛꯄ ꯌꯥꯕꯗꯨꯗ?" ꯃꯃꯥꯅ ꯈꯨꯝꯃꯛꯑꯦ, "ꯏꯆꯥꯅ ꯊꯕꯛ ꯋꯥꯅ ꯆꯠꯈ꯭ꯔꯒ ꯏꯃꯥꯅ ꯅꯨꯡꯉꯥꯏꯅ ꯌꯨꯝꯗꯒ ꯆꯥꯛꯀ ꯆꯥꯊꯣꯛꯀꯗ꯭ꯔꯣ? ꯂꯥꯛꯑꯣ, ꯂꯥꯛꯑꯣ, ꯆꯥꯛ ꯆꯥꯊꯣꯛꯎꯔꯁꯦ" ꯍꯥꯏꯗꯨꯅ ꯃꯃꯥꯅ ꯃꯈꯣꯏ ꯑꯅꯤ ꯏꯃꯨꯡꯗ ꯆꯪꯈ꯭ꯔꯦ꯫ ꯆꯥꯛꯁꯨ ꯍꯔꯥꯎ ꯍꯔꯥꯎ ꯆꯥꯃꯤꯟꯅꯔꯦ꯫ ꯑꯁꯨꯝꯅ ꯅꯨꯃꯤꯠꯇꯨꯃꯁꯨ ꯍꯧꯈ꯭ꯔꯦ꯫ ꯑꯁꯣꯝꯗꯗꯤ ꯌꯥꯏꯐꯕꯒꯤ ꯃꯃꯥꯅ ꯂꯩꯁꯅꯥꯗ ꯃꯁꯨ ꯎꯅꯤꯡꯉꯥꯏꯗꯨꯅ ꯍꯥꯏꯗꯨꯅꯇ ꯂꯩꯔꯦ꯫ ꯌꯥꯏꯐꯕꯒ ꯂꯩꯁꯅꯥꯒ ꯏꯃꯨꯡꯗ ꯀꯧꯁꯤꯟꯗꯨꯅ ꯋꯥ ꯀꯌꯥ ꯑꯃ ꯍꯥꯏ꯫ ꯃꯃꯥꯅ, "ꯑꯩ ꯏꯁꯨ ꯄꯥꯝꯃꯦ꯫ ꯊꯥ ꯑꯃꯅꯤꯁꯤꯒꯤ ꯃꯅꯨꯡꯗ ꯑꯩꯕꯨ ꯅꯨꯡꯉꯥꯏꯕ ꯄꯥꯎ ꯇꯥꯍꯜꯂꯨ꯫ ꯀꯔꯤꯒꯨꯝꯕ ꯑꯩꯕꯨ ꯅꯨꯡꯉꯥꯏꯕ ꯄꯥꯎ ꯇꯥꯍꯟꯕ ꯉꯝꯗ꯭ꯔꯕꯗꯤ ꯏꯃꯥ ꯁꯤꯗ꯭ꯔꯤ ꯐꯥꯎꯕ ꯆꯔꯥ ꯍꯦꯟꯒꯅꯤ꯫" ꯋꯥ ꯁꯦꯔꯝꯂꯒ ꯃꯃꯥ ꯃꯥꯒꯤ ꯀꯥꯗ ꯆꯪꯈ꯭ꯔꯦ꯫ ꯂꯩꯁꯅꯥꯒ ꯌꯥꯏꯐꯕꯒꯁꯨ ꯃꯈꯣꯏꯒꯤ ꯀꯥꯗ ꯆꯪꯂꯛꯑꯦ꯫ ꯂꯩꯁꯅꯥꯅ ꯌꯥꯏꯐꯕꯗ, "ꯗꯗꯥ, ꯀꯔꯤꯅꯣ ꯑꯩꯈꯣꯏ ꯑꯅꯤꯅ ꯇꯧꯗꯣꯏꯁꯦ? ꯍꯧꯖꯤꯛꯁꯦ ꯏꯃꯥꯁꯦ ꯌꯥꯝ ꯁꯥꯎꯕ ꯃꯥꯜꯂꯦ꯫ ꯏꯃꯥꯅ ꯑꯁꯨꯝꯅ ꯁꯥꯎꯕꯁꯦ ꯑꯩ ꯑꯃꯨꯛꯇ ꯎꯗ꯭ꯔꯤ꯫" ꯌꯥꯏꯐꯕꯅ, "ꯑꯩꯈꯣꯏꯁꯨ ꯗꯣꯛꯇꯔ ꯀꯌꯥ ꯑꯃ ꯇꯥꯟꯅꯗꯕꯗꯤ ꯅꯠꯇꯦꯗꯅ꯫ ꯗꯣꯛꯇꯔꯅ ꯍꯥꯏꯔꯤꯗꯨꯗꯤ ꯊꯥ ꯑꯃꯅꯤꯁꯤꯒꯤ ꯃꯅꯨꯡꯗ ꯑꯉꯥꯡ ꯑꯃ ꯐꯪꯂꯅꯤ ꯍꯥꯏꯅ꯫ ꯂꯩꯁꯅꯥꯅ, ꯌꯨꯝ ꯄꯥꯜꯂꯛꯄ ꯆꯍꯤ 2 ꯐꯥꯗꯧꯔꯁꯤꯐꯥꯎ ꯏꯃꯤꯠꯇ ꯏꯆꯥ ꯎꯗꯕ ꯍꯥꯏꯕꯁꯦ ꯎꯔꯔꯣꯏ꯫ ꯑꯩ ꯊꯥꯖꯗ꯭ꯔꯦ ꯗꯣꯛꯇꯔꯒꯤ ꯋꯥꯗꯣ꯫ ꯃꯈꯣꯏꯅ ꯄꯉꯥꯡꯗ ꯉꯥꯡꯕꯅꯤ꯫ ꯅꯨꯄꯥ ꯄꯣꯛꯀꯅꯤ ꯍꯥꯏꯔꯒ ꯅꯨꯄꯤ ꯄꯣꯛꯄꯅ ꯀꯌꯥ ꯑꯃ꯫ ꯑꯩ ꯊꯥꯖꯗ꯭ꯔꯦ ꯗꯗꯥ꯫ ꯑꯩ ꯀꯩꯗꯧꯗꯣꯏꯅꯣ? ꯑꯩꯕꯨ ꯁꯥꯒꯩ ꯃꯨꯠꯄꯤ, ꯃꯄꯥꯜ ꯁꯥꯠꯇꯕꯤ ꯍꯥꯏꯕꯗꯣ ꯑꯣꯏꯔꯗꯣꯏꯔꯣ ꯗꯗꯥ? ꯋꯥ ꯁꯥꯏꯗꯨꯅ ꯀꯞꯄꯦ ꯌꯥꯏꯐꯕꯗ ꯌꯦꯡꯗꯨꯅ꯫ ꯌꯥꯏꯐꯕꯅ, ꯅꯪ ꯀꯔꯤꯝꯇ ꯈꯟꯒꯅꯨꯁꯦ꯫ ꯅꯪꯅ ꯀꯞꯄ ꯎꯔꯒ ꯗꯗꯥ ꯌꯥꯝ ꯅꯨꯡꯉꯥꯏꯇꯦꯕ꯫ ꯅꯪꯒꯤ ꯅꯃꯤꯠꯇꯒꯤ ꯅꯄꯤ ꯇꯥꯍꯜꯂꯣꯏ ꯍꯥꯏꯗꯨꯅ ꯑꯩꯅ ꯋꯥꯁꯛꯈ꯭ꯔꯕꯅꯤ꯫ ꯑꯩ, ꯂꯩꯁꯅꯥ꯫ ꯑꯁꯨꯝꯅ ꯌꯥꯏꯐꯕꯅ ꯂꯩꯁꯅꯥꯕꯨ ꯀꯣꯟꯕꯤꯔꯤ꯫ ꯂꯩꯁꯅꯥꯗꯤ ꯀꯞꯄ ꯂꯦꯞꯇꯦ, ꯋꯥꯈꯜ ꯅꯨꯡꯉꯥꯏꯃꯟꯗꯕꯗꯒꯤ꯫ ꯂꯩꯁꯅꯥ ꯑꯗꯨꯝ ꯇꯨꯝꯊꯈ꯭ꯔꯦ꯫ ꯃꯃꯪꯗ ꯂꯩꯈꯤꯗ꯭ꯔꯕ ꯃꯧꯄ꯭ꯋꯥ ꯆꯥꯎꯊꯣꯏꯕꯨ ꯎꯔꯝꯃꯤ꯫ ꯆꯥꯎꯊꯣꯏꯅ, "ꯏꯆꯦ, ꯅꯪꯕꯨ ꯌꯥꯝꯅ ꯋꯥꯔꯕꯣ? ꯋꯥꯒꯅꯨ ꯏꯆꯦ꯫ ꯏꯆꯦꯅ ꯄꯥꯝꯂꯤꯕ ꯏꯃꯨꯡꯗꯨꯒꯤ ꯃꯅꯤꯗꯣ ꯑꯩꯅ ꯁꯣꯏꯗꯅ ꯄꯤꯒꯅꯤ꯫ ꯅꯍꯥꯟꯈꯩ ꯏꯆꯦꯅ ꯏꯁꯣꯔꯗ ꯅꯤꯖꯔꯝꯂꯕꯗꯤ ꯅꯍꯥꯟꯅ ꯐꯪꯂꯅꯤ꯫ ꯅꯧꯄꯥ, ꯏꯆꯦꯒꯤ ꯑꯋꯥꯕꯁꯦ ꯌꯦꯡꯕ ꯉꯝꯗ꯭ꯔꯦ꯫ ꯍꯌꯦꯡ ꯍꯥꯏꯕ ꯅꯨꯃꯤꯠꯁꯤꯗꯒꯤ ꯑꯅꯧꯕ ꯃꯉꯥꯜ ꯑꯃꯗꯤ ꯎꯕ ꯐꯪꯂꯒꯅꯤ꯫" ꯑꯁꯨꯝꯅ ꯍꯥꯏꯔꯝꯂꯒ ꯑꯗꯨꯝ ꯃꯥꯡꯈ꯭ꯔꯦ꯫ ꯂꯩꯁꯅꯥ ꯃꯤꯀꯞ ꯊꯣꯛꯂꯛꯏ꯫ ꯑꯗꯨꯒ ꯅꯨꯡꯉꯥꯏꯇꯅ ꯀꯞꯄꯦ꯫ ꯌꯥꯏꯐꯕꯅ, "ꯀꯩꯗꯧꯔꯒꯦ ꯅꯪꯕꯣ?" ꯂꯩꯁꯅꯥꯅ, "ꯗꯗꯥ, ꯍꯌꯦꯡꯗꯒꯤꯗꯤ ꯑꯩꯈꯣꯏ ꯑꯅꯤꯒꯤ ꯑꯅꯧꯕ ꯃꯉꯥꯜ ꯑꯃ ꯂꯥꯛꯀꯅꯤꯅ ꯍꯥꯏꯔꯝꯃꯤ꯫" ꯌꯥꯏꯐꯕꯅ, "ꯑꯦ, ꯑꯁꯦꯡꯕꯔꯥ? ꯐꯔꯦꯁꯦ, ꯇꯨꯝꯅꯕ ꯇꯧꯔꯣ꯫ ꯅꯁꯥꯗꯣ ꯌꯥꯝ ꯋꯥꯅꯁꯨ ꯎꯔꯦ꯫" ꯋꯥꯁꯦ ꯍꯥꯏꯗꯨꯅ ꯂꯩꯁꯅꯥꯕꯨ ꯊꯦꯝꯗꯨꯅ ꯇꯨꯝꯍꯟꯈ꯭ꯔꯦ꯫ ꯅꯣꯡꯉꯥꯜꯂꯦ꯫ ꯂꯩꯁꯅꯥ ꯑꯌꯨꯛ ꯉꯟꯅ ꯍꯧꯒꯠꯇꯨꯅ ꯂꯥꯏ ꯙꯨꯛ ꯊꯥꯗꯨꯅ ꯏꯁꯣꯔꯗ ꯈꯨꯔꯨꯝꯖꯔꯤ꯫ ꯃꯅꯦꯝꯕꯣꯛꯁꯨ ꯍꯧꯒꯠꯂꯦ꯫ ꯂꯩꯁꯅꯥ ꯆꯥꯛꯈꯨꯝꯗ ꯆꯥꯛ ꯊꯣꯡꯂꯤ꯫ ꯃꯃꯥꯅ ꯏꯟꯁꯥꯡ ꯁꯦꯝꯂꯤ꯫ ꯂꯩꯁꯅꯥ ꯉꯥꯏꯍꯥꯛ ꯂꯩꯔꯒ ꯃꯁꯥꯗꯣ ꯑꯣꯅꯤꯡꯕꯒꯨꯝ ꯀꯩꯒꯨꯝ ꯇꯧꯔꯛꯏ꯫ ꯏꯟꯁꯥꯡ ꯃꯩ ꯊꯥꯒꯠꯀꯦ ꯍꯥꯏꯗꯨꯅ ꯇꯧꯔꯤꯉꯩ, ꯂꯩꯁꯅꯥ ꯃꯁꯥ ꯅꯨꯡꯉꯥꯏꯇꯕꯗꯒꯤ ꯃꯅꯤꯡꯗ ꯆꯦꯟꯊꯣꯛꯈ꯭ꯔꯦ꯫ ꯂꯩꯁꯅꯥꯅ ꯆꯦꯟꯊꯣꯛꯈꯤꯕꯗꯨꯗ ꯀꯩꯗꯧꯔꯕꯅꯣ ꯍꯥꯏꯗꯨꯅ ꯌꯦꯡꯕ ꯊꯣꯛꯂꯛꯑꯦ ꯃꯅꯦꯝꯕꯣꯛꯁꯨ꯫ ꯂꯩꯁꯅꯥꯒꯤ ꯃꯇꯧꯗꯣ ꯃꯃꯥꯁꯨ ꯈꯪꯉꯤ꯫ ꯈꯨꯗꯛꯇ ꯌꯥꯏꯐꯕꯕꯨ ꯀꯧꯗꯨꯅ ꯗꯣꯛꯇꯔꯗ ꯆꯠꯍꯜꯂꯦ꯫ ꯃꯈꯣꯏ ꯑꯅꯤ ꯗꯣꯛꯇꯔ ꯌꯧꯔꯦ꯫ ꯗꯣꯛꯇꯔꯅ ꯂꯩꯁꯅꯥꯕꯨ ꯃꯃꯥ ꯑꯣꯏꯗꯣꯔꯦ ꯍꯥꯏꯗꯨꯅ ꯍꯥꯏꯔꯛꯑꯦ꯫ ꯂꯩꯁꯅꯥ ꯌꯥꯏꯐꯕꯒꯗꯤ ꯌꯥꯝ ꯍꯔꯥꯎꯔꯦ꯫ ꯌꯥꯏꯐꯕꯅ, "ꯑꯁꯦꯡꯕꯔꯣ ꯗꯣꯛꯇꯔ?" ꯗꯣꯛꯇꯔꯗꯨꯅ, "ꯑꯁꯦꯡꯕꯅꯦ꯫" ꯌꯥꯏꯐꯕ ꯍꯔꯥꯎꯃꯟꯗꯅ, "ꯗꯣꯛꯇꯔ, ꯉꯥ ꯆꯥꯎ" ꯍꯥꯏꯗꯨꯅ ꯄꯩꯁꯥ ꯈꯔ ꯄꯤꯔꯝꯂꯒ ꯃꯈꯣꯏ ꯑꯅꯤꯁꯨ ꯍꯔꯥꯎꯅ ꯃꯌꯨꯝꯗ ꯍꯜꯂꯛꯑꯦ꯫ ꯃꯃꯥ ꯃꯥꯡꯒꯣꯜꯗ ꯐꯝꯗꯨꯅ ꯃꯈꯣꯏ ꯑꯅꯤꯕꯨ ꯉꯥꯏꯗꯨꯅ ꯂꯩꯔꯝꯃꯤ꯫ ꯃꯈꯣꯏ ꯑꯅꯤꯅ ꯂꯥꯛꯄ ꯎꯕꯗ ꯌꯥꯝ ꯍꯔꯥꯎꯅ, "ꯏꯕꯨꯡꯉꯣ, ꯗꯣꯛꯇꯔꯅ ꯀꯔꯤ ꯍꯥꯏꯔꯛꯑꯒꯦꯅꯦ?" ꯌꯥꯏꯐꯕꯅ ꯈꯨꯝꯃꯤ, "ꯏꯃꯥ, ꯅꯁꯨ ꯑꯃ ꯐꯪꯗꯣꯔꯦ", ꯑꯁꯨꯝꯅ ꯍꯥꯏ꯫ ꯂꯩꯁꯅꯥꯗꯤ ꯏꯀꯥꯏꯗꯨꯅ ꯇꯨꯃꯤꯟꯅ ꯂꯩ꯫ ꯃꯃꯥꯅ, "ꯏꯁ, ꯑꯣꯟꯊꯣꯛꯅ ꯅꯨꯡꯉꯥꯏꯔꯦꯗꯀꯣ꯫ ꯁꯤꯗꯒꯤ ꯍꯦꯟꯅ ꯅꯨꯡꯉꯥꯏꯕꯗꯤ ꯀꯗꯥꯏꯗꯒꯤ ꯂꯧꯔꯨꯅꯤ? ꯂꯥꯛꯑꯣ, ꯂꯥꯛꯑꯣ, ꯁꯤꯗꯒꯤꯗꯤ ꯏꯃꯧ ꯊꯕꯛ ꯑꯃꯠꯇ ꯁꯨꯕ ꯌꯥꯔꯔꯣꯏ꯫ ꯏꯃꯥꯅ ꯂꯣꯏ ꯇꯧꯔꯗꯧꯅꯤ꯫ ꯆꯠꯂꯣ, ꯆꯠꯂꯣ, ꯄꯣꯊꯥꯖꯔꯨꯔꯣ꯫ ꯉꯁꯤꯗꯒꯤꯗꯤ ꯊꯕꯛ ꯑꯃꯠꯇ ꯇꯧꯕ ꯌꯥꯔꯔꯣꯏ꯫ ꯋꯥꯈꯜ ꯅꯨꯡꯉꯥꯏꯕ ꯈꯜꯂꯒ ꯄꯣꯊꯥꯔꯒ ꯂꯩꯒꯗꯧꯅꯤ ꯏꯃꯧꯁꯤꯗꯤ꯫ ꯍꯩ, ꯏꯕꯨꯡꯉꯣ, ꯅꯪꯅ ꯉꯥ ꯂꯩꯔꯨꯆꯣ, ꯑꯩꯈꯣꯏ ꯑꯍꯨꯝ ꯍꯥꯎꯅ ꯆꯥꯊꯣꯛꯁꯤ꯫" ꯌꯥꯏꯐꯕꯁꯨ ꯃꯃꯥꯅ ꯉꯥ ꯂꯩꯕ ꯊꯥꯈ꯭ꯔꯦ꯫ ꯅꯨꯃꯤꯠꯇꯨꯃ ꯃꯈꯣꯏ ꯑꯍꯨꯝ ꯏꯟꯖꯥꯡ ꯍꯥꯎꯅ ꯆꯥꯗꯨꯅ ꯆꯥꯛ ꯍꯔꯥꯎ ꯍꯔꯥꯎ ꯆꯥꯃꯤꯟꯅꯩ꯫ ꯂꯩꯁꯅꯥꯒ ꯌꯥꯏꯐꯕꯒꯁꯨ ꯋꯥꯈꯜ ꯅꯨꯡꯉꯥꯏꯖꯔꯦ, ꯍꯥꯟꯅ ꯋꯥꯈꯜ ꯋꯥꯔꯝꯕ ꯃꯌꯥꯝꯗꯣ꯫ ꯄꯥꯎ ꯑꯗꯨ ꯇꯥꯕꯗ ꯂꯩꯁꯅꯥꯒꯤ ꯃꯃꯥꯁꯨ ꯌꯥꯝ ꯍꯔꯥꯎꯖꯩ꯫ ꯃꯆꯥꯅꯨꯄꯤꯕꯨ ꯃꯆꯥ ꯌꯥꯎꯔꯔꯣꯏꯗ꯭ꯔꯥ ꯈꯜꯂꯨꯕꯅꯤ꯫ ꯄꯨꯔꯅꯤꯃꯥ ꯍꯟꯗꯛꯇꯤ ꯍꯥꯟꯅ ꯀꯤꯁꯟꯅ ꯂꯥꯛꯑꯒ ꯌꯦꯡꯁꯤꯟꯕꯤꯕ ꯀꯌꯥꯗꯨꯁꯨ ꯍꯧꯖꯤꯛꯇꯤ ꯂꯥꯛꯇ꯭ꯔꯕꯅꯤꯅ ꯃꯊ꯭ꯋꯥꯏꯗꯤ ꯅꯨꯡꯉꯥꯏꯖꯗꯦ꯫ ꯀꯤꯁꯟꯁꯨ ꯊꯕꯛ ꯈꯔ ꯆꯤꯟꯕꯒ ꯂꯥꯛꯈꯤꯗ꯭ꯔꯦ꯫ ꯌꯨꯝꯒꯤ ꯊꯕꯛꯅ ꯍꯦꯜꯂꯦ ꯍꯥꯏꯅꯕꯗꯨꯅꯤ꯫ ꯃꯗꯨꯃꯛ ꯊꯣꯛꯂꯦ꯫ ꯄꯨꯔꯅꯤꯃꯥꯅ ꯈꯜꯂꯤ, "ꯅꯛꯁꯤꯟꯅꯔꯤꯉꯩꯗꯤ ꯑꯩꯈꯣꯏꯗ ꯍꯦꯛ ꯂꯥꯛꯑꯝꯕꯅꯤ, ꯂꯥꯞꯅꯔꯀꯥꯟꯁꯤꯗꯗꯤ ꯂꯣꯏꯅ ꯀꯥꯎꯈ꯭ꯔꯦ" ꯍꯥꯏꯗꯨꯅ ꯀꯤꯁꯟꯁꯨ ꯁꯣꯝꯗ ꯅꯣꯡꯃꯇ ꯆꯠꯀꯦ ꯈꯟꯕꯅꯤ, ꯑꯗꯨꯕꯨ ꯉꯝꯗꯦ꯫ ꯃꯥꯁꯨ ꯅꯣꯡꯃ ꯁꯨꯇꯤ ꯂꯩꯕ ꯅꯨꯃꯤꯠꯇ ꯑꯣꯏꯅ ꯆꯠꯂꯒꯦ ꯍꯥꯏꯗꯨꯅ ꯈꯜꯂꯤ꯫ ꯀꯤꯁꯟꯒꯤ ꯃꯃꯥꯅ, "ꯏꯕꯨꯡꯉꯣ, ꯅꯗꯣꯝꯆꯥ ꯄꯨꯔꯅꯤꯃꯥ ꯍꯣꯏꯗ ꯆꯠꯇꯕ ꯌꯥꯝꯅ ꯀꯨꯏꯔꯦ꯫ ꯉꯥ ꯑꯃ ꯄꯨꯔꯒ ꯅꯣꯡꯃ ꯆꯠꯂꯨꯁꯤ꯫" ꯀꯤꯁꯟꯁꯨ ꯈꯨꯝꯃꯛꯑꯦ, "ꯍꯣꯏ ꯏꯃꯥ, ꯑꯩꯁꯨ ꯈꯜꯂꯝꯃꯤꯅꯦ, ꯍꯟꯗꯛꯀꯤ ꯂꯥꯛꯏꯕ ꯁꯟꯗꯦꯁꯤꯗ ꯑꯣꯏꯅ ꯆꯠꯂꯁꯤ꯫" ꯃꯃꯥꯅ, ꯍꯣꯏ, ꯍꯣꯏ, ꯑꯗꯨ ꯐꯔꯦ꯫ ꯏꯃꯥꯅ ꯆꯥꯛ ꯂꯣꯏꯔꯕꯅꯤ꯫ ꯆꯥꯛ ꯆꯥꯅꯕ ꯇꯧꯔꯁꯦ꯫ ꯊꯦꯡꯉꯦꯅꯦ꯫" ꯀꯤꯁꯟꯅ, "ꯏꯃꯥ, ꯊꯤꯔꯒ ꯊꯅꯝꯃꯣ, ꯑꯩ ꯂꯥꯛꯑꯒꯦ꯫" ꯀꯤꯁꯟ ꯆꯥꯛꯈꯨꯝꯗ ꯆꯪꯉꯛꯇꯨꯅ ꯃꯃꯥ ꯃꯆꯥ ꯃꯈꯣꯏ ꯑꯅꯤ ꯄꯨꯟꯅ ꯆꯥꯛ ꯆꯥꯃꯤꯟꯅꯔꯦ꯫ ꯀꯤꯁꯟ ꯆꯥꯛ ꯆꯥꯕ ꯂꯣꯏꯗꯨꯅ ꯊꯣꯛꯂꯛꯑꯦ꯫ ꯃꯃꯥꯗ ꯆꯠꯂꯨꯈꯤꯒꯦ ꯍꯥꯏꯗꯨꯅ ꯍꯥꯏꯔꯒ ꯃꯅꯝ ꯅꯝꯍꯜꯂꯦ꯫ ꯑꯗꯨꯒ ꯃꯥꯁꯨ ꯊꯕꯛ ꯆꯠꯈ꯭ꯔꯦ꯫ ꯊꯕꯛ ꯃꯐꯝ ꯌꯧꯔꯦ꯫ ꯃꯤ ꯑꯌꯥꯝꯕꯗꯤ ꯂꯣꯏꯅ ꯂꯥꯛꯅꯔꯦ꯫ ꯑꯗꯨꯕꯨ ꯕꯦꯝꯃꯗꯤ ꯂꯥꯛꯇ꯭ꯔꯦ꯫ ꯀꯤꯁꯟꯅ ꯀꯩꯁꯨ ꯈꯟꯖꯤꯜꯂꯨꯗꯅ ꯃꯥꯒꯤ ꯇꯧꯐꯝ ꯊꯣꯛꯄ ꯇꯧꯔꯒ ꯑꯗꯨꯝ ꯂꯩ꯫ ꯐꯅ ꯊꯦꯡꯂꯐꯥꯎ ꯕꯦꯝꯃ ꯂꯥꯛꯇ꯭ꯔꯦ꯫ ꯃꯇꯝꯗꯤ ꯁꯨꯝ ꯍꯧꯈꯤꯕꯅ ꯁꯨꯇꯤ ꯃꯇꯝ ꯌꯧꯔꯦ꯫ ꯀꯤꯁꯟ ꯃꯌꯨꯝꯗ ꯍꯟꯅꯕ ꯇꯧꯔꯤ꯫ ꯅꯥꯀꯟꯗꯒꯤ ꯕꯦꯝꯃꯅ ꯀꯧꯔꯦ, "ꯍꯜꯂꯣ, ꯁꯥꯔ, ꯑꯩ ꯉꯁꯤꯗꯤ ꯂꯥꯛꯇꯤ ꯂꯥꯛꯄꯅꯦ, ꯑꯗꯨꯕꯨ ꯊꯦꯡꯃꯟꯗꯅ ꯆꯪꯉꯛꯇ꯭ꯔꯦ꯫ ꯑꯗꯣ ꯁꯥꯔꯒꯤ ꯒꯥꯔꯤꯁꯤꯗ ꯉꯁꯤꯗ ꯇꯣꯡꯖꯒꯦ꯫ ꯉꯁꯤꯗꯤ ꯒꯥꯔꯤꯁꯨ ꯐꯪꯗ꯭ꯔꯦ, ꯈꯨꯗꯛꯇ ꯒꯥꯔꯤ ꯂꯣꯏꯅ ꯊꯤꯡꯖꯤꯟꯈꯤꯗꯅ꯫" ꯀꯤꯁꯟꯅ, "ꯍꯣꯏ, ꯑꯗꯣ ꯅꯪꯗꯤ ꯌꯨꯝ ꯀꯗꯥꯏꯗꯒꯤꯅꯣ?" "ꯊꯥꯡꯃꯩꯕꯟꯗꯒꯤꯅꯤ꯫" ꯀꯤꯁꯟꯅ, "ꯑꯣ, ꯑꯗꯨꯗꯤ ꯑꯩꯈꯣꯏꯒ ꯄꯪꯂꯥꯞ ꯂꯥꯞꯅꯗ꯭ꯔꯦ꯫ ꯂꯥꯛꯑꯣ, ꯆꯠꯃꯤꯟꯅꯔꯁꯦ" ꯍꯥꯏꯗꯨꯅ ꯃꯈꯣꯏ ꯑꯅꯤ ꯂꯥꯛꯃꯤꯟꯅꯩ꯫ ꯂꯝꯕꯤꯗ ꯀꯤꯁꯟꯅ, "ꯅꯈꯣꯏ ꯅꯆꯤꯟ ꯅꯅꯥꯎꯗꯤ ꯀꯌꯥꯅꯣ, ꯕꯦꯝꯃ?" ꯕꯦꯝꯃꯅ ꯈꯨꯝꯃꯤ, "ꯁꯥꯔ, ꯑꯩ ꯏꯊꯟꯗꯅꯤ꯫ ꯑꯄꯣꯛꯄꯤ ꯏꯃꯥꯁꯨ ꯂꯩꯈꯤꯗ꯭ꯔꯦ꯫ ꯏꯅꯦ ꯑꯃꯒ ꯂꯩꯃꯤꯟꯅꯔꯤ ꯍꯧꯖꯤꯛꯅ꯫" ꯀꯤꯁꯟꯅ, "ꯑꯗꯨꯅꯅꯤꯅꯦ ꯄꯣꯠ ꯆꯩ ꯂꯩꯕꯗ ꯌꯥꯝ ꯂꯤꯛꯅ ꯂꯩ ꯍꯥꯏꯁꯤꯗꯤ꯫" ꯋꯥꯁꯦ ꯍꯦꯛ ꯍꯥꯏꯗꯣꯛꯈꯤ꯫ ꯕꯦꯝꯃ ꯃꯃꯤꯠꯇꯣ ꯂꯥꯎꯊꯣꯛꯇꯨꯅ ꯏꯀꯥꯏꯕ ꯈꯥꯡꯉꯤ꯫ ꯕꯦꯝꯃꯅ, "ꯌꯥꯔꯦ ꯁꯥꯔ, ꯁꯤꯗ ꯂꯩꯍꯧꯔꯒꯦ꯫" ꯀꯤꯁꯟꯁꯨ ꯒꯥꯔꯤ ꯈꯥꯝꯃꯤ꯫ ꯕꯦꯝꯃꯁꯨ ꯀꯨꯝꯊꯔꯦ꯫ ꯕꯦꯝꯃꯅ, "ꯑꯗꯨꯗꯤ ꯂꯩꯍꯧꯔꯒꯦ꯫" ꯑꯃꯨꯛꯁꯨ ꯀꯤꯁꯟꯅ, "ꯍꯣꯏ, ꯂꯩꯍꯧꯔꯣ꯫ ꯐꯖꯅ ꯆꯠꯂꯨ, ꯅꯠꯇ꯭ꯔꯗꯤ ꯅꯃꯥꯏ ꯈꯨꯊꯛꯇꯨꯒ" ꯍꯥꯏꯗꯨꯅ ꯅꯣꯛꯂꯝꯃꯒ ꯀꯤꯁꯟ ꯆꯠꯈ꯭ꯔꯦ꯫ ꯕꯦꯝꯃꯅ, "ꯀꯩꯅꯣ ꯈꯪꯗꯦ, ꯃꯤꯅ ꯇꯧꯕ ꯊꯕꯛꯇ ꯄꯥꯟꯅꯕ ꯑꯣꯏꯅ ꯍꯦꯛ ꯇꯧꯔꯗꯅ ꯍꯥꯠꯅꯤꯡꯕ ꯑꯃ ꯄꯣꯛꯏ꯫" ꯑꯁꯨꯝꯅ ꯃꯥꯁꯨ ꯃꯌꯨꯝ ꯇꯝꯅ ꯂꯥꯛꯏ꯫ ꯃꯅꯦꯗꯣ ꯉꯁꯥꯏꯗꯒꯤ ꯕꯦꯝꯃꯒ ꯀꯤꯁꯟꯒ ꯋꯥꯔꯤ ꯁꯥꯟꯅꯔꯤꯕꯗꯣ ꯊꯥꯞꯅ ꯌꯦꯡꯗꯨꯅ ꯂꯩꯔꯤ꯫ ꯃꯅꯦ ꯗꯨꯀꯥꯟꯗ ꯄꯣꯠ ꯂꯩꯒꯦ ꯍꯥꯏꯗꯨꯅ ꯂꯥꯛꯄꯅꯤ꯫ ꯕꯦꯝꯃꯅ ꯅꯨꯄꯥ ꯑꯃꯒ ꯂꯣꯏꯅꯗꯨꯅ ꯂꯥꯛꯄ ꯎꯕꯗ ꯃꯅꯦꯗꯣ ꯌꯥꯝ ꯁꯥꯎꯔꯦ꯫ ꯃꯅꯦꯗꯨꯒꯤ ꯃꯃꯤꯡ ꯍꯦꯅꯥ ꯀꯧꯏ꯫ ꯍꯦꯅꯥ ꯌꯥꯝ ꯐꯠꯇꯦ꯫ ꯕꯦꯝꯃꯗ ꯉꯥꯡꯕꯒ ꯆꯩꯕꯒ ꯅꯨꯡꯇꯤꯒꯤ ꯇꯧꯏ꯫ ꯕꯦꯝꯃꯁꯨ ꯃꯌꯨꯝ ꯌꯧꯔꯨꯗꯨꯅ ꯉꯥꯏꯍꯥꯛ ꯄꯣꯊꯥꯗꯨꯅ ꯍꯤꯞꯂꯝꯃꯤ꯫ ꯃꯅꯦꯗꯣ ꯌꯥꯝ ꯁꯥꯎꯗꯨꯅ ꯗꯨꯀꯥꯟꯗꯒꯤ ꯄꯣꯠ ꯂꯩꯗꯕ ꯃꯈꯩ ꯃꯌꯨꯝꯗ ꯊꯨꯅ ꯂꯥꯛꯏ꯫ ꯑꯗꯨꯒ ꯁꯥꯎꯃꯟꯕꯗꯒꯤ, "ꯕꯦꯝꯃ! ꯍꯦ ꯕꯦꯝꯃ!" ꯂꯥꯛꯇꯅ ꯀꯧꯔꯛꯑꯦ꯫ ꯕꯦꯝꯃ ꯍꯤꯞꯂꯝꯕꯗꯒꯤ ꯃꯅꯦꯅ ꯀꯧꯕꯗꯨꯗ ꯀꯩꯗꯧꯔꯕꯅꯣ ꯍꯥꯏꯗꯨꯅ ꯄꯥꯈꯠꯅ ꯊꯣꯛꯂꯛꯑꯦ꯫ ꯕꯦꯝꯃꯅ, "ꯀꯩꯗꯧꯔꯒꯦ ꯏꯅꯦ?" ꯃꯅꯦꯅ, "ꯏꯕꯦꯝꯃ ꯁꯛ ꯐꯖꯕꯤ, ꯅꯪꯅ ꯊꯕꯛ ꯅꯍꯥꯟꯈꯩ ꯆꯠꯂꯤꯗꯨꯕꯨ ꯅꯨꯄꯥꯒ ꯒꯥꯔꯤ ꯃꯅꯤꯡꯗ ꯅꯣꯛꯈꯦꯗꯅ ꯆꯠꯂꯤ ꯑꯣꯏꯔꯦ꯫ ꯌꯥꯝꯅꯕꯨ ꯉꯝꯃꯤꯅꯦ ꯅꯪꯗꯤ꯫ ꯑꯩꯒꯤ ꯏꯃꯥꯏꯀꯁꯦ ꯀꯩꯝꯇ ꯌꯦꯡꯗꯕ ꯃꯈꯩ ꯅꯨꯄꯥꯒ ꯒꯥꯒ ꯍꯩꯅꯖꯗꯦ ꯑꯩꯈꯣꯏꯗꯤ꯫ ꯃꯤꯠꯁꯦ ꯌꯥꯝ ꯅꯥꯔꯦ꯫ ꯅꯪ ꯎꯅꯤ ꯈꯟꯕꯗ ꯏꯀꯥꯏꯕꯁꯨ ꯈꯔ ꯈꯪꯅꯗꯤ ꯐꯗꯧꯅꯤ꯫ ꯈꯪꯉꯣꯏꯅꯦ ꯏꯀꯥꯏꯕꯁꯨ꯫ ꯅꯃꯥ ꯅꯄꯥ ꯑꯃꯁꯨ ꯂꯩꯕ ꯅꯠꯇꯕꯅꯤꯅ, ꯇꯥꯛꯄꯤ ꯇꯝꯕꯤꯗ꯭ꯔꯕꯅꯤꯅ, ꯏꯀꯥꯏꯕ ꯀꯤ ꯍꯪꯒꯣꯏꯅ ꯆꯠꯄ ꯍꯥꯏꯗꯣ ꯇꯧꯗ꯭ꯔꯕꯅꯤꯅ ꯑꯩꯈꯣꯏꯅ ꯇꯥꯛꯎꯅꯤ, ꯏꯟꯕꯤꯔꯣꯏ, ꯋꯥ ꯃꯥꯡꯂꯒ ꯇꯣꯛꯀꯅꯤꯗꯣ꯫ ꯍꯌꯦꯡ ꯐꯠꯇ ꯅꯨꯡꯗ ꯊꯣꯛꯂꯗꯤ ꯑꯩ ꯐꯠꯇꯦ ꯍꯥꯏꯅꯨꯀꯣ꯫ ꯑꯩꯗꯤꯀꯣ ꯍꯨ ꯄꯤꯖꯔꯒ ꯍꯥꯠꯀꯗꯧꯅꯤ꯫" ꯋꯥ ꯆꯥꯔꯝꯂꯒ ꯍꯦꯅꯥ ꯏꯃꯨꯡꯗ ꯁꯥꯎꯅ ꯆꯪꯈ꯭ꯔꯦ꯫ ꯕꯦꯝꯃꯗ ꯃꯃꯤꯠꯇꯣ ꯐꯩꯅ ꯌꯦꯡꯂꯝꯃꯒ ꯏꯃꯨꯡꯗ ꯄ꯭ꯔꯞ ꯄ꯭ꯔꯞ ꯆꯪꯈꯤ꯫ ꯕꯦꯝꯃ ꯁꯣꯐꯥꯗ ꯐꯝꯊꯔꯒ ꯃꯃꯥꯏꯗꯣ ꯃꯈꯨꯠꯅ ꯈꯨꯝꯗꯨꯅ ꯀꯞꯄꯦ꯫ ꯍꯦꯅꯥꯒꯤ ꯅꯨꯄꯥ ꯕꯤꯔꯝꯅꯤ ꯊꯤꯀꯥꯗꯥꯔꯅꯤ꯫ ꯕꯤꯔꯝꯅꯤ ꯊꯕꯛ ꯍꯜꯂꯛꯄꯒꯤ ꯒꯥꯔꯤ ꯊꯧꯖꯤꯜꯂꯛꯄ ꯇꯥꯕꯗ ꯃꯄꯤꯗꯣ ꯐꯠ ꯐꯠ ꯇꯩꯊꯣꯛꯑꯦ꯫ ꯑꯗꯨꯒ ꯅꯣꯛꯐꯦꯠ ꯇꯧꯔꯒ, "ꯃꯥꯃꯜ, ꯊꯕꯛ ꯍꯜꯂꯛꯑꯕꯣ?" ꯍꯥꯏꯗꯨꯅ ꯍꯪꯉꯤ꯫ ꯕꯤꯔꯝꯅꯤꯅ, "ꯍꯣꯏ, ꯍꯣꯏ, ꯃꯥꯃꯟ ꯍꯜꯂꯛꯑꯦ꯫ ꯏꯃꯧꯕꯨ ꯁꯤꯗ ꯀꯩꯗꯧꯔꯝꯃꯤꯅꯣꯅꯦ?" ꯕꯦꯝꯃꯅ ꯈꯨꯝꯃꯤ, "ꯃꯥꯃꯟ, ꯀꯩꯁꯨ ꯇꯧꯗꯦꯗ, ꯁꯨꯝ ꯐꯝꯂꯝꯕꯅꯤ꯫ ꯁꯦ, ꯏꯃꯧꯒꯤ ꯐꯤꯔꯣꯜ ꯈꯔ ꯂꯩꯔꯛꯄꯅꯤ, ꯄꯥꯝꯕ꯭ꯔꯥ ꯌꯦꯡꯉꯨ꯫" ꯕꯦꯝꯃ ꯃꯃꯤꯠꯇꯒꯤ ꯃꯄꯤ ꯇꯥꯔꯦ꯫ ꯕꯦꯝꯃꯒꯤ ꯃꯄꯤꯗꯣ ꯕꯤꯔꯝꯅꯤꯒꯤ ꯃꯈꯨꯠꯇ ꯇꯥꯔꯦ꯫ ꯕꯤꯔꯝꯅꯤꯅ, "ꯏꯍꯦ, ꯏꯃꯧ ꯀꯩꯗꯧꯔꯒꯦ? ꯍꯥꯏꯔꯣꯁꯦ ꯃꯥꯃꯜꯗ꯫ ꯅꯅꯦꯅ ꯀꯔꯤ ꯍꯥꯏꯔꯤꯅꯣꯅꯦ? ꯑꯩ ꯉꯥꯡꯒꯦ꯫ ꯃꯥꯅ ꯍꯦꯛꯇ ꯏꯃꯧꯗ ꯄꯉꯥꯡꯗ ꯉꯥꯡꯕ ꯌꯥꯕ꯭ꯔꯣ?" ꯕꯦꯝꯃꯅ, "ꯃꯥꯃꯜ, ꯏꯅꯦꯅ ꯀꯔꯤꯁꯨ ꯍꯥꯏꯗꯤꯌꯦ꯫ ꯃꯥꯃꯜꯅ ꯑꯩꯒꯤ ꯐꯤꯔꯣꯜ ꯂꯩꯕꯤꯔꯛꯄꯁꯤꯗ ꯄꯨꯛꯅꯤꯡ ꯅꯨꯡꯁꯤꯗꯅ ꯇꯧꯕꯅꯤ꯫" ꯕꯤꯔꯝꯅꯤꯅ, "ꯑꯣ, ꯑꯗꯨꯒꯤ ꯑꯣꯏꯔꯗꯤ ꯐꯩ꯫ ꯑꯗꯨꯒꯤꯕꯨ ꯀꯞꯀꯅꯨꯁꯦ, ꯑꯉꯥꯎꯕꯤꯁꯤꯗꯤ꯫ ꯉꯁꯤ ꯑꯩꯈꯣꯏꯅ ꯃꯤꯌꯥꯝ ꯃꯃꯥꯡꯗ ꯃꯉꯥꯜ ꯂꯩꯅ ꯍꯤꯡꯕ ꯉꯝꯂꯤꯕꯁꯦ ꯏꯃꯧꯒꯤ ꯃꯄꯥꯜꯅꯅꯤ꯫ ꯏꯃꯧꯒꯤ ꯃꯤꯠꯇꯒꯤ ꯄꯤ ꯇꯥꯍꯟꯕ ꯌꯥꯕ ꯅꯠꯇꯦ꯫ ꯆꯠꯂꯣ, ꯆꯠꯂꯣ, ꯄꯥꯝꯕ꯭ꯔꯥ ꯌꯦꯡꯉꯨꯔꯣ ꯅꯪꯒꯤ ꯀꯥꯗ꯫" ꯕꯦꯝꯃ ꯃꯥꯒꯤ ꯀꯥꯗ ꯆꯪꯂꯛꯑꯦ꯫ ꯑꯗꯨꯒ ꯇꯨꯃꯤꯟ ꯃꯪꯂꯒ ꯐꯝꯗꯨꯅ ꯂꯩ꯫ ꯕꯦꯝꯃꯅ ꯈꯜꯂꯤ, "ꯑꯣ, ꯏꯅꯦꯒ ꯃꯃꯜꯒꯁꯦ ꯀꯌꯥꯗ ꯈꯦꯠꯅꯈ꯭ꯔꯕꯅꯣ꯫ ꯃꯃꯜꯅꯗꯤ ꯑꯩꯕꯨ ꯃꯆꯥꯗ ꯃꯆꯥꯗꯧꯅ ꯈꯟꯕꯤꯔꯤ, ꯑꯗꯨꯒ ꯏꯅꯦꯅꯗꯤ ꯑꯩꯒꯤ ꯑꯄꯣꯛꯄ ꯏꯃꯥ ꯕꯕꯥꯗꯣ ꯂꯩꯔꯝꯂꯕꯗꯤ ꯑꯩ ꯀꯌꯥꯗ ꯅꯨꯡꯉꯥꯏꯅꯤ꯫ ꯃꯈꯣꯏ ꯂꯩꯔꯝꯂꯗꯤ ꯑꯩꯁꯨ ꯏꯅꯤꯡꯇꯝꯅ ꯂꯩꯕ ꯉꯝꯂꯝꯒꯅꯤꯀꯣ꯫" ꯕꯦꯝꯃ ꯃꯃꯤꯠꯇꯒꯤ ꯃꯄꯤ ꯂꯦꯞꯄ ꯂꯩꯇꯅ ꯑꯗꯨꯝ ꯇꯥꯔꯛꯑꯦ꯫ ꯈꯜꯂꯨ ꯈꯜꯂꯨꯔꯒ ꯃꯕꯨꯛꯅꯤꯡ ꯄꯪꯅꯨꯡꯗ ꯅꯨꯡꯁꯤꯔꯛꯑꯦ꯫ ꯋꯥꯗꯤ ꯉꯥꯡꯕ ꯉꯝꯖꯗ, ꯃꯊꯟꯇ ꯀꯞꯄ ꯅꯠꯇꯅ ꯀꯔꯤꯁꯨ ꯎꯄꯥꯏ ꯂꯩꯇꯦ꯫ ꯀꯅꯥꯗꯕꯨ ꯋꯥꯀꯠꯂꯨꯅꯤ? ꯃꯊꯟꯇ ꯋꯥꯖꯕ ꯅꯠꯇꯅ꯫ ꯕꯦꯝꯃꯕꯨ ꯆꯥꯛ ꯆꯥꯅꯕ ꯍꯥꯏꯗꯨꯅ ꯃꯅꯦ ꯍꯦꯅꯥꯅ ꯀꯧꯕ ꯆꯪꯂꯛꯑꯦ꯫ ꯍꯦꯅꯥꯅ, "ꯍꯣ ꯃꯦꯗꯥꯝ, ꯆꯥꯛ ꯆꯥꯕꯤꯔꯁꯤ ꯂꯥꯛꯑꯣ꯫ ꯑꯩꯈꯣꯏꯅ ꯉꯥꯡ ꯆꯩ ꯍꯥꯏꯗꯨꯅ ꯅꯪꯒꯤ ꯃꯃꯜꯗ ꯍꯦꯛ ꯇꯝꯂꯕ ꯅꯪ ꯀꯌꯥ ꯅꯨꯡꯉꯥꯏꯔꯣꯏ ꯈꯪꯉꯨ꯫ ꯂꯥꯛꯑꯣ ꯆꯥꯛ ꯆꯥꯅꯕ꯫" "ꯃꯁꯛꯁꯦ ꯁꯨꯡꯎ ꯍꯦꯛ ꯎꯅꯤꯡꯗꯦꯗ꯫" ꯋꯥ ꯁꯦꯔꯝꯂꯒ ꯄꯩꯔꯒ ꯊꯣꯛꯈ꯭ꯔꯦ꯫ ꯕꯦꯝꯃ ꯆꯥꯛ ꯆꯥꯅꯕ ꯍꯥꯏꯗꯨꯅ ꯆꯥꯛꯈꯨꯝꯗ ꯆꯪꯂꯦ꯫ ꯕꯤꯔꯝꯅꯤꯅ, "ꯂꯥꯛꯑꯣ, ꯂꯥꯛꯑꯣ, ꯏꯃꯧ ꯉꯥꯏꯔꯝꯃꯤꯅꯤ꯫" ꯑꯁꯨꯝꯅ ꯆꯥꯛꯇꯣ ꯍꯔꯥꯎ ꯍꯔꯥꯎ ꯆꯥꯃꯤꯟꯅꯔꯤ꯫ ꯃꯄꯨꯔꯣꯏꯕꯒꯤ ꯃꯃꯥꯡꯗꯗꯤ ꯍꯦꯅꯥꯁꯨ ꯕꯦꯝꯃꯕꯨ ꯊꯤꯅ ꯇꯧꯕ ꯉꯝꯂꯝꯗꯦ, ꯃꯄꯨꯔꯣꯏꯕ ꯀꯤꯕꯗꯒꯤ꯫ ꯆꯥꯛꯇꯣ ꯇꯣꯛꯅꯔꯦ꯫ ꯕꯦꯝꯃ ꯊꯕꯛ ꯏꯪꯈꯥꯡ ꯈꯔ ꯂꯣꯏꯁꯤꯜꯂꯦ꯫ ꯕꯤꯔꯝꯅꯤꯅ, "ꯍꯩ, ꯑꯉꯥꯡꯁꯤꯅ ꯇꯧꯔꯤꯁꯦ ꯈꯔ ꯌꯥꯎꯕꯤꯔꯨꯆꯣꯅꯦ, ꯃꯊꯟꯇ ꯇꯧꯔꯒ ꯂꯩꯔꯦ꯫" ꯍꯦꯅꯥꯅ, "ꯍꯣ, ꯉꯝꯖꯗ꯭ꯔꯦ, ꯏꯃꯨꯡꯒꯤ ꯊꯕꯛ ꯃꯌꯥꯝꯁꯤꯁꯨ ꯃꯥꯁꯨ ꯈꯔ ꯇꯧꯖꯅꯤ, ꯅꯠꯇ꯭ꯔꯗꯤ ꯍꯌꯦꯡ ꯃꯌꯨꯝ ꯄꯥꯜꯂꯀꯥꯟꯗ ꯊꯕꯛ ꯑꯃꯠꯇ ꯍꯩꯇꯗꯅ ꯃꯤꯅ ꯊꯤꯅ ꯉꯥꯡꯅꯕꯤꯅꯤ ꯑꯩꯈꯣꯏꯕꯨꯁꯨ" ꯍꯥꯏꯗꯨꯅ ꯐꯠ ꯂꯩꯊꯣꯛꯇꯨꯅ ꯆꯠꯈ꯭ꯔꯦ꯫ ꯕꯦꯝꯃꯅ, "ꯌꯥꯔꯅꯤꯗ ꯃꯥꯃꯜ, ꯑꯩ ꯑꯗꯨꯝ ꯇꯧꯔꯒꯦ꯫ ꯏꯅꯦꯁꯦ ꯌꯥꯝ ꯋꯥꯖꯔꯕꯅꯤ ꯏꯃꯨꯡꯒꯤ ꯊꯕꯛꯁꯤꯡꯁꯦ ꯍꯣꯠꯅꯕꯗ꯫" ꯕꯤꯔꯝꯅꯤꯅ, "ꯍꯣꯏ, ꯍꯣꯏ, ꯉꯁꯤꯗꯤ ꯏꯃꯧꯅ ꯇꯧꯔꯣ", ꯑꯁꯨꯝꯅ ꯕꯦꯝꯃꯗ ꯍꯥꯏꯔꯝꯃꯤ꯫ ꯑꯗꯨꯒ ꯃꯆꯤꯟꯗ ꯁꯣꯜꯂꯤ, "ꯈꯪꯅꯤ ꯃꯁꯤꯒꯤ ꯅꯨꯄꯤꯁꯦ" ꯍꯥꯏꯔꯒ ꯃꯈꯣꯏꯒꯤ ꯀꯥꯗ ꯆꯪꯈ꯭ꯔꯦ꯫ ꯑꯗꯨꯒ ꯕꯤꯔꯝꯅꯤꯅ ꯍꯦꯅꯥꯗ ꯉꯥꯡꯂꯤ, "ꯍꯦ, ꯅꯪꯕꯨ ꯀꯔꯤ ꯊꯕꯛ ꯁꯨꯍꯟꯗꯅ ꯋꯥꯔꯤꯕꯅꯣ? ꯍꯥ? ꯅꯣꯡꯉꯥꯟꯕꯗꯒꯤ ꯀ꯭ꯋꯥ ꯑꯃ ꯆꯥꯁꯤꯜꯂꯒ ꯂꯩꯀꯥꯏꯒꯤ ꯋꯥꯊꯤ ꯋꯥꯔꯦꯝ ꯉꯥꯡꯕ ꯈꯔꯒ ꯄꯨꯜꯂꯒ ꯂꯩꯔꯒ ꯋꯥꯔꯤꯅꯦꯕ ꯍꯥ? ꯅꯪꯕꯨ ꯀꯔꯤ ꯁꯨꯍꯟꯗꯅ ꯌꯨꯝꯁꯤꯒꯤ ꯆꯥꯛ ꯏꯁꯤꯡ ꯈꯔ ꯊꯣꯡꯕꯁꯤꯗ, ꯑꯗꯨꯁꯨ ꯏꯃꯧꯁꯤꯅ ꯑꯌꯥꯝꯕ ꯆꯥꯛ ꯏꯁꯤꯡꯗꯣ ꯍꯣꯠꯅꯔꯤꯅꯤ꯫ ꯅꯪꯕꯨ ꯃꯤꯌꯥꯝꯒꯤ ꯃꯃꯥꯡꯗ ꯅꯃꯥꯏꯗꯣ ꯊꯥꯡꯒꯠꯂꯒ ꯃꯤꯒꯤ ꯃꯃꯥꯡꯗ ꯃꯔꯦꯛ ꯃꯍꯥꯎ ꯊꯣꯛꯅ ꯍꯤꯡꯂꯤꯁꯦ ꯏꯃꯧ ꯑꯁꯤꯒꯤ ꯃꯄꯥꯜꯅꯅꯦ ꯍꯥꯏꯕꯁꯦ ꯅꯪ ꯈꯪꯉꯨ꯫ ꯉꯁꯤꯅ ꯉꯁꯤ ꯑꯣꯏꯔꯦ꯫ ꯍꯌꯦꯡꯈꯩꯗꯤ ꯏꯃꯧꯗ ꯊꯕꯛ ꯑꯃꯠꯇ ꯇꯧꯍꯟꯕ ꯌꯥꯔꯣꯏ꯫ ꯃꯥꯅ ꯇꯧꯅꯤꯡꯕꯗ ꯇꯧꯖꯁꯅꯨ ꯏꯃꯨꯡꯁꯤꯗ꯫" ꯍꯦꯅꯥꯅ ꯑꯐꯕ ꯁꯥꯔꯒ, "ꯑꯁ, ꯉꯁꯤꯇ ꯇꯧꯍꯟꯕꯁꯤꯗ ꯋꯥ ꯑꯣꯏꯅ ꯍꯦꯛꯇ ꯉꯥꯡꯂꯤꯅꯦ꯫ ꯑꯁꯨꯝꯅ ꯇꯥ ꯇꯧꯁꯤꯅꯦ꯫" ꯕꯤꯔꯝꯅꯤ ꯃꯥꯒꯤ ꯅꯨꯄꯤꯒꯤ ꯋꯥꯍꯩ ꯋꯥꯇꯥ ꯐꯖꯕ ꯀꯌꯥꯗꯨꯗ ꯑꯁꯦꯡꯕ ꯑꯣꯏꯔꯕꯣꯏ ꯈꯟꯗꯨꯅ ꯃꯄꯨꯛꯅꯤꯡꯗ ꯍꯔꯥꯎꯖꯩ꯫ ꯁꯣꯝꯗꯅ ꯍꯦꯅꯥꯅ ꯃꯊꯃꯣꯏꯗ ꯑꯥ ꯌꯧꯈ꯭ꯔꯦ꯫ ꯕꯦꯝꯃꯕꯨ ꯌꯨꯝꯁꯤꯗ ꯂꯩꯍꯟꯗꯅꯕ ꯇꯧꯔꯒꯦ ꯈꯜꯂꯦ꯫ ꯕꯦꯝꯃꯁꯨ ꯃꯥꯒꯤ ꯐꯃꯨꯡꯗ ꯆꯪꯂꯛꯑꯦ, ꯑꯗꯨꯒ ꯄꯣꯊꯥꯈ꯭ꯔꯦ꯫ ꯅꯨꯃꯤꯠꯇꯨꯃ ꯑꯁꯨꯝꯅ ꯑꯗꯨꯝ ꯍꯧꯈ꯭ꯔꯦ꯫ ꯅꯣꯡꯉꯥꯜꯂꯦ꯫ ꯑꯌꯨꯛ ꯉꯟꯅ ꯍꯧꯒꯠꯂꯒ ꯍꯦꯅꯥ ꯏꯃꯨꯡꯒꯤ ꯊꯕꯛ ꯏꯟꯈꯥꯡ ꯂꯣꯏꯁꯤꯜꯂꯦ꯫ ꯕꯦꯝꯃꯗꯤ ꯄꯨꯡꯉꯛ ꯉꯛꯑꯦ꯫ ꯍꯦꯅꯥꯅ ꯑꯗꯨꯝꯅ ꯇꯧꯔꯝꯕꯗꯨꯗ ꯃꯪꯂ ꯈꯟꯖꯩ꯫ ꯇꯁꯦꯡꯕꯗꯤ ꯃꯄꯨꯔꯣꯏꯕ ꯀꯤꯕꯗꯒꯤ ꯊꯕꯛꯁꯤꯡꯗꯣ ꯇꯧꯔꯤꯕꯅꯤ꯫ ꯍꯦꯅꯥꯅ ꯅꯨꯡꯁꯤꯅ ꯑꯁꯨꯝꯅ ꯕꯦꯝꯃꯗ ꯍꯥꯏꯔꯛꯏ, "ꯍꯩꯃꯥ, ꯅꯪꯕꯨ ꯍꯧꯒꯠꯂꯕꯣ ꯏꯕꯦꯝꯃ?" ꯅꯨꯡꯁꯤꯅ ꯀꯧꯕꯤꯔꯝꯃꯤ꯫ ꯕꯤꯔꯝꯅꯤ ꯁꯨꯃꯥꯡꯗ ꯂꯩꯕꯗꯨꯗ ꯅꯨꯡꯁꯤꯕ ꯁꯥꯔꯒ ꯀꯧꯔꯤꯕꯅꯤ꯫ ꯕꯦꯝꯃꯅ, "ꯏꯅꯦ, ꯊꯕꯛꯁꯤꯡꯗꯣ ꯑꯩ ꯇꯧꯔꯒꯦ꯫ ꯑꯌꯨꯛ ꯏꯪꯈ꯭ꯔꯀꯥꯟꯁꯤꯗ ꯌꯥꯔꯅꯤ ꯏꯅꯦ, ꯑꯩ ꯁꯨꯝ ꯇꯧꯔꯒꯦ꯫" ꯍꯦꯅꯥꯅ ꯈꯨꯝꯂꯛꯏ, "ꯌꯥꯔꯦ, ꯌꯥꯔꯦ, ꯏꯕꯦꯝꯃ, ꯏꯅꯦ ꯑꯗꯨꯝ ꯇꯧꯔꯒꯦ꯫ ꯆꯠꯂꯣ, ꯆꯠꯂꯣ, ꯅꯪꯒꯤ ꯊꯕꯛ ꯏꯟꯈꯥꯡ ꯂꯣꯏꯁꯤꯟꯖꯔꯨꯔꯣ꯫" ꯕꯦꯝꯃ ꯇꯧꯐꯝ ꯈꯪꯗ꯭ꯔꯗꯨꯅ ꯍꯦꯅꯥꯗ ꯍꯥꯏꯐꯦꯠ ꯌꯦꯡꯂꯝꯃꯒ ꯃꯥꯒꯤ ꯀꯥꯗ ꯆꯪꯂꯛꯇꯨꯅ ꯃꯥꯒꯤ ꯑꯣꯐꯤꯁꯀꯤ ꯑꯋꯥꯠ ꯑꯄꯥ ꯊꯕꯛꯁꯤꯡ ꯁꯨꯔꯤ꯫ ꯍꯦꯅꯥ ꯏꯔꯨꯖꯔꯒ ꯆꯥꯛ ꯏꯁꯤꯡ ꯂꯣꯏꯔꯦ꯫ ꯕꯤꯔꯝꯅꯤꯁꯨ ꯆꯥꯛ ꯄꯤꯖꯔꯦ꯫ ꯕꯤꯔꯝꯅꯤꯅ, "ꯉꯁꯤꯗꯤ ꯏꯁꯥꯁꯦ ꯈꯔ ꯅꯨꯡꯉꯥꯏꯇꯦ, ꯑꯩ ꯊꯕꯛ ꯆꯠꯂꯔꯣꯏꯒꯦ꯫" ꯕꯦꯝꯃꯁꯨ ꯃꯥꯒꯤ ꯑꯣꯐꯤꯁ ꯆꯠꯅꯕ ꯊꯣꯛꯂꯛꯑꯦ꯫ "ꯃꯥꯃꯜ, ꯍꯣꯔꯦꯟ ꯍꯤꯗꯥꯛꯇꯣ ꯂꯩꯔꯛꯑꯒꯦ ꯑꯗꯨꯗꯤ꯫ ꯃꯥꯃꯜ, ꯅꯃꯧ ꯑꯃꯨꯛ ꯆꯠꯆꯔꯨꯈꯤꯒꯦ꯫ ꯍꯣꯔꯦꯟꯗꯤ ꯄꯩꯁꯥ ꯐꯪꯂꯛꯄ ꯌꯥꯏ꯫ ꯄꯩꯁꯥ ꯐꯪꯂꯛꯑꯗꯤ ꯉꯥ ꯑꯆꯧꯕ ꯑꯃ ꯂꯩꯔꯛꯀꯦ꯫" ꯕꯤꯔꯝꯅꯤꯅ ꯈꯨꯝꯃꯤ, "ꯍꯣꯏ, ꯍꯣꯏ, ꯑꯩꯈꯣꯏ ꯑꯍꯨꯝ ꯍꯥꯎꯅ ꯆꯥꯊꯣꯛꯄ ꯍꯥꯏꯗꯨꯅꯤ꯫" ꯕꯦꯝꯃꯁꯨ ꯊꯕꯛ ꯃꯐꯝ ꯌꯧꯔꯗꯨꯅ ꯃꯍꯥꯛꯀꯤ ꯇꯧꯐꯝ ꯊꯣꯛꯄ ꯇꯧꯈ꯭ꯔꯦ꯫ ꯀꯤꯁꯟ ꯉꯁꯤꯗꯤ ꯑꯣꯐꯤꯁ ꯂꯥꯛꯇ꯭ꯔꯦ꯫ ꯅꯨꯄꯥ ꯑꯃꯅ, "ꯑꯩꯈꯣꯏ ꯁꯥꯔ ꯀꯤꯁꯟꯗꯨꯕꯨ ꯉꯁꯤꯗꯤ ꯂꯥꯛꯇꯦꯅꯦ꯫ ꯀꯩꯗꯧꯔꯕꯖꯥꯠꯅꯣ? ꯃꯥ ꯂꯥꯛꯇꯕꯁꯦ ꯌꯥꯝ ꯅꯨꯡꯉꯥꯏꯇꯦ꯫ ꯅꯨꯡꯇꯤꯒꯤꯗꯤ ꯐꯥꯒꯤ ꯇꯧꯔꯒ ꯂꯩꯕꯅꯦ꯫" ꯕꯦꯝꯃꯗ ꯑꯣꯟꯁꯤꯜꯂꯛꯇꯨꯅ ꯑꯁꯨꯝꯅ ꯍꯥꯏꯔꯦ, "ꯏꯕꯦꯝꯃ, ꯀꯤꯁꯟꯁꯦ ꯄꯥꯈꯪꯅꯦꯁꯨ ꯍꯥꯏ, ꯅꯪꯁꯨ ꯂꯩꯁꯥꯕꯤꯅꯤ, ꯊꯕꯛꯁꯨ ꯃꯐꯝꯁꯤꯗ ꯄꯨꯟꯅ ꯇꯧꯃꯤꯟꯅꯔꯦ꯫ ꯑꯗꯨꯅ ꯅꯈꯣꯏ ꯑꯅꯤ ꯂꯨꯍꯣꯡꯊꯣꯛꯑꯁꯤꯗꯅ, ꯈꯪꯅꯕꯒ ꯂꯩꯕ꯭ꯔꯣ?" ꯕꯦꯝꯃꯅ ꯈꯨꯝꯃꯤ, "ꯏꯁ, ꯇꯥꯗꯁꯤꯃ ꯈꯪꯅꯕꯗꯤ ꯂꯩꯇꯦꯗ꯫ ꯃꯤꯁꯨ ꯄꯥꯈꯪꯅꯤ, ꯈꯪꯅꯕ ꯅꯨꯄꯤ ꯂꯩꯔꯝꯒꯅꯤ꯫ ꯑꯩꯈꯣꯏꯒꯨꯝꯕꯤꯗꯤ ꯀꯩꯁꯨ ꯄꯥꯝꯕꯤꯔꯣꯏꯗ꯫" ꯅꯨꯄꯤ ꯑꯃꯅ ꯑꯃꯨꯛ ꯃꯇꯦꯡ ꯄꯥꯡꯁꯤꯜꯂꯦ, "ꯏꯁ, ꯅꯛꯅ ꯇꯧ ꯍꯥꯏꯔꯦ, ꯀꯩꯝꯇ ꯋꯥꯠꯄꯁꯨ ꯅꯠꯇꯦ꯫ ꯀꯩꯗꯧꯕꯒꯤ ꯄꯥꯝꯂꯣꯏꯗꯣꯏꯅꯣ? ꯅꯪꯗ ꯊꯃꯣꯏ ꯁꯦꯡꯉꯣ꯫ ꯑꯩꯈꯣꯏ ꯃꯌꯥꯝ ꯆꯪꯗꯅ ꯅꯈꯣꯏ ꯑꯅꯤ ꯂꯨꯍꯣꯡꯅꯕ ꯋꯥ ꯂꯣꯏꯁꯤꯟꯕꯗꯨꯗꯤ ꯑꯩꯈꯣꯏꯒꯤ ꯏꯊꯧ ꯑꯣꯏꯔꯒꯦ꯫" ꯍꯥꯏꯅꯔꯤꯉꯩ ꯇꯥꯟꯖꯥꯗꯨꯗ ꯀꯤꯁꯟ ꯅꯣꯡ ꯈꯔ ꯆꯣꯠꯂꯒ ꯆꯪꯂꯛꯏ꯫ ꯅꯨꯄꯥ ꯑꯃꯅ ꯑꯃꯨꯛ, "ꯑꯦ, ꯁꯥꯔ, ꯌꯥꯝ ꯊꯦꯡꯉꯤꯅ, ꯑꯩꯈꯣꯏꯗꯤ ꯂꯥꯛꯑꯔꯣꯏꯗ꯭ꯔꯥ ꯍꯥꯏꯗꯅ ꯈꯟꯅꯔꯨꯔꯕꯅꯤ꯫" ꯀꯤꯁꯟꯅ ꯈꯨꯝꯃꯤ, "ꯌꯥꯗ ꯇꯧꯔꯤꯅꯤ꯫ ꯌꯨꯝꯗꯒꯤꯗꯤ ꯊꯣꯛꯂꯛꯄꯗꯣ ꯉꯁꯤꯗꯤ ꯈꯔ ꯊꯦꯡꯊꯣꯛꯈ꯭ꯔꯦ꯫ ꯂꯝꯕꯤꯗ ꯅꯣꯡ ꯀꯟꯅ ꯆꯨꯕꯒ꯫" ꯋꯥꯁꯦ ꯍꯥꯏꯔꯝꯂꯒ ꯃꯁꯥꯗꯣ ꯈꯔ ꯏꯪꯕꯒ ꯐꯝꯂꯒ ꯂꯩ꯫ ꯅꯨꯄꯤ ꯑꯃꯅ ꯕꯦꯝꯃꯗ ꯃꯃꯤꯠꯇꯣ ꯄꯩꯔꯞ ꯌꯦꯡꯂꯒ ꯃꯉꯛꯇꯣ ꯏꯜꯂꯒ ꯅꯣꯛꯐꯦꯠ ꯇꯧꯔꯛꯑꯦ꯫ ꯕꯦꯝꯃꯁꯨ ꯏꯀꯥꯏꯗꯨꯅ ꯅꯣꯟꯊꯗꯨꯅ ꯂꯩ꯫ ꯑꯁꯨꯝꯅ ꯃꯇꯝꯗꯤ ꯈꯪꯍꯧꯗꯦ꯫ ꯁꯨꯇꯤ ꯃꯇꯝ ꯑꯣꯏꯔꯛꯇꯨꯅ ꯀꯤꯁꯟꯗꯤ ꯍꯥꯟꯅ ꯊꯣꯛꯂꯒ ꯕꯦꯝꯃꯕꯨ ꯉꯥꯏꯗꯨꯅ ꯂꯩꯔꯦ꯫ ꯕꯦꯝꯃ ꯊꯣꯛꯂꯒ ꯑꯣꯇꯣ ꯉꯥꯏꯔꯦ꯫ ꯀꯤꯁꯟꯅ ꯕꯦꯝꯃꯒꯤ ꯃꯅꯥꯛꯇ ꯆꯪꯂꯛꯇꯨꯅ, "ꯕꯦꯝꯃ, ꯅꯪꯒꯤ ꯕꯦꯒ ꯑꯣꯏꯔ ꯃꯥꯜꯂꯦ꯫ ꯉꯔꯥꯡ ꯀꯥꯎꯔꯝꯃꯦ꯫ ꯀꯧꯒꯦ ꯈꯟꯕꯅꯦ, ꯑꯗꯣ ꯀꯧꯍꯧꯗ꯭ꯔꯦ꯫ ꯅꯪꯁꯨ ꯌꯦꯡꯊꯣꯛꯂꯛꯇꯕꯗꯨꯗ ꯑꯩꯁꯨ ꯍꯌꯦꯡ ꯄꯤꯔꯒꯦ ꯈꯟꯗꯨꯅ ꯑꯗꯨꯝ ꯆꯠꯂꯦ꯫ ꯅꯪꯗꯤ ꯅꯁꯥꯗꯒꯤ ꯄꯣꯠ ꯇꯥꯍꯧꯕ ꯈꯪꯗ꯭ꯔꯦꯅꯦ꯫ ꯃꯇꯨꯡꯗꯤ ꯆꯦꯛꯁꯤꯜꯂꯨꯀꯣ꯫ ꯄꯩꯁꯥ ꯌꯥꯎꯕ꯭ꯔꯥꯗꯤ ꯈꯪꯗꯦ, ꯑꯩꯁꯨ ꯌꯦꯡꯗꯦ꯫ ꯄꯣꯠ ꯆꯩꯁꯤꯡ ꯁꯨꯕ꯭ꯔꯅ ꯌꯦꯡꯉꯨ꯫" ꯕꯦꯝꯃꯅ, "ꯁꯥꯔ, ꯁꯨꯔꯝꯃꯅꯤꯗ꯫" ꯀꯤꯁꯟꯅ, "ꯑꯦ, ꯁꯨꯔꯝꯃꯅꯤ ꯅꯠꯇꯦꯅꯦ, ꯑꯝꯇ ꯌꯦꯡꯉꯨꯅꯦ꯫ ꯋꯥꯠꯂꯒ ꯀꯣꯟꯅ ꯑꯃꯨꯛ ꯍꯥꯏꯔꯛꯑꯗꯤ꯫" ꯕꯦꯝꯃꯅ, "ꯁꯨꯔꯦ ꯁꯥꯔ꯫" ꯀꯤꯁꯟꯅ ꯑꯃꯨꯛ ꯍꯥꯏꯔꯦ, "ꯅꯪ ꯑꯣꯇꯣ ꯉꯥꯏꯗꯣꯏ ꯁꯔꯨꯛ ꯑꯩꯒ ꯑꯗꯨꯝ ꯆꯠꯈ꯭ꯔꯁꯦ꯫ ꯂꯝꯕꯤꯁꯨ ꯊꯣꯛꯑꯦ꯫" ꯕꯦꯝꯃꯅ ꯉꯔꯥꯡ ꯃꯅꯦꯅ ꯉꯥꯡꯈꯤꯕ ꯃꯌꯥꯝꯁꯤꯡꯗꯣ ꯅꯤꯡꯁꯤꯡꯗꯨꯅ, "ꯌꯥꯔꯅꯤꯗ ꯁꯥꯔ, ꯉꯁꯤꯗꯤ ꯏꯃꯥꯟꯅꯕꯤꯒꯤ ꯃꯌꯨꯝꯗ ꯆꯪꯗꯧꯁꯨ ꯂꯩ, ꯑꯗꯨꯅ ꯁꯥꯔ ꯁꯥꯎꯔꯅꯨ꯫" ꯀꯤꯁꯟꯅ, "ꯑꯣ, ꯐꯔꯦ, ꯑꯗꯨꯗꯤ ꯑꯩ ꯑꯃꯨꯛ ꯆꯠꯂꯨꯈꯤꯒꯦ꯫" ꯑꯁꯨꯝꯅ ꯀꯤꯁꯟ ꯆꯠꯈ꯭ꯔꯦ꯫ ꯕꯦꯝꯃꯁꯨ ꯑꯣꯇꯣ ꯇꯣꯡꯗꯨꯅ ꯂꯥꯛꯑꯦ꯫ ꯕꯦꯝꯃ ꯂꯝꯕꯤꯗꯒꯤ ꯍꯤꯗꯥꯛ ꯑꯃꯗꯤ ꯉꯥ ꯂꯩꯗꯨꯅ ꯃꯌꯨꯝꯗ ꯍꯜꯂꯛꯑꯦ꯫ ꯑꯔꯣꯏꯕꯗ ꯃꯌꯥꯝꯕꯨ ꯏꯀꯣꯛ ꯅꯣꯟꯅ ꯈꯨꯔꯨꯝꯖꯔꯤ꯫ ꯋꯥꯔꯤꯁꯤ ꯍꯦꯛ ꯍꯧꯕꯗꯒꯤ ꯏꯄꯤꯁꯣꯗ 1 ꯇꯨ 30 ꯐꯥꯎꯕꯗ ꯂꯣꯏꯕ ꯐꯥꯎꯕ ꯇꯥꯕꯤꯔꯤꯕ, ꯂꯥꯏꯛ, ꯁꯕꯁꯀ꯭ꯔꯥꯏꯕ ꯑꯃꯗꯤ ꯀꯃꯦꯟ ꯇꯧꯕꯤꯔꯛꯄ, ꯂꯣꯏꯅꯅ ꯁꯤꯌꯥꯔ ꯇꯧꯕꯤꯔꯤꯕ ꯈꯨꯗꯤꯡꯃꯛꯄꯨ ꯏꯀꯥꯏ ꯈꯨꯝꯅꯕ ꯇꯧꯕꯤꯃꯜ ꯈꯪꯕ ꯎꯠꯆꯔꯤ꯫ ꯃꯇꯥꯡ ꯑꯁꯤꯗ ꯑꯍꯥꯟꯕ ꯁꯤꯖꯟ 1 ꯑꯩꯒꯤ ꯂꯥꯏꯕꯛ ꯍꯥꯏꯔꯤꯕ ꯋꯥꯔꯤ ꯑꯁꯤꯒꯤ ꯑꯔꯣꯏꯕ ꯇꯥꯡꯀꯛ ꯑꯗꯨ ꯑꯣꯏꯖꯔꯦ꯫ ꯃꯌꯥꯝ ꯃꯊꯪꯒꯤ ꯁꯤꯖꯟ 2ꯗ ꯃꯌꯥꯝ ꯑꯃꯨꯛ ꯁꯨꯡꯁꯣꯏ ꯁꯣꯏꯗꯅ ꯊꯦꯡꯅꯃꯤꯟꯅꯔꯁꯤ꯫